Thaina, matam amada. Yamna sukpa nuratel kauba, kungang amada. Mi kanan sang mangamnantana leirakpa, amamlok kauba. Kunja singi thawai kayabo, kudam sangda mamata lehenba taudana. Thawai lauba, lokna ngama leirami. Adubu pumnamak maram sing asibu khanglabasu, kunja sing adugi. Makoi sing adugi hingnabagi, amata ngairaba, pukjak tanfam. Tifam madudi. Loknung asigi akoiba khaktada nattana, atopam fumamatada leiram kidi. Maram asina hingnabagi lanfamda, nongmagi puksak fangnabagi-damak. Khul asigi miyoi sing adu, wak khanaraduna, pali tanaraduna, chatpa haina lepnabagi, maru oiba kanglon amasu, semlami. Kumabi, yamna lairiraba, jingkhong asiga yamna naknaraba, mafam amada. Malaba kangpuksang amaga, pungkak chauraba masanupa amaga, loinaraduna, makoi anitamak. Kunja sing adudagi khara lapthokna leirami. Nongmadi, kunja sing adugi pali, matang-matang. Asum satkibana, lairiraba mapa masa adugi, satpagi pali, namit oiraklami. Kulakpa, manay masil khara amadi, kunja kharaga loinaraduna, kumabigi mayum tamna, sagol samu tongladuna, don ben khongladuna, yoksilaklami. Kulakpa aduna. Hai, kumabi, kunja sing asina hainariba, nangsi, wakalaw sing mo ontok na lay. Ontok na lay hainarine. Kulakpa, nanaybu, bab ama. Ay nasu, ngarangdagi sum, nahaki pungnang nasibu ay nasingsinbada. Ay nasu nahak kasi, yan na lay ba, kuncha malin. Nanay di, takpili ba wafam sing asibu. Takpisi do kulakpa. Ay, ahal, kulakpa si, nahakbu ay mangamgadrane. Nanay di, manglahara wakalama itatabang amsadre. Ay koy na isor mo ni kanzariba, kulakpa ki pambalgi wakal di tokisi. Nanay di, nomagi sarap hangnaba, tanabu honabadana, punsi marelasi, uthokro wana pikli bisa asika, honazaribani. Ochacha, kaya ni, iingune. Ngasigi mataw sibo, nanay na, sana kuya kada kari karamba kaya ran tawrubagi. Langjaribu iralwaribano kulakpa, amukta khangjaba yakadra. Masong mapanaytaba ka sara dyan na, khangjaba yakadra kainaga. Taseng na, nanay karimda khangjadabani. Sana pungning chisinba, nanaygi wakal na lama karimda ngamjadre. Adudi hairage taro. Nahak na kula sige sidayda, natantama kunja mayama sige pulladuna, naitom layriba si karigina. Marikchum na piyohal, natrabadi, napana sa animak, kula sida laybagi ayabado, ngasimak ay nalokthokani. Nanay di, kunja sing amadi kulakpaga, naknara layba kayagi matik pamjokibani. Adu, pik na layba kungang oibana, ipa isa na laynabagi mafam, machet ama paulekite. Aikoi kunja singsu, layta layra, nomagi puksak pangnaba honabada, layman noijariba, aigumlaba miyoy ngakto oibana. Aigidama, mafam mata pikiba, khutlanthokpiba ngamkitabagini. Itaw mo yamsi, ala sina hairiba sibo, achumba ngaktanine. Hoyne itaw. Aikoi kulakpana, masai lambida lakpada haikiba wari mayamdugadi, unthokna tayonaba maline. Kanati itaw. Ala si warise, munna muktahana tabikisi. Aduni itaw. Wafam sing asina, achumba makta oirabadi, aikoi kulakpanasu, saugdanabako, aikoi puna, hoi tama heda kumlasi. Hoi, adumayna tawrasi itaw. Aikoi si kunjan, karigumba, ala sida thoklibago. Itaw, aikoi punsidasu, thoklakloy haiba tamba ngamba nattene. Hoi itaw. Aikoi na mo, kariguma kulakpagi misang changlurabadi, ahalsi, mathamoy sokranido. Pikliba masa asisu yengune, kaya da nuksiribano. Aduni itaw, aikoi su, kulakpanasu saugdanaba, ahalsinasu waraudanaba, wake nganglaroisi. Tanpam yenglaga, wata shinmana hena phagada manjile itaw. Kumabina. Kulakpa, ningsingbiribra. Adungay, nung magkalaba asit awan thagi, mamlaba nung lay marak aduda, pikliba angang nawasibu,
ꯑꯩꯅ ꯄꯨꯔꯗꯨꯅ ꯈꯨꯜꯂꯥꯛꯄ ꯑꯃꯗꯤ ꯈꯨꯟꯖꯥ ꯈꯔꯒ ꯂꯣꯏꯅꯔꯗꯨꯅ ꯀꯨꯝꯍꯩ ꯇꯧꯔꯝꯕꯗꯒꯤ ꯅꯣꯡꯂꯩ ꯂꯥꯛꯂꯦ ꯍꯥꯏꯗꯨꯅ ꯆꯦꯟꯁꯤꯟꯅꯔꯤꯉꯩ ꯆꯩꯔꯛ ꯑꯗꯨꯗ ꯅꯅꯥꯏꯅ ꯈꯨꯜꯂꯥꯛꯄꯒꯤ ꯃꯐꯝꯗ ꯆꯪꯖꯐꯝ ꯑꯃꯠꯇ ꯄꯤꯕꯤꯌꯨ ꯑꯩꯒꯤꯗꯃꯛ ꯈꯟꯕꯤꯗ꯭ꯔꯕꯁꯨ ꯄꯤꯛꯂꯤꯕ ꯏꯆꯥꯁꯤꯒꯤꯗꯃꯛ ꯈꯟꯕꯤꯔꯒ ꯃꯐꯝ ꯃꯆꯥ ꯑꯃꯈꯛ ꯅꯣꯡꯂꯩ ꯑꯁꯤꯕꯨ ꯂꯣꯏꯗ꯭ꯔꯤ ꯐꯥꯎꯕꯇꯪ ꯄꯤꯕꯤꯌꯨ ꯍꯥꯏꯖꯈꯤꯕꯗꯣ 이따 아이 닝싱해 이따옥수 소이다 닝싱엄가네 누미또 이따 오이바니까 이코에게 굴락박이 루흡 다오래 하이드나 루흡 로브센 도락보다 알라 씨가 앙앙아 씨가 마띵 니잡을 라키바도 아이수 닝싱했다 픽리바 앙앙아 씨부 뽀라두나 농나 뿡쭈가 쫄라가 새가 아래바 핀말라두가 마싸기데막 마미따 삐랑 이홍나나 농라이 마락 아두다 꼬시엔 짜내리바 매암싱 아두다 감두는 마띵 항자키부도 마니이다 마두다 이코에게 굴락바는 와히 아마따 파우바 하람다나 이다 굴락바는 한나 파우바 잉람다나 쿤자 누피에마 꼰실라가 마피감 쌍키바도 마루 턱독싱 아두부 닝싱로르바디 아이코에게 굴락바시 민웅씨 아마따 울펌 독다바니 좀メ이다 이코에게 마띵 방비 하이바기다막 아이코이수 이다 아똥 펌다 레바 하이바다마 빵깍 오이라바니네 तौबगी तो अखोसु इसा कायना निंगदबगी नुपी लापना निंगदबदगी इमुंग मनुंगीदम खल्लगा अखोय खुलापगीदम लेबलबदी लोंनुंग चलो हायरलोय खनबगिनी तो खुंजासिंगी अवाबा पीनदब पुनम मी तांगलब अमगुम करसि तौब ngamदना मिकी थीमा पोक अम ओहेनजरबनी खंद्रेइदा करम्ब मपोक्तबो करी लंजखिबगीदमा असुग मपोक थीबा मपोक सिबु ओइना फंगसलिबा नोइदा इताओ मथंगी मपोक हाइबदो करीगुम्बा लेरम थोकलबदी हंदकी मपोकसिदा असुक वाबा मपोक अम ओइना फंगलिबसे थोकतनबगीदम हंदकी मपोकसिदा करीगुम्बा खरदि सेमदोक मथौक तारि अदु मसि पुनमासिना फना चुंबु ओइरबसु करीसु लेत्रबा नोमगी सरा तानबा अखोइनदी अखोइ खुलापगी मफमदबु करीबु हगना तौजबा ngamgani अदुबु इताओ अहिदि ꯑꯩꯈꯣꯏꯒꯤ ꯈꯨꯜꯂꯥꯛꯄꯒꯤ ꯑꯁꯤꯒꯨꯝꯕ ꯃꯇꯧꯁꯤꯡ ꯑꯁꯤ ꯑꯁꯨꯝ ꯂꯦꯞꯇꯨꯅ ꯆꯠꯊꯔꯛꯄ ꯊꯣꯛꯂꯒꯗꯤ ꯏꯇꯥꯎ ꯈꯥꯡꯗꯨꯅ ꯀꯨꯏꯅ ꯈꯥ ꯆꯤꯛꯇꯨꯅ ꯂꯩꯊꯣꯛꯄꯗꯤ ꯉꯝꯂꯛꯀꯗꯕ ꯃꯥꯟꯗꯦ ꯏꯇꯥꯎ ꯍꯥꯏ ꯑꯍꯜ ꯅꯪꯁꯤ ꯅꯆꯦꯜꯕꯨ ꯊꯤꯕ ꯑꯣꯟꯊꯣꯛꯅꯕꯨ ꯍꯩꯔꯤꯅꯦ ꯅꯍꯥꯛꯅ ꯈꯜꯂꯤꯕ ꯑꯁꯤ ꯅꯕꯨꯗꯤ ꯅꯔꯣꯛꯁꯤꯡ ꯈꯔ ꯂꯩꯔꯦ ꯍꯥꯏꯔꯒ ꯑꯩꯕꯨ ꯅꯝꯊꯕ ꯉꯝꯒꯅꯤ ꯑꯁꯤꯔꯥꯅꯍꯦ ननाइना हाइजरिबसी असेंबा चुम्बा ngakतनी सोलब अहल लैनबो करी इति इपा साबगे सना खुलापगी मथक्ता हंकना खुम्बा ngamjagani मसी अहलसी अइबु ओनबगीदमक थारकबनी अइ खंगे अदुदि अइ हौजिक करी तौबा ताइ loknung chatpagi khongchat asi mahak thabagi mahut mahaki masasi oine hekta tarage mahak na ai thaktabu karibu tawjaba ngamgani haige hai khunja singh nakhoibu masi lairba nupa asina hairibu wafam masibu taraba natrana he ओहोय खुलापा अखोइसु ngsaidagi tajari nattene mahakna ngasayidagi ngangjaba saribasing asibu karino haibanida oida padaba panghaida haijillaga khulakpa ingondagasu kok sanariba kaidunine adudi pai aina kari taurakpage haibado namit thitna yengba tariniko इताओ आई थिमिउनगा सुरक्त्रे हे adunine ida aikhoigi khulakpasi mahak saurabadi mawong ama itau tawbanine itaw magi hongnabido amuk tawrabadi aikhoi pumnama awafamda itaw soyana tawa tarini tawrise hai al mamingna kaisu kumabi kauksille kumsi kumgi kumabi hataki amam lok chatpagi khongchat asi nahak chatpa yararoi itaw ꯈꯨꯜꯂꯥꯛꯄꯅ ꯍꯥꯏꯔꯤꯕꯁꯤꯕꯨ ꯑꯁꯦꯡꯕ ꯑꯣꯏꯔꯤꯕ ꯖꯥꯠꯂꯅꯦ इताओ मधु कइदुंगनो ओइथौलoi आई कांगी
ꯈꯨꯂꯥꯛꯄꯒꯤ ꯈꯨꯅꯣꯛꯁꯤ ꯃꯔꯧ ꯂꯩꯕ ꯈꯨꯅꯣꯛꯅꯤ ꯑꯩ ꯈꯪꯉꯤ ꯀꯔꯤꯒꯨꯝꯕ ꯈꯔꯗꯤ ꯁꯣꯏꯗꯅ ꯊꯣꯛꯂꯒꯗꯧꯔꯕꯅꯤ ꯍꯥꯏ ꯅꯈꯣꯏꯅ ꯀꯔꯤꯒꯤꯅꯣ ꯇꯨꯃꯤꯟ 무릉무릉 수월하게 나코이 마신 무릉무릉 먹나드나 마샤이득이 레이나리바싱 아드보 틴타바 따우드나 아할라시 마뚱다 미농시 웃자바 사리바 마파라바 마사노 파세 락든 싱토로 어두고 아이코이 군자싱 나시게 빨리시 핵도 잘랄라시 록싱 레이바 사바 구마비 아이기 탁득거리 따우바 감박이 하이베도 yeng bataridana. Amam loki mam laba loknong. Loknong aduda maha karam lingi yeng batarida. Aduga, tamoya si pina mukta. Ikaw pina ba nokini? ꯈꯨꯂꯥꯛꯄ ꯃꯗꯨꯗꯗꯤ ꯇꯧꯕꯤꯒꯅꯨ ꯅꯨꯃꯤꯠ ꯊꯥꯒꯨꯝꯅ ꯌꯦꯡꯖꯔꯤꯕ ꯑꯩꯒꯤ ꯏꯆꯥꯅꯤ ꯁꯅꯥ ꯈꯨꯂꯥꯛꯄꯅ ꯑꯗꯨꯅ ꯇꯧꯕ ꯄꯥꯝꯂꯕꯁꯨ ꯏꯆꯥꯁꯤ ꯃꯐꯝ ꯆꯥꯕ ꯑꯃꯗ ꯁꯦꯅ ꯁꯤꯟꯅꯖꯔꯝꯒꯦ ꯑꯗꯨꯒ ꯄꯤꯕꯤꯅꯤꯡꯕ ꯆꯩꯔꯥꯛ ꯈꯨꯗꯤꯡ ꯃꯄꯥꯒꯤ ꯏꯐꯝꯗ ꯄꯨꯝꯅꯃꯛꯇ ꯄꯥꯡꯊꯣꯛꯄꯤꯌꯨ ꯁꯥꯃꯨ ꯄꯥꯡꯒꯜ ꯃꯄꯨꯡ ꯐꯥꯗ꯭ꯔꯤꯕ ꯏꯆꯥꯅꯤ ꯃꯄꯥꯅ ꯄꯤꯛꯂꯤ ꯍꯥꯏꯗꯨꯅ ꯀꯣꯟꯊꯣꯡ ꯋꯥꯡꯃ ꯐꯥꯎꯕ ꯊꯧꯍꯟꯖꯕ ꯅꯠꯆꯗꯦ ꯈꯨꯂꯥꯛꯄ ꯑꯩꯈꯣꯏ ꯈꯨꯜ ꯑꯃꯠꯇꯗ ꯃꯤꯁꯤꯡ ꯌꯥꯝꯅ ꯇꯥꯕ ꯈꯨꯡꯒꯪ ꯑꯃꯈꯛ ꯇꯣꯜꯂꯕ ꯅꯅꯥꯏꯅ ꯍꯥꯏꯖꯔꯤꯕ ꯋꯥꯐꯝ ꯑꯁꯤ ꯑꯃꯨꯛꯇ ꯇꯥꯕꯤꯌꯨꯕ 하이 나코이 모양 그대로리게 tumin 짭짭 융드나 랩드나 레이리바 싱마드보 앙아시 락드나 싱토로우네 머시기 록싱 레이바 사바 머신 티바 하누바세 마하키 라이르바 상tat다시다 아이코이 부카 양쿠이든 레이키 사이비노 하이 멍악삼시 락드나로 삼바르기 인젤라무네 어두가 마사시쇼 마콩마콧 마친질로 예쁜질라가 샤고을 마탁까지다 합갈라우네 ꯑꯉꯝꯕ ꯈꯨꯂꯥꯛꯄ ꯍꯧꯒꯠꯆꯔꯤ ꯅꯅꯥ ꯑꯩꯈꯣꯏ ꯈꯣꯡꯁꯥꯟꯕ ꯍꯧꯖꯔꯣ ꯍꯥꯏꯕ꯭ꯔꯣ 마마이 마미뚜 찌는 분실로 어두가 마콧 아니에도쇼 불리바드부 찌라브라 하이드나 식신나무다예 샷가도리바 콩설다시 람비마람 마마타 강한 바야다바니 마빠기 마짜니 마빠금나 마꼭 샤나람브라 하이베쇼 가나나 강바나 하이 틸라바니까 ꯈꯨꯂꯥꯛꯄ ꯑꯃꯨꯛꯇ ꯊꯝꯕꯤꯔꯝꯃꯨ ꯏꯆꯥꯗꯣ ꯑꯃꯨꯛꯇ ꯊꯝꯕꯤꯔꯝꯃꯨ ꯀꯩꯗꯧꯕꯒꯦ ꯏꯆꯥ ꯌꯥꯎꯗꯅ ꯃꯄꯥꯒꯤ ꯏꯗꯨꯝ ꯀꯔꯝꯅ ꯅꯥꯏꯇꯣꯝ ꯃꯐꯝ ꯑꯁꯤꯗ ꯂꯩꯍꯧꯒꯗꯧꯔꯤꯕꯅꯣ ꯈꯨꯂꯥꯛꯄꯅ ꯇꯧ ꯍꯥꯏꯕ ꯈꯨꯗꯤꯡꯃꯛ ꯅꯅꯥꯏ ꯑꯩ ꯂꯩꯃꯥꯏ ꯊꯛꯇ ꯑꯃꯗ ꯇꯥꯍꯟꯖꯔꯣꯏ ꯑꯩꯒꯤ ꯏꯆꯥꯗꯗꯤ ꯄꯨꯕꯤꯒꯅꯨꯕ 미륵 미짠티 미티봉 미탄발 아이기 덕다 립나버그쇼 호나자바 사리네 헤이 샤고얼능수 양나 짤러네 헤이 짜 asumna kukan pangali haibagi matago kulakpa aduna laire raba kumabigi masano pabu puruduna chatkirame kumabi puba ngamloidaba masa kaina bagi maisakpu koktakta hapkatladuna karisu tawzaba ngamda taina famkhangda ona thoina tingthana oina kapladuna leija horame kulakpana hai angang nangi namingdi kari kawi 머밍 거리 거위 하이라가 깝다나 숨 레이리와 시부 거리노네 하이 복수원 잡아 나 코이까 나카나노 앙앙 시험부터 대물라오네 헤이 아도가 머밍 하나 묵다 강도로 호잉한 봐 아이코이 항자라게 아붕어 씨 깝바는 또시 아이는 항라바디 마 고마로이 아이강 아이쇼 아섬 나남 간바미여시 로이나바까야 하이나데니 앙앙가 오이람드라바디 너샤이던마 아이는 콜기 건질라시다 빵띵라가 콧무야 아드리바 마신 마라이여시 유아피 타타든 항라다바니 강자이 토이바 군자만 아예마각네 ꯑꯉꯝꯕ ꯈꯨꯂꯥꯛꯄ ꯑꯗꯨꯛ ꯑꯍꯛꯄ ꯆꯩꯔꯥꯛꯇꯤ
ꯑꯉꯥꯡ ꯑꯁꯤꯗꯕꯨ ꯄꯥꯡꯊꯣꯛꯄꯤꯔꯕꯗꯤ ꯅꯅꯥꯏ ꯑꯩꯈꯣꯏꯗꯤ ꯆꯪꯅ ꯅꯣꯔꯣꯛ ꯀꯥꯕ ꯍꯥꯏꯕꯗꯨ ꯑꯣꯏꯔꯒꯅꯤ ꯈꯟꯖꯩꯗꯣ. ꯍꯥꯏ, ꯅꯃꯤꯡꯃꯛꯅ ꯀꯥꯡꯖꯩ ꯊꯣꯏꯕ ꯀꯧꯁꯤꯜꯂꯦ. ꯀꯥꯡꯖꯩꯕꯨ ꯁꯨꯝ ꯃꯥꯟꯖꯜꯂꯛꯏꯅꯦ. ꯅꯠꯇꯦ, ꯅꯪꯕꯨ ꯃꯃꯥꯡꯗꯒꯤꯁꯨ ꯑꯩꯅ ꯀꯔꯤꯒꯨꯝꯕ ꯑꯃꯠꯇ ꯍꯥꯏꯕ ꯉꯥꯡꯕ ꯌꯥꯗꯦꯅꯦ. ꯀꯥꯡꯖꯩꯅ ꯀꯟꯕꯒꯨꯝꯅ ꯈꯨꯜꯂꯥꯛꯄ ꯑꯩꯅ ꯍꯥꯏꯕ ꯉꯥꯡꯕ ꯋꯥꯗꯕꯨ ꯀꯣꯟꯊꯠꯄ ꯑꯣꯊꯠꯄ ꯉꯝꯃꯤꯅꯦ. ꯈꯨꯜꯂꯥꯛꯄ, ꯅꯅꯥꯏꯅ ꯍꯥꯏꯖꯕꯗꯤ. ꯏꯕꯣ, ꯅꯪꯁꯤ ꯅꯊꯧꯅ ꯑꯗꯨꯝ ꯐꯅ ꯂꯩꯍꯦ. ꯅꯣꯏ, ꯑꯩꯅ ꯁꯨꯝ ꯂꯨꯅ ꯇꯧꯕ ꯑꯁꯤꯗ ꯏꯊꯛꯀꯗꯤ ꯀꯥꯒꯦ ꯈꯜꯂꯛꯀꯅꯨꯍꯦ. ꯑꯩꯅ ꯍꯥꯏꯕ ꯉꯥꯡꯕ ꯇꯥꯔꯛꯇ꯭ꯔꯕꯗꯤ ꯂꯨꯈꯥꯛ ꯀꯣꯝꯗ ꯇꯥꯖꯅꯤꯍꯦ. ꯑꯉꯝꯕ, ꯏꯇꯥꯎꯁꯤ ꯃꯊꯧꯃꯩ ꯈꯔ ꯁꯣꯟꯖꯕꯅꯤ. ꯑꯗꯨꯅ ꯄꯥꯈꯠꯆꯗꯅ ꯍꯥꯏꯖꯔꯤꯕ ꯑꯣꯏꯔꯝꯒꯅꯤ ꯈꯟꯖꯩꯗꯣ. ꯈꯨꯜꯂꯥꯛꯄ ꯑꯩꯒꯕꯨ ꯄꯨꯜꯂꯒ ꯊꯃꯣꯏ ꯁꯣꯟꯕ ꯍꯥꯏꯕ. ꯍꯥꯏ, ꯐꯨꯛꯁꯨ ꯍꯟꯖꯕ, ꯀꯥꯡꯖꯩ ꯊꯣꯏꯕ, ꯅꯈꯣꯏ ꯑꯅꯤꯁꯤ ꯃꯇꯧ ꯀꯔꯝꯅ ꯑꯩꯒꯤ ꯏꯅꯥꯛꯇ ꯆꯪꯖꯈꯤ ꯍꯥꯏꯕ ꯅꯈꯣꯏ ꯈꯪꯂꯤꯕ ꯅꯠꯇ꯭ꯔꯥ? ꯍꯧꯔꯛꯐꯝ ꯈꯪꯉꯨ. ꯌꯦꯡꯉꯨ, ꯂꯩꯔꯤꯕ ꯈꯨꯟꯖꯥ ꯏꯅꯥꯏ ꯑꯣꯏꯖꯕ ꯄꯥꯝꯕ ꯃꯌꯥꯝꯁꯤꯡ ꯃꯈꯣꯏꯁꯤꯡ ꯑꯁꯤꯒꯤ ꯃꯔꯛꯇꯒꯤ ꯅꯈꯣꯏ ꯑꯅꯤ ꯈꯛꯇꯅꯤ ꯑꯩ ꯊꯃꯣꯏꯅ ꯌꯥꯅ ꯄꯨꯛꯆꯦꯜ ꯁꯦꯡꯉꯤ ꯍꯥꯏꯕꯒꯤꯗꯃꯛ ꯑꯩꯅ ꯍꯧꯖꯤꯛ ꯐꯥꯎꯕ ꯑꯁꯨꯛ ꯀꯨꯏꯕ ꯃꯇꯝ ꯑꯁꯤꯕꯨ ꯂꯣꯏꯅꯔꯗꯨꯅ ꯂꯥꯛꯂꯤꯕ ꯑꯁꯦ. ꯑꯗꯨꯅ ꯅꯁꯥꯅ ꯒ꯭ꯌꯥꯟ ꯇꯥꯅ ꯅꯊꯧ ꯄꯥꯡꯊꯣꯛꯀꯗꯕꯅꯤ. ꯍꯥꯏꯔꯤꯕ ꯋꯥ ꯑꯁꯤ ꯅꯈꯣꯏ ꯈꯪꯂꯕ ꯅꯠꯇ꯭ꯔꯣ? ꯀꯥꯡꯖꯩ ꯃꯥꯟꯕ, ꯀꯥꯡꯖꯩ ꯍꯨꯟꯕ, ꯍꯦꯔꯥ, ꯑꯩꯒꯤ ꯑꯁꯤꯒꯨꯝꯂꯕ ꯁꯣꯏꯒꯟꯕꯩ ꯇꯧ ꯑꯁꯤꯗꯅꯤ ꯃꯌꯥꯝꯅ ꯑꯩꯕꯨ ꯄꯦꯟꯅꯔꯤꯕ ꯑꯁꯦ. ꯀꯥꯡꯖꯩ ꯃꯔꯨ, ꯌꯥꯔꯦ, ꯇꯣꯛꯂꯁꯤ. ꯈꯣꯏꯗꯧ ꯑꯁꯤ ꯁꯥꯎꯒꯠꯃꯟꯈꯤꯗꯅ ꯂꯣꯟꯒꯁꯤ ꯐꯩꯔꯦꯡ ꯇꯨꯔꯦꯡ ꯂꯥꯛꯄ ꯍꯧꯔꯦꯅꯦ. ꯃꯇꯝ ꯄꯨꯝꯕꯗ ꯅꯈꯣꯏ ꯑꯅꯤ ꯑꯩꯅ ꯍꯥꯏꯕ ꯉꯥꯡꯕ ꯋꯥꯗ ꯅꯅꯥꯁꯤꯡꯗꯣ ꯅꯤꯡꯊꯤꯅ ꯁꯦꯡꯇꯣꯛꯂꯒ ꯇꯥꯒꯗꯕꯅꯤ. ꯑꯅꯤꯔꯛ ꯁꯨꯅ ꯍꯟꯗꯅ ꯉꯥꯡꯍꯜꯂꯨꯕꯒꯤ ꯑꯩꯉꯣꯟꯗ ꯃꯇꯝ ꯂꯩꯇꯦ. ꯅꯅꯥ ꯑꯩꯈꯣꯏ ꯂꯣꯏꯅ ꯒ꯭ꯌꯥꯟ ꯇꯥꯖꯔꯦ. ꯑꯉꯥꯡ ꯑꯁꯤꯒꯤ ꯃꯃꯤꯡ ꯑꯩꯈꯣꯏ ꯍꯪꯅꯕ ꯁꯦꯝ ꯁꯥꯖꯔꯨꯔꯒꯦ. ꯑꯕꯨꯡꯉꯣ, ꯂꯥꯛꯑꯣ, ꯀꯀꯥ ꯍꯣꯏꯒꯅꯦ ꯃꯄꯥꯟꯗ ꯁꯥꯟꯅꯔꯨꯁꯤ ꯂꯥꯛꯑꯣ. ꯍꯥꯏ, ꯐꯨꯛꯁꯨ ꯍꯟꯖꯕ, ꯀꯔꯤꯅꯣ ꯅꯪꯗꯤ ꯐꯅ ꯌꯥꯝꯅ ꯒ꯭ꯌꯥꯟ ꯇꯥꯕ꯭ꯔꯥ ꯍꯥꯏꯗꯅ ꯑꯩꯅ ꯈꯜꯂꯨꯕꯅꯤ. ꯑꯗꯨꯒ ꯅꯪꯗꯤ ꯀꯔꯤꯅꯣ ꯑꯩꯅ ꯑꯉꯥꯡ ꯑꯗꯨꯒꯤ ꯃꯃꯤꯡ ꯍꯪꯉꯨ ꯍꯥꯏꯔꯒ ꯁꯥꯟꯅꯔꯨꯁꯤ, ꯃꯄꯥꯟꯗ ꯊꯣꯛꯂꯨꯁꯤ ꯀꯧꯊꯣꯛꯀꯗꯕꯒꯤ ꯊꯧꯔꯥꯡ ꯇꯧꯔꯛꯂꯤꯕ ꯑꯗꯨꯕꯨ. ꯅꯠꯇꯦ, ꯅꯪꯕꯨ ꯑꯉꯥꯡ ꯑꯗꯨꯕꯨ ꯇꯨꯃꯤꯟꯅ ꯍꯅꯨꯕ ꯑꯗꯨꯒꯤ ꯃꯅꯥꯛꯇ ꯊꯤꯟꯗꯣꯛꯂꯨꯔꯒꯦ ꯈꯜꯂꯤꯕ꯭ꯔꯥꯅꯦꯍꯦ? ꯈꯨꯜꯂꯥꯛꯄ ꯑꯩꯅ ꯉꯁꯥꯏꯗꯒꯤ ꯉꯥꯡꯂꯤꯕ ꯋꯥ ꯑꯁꯤꯕꯨ ꯅꯅꯥꯗ ꯇꯥꯗꯕ꯭ꯔꯥꯅꯦꯍꯦ? ꯅꯠꯇꯦ ꯈꯨꯜꯂꯥꯛꯄ. ꯏꯇꯥꯎ, ꯁꯦ ꯑꯉꯥꯡꯒꯤ ꯃꯄꯥꯟꯗ ꯑꯃꯨꯛꯇ ꯄꯨꯊꯣꯛꯄꯤꯈ꯭ꯔꯣ. ꯀꯔꯤꯅꯣꯅꯦ? ꯃꯁꯤꯕꯨ ꯀꯔꯤꯅꯣꯅꯦ? ꯃꯃꯥꯡꯃꯛꯇꯗ ꯏꯆꯥꯎ ꯆꯥꯎꯅ ꯐꯝꯂꯒ ꯂꯩꯔꯤꯕ ꯃꯅꯥꯃꯛꯅꯁꯨ ꯑꯩꯅ ꯍꯥꯏꯕ ꯇꯥꯔꯕ ꯑꯁꯤꯗ ꯑꯉꯥꯡ ꯑꯁꯤꯕꯨ ꯃꯄꯥꯟꯗ ꯄꯨꯊꯣꯛꯑ ꯁꯨꯝ ꯍꯥꯏꯔꯤꯕ ꯑꯁꯤꯕꯨ. ꯅꯠꯇꯦ, ꯃꯁꯤꯕꯨ. ꯍꯥꯏ, ꯐꯨꯛꯁꯨ ꯍꯟꯖꯕ, ꯐꯥꯒꯤꯗꯒꯤ ꯑꯩ ꯈꯣꯏꯗꯧ ꯑꯁꯤ ꯑꯁꯨꯝ ꯁꯥꯎꯅꯤꯡꯕ ꯍꯦꯟꯀꯠꯂꯛꯑꯦꯗ. ꯇꯞꯊꯕꯤꯌꯨ ꯑꯉꯝꯕ. ꯅꯅꯥꯏꯕꯨ ꯑꯁꯨꯛ ꯀꯨꯏꯕ ꯃꯇꯝ ꯑꯁꯤꯗ ꯑꯉꯝꯕꯒꯤ ꯀꯔꯤ ꯃꯥꯡꯅꯕ, ꯀꯔꯤ ꯐꯠꯇꯕ ꯈꯨꯁꯤꯟ ꯇꯧꯕꯒꯤꯗꯃꯛ ꯑꯉꯝꯕꯅ ꯅꯅꯥꯏꯕꯨ ꯑꯁꯨꯛ ꯊꯥꯖꯕꯤꯔꯝꯗ꯭ꯔꯤꯕꯅꯣ? ꯅꯅꯥꯏꯗꯤ ꯄꯨꯛꯅꯤꯡ ꯑꯁꯤ ꯌꯥꯝꯅ ꯋꯥꯔꯧꯖꯔꯦꯗꯣ. ꯐꯨꯛꯁꯨ ꯍꯟꯖꯕ. ꯏꯇꯥꯎ, ꯅꯨꯡꯁꯤꯕ ꯃꯔꯨ, ꯁꯦ ꯑꯉꯥꯡꯁꯤ ꯃꯄꯥꯟꯗꯅꯦ ꯏꯇꯥꯎꯅ ꯑꯃꯨꯛꯇ ꯁꯥꯟꯅꯕꯤꯔꯨꯔꯣ. ꯑꯩ ꯑꯉꯝꯕꯒ ꯀꯔꯤꯒꯨꯝꯕ ꯈꯔꯇ ꯄꯨꯛꯃꯦꯟ ꯄꯥꯎꯃꯤꯟꯅꯖꯔꯝꯒꯦ. ꯑꯉꯝꯕ, ꯑꯉꯥꯡꯁꯤ ꯃꯄꯥꯟꯗ ꯉꯥꯏꯍꯥꯛ ꯄꯨꯊꯣꯛꯆꯔꯨꯒꯦ ꯍꯥꯏꯕꯕꯨ. ꯀꯔꯤꯅꯣ ꯃꯁꯤ ꯑꯁꯤꯕꯨ? ꯃꯈꯣꯏ ꯑꯅꯤꯅ ꯑꯩꯉꯣꯟꯗ ꯇꯧꯔꯤꯕ ꯃꯇꯧꯁꯤꯡ ꯑꯁꯤꯕꯨ? ꯅꯠꯇꯦ, ꯑꯩꯕꯨ ꯃꯥꯡꯍꯟꯅꯕꯒꯤꯗꯃꯛ ꯃꯤꯡꯆꯠ ꯊꯤꯍꯟꯅꯕ ꯁꯤꯜꯂꯤꯕ ꯑꯣꯏꯔꯤꯕ ꯖꯥꯠꯂꯥ? ꯃꯈꯣꯏꯅꯕꯨ ꯑꯩꯉꯣꯟꯗ ꯀꯔꯤ ꯇꯧꯖꯕ ꯉꯝꯒꯅꯤ ꯍꯥꯏꯕꯒꯦ? ꯊꯣꯛꯄ ꯑꯃ ꯂꯥꯛꯆꯔꯁꯅꯤ. ꯍꯣꯏ, ꯄꯨꯊꯣꯛꯈ꯭ꯔꯣ. ꯑꯗꯨꯒ ꯀꯔꯤꯒꯨꯝꯕ ꯑꯉꯥꯡ ꯑꯗꯨꯕꯨ ꯍꯦꯛ ꯆꯠꯍꯟꯈ꯭ꯔꯕꯗꯤ
너희 아니 가야디 아파버 오이ಗ니 타졌대. 어두디 앵엄바 톡스로 기게. 아붕어 라올로. 까까가 마판다 ngahak 산나로지 라세. 까까나 아툼 하우 매암 레비드니 싸게. 샥다징지디 아톰 하우 레이비니까 아니까. 레이비니 호지. 학당등 아이래. 멋진 멋자시. 남간 머슴 사라바디 윳비 타라가 빵띵가. 능 빡다 하이드 으간듯 브라마디 쇼이드는 떠오가다리. 아이 강제이마루 능 앙앙기 아툼 하우드 크러 얘기 없는 레비르가 삐졌고 삐져들어가디 낭오이나 나 카야 뚝팍 두어가 아이는 라두웨라 하이게다 보니까 하요 폭슈 환자바 낚시 콜락바 하이느디 옛기 방법니 하이드나 루나 큰자리비 이나이니 나학나 실력바 빠름 쿠디막 ngasi 파워다 마이 박드나 로이다 락리 박슈 박히가니 아이나 타자리 하요 나하기 가람바 거리 보람 레이라보게 하이버도 징나마 레이트나 닥터로 나나이나 앙앙 아시보. 아이기 따고 마파는 ngahak lehellu hairibigi maramdi atai karigishuna sade. 앙앙 아시나 앙아만 마밍 항마다 쿰모야 아드리버시 나나이나 숨 칸자보다 마파 가이나버기 톡도 어두수 ngasi마 angan mayuk thokhibanina angang chiju pungkak chorokba gyan tawa matam khara khak oirakko matang oibanina sauningba nungaitaba pinaba kharadi mapukningda lejaramsu yana leiri masigini nanaina sumna khanjabagini angamba 오이니 좀 미니나 학나 하이리버 어두죠 ngasaigi thokriba thokdo oduda angamagi matawdo angang asina khara khajik henjinna kiba phawkibagi machil macha adun hekta khundokpa ngamjadabagi 오이르마수 야이 하이나 칸자버기니 좀미 쇼이드나 끼엄거니 하요 마카다오네 아이기 나이시디 와카르보 톡나 레름리다 하요 마카다 아이 폭슈 한자바 다바보 톡나 능아이리네 angamba angang haibisidi them norga sizinabada luina thokpa ngaktanida makoide ꯑꯩꯈꯣꯏꯅ ꯁꯦꯝꯅꯤꯡꯕ ꯃꯑꯣꯡꯗ ꯁꯦꯝꯕ ꯌꯥꯕ ꯂꯩꯈꯣꯝ ꯑꯄꯦꯠꯄꯒꯨꯝꯕꯅꯤ ꯑꯉꯝꯕ ꯆꯨꯝꯃꯤ니 폭슈 환자바 아두부 아이 ang엄마라이 강다바 미흘라시다디 쿠다시 야오키부터 핵다 한바시다 나나이 ang엄버기 물 짭짜나 강자이다 ang엄버디 마코이나 강다버기 와니 angambagidamong lepirabadi angambasu aikhoigidamong lepige lanaba tawdana angambagi khut animuk lanthorokke haiba adugumlaba pukchil chawba afaba misak ama khangito aduga karigumba angambada thawu sitaba angambagi wa taraktraba matamdadi angambabu thingbiba ngamgadaba kanasu malemsida poktre ishor mahakna laklaga thinglabasu angambana ishorbu soidana maithiba pikigani haiba nanaina chena thajajariba 학내 가이드럭 보아시마 타모이씨 띵띵 핵라오헤 angamba adudi nana amu angang nupa masadugi miye namukta tuksarogi 항무로 아두가 거리금바 남간누나 남hen두 hen바가 톡라바디 아이 고초이드는 여럿가니까 itaw namu kadai da lege abunga se kakana sida lepkeko aduga nangna masigi isingko masa singase na hakna chungla lauko sese kakana haibra yengduiniko na hakna ne masibu he mapung phana songthoraklabadi kakana pairiba laduani se nangwanda pigadawribani sese kaka sida lepageko hai Hai maima, thokna kaya da wang haina chongli banoba. Aduni dana. Nupa masa hai bisi. Nang bukai da lege mi. Lao. Ladu si saru lao. Yang hau. Ai khoi gi kholla sida phangba. Kwai dagi ahau sing laktagi. Masina ne ya hauri bani. Kakana nang bu pijaning dana. Nang gidamang lebiri bani ne.
ꯑꯗꯣ ꯅꯪꯕꯨ ꯀꯀꯥꯒ ꯂꯩꯕ ꯑꯁꯤꯕꯨ ꯅꯨꯡꯉꯥꯏꯇꯕ꯭ꯔꯣ? ꯑꯩꯅꯗꯤ ꯉꯁꯥꯏꯗꯒꯤ ꯀꯣꯏꯂꯥꯎ ꯂꯥꯎꯕ ꯃꯈꯩ ꯈꯣꯏ ꯀꯧꯒ ꯀꯧꯔꯒ ꯊꯤꯔꯤ. ꯑꯗꯨꯕꯨꯗꯤ ꯃꯥꯗꯤ ꯑꯉꯥꯡ ꯑꯁꯤꯒꯤꯕꯨ ꯀꯌꯥꯗ ꯅꯨꯡꯉꯥꯏꯅ ꯌꯧꯅꯦꯍꯦ. ꯂꯩꯀꯣꯜ ꯑꯁꯤꯗꯒ ꯅꯨꯡꯉꯥꯏꯅ ꯁꯥꯟꯅꯔꯤꯖꯧꯅꯦ. ꯑꯩ ꯏꯇꯥꯎꯁꯤ ꯑꯉꯥꯡ ꯂꯣꯏꯅꯕꯒꯗꯤ ꯌꯥꯝ ꯍꯩꯔꯝꯃꯤꯖꯥꯠꯅꯤꯅꯦ. ꯅꯪꯗꯤ ꯀꯀꯥꯅ ꯉꯁꯥꯏꯗꯒꯤ ꯀꯔꯤ ꯃꯤꯡ ꯀꯧꯒꯦ ꯍꯥꯏꯕꯁꯨ ꯑꯃꯠꯇ ꯈꯨꯝꯗꯦ. ꯀꯀꯥꯒ ꯂꯩꯕ ꯅꯨꯡꯉꯥꯏꯇꯕ꯭ꯔꯥ ꯍꯥꯏꯕꯁꯨ ꯀꯔꯤꯃꯠꯇ ꯈꯨꯝꯗꯦ. ꯅꯪꯕꯨ ꯀꯀꯥ ꯍꯣꯏꯗꯒ ꯁꯥꯎꯕ꯭ꯔꯣ? ꯁꯥꯎꯗꯦꯗ. ꯀꯀꯥ, ꯀꯩꯗꯧꯕꯩ ꯁꯥꯎꯗꯣꯏꯅꯣ? ꯑꯁ, ꯈꯪꯉꯤꯍꯦ ꯏꯇꯥꯎ ꯅꯪꯁꯤꯗꯤ. ꯅꯠꯇꯦ, ꯂꯥꯛꯑꯁꯨ ꯂꯥꯛꯑꯦ ꯀꯥꯏꯅꯒ ꯋꯥ ꯑꯃꯠꯇ ꯍꯥꯏꯔꯛꯇꯦ ꯍꯥꯏꯕ. ꯈꯪꯉꯤ ꯀꯥꯏꯁꯨ ꯍꯥꯏꯔꯤ. ꯅꯠꯇꯦ, ꯉꯁꯥꯏꯗꯒꯤ ꯑꯩꯅ ꯀꯣꯏꯂꯥꯎ ꯂꯥꯎꯔꯒ ꯀꯧꯔꯤꯕꯗꯨꯕꯨ ꯅꯪꯕꯨ ꯇꯁꯦꯡꯅꯃꯛ ꯇꯥꯗꯕ꯭ꯔꯣꯕ? ꯍꯥ? ꯇꯥꯔꯒꯕꯨ ꯀꯩꯗꯧꯕꯩ ꯈꯨꯝꯃꯣꯏꯗꯣꯏꯅꯣ ꯏꯇꯥꯎ? ꯑꯁ, ꯃꯤꯍꯨꯟꯒꯁꯦ ꯍꯦꯛꯇ ꯌꯧꯋꯦꯃꯦ. ꯌꯦꯡꯉꯨꯇꯨ, ꯀ꯭ꯂꯥꯎꯗꯀꯥꯁꯦ ꯊꯛ ꯊꯛ ꯅꯤꯛꯑꯒ ꯂꯩꯔꯤꯕꯅꯤ. ꯏꯇꯥꯎꯗꯤ ꯑꯩꯗꯤ ꯅꯍꯥꯟ ꯃꯈꯩꯕꯨ ꯈꯪꯉꯨꯗꯦ. ꯑꯉꯥꯡꯒ ꯁꯥꯟꯅꯕꯕꯨ ꯑꯣꯟꯊꯣꯛꯅ ꯍꯩꯔꯝꯃꯤꯗ. ꯏꯇꯥꯎ, ꯑꯕꯨꯡꯉꯣꯁꯦ ꯑꯩꯅ ꯃꯁꯤꯒꯤ ꯂꯩꯔꯤꯕ ꯀꯣꯝ ꯃꯆꯥ ꯃꯆꯥꯁꯤꯡ ꯑꯁꯦ ꯑꯩꯅ ꯆꯣꯡꯍꯟꯕꯅꯤ. ꯑꯗꯣ ꯃꯥꯗꯤ ꯑꯩꯅ ꯑꯉꯥꯡ ꯑꯣꯏꯅ ꯈꯜꯂꯨꯔꯤꯕ ꯑꯁꯤꯒ ꯑꯣꯟꯊꯣꯛꯅꯕ ꯈꯦꯠꯅꯅ ꯀꯌꯥꯗ ꯍꯩꯅ ꯋꯥꯡꯅ ꯀꯣꯝꯁꯤꯡ ꯑꯁꯤꯕꯨ. ꯏꯇꯥꯎ, ꯀꯣꯝꯁꯤꯡ ꯑꯁꯤꯕꯨ ꯂꯣꯏꯅ ꯂꯥꯜꯂꯒ ꯆꯣꯡꯊꯣꯔꯛꯏꯅꯦ. ꯏꯇꯥꯎ, ꯆꯣꯡꯅꯤ. ꯑꯩꯁꯨ ꯏꯇꯥꯎꯅ ꯍꯥꯏꯔꯤꯕꯗꯣ ꯊꯥꯖꯩ. ꯀꯔꯤꯒꯤꯗꯤ ꯆꯣꯡꯂꯣꯏ? ꯃꯕꯨꯗꯤ ꯃꯔꯨꯞꯁꯤꯡꯗ ꯑꯋꯥꯠꯄ ꯑꯃꯠꯇ ꯂꯩꯇ꯭ꯔꯕ. ꯃꯍꯩꯒꯤ ꯂꯝꯖꯦꯜꯗꯁꯨ ꯃꯤꯌꯥꯝ ꯈ꯭ꯋꯥꯏ ꯑꯁꯤꯗꯒꯤ ꯃꯥꯡꯖꯤꯜ ꯊꯣꯏꯔꯤꯕ ꯃꯄꯥꯡꯒꯜ ꯃꯊꯧꯅꯥꯅ ꯌꯣꯝꯂꯕ ꯇꯥꯗ ꯀꯨꯃꯥꯕꯤꯒꯤ ꯃꯆꯥꯅꯕꯨ ꯀꯔꯤꯒꯤ ꯆꯣꯡꯕ ꯉꯝꯂꯣꯏ ꯏꯇꯥꯎ? ꯑꯁꯦꯡꯕꯅꯦ ꯏꯇꯥꯎ. ꯏꯇꯥꯎꯅ ꯍꯥꯏꯔꯤꯕꯁꯤꯡ ꯑꯗꯣ ꯀꯛꯅꯤꯡꯉꯥꯏ ꯑꯃꯠꯇ ꯌꯥꯎꯗ꯭ꯔꯕ ꯋꯥꯐꯝ ꯉꯥꯛꯇꯅꯤ. ꯑꯗꯨꯒ ꯂꯣꯏꯅꯅ ꯏꯇꯥꯎ, ꯂꯩꯈꯤꯗ꯭ꯔꯕ ꯏꯇꯩꯃꯗꯨꯁꯨ ꯈꯨꯜ ꯑꯁꯤꯗ ꯂꯥꯏ ꯇꯤꯟꯒꯤ ꯃꯍꯩ ꯁꯥꯟꯅꯕꯗ ꯃꯃꯤꯡ ꯁꯦꯒꯥꯛ ꯀꯥꯏꯒꯩ ꯆꯠꯂꯤꯕꯅꯤ. ꯍꯣꯏꯅꯦ ꯏꯇꯥꯎ, ꯃꯗꯨꯁꯨ ꯑꯆꯨꯝꯕꯅꯤꯅꯦ ꯏꯇꯥꯎ. ꯀꯔꯤꯒꯨꯝꯕ ꯑꯉꯥꯡ ꯑꯁꯤꯅ ꯃꯄꯨꯡ ꯃꯔꯩ ꯐꯥꯗꯨꯅ ꯆꯥꯎꯔꯛꯂꯕ ꯃꯇꯝꯗꯁꯨ ꯃꯍꯥꯛ ꯑꯁꯤ ꯀꯔꯤꯒꯨꯝꯕ ꯍꯤꯔꯝ ꯈꯔꯗ ꯃꯤꯊꯣꯏ ꯃꯤꯍꯦꯟꯕ ꯃꯤꯁꯛ ꯃꯉꯥꯟ ꯊꯣꯛꯄ ꯃꯤꯑꯣꯏ ꯑꯃꯗꯤ ꯁꯣꯏꯗꯅ ꯑꯣꯏꯔꯛꯀꯗꯧꯔꯤꯕꯅꯤ ꯏꯇꯥꯎ. ꯏꯇꯥꯎ, ꯑꯩꯒꯤ ꯊꯃꯣꯏꯁꯤꯗ ꯑꯉꯥꯡ ꯑꯁꯤꯕꯨ ꯍꯦꯛ ꯎꯕ ꯃꯤꯀꯨꯞ ꯑꯗꯨꯗ ꯐꯥꯎꯈꯤꯕꯅꯤꯀꯣ. ꯃꯗꯨꯗꯤ ꯏꯇꯥꯎ, ꯑꯩꯈꯣꯏ ꯄꯨꯝꯅꯃꯛꯁꯤꯡ ꯑꯁꯤꯒꯤꯗꯃꯛ ꯈꯟꯕꯤꯅꯕ, ꯁꯦꯟꯅꯕꯤꯅꯕ, ꯀꯟꯕꯤꯅꯕꯒꯤꯗꯃꯛ ꯅꯨꯄꯥ ꯃꯆꯥ ꯑꯃ ꯂꯩꯔꯦ ꯍꯥꯏꯗꯨꯅ ꯃꯤꯠ ꯑꯁꯤꯗ ꯁꯪꯗꯨꯅ ꯐꯥꯎꯈ꯭ꯔꯤꯕꯅꯤ ꯏꯇꯥꯎ. ꯃꯁꯤꯒꯤ ꯃꯪꯂꯥꯟ ꯑꯁꯤ ꯅꯇꯥꯎꯒꯤ ꯋꯥꯈꯜꯗꯗꯤ ꯑꯣꯏꯊꯣꯛꯂꯗ꯭ꯔꯥ ꯍꯥꯏꯗꯨꯅ ꯈꯟꯖꯩꯗꯣ ꯏꯇꯥꯎ. ꯏꯇꯥꯎ, ꯅꯪꯕꯨ ꯉꯥꯎꯔꯕ꯭ꯔꯥ? ꯀꯔꯤꯅꯣ ꯄꯉꯥꯡꯗ ꯉꯥꯡꯂꯒ ꯂꯩꯔꯤꯕ ꯑꯗꯨꯕꯨ? ꯑꯉꯥꯡꯁꯤ ꯃꯊ꯭ꯋꯥꯏ ꯈꯔ ꯍꯔꯥꯎꯖꯔꯛꯑꯀꯥꯟꯁꯤꯗ ꯏꯇꯥꯎꯅ ꯑꯃꯨꯛ ꯉꯥꯎꯁꯜꯂꯛꯑꯦꯅꯦ ꯇꯧꯔꯤꯁꯦ. ꯑꯉꯥꯡꯁꯤ ꯏꯇꯥꯎ ꯃꯀꯣꯛ ꯁꯣꯏꯗꯅ ꯉꯥꯎꯕ ꯇꯥꯔꯦꯀꯣ. ꯍꯣꯏꯅꯦ ꯏꯇꯥꯎ, ꯑꯩꯗꯤ ꯋꯥꯈꯜ ꯑꯃ ꯏꯇꯧ ꯇꯧꯔꯨꯔꯦꯗꯅ. ꯑꯕꯨꯡꯉꯣ, ꯅꯪꯗꯤ ꯅꯣꯏ ꯀꯀꯥꯅ ꯌꯥꯝꯅ ꯍꯥꯎꯕ ꯂꯗꯨꯒ ꯄꯤꯖꯔꯝꯃꯤꯅ. ꯅꯣꯏ ꯀꯀꯥꯁꯦ ꯌꯥꯝ ꯐꯕꯅꯤꯀꯣ. ꯃꯥꯒꯤꯁꯨ ꯅꯪꯒꯨꯝꯕ ꯅꯃꯥꯟꯅꯕ ꯅꯇꯥꯎ ꯑꯃ ꯂꯩꯕꯅꯤ. ꯅꯣꯡꯃ ꯈꯪꯅꯧꯀꯣ. ꯏꯇꯥꯎ, ꯑꯩꯁꯨ ꯑꯕꯨꯡꯉꯣꯗ ꯑꯩꯈꯣꯏ ꯏꯆꯥ ꯊꯣꯏꯕꯒꯤ ꯋꯥꯔꯤꯒ ꯁꯥꯕ ꯏꯀꯥꯎꯕꯨ ꯀꯥꯎꯊꯣꯛꯎꯔꯦꯗꯅ. ꯑꯕꯨꯡꯉꯣ, ꯅꯪ ꯀꯀꯥꯒꯤꯁꯨ ꯅꯪꯒ ꯆꯍꯤ ꯃꯥꯟꯅꯕ ꯃꯇꯥꯡ ꯑꯁꯤ ꯑꯣꯏꯕ ꯅꯨꯡꯁꯤꯕ ꯅꯇꯥꯎ ꯑꯃ ꯂꯩꯌꯦ. ꯅꯪ ꯀꯀꯥꯗꯤ ꯏꯆꯥꯒ ꯅꯨꯡꯉꯥꯏꯅ ꯁꯥꯟꯅꯈꯤꯕ ꯑꯗꯨꯗ ꯅꯪꯒꯤ ꯅꯇꯥꯎꯒꯤ ꯋꯥꯔꯤꯒ ꯁꯥꯕ ꯂꯣꯏꯅ ꯀꯥꯎꯊꯣꯛꯎꯔꯦꯗꯅ. ꯅꯪ ꯀꯀꯥꯒꯤ ꯃꯆꯥꯅꯨꯄꯥ ꯅꯇꯥꯎꯗꯣ ꯅꯣꯡꯃ ꯅꯪ ꯀꯀꯥ ꯑꯅꯤꯒ ꯄꯨꯟꯅ ꯆꯠꯂꯒꯅꯦ ꯈꯪꯅꯔꯨꯁꯤ. ꯅꯪꯒ ꯅꯇꯥꯎꯗꯣ ꯃꯔꯨꯞ ꯁꯥꯟꯅꯧ. ꯃꯥꯁꯨ ꯅꯪꯒꯨꯝꯅ ꯂꯧꯁꯤꯡ ꯃꯍꯩ ꯌꯥꯝꯅ ꯍꯩꯕꯅꯤ. ꯀꯔꯤꯒꯨꯝꯕ ꯅꯇꯥꯎ ꯅꯈꯣꯏ ꯑꯅꯤꯕꯨ ꯄꯨꯟꯈ꯭ꯔꯕꯗꯤ ꯃꯥꯂꯦꯝ ꯑꯁꯤꯗ ꯅꯈꯣꯏꯕꯨ ꯃꯥꯏꯊꯤꯕ ꯄꯤꯕ ꯉꯝꯒꯗꯕ ꯀꯅꯥ ꯑꯃꯠꯇ ꯂꯩꯔꯔꯣꯏ. ꯂꯥꯛꯆꯕ ꯀꯅꯥ ꯑꯃꯠꯇꯅꯁꯨ ꯍꯦꯟꯖꯤꯟꯕ ꯉꯝꯂꯔꯣꯏ. ꯅꯪꯒꯤ ꯃꯔꯨꯞ ꯑꯗꯨꯒꯤ ꯃꯃꯤꯡꯗꯤ ꯉꯥꯖꯥꯎ ꯐꯥꯕ ꯍꯥꯏꯅ ꯀꯧꯕꯅꯤꯀꯣ. ꯀꯔꯤ ꯍꯥꯏꯕ? ꯉꯥꯖꯥꯎ ꯐꯥꯕ ꯍꯥꯏꯕ? ꯑꯣ, ꯑꯗꯨꯒ ꯀꯔꯤꯒꯤꯅꯣ ꯑꯩꯅ ꯃꯍꯥꯛꯀꯤ ꯃꯃꯤꯡ ꯑꯁꯤꯕꯨ ꯍꯦꯛ ꯄꯜꯂꯛꯄ ꯃꯤꯀꯨꯞ ꯑꯁꯤꯗ ꯃꯍꯥꯛꯄꯨ ꯎꯅꯤꯡꯕ, ꯂꯥꯡꯇꯛꯅꯕꯒꯤ ꯏꯍꯨꯜ ꯑꯃ ꯐꯥꯎꯔꯛꯂꯤꯕ ꯑꯁꯤꯅ? ꯑꯕꯨꯡꯉꯣ, ꯀꯩꯗꯧꯔꯒꯦ? ꯅꯪꯅ ꯑꯗꯨꯛ ꯅꯛꯅ ꯋꯥꯈꯜ ꯇꯧꯔꯤꯗꯨꯕꯣ? ꯅꯠꯇꯦ, ꯅꯪꯕꯨ ꯅꯇꯥꯎ ꯑꯗꯨꯒ ꯃꯔꯨꯞ ꯁꯥꯟꯅꯅꯤꯡꯗꯕ꯭ꯔꯣ? ꯑꯗꯣ ꯅꯪꯒꯤ ꯅꯇꯥꯎ ꯑꯃꯁꯨ ꯈꯪꯍꯟꯒꯗꯧꯔꯤꯕꯅꯤꯅ ꯅꯪꯒꯤ ꯃꯤꯡꯁꯨ ꯍꯥꯏꯔꯣꯗꯅ.
Noi kakana horin yum hanbada nataw ngachaw phabagi mafamdasu mahaki mataw nungsiba ama leire haiduna tamlugadawribani. Hairo. Ichaga tinagadawribani nahaksu ngasidagi aini hek pokjaba ichani khallagadabani. Aibu makoina hairibasing asibo khomladrane. Karigumba makoina aigi pukninggi wa asibu khangtoknaba aigi asawba asibu phathanabagidama longnam namthakpu amu oiramlagana kamdawba amu. Adubu luribadi aina ikhuragumlaba ahalsing asigi machanupa ngachaw phaba mahakki milen asibu targa karigi ai thamoy asida langtaknaba phawriba. Hairo. Aduga haujimak oiribasu natawgi manakta heta chatlurasi ibungo. Hera nupa machani karigi thongna hangani khulakpana ingondabu kari tawjaba ngamgani haibage mahakna piningmadandi piraklabasana ipagidama mangjin thana pirakpa ithawdang khudimak sama mayoknajarage. Kaka aigi ming naraw kokjeye kaka. Kari haiba naraw kawi haiba. Hai nakhoi ani nga saidagi angang adugi maming hangluni na mapanda laikhiba adubu kaya adi koire. Angamba nana aikhoi angang simuk lamadagi sana thangna khara langjarubani loijare angamba khulakpa luerida. Angang ama khakki maming hangbabu aduk yamna koina nonjaraga hangba aigi nakta paro mana kanba saradana. Aigi nakta paro nungpakta haidalaga mathwai machada lokthokki kari maming haida laktabaga yaba nattida angang pitawa managa mukjaba sari. Karino aikhoi khulakpagi wakhalsibu asuk yamna napal wanglabadi lebak asisu nongmadi soidana kan khongjairapa soiro aduga khunjasing asisu khaibung takidana lebak irang soidana horokpata. Ita khulakpagi manakta thunam changaslaw natrabadi magi hongnabido mu tawroklabadi ita mangjare. Khulakpa adana lepa leitana asum kauba hinjilakpadagi foksu hanba amadi kangjei thoiba makoi anido anghang adubu puraduna makoigi angamba khulakpagi manakta changlaklame. Petawa naming kari kawe sat haro angang petawa nangna aduk yamna anam kalliba adu kariginaw nang ai kanano haiba masak khangdraba malini. Angamba nangunda hangba nattine awat apa sarakan ko arimbada ngasi ai mi halakadi ko shanglin si ihing na hingma namchien ba soire ko ngasi nakhoi ani na ngang asigi maming hangba ngamdrabanina pare nakhoi kana lei nana aikhoi leije mangda lebliba ngachak manba ngang asi ogjimak amam loki abi thawai kya lokhiba loknung adugu tamna paitu tara pisinduna kullasigi buksak pali oina thuna thagada adugo madudasu natte ai sanglin asida leiriba sanyam madudagi khwaidagi chawba mathibung lawba sanpo matara amagsu mahang chatpada loina hankigadaban. Hoi phagani ngamba aikhoi soiden angamagi wafam lemai thakta tahanjaro haujima aikhoi sem sajarurage. sem sajarurage nattene tellabani khulakpa aduna karisu khangjadriba pikliba angamna wadubu yaibi thawai lawi hainariba loknung adubu tamna tharagani haiduna waripkre sanglin aduda leiriba tilliba miyam sing adusu mathamoi nung adudadi nungaijadribani adubu makhoi angamba aduna chahi kaya suron kaya ama makhoi gi hak sing adubu matpikhiduna asum lakpaduna mipaiba akiba sing aduna karisu hangkana pangthoksaruba haijaruba ki panga thaunadi amatta leijaramte kangjei thoibana itaw
딴판 뭐시 여러분이 이반이 와칼 따는다고 야로이더리. 호이다. 아이쇼, 어두마이나 칼리바니네. 호이다. 아이쇼 어둠나 칼리바니. 아이 그의 앵엄은 앙앙시 쇼이드나디 우멍어두다 타가니 해복항이다. 어두부 있다. 앙앙시 니마 더욱그럼나 우멍어두다 선수첸바 콜기 북자 바이투 따라수 티바. 나띠 이다. 아이 그의 앵엄하게 와칼시부 앙앙시 타와이 망나수는 하이바 칼리고 오이게다네. 와도 나트라바디 있다. 가리기부 오이게다우리브노. 한바세. 아이코이시 우파이 레이타바기 있다. 마학기 만학다 납라바 하이바든. 가리금바 마학나 아이코이기 학말람드라바디. 아이코이시 있다. 아이코이기 이디 쇼이드나 강람가다바니. Manay kara amana sanpo matara paitu tara puthorok laduna manay kara aman angang adugi masamdo sitna na koktoklaba matung amamlok singsa wadugi mai kay khungsa nabagidama thoraklami namingdo haraklamlabadi sanpo matara simadi ay na hapiram loidabani adubo angang oyarabaso 나쳤두나디 마하나 빠금 라바니나 하둠 나산 신자라바니니까 앙엄바 나나이 코이 콩산자 베아라드라. 앙앙 아두보 산트가 하나두다 시다음부터 부럭라마네 아붕어 세 앙엄 나능보 아묵다 라오 하이리제 아묵다 정무지라. 아이 그리노 나 코이나 붕어까이나 그 거울이 봐도 봐. 아 나나이 마뚱 거우자라로 민나이 마차도기 만나간 봐. 마샤시다 보나 코이나가 붕어까이나 그 거울이 봐도 봐. 나때 나 코이쇼 민나이라네. 아이 앙앙 아이 코이 앵엄은 항고 와항다 머릭 줍나 공거다 보니까 아이 비타와 kadai nang hinana kan kalaw na ani dubo kadai do ne amok to yeng jo hokine 똥노 빨간 예 ai mai ma marol tu ne side na sai de ge koina min hang budana wa mache amatta phobu komdana ga leiraga mana ani sipaira kandadi 마루얼가 돌리니 떠오르샤. 똥노이나 대봐. 하이, 가다니. 거루엄다 레이 그래. 아이기 가다니다. 마코이다 빵바시. 온통나 빵이다고. 싱지바 와칼 싱아시. 싱한비게 딱피히에나 떠오르가. 암 소이소이 망크레니. 하이, 복수원 잡아. 강좀 토이봐. 나나이 코이가 고이브라. 히. 거울이 심었다다. 아이고, 근데 그 꼬비브라 까이네가 뭐, 흥실레이네. 어이, 그다 징지디. 거우이네. 그다 아마디 그다이다. 샤직 자오에. 나나이 시들리자래. 나나이 시들리자래 까이데다가. 라오. 미만도 그다나 코에니쇼. 멍 시기 낚을 랩버갈래요. 와 하이게. 그리노 코이에 굴락바지. 노무게 숨숨. 와칼 좀 왠질라 고말레니다. 이따. 이 코이게 안감먹이 와히 왔다 징지디. 아이 그야 하이노 팟팟 숨 왔을 레버. 나 대봐. 이 코이 시부 마나. 나기 막 카드 레이리 하이드나 봐. 노무도 파서보 와히 왔다 아무도 하이드브니. 이따. 나 대. 안감먹는 떠오리 봐 시부 가리노 봐. 아이 암나 벤티. 아이. 거리기노. 나 코이애니 나이노 와 하이게 하이르가. 나 코이애니노 언젠 내려가. 무름 숨 쇼나라가 레이리 바드보. 나 코이애니다. 아이 나강 시기마 땅다. 거리따로 하이키. 와 티와랭 낭나드나. 낭로이나와 하이리네나. 하이파 사드나 레롱가니와. 나나이 코이. 야래. 나 코이애니 뭐. 왕앙 뭐 각더니 아싱 뭐 사리와 타도키바 타박 아마타 마이 부나나 농부터 빵토락 들어가니 디봉 짜바나 마루와나 뭐 파리바 나때
ꯅꯈꯣꯏꯕꯨ ꯑꯩꯅ ꯑꯁꯨꯛ ꯀꯨꯏꯅ ꯊꯥꯛꯂꯛꯄꯒꯤ ꯃꯍꯩꯔꯣ? ꯉꯁꯤ ꯑꯩꯅ ꯑꯉꯥꯡ ꯄꯦꯇꯋꯥ ꯃꯆꯥ ꯑꯁꯤꯒꯤ ꯃꯃꯤꯡ ꯍꯪꯉꯨ ꯍꯥꯏꯈ꯭ꯔꯒ ꯍꯪꯕ ꯉꯝꯗꯅ ꯂꯥꯛꯂꯤꯕ ꯑꯁꯤꯕꯣ? ꯅꯅꯥ ꯑꯩꯈꯣꯏ ꯃꯗꯨꯃꯛ ꯌꯥꯔꯦ, ꯈꯪꯉꯤ. ꯋꯥ ꯃꯈꯥ ꯇꯥꯔꯅꯨ. ꯅꯈꯣꯏ ꯑꯅꯤꯃꯛ ꯆꯞ ꯃꯥꯟꯅꯕꯅꯤ, ꯋꯥꯈꯜ ꯑꯃꯠꯇꯅꯤ. ꯅꯈꯣꯏ ꯑꯅꯤꯅ ꯍꯩꯔꯤꯕ ꯃꯍꯩ ꯍꯥꯏꯔꯒꯗꯤ ꯆꯥꯕ ꯈꯛꯇꯅꯤ. ꯅꯈꯣꯏꯅ ꯑꯉꯥꯡ ꯑꯁꯤꯗ ꯋꯥꯍꯪ ꯀꯌꯥ ꯍꯪꯂꯕꯁꯨ ꯋꯥꯍꯩ ꯃꯆꯦꯠ ꯑꯃꯠꯇ ꯈꯨꯝꯂꯛꯇ꯭ꯔꯕ ꯅꯠꯇ꯭ꯔꯣ? ꯃꯗꯨꯅꯅꯤ ꯑꯩꯅ ꯅꯈꯣꯏꯕꯨ ꯒꯙꯥ ꯒꯙꯥ ꯍꯥꯏꯗꯅ ꯉꯁꯥꯏꯗꯒꯤ ꯍꯥꯏꯔꯤꯕꯁꯦ. ꯌꯦꯡꯉꯨ ꯇꯨ, ꯑꯩ ꯇꯨꯝꯁꯠ ꯃꯥꯟꯕ ꯑꯉꯥꯡ ꯑꯁꯤ ꯃꯔꯣꯜ ꯊꯣꯛꯍꯟꯒꯦ ꯌꯦꯡꯉꯨ. ꯏꯇꯥꯎ, ꯑꯉꯝꯕꯅ ꯑꯉꯥꯡꯁꯤꯗ ꯇꯧꯔꯤꯕꯁꯤꯕꯨ ꯀꯔꯤꯅꯣꯅꯦ? ꯑꯗꯨꯅꯤꯅꯦ ꯏꯇꯥꯎ. ꯏꯇꯥꯎ, ꯑꯉꯥꯡꯁꯤꯒꯤ ꯃꯅꯥ ꯑꯁꯤ ꯄꯥꯏꯗꯧꯒꯤ ꯍꯣꯠꯅꯈ꯭ꯔꯦꯅꯦ. ꯅꯠꯇꯦ, ꯋꯥ ꯑꯃꯠꯇ ꯈꯨꯝꯕ ꯌꯥꯗꯦ ꯍꯥꯏꯕꯒꯤꯕꯨ ꯑꯉꯥꯡ ꯃꯅꯥ ꯑꯁꯤꯕꯨ ꯀꯛꯊꯠꯂꯗꯣꯏ ꯖꯥꯠꯂꯅꯦ? ꯏꯇꯥꯎ, ꯑꯩꯈꯣꯏꯕꯨ ꯑꯃꯨꯛꯇ ꯈꯨꯝꯍꯧꯕꯅ ꯆꯨꯝꯒꯗ꯭ꯔꯥꯅꯦ? ꯇꯧꯔꯤꯕ ꯃꯇꯧ ꯑꯁꯤꯕꯨ. ꯉꯥꯏꯈꯣ ꯏꯇꯥꯎ, ꯉꯥꯏꯍꯥꯛꯇꯪꯒ ꯌꯦꯡꯈꯤꯁꯤ. ꯑꯩꯈꯣꯏꯅ ꯍꯦꯛ ꯆꯤꯟ ꯀꯥꯡꯉꯨꯕꯗꯁꯨ ꯑꯩꯈꯣꯏꯗ ꯑꯃꯨꯛ ꯑꯣꯟꯁꯤꯜꯂꯛꯀꯗꯧꯔꯤꯕꯅꯤ. ꯑꯩꯈꯣꯏꯒꯤ ꯈꯨꯂꯥꯛꯄ ꯑꯁꯦ ꯃꯑꯣꯡ ꯑꯃꯒꯤ ꯃꯤꯅꯤ. ꯀꯗꯥꯏꯅꯣꯅꯦ? ꯀꯟ ꯂꯥꯎꯕ ꯅꯅꯥ ꯑꯅꯤꯗꯨꯕꯨ. ꯃꯌꯥꯝ ꯌꯦꯡꯉꯨꯅꯦ, ꯑꯉꯥꯡꯁꯤꯒꯤ ꯃꯅꯥ ꯑꯁꯤꯕꯨ ꯑꯃꯨꯛꯇ ꯌꯦꯡꯉꯨꯅꯦ ꯃꯌꯥꯝ. ꯀꯌꯥꯗ ꯀꯟꯈ꯭ꯔꯕꯅꯤ ꯌꯦꯡꯉꯨꯅꯦ. ꯃꯥꯒꯤ ꯃꯅꯥ ꯑꯁꯤꯗꯤ ꯑꯩꯕꯨ ꯑꯣꯏꯅ ꯄꯥꯝꯕ ꯑꯃ ꯌꯥꯎꯁꯤꯜꯂꯦꯅꯤ ꯇꯧꯔꯤꯁꯦ. ꯅꯠꯇꯦ, ꯃꯌꯥꯝꯁꯨ ꯑꯃꯨꯛꯇꯪ ꯄꯥꯏꯕꯤꯒꯦ ꯍꯥꯏꯕ꯭ꯔꯣ? ꯃꯍꯥꯛꯀꯤ ꯃꯅꯥ ꯑꯅꯤ ꯑꯁꯤꯗꯤ ꯑꯃ ꯀꯛꯊꯠꯂꯒ ꯁꯗꯥꯟꯕ ꯆꯠꯄꯒꯤ ꯁꯥ ꯀꯥꯞꯅꯕ ꯅꯥꯎꯔꯤ ꯆꯃꯔꯥꯗꯒ ꯍꯥꯞꯂꯕꯗꯤ ꯑꯣꯟꯊꯣꯛꯅꯕꯨ ꯀꯟꯈ꯭ꯔꯅꯤꯗ. ꯑꯣꯟꯊꯣꯛꯅꯕꯨ ꯀꯨꯏꯅ ꯆꯠꯀꯅꯤꯕꯣ. ꯃꯅꯥ ꯅꯥꯝꯃ ꯑꯁꯤ ꯀꯛꯊꯠꯂꯁꯤ ꯍꯥꯏꯕ꯭ꯔꯣꯅꯦ ꯃꯁꯤꯕꯣ? ꯃꯌꯥꯝꯒꯤ ꯃꯣꯠꯄꯨ ꯀꯔꯤ ꯂꯩꯕꯤꯔꯤꯒꯦ? ꯑꯩꯗꯤ ꯅꯥꯎꯔꯤ ꯆꯃꯔꯥ ꯑꯃꯠꯇꯗꯤ ꯗꯔꯀꯥꯔ ꯑꯣꯏꯔꯕꯅꯤꯁꯦ. ꯍꯟꯗꯛꯀꯤ ꯍꯞꯇꯥ ꯑꯁꯤꯗꯁꯨ ꯁꯥ ꯇꯥꯟꯕ ꯆꯠꯀꯗꯧꯔꯤꯕꯅꯤ. ꯀꯔꯤꯅꯣ ꯑꯩꯈꯣꯏꯒꯤ ꯑꯉꯝꯕꯅ ꯍꯥꯏꯔꯤꯕ ꯋꯥꯐꯝꯁꯤꯕꯨ? ꯏꯇꯥꯎ, ꯑꯁꯦꯡꯕꯒꯤꯕꯨ ꯀꯟꯕ ꯖꯥꯠꯂꯥꯅꯦ? ꯀꯟꯕꯨ ꯀꯜꯂꯕꯗꯤ ꯃꯅꯥ ꯑꯃꯅ ꯑꯩꯈꯣꯏ ꯑꯉꯝꯕꯅ ꯂꯧꯖꯈ꯭ꯔꯕꯁꯨ ꯂꯦꯝꯍꯧꯔꯤꯕ ꯃꯅꯥ ꯑꯃꯗꯤ ꯑꯩꯒꯤ ꯑꯣꯏꯍꯧꯔꯒꯦ. ꯑꯩꯒꯤꯁꯨ ꯍꯟꯗꯛ ꯁꯥꯗꯥꯟꯕ ꯆꯠꯄꯗ ꯄꯨꯅꯅꯕ ꯑꯍꯦꯟꯕ ꯅꯥꯎꯔꯤ ꯆꯃꯔꯥ ꯑꯀꯟꯕ ꯑꯃꯠꯇ ꯂꯩꯇ꯭ꯔꯕꯅꯤ. ꯑꯗꯨꯗꯤ ꯀꯅꯥꯅ ꯌꯥꯗꯣꯏꯕ? ꯑꯉꯝꯕꯅꯕꯨ ꯂꯧꯕ ꯌꯥꯅꯤ ꯍꯥꯏꯔꯕꯗꯤ ꯑꯩꯒꯤꯁꯨ ꯑꯍꯦꯟꯕ ꯆꯃꯔꯥ ꯑꯃꯠꯇ ꯂꯩꯇ꯭ꯔꯕꯅꯤ. ꯑꯩꯁꯨ ꯂꯧꯅꯤꯡꯉꯤꯅꯤꯅꯦ ꯏꯇꯥꯎ. ꯀꯩꯅꯣꯅꯦ, ꯅꯪ ꯈꯛꯇ ꯅꯇꯨ ꯅꯆꯥ ꯂꯩꯕ꯭ꯔꯣ ꯏꯇꯥꯎ? ꯑꯩꯁꯨ ꯏꯃꯨꯡ ꯑꯃ ꯄꯨꯔꯤꯕꯅꯤꯅꯦ. ꯑꯩꯅ ꯁꯥ ꯌꯥꯝꯅ ꯐꯥꯔꯛꯇ꯭ꯔꯕꯗꯤ ꯏꯆꯥ ꯃꯌꯥꯝꯗꯣ ꯀꯔꯝꯅ ꯊꯥꯛꯄ ꯉꯝꯒꯗꯧꯔꯤꯕꯅꯣ? ꯀꯔꯤꯅꯣ, ꯅꯈꯣꯏꯅꯤꯅ ꯑꯃꯨꯛ ꯐꯔꯛ ꯐꯨꯔꯛꯏꯗꯨꯅ? ꯐꯥꯒꯤꯅꯤ ꯀꯩꯅꯤꯁꯨ ꯒ꯭ꯌꯥꯟ ꯃꯦꯟ ꯑꯝꯇ ꯇꯥꯗꯦ. ꯅꯠꯇꯦ, ꯅꯈꯣꯏꯕꯨ ꯑꯉꯥꯡ ꯃꯆꯥꯃꯛꯁꯨ ꯅꯠꯇꯦꯅꯦ. ꯍꯥꯏꯔꯛꯂꯤꯕ ꯋꯥꯁꯤ ꯀꯔꯤꯅꯣꯗꯨ ꯈꯔ ꯈꯟꯊꯔꯒ ꯉꯥꯡꯉꯨꯅꯦ. ꯀꯩꯅꯣ ꯍꯥꯏꯁꯤꯕꯣ? ꯑꯉꯝꯕꯅ ꯑꯉꯥꯡ ꯑꯁꯤꯒꯤ ꯃꯅꯥꯁꯤ ꯑꯣꯟꯊꯣꯛꯅ ꯀꯜꯂꯤ ꯍꯥꯏꯗꯅ ꯉꯁꯥꯏꯗꯒꯤ ꯇꯠꯇꯅ ꯍꯟꯖꯤꯟ ꯍꯥꯏꯔꯤꯕ ꯑꯁꯤꯕꯣ ꯅꯍꯥꯛꯄꯨ ꯇꯥꯗꯕ꯭ꯔꯣ? ꯏꯍꯦ, ꯍꯥꯏꯔꯤꯕ ꯋꯥꯁꯤ ꯐꯥꯎꯕ ꯒ꯭ꯌꯥꯟ ꯇꯥꯗ꯭ꯔꯕ ꯑꯣꯏꯔꯦꯀꯣ. ꯅꯈꯣꯏꯒꯨꯝꯕ ꯈꯨꯟꯖꯥ ꯃꯁꯤꯡ ꯌꯥꯝꯂꯛꯂꯕꯗꯤ ꯑꯩꯈꯣই ꯂꯩꯈꯤꯅꯤ ꯌꯥꯔꯣꯏ. ꯀꯩꯅꯣ ꯂꯩꯈꯤꯅꯤꯗꯤ? ꯋꯥ ꯉꯥꯡꯕꯗꯅꯦ ꯀꯣꯆꯤ ꯌꯥꯝꯅ ꯀꯣꯠꯀꯅꯨ. ꯑꯁꯤꯡꯕ ꯁꯥꯕꯅ ꯀꯔꯤꯁꯨ ꯀꯥꯟꯅꯔꯣꯏꯀꯣ. ꯂꯩꯈꯤꯅꯤ ꯍꯥꯏꯕꯗꯤ ꯅꯈꯣꯏꯒꯨꯝꯕ ꯋꯥꯍꯩ ꯌꯥꯔꯗ ꯈꯪꯗꯕ ꯕꯨꯙꯤ ꯁꯦꯀ꯭ꯔꯥꯛ ꯇꯦꯞꯄ ꯃꯌꯥꯝꯁꯦ, ꯃꯁꯤ ꯃꯌꯥꯝꯁꯦ ꯍꯦꯟꯖꯤꯜꯂꯛꯂꯕꯗꯤ ꯑꯩꯈꯣꯏꯒꯤ ꯑꯉꯝꯕ ꯈꯨꯂꯥꯛꯄꯅ ꯑꯗꯨꯝ ꯅꯝꯁꯤꯟꯗꯨꯅ ꯄꯨꯟꯁꯤ ꯆꯨꯞꯄꯒꯤ ꯑꯣꯏꯅ ꯏꯅꯤꯡ ꯏꯈꯥ ꯑꯃꯗ ꯇꯧꯕ ꯉꯝꯗꯅ ꯑꯗꯨꯝ ꯂꯩꯔꯒꯅꯤ ꯍꯥꯏꯕ. ꯁꯦ ꯑꯩ ꯍꯥꯏꯒꯦꯁꯦ. ꯍꯧꯖꯤꯛ ꯑꯉꯝꯕ ꯈꯨꯂꯥꯛꯄꯅ ꯍꯥꯏꯔꯤꯕ ꯋꯥꯁꯤꯡꯗꯣ ꯋꯥꯍꯩꯒꯤ ꯋꯥꯅꯤ. ꯅꯠꯇꯦꯅꯦ, ꯅꯈꯣꯏꯁꯨ ꯑꯃꯨꯛꯇ ꯈꯟꯗꯨꯅ ꯌꯦꯡꯉꯨꯅꯦ. ꯀꯅꯥꯅꯕꯨ ꯃꯤꯑꯣꯏꯕꯒꯤ ꯃꯅꯥꯅꯕꯨ ꯅꯥꯎꯔꯤ ꯆꯃꯔꯥ ꯁꯥꯕꯗ ꯍꯥꯞꯄ ꯌꯥꯗꯣꯏꯅꯣ? ꯃꯤꯑꯣꯏꯕꯒꯤ ꯃꯅꯥꯅꯕꯨ ꯀꯟꯗꯅ ꯀꯌꯥꯝ ꯀꯟꯒꯗꯣꯏꯅꯣꯕ? ꯑꯁꯤꯡꯕꯒ ꯁꯥꯗꯅ ꯉꯥꯡꯖꯔꯤꯕ ꯋꯥꯁꯤ ꯌꯦꯡꯉꯨꯅꯦꯍꯦ ꯇꯧꯔꯤꯁꯦ. ꯅꯈꯣꯏ ꯑꯅꯤꯒꯤ ꯅꯅꯥ ꯑꯅꯤꯗꯣ ꯑꯃꯨꯛꯇ ꯄꯥꯏꯔꯒ ꯌꯦꯡꯉꯨꯅꯦ. ꯀꯌꯥꯝ ꯀꯜꯂꯤ ꯀꯟꯗꯦꯗꯣ ꯑꯗꯨꯗ ꯑꯗꯨꯝ ꯈꯪꯒꯗꯣꯏꯅꯤꯅꯦ. ꯑꯉꯝꯕꯒꯤ ꯋꯥꯐꯝꯗꯨ ꯋꯥꯔꯤꯅꯤ ꯑꯁꯦꯡꯕꯅꯤ ꯍꯥꯏꯕꯗꯣ. ꯍꯣꯏꯅꯦ ꯏꯇꯥꯎ, ꯍꯥꯏꯒꯨꯝꯗꯅ ꯅꯪꯒꯤ ꯅꯅꯥꯗꯣ ꯑꯝꯇ ꯄꯥꯏꯒꯦꯅꯦ. ꯑꯗꯨꯗꯤ ꯅꯪꯒꯤꯗꯨꯁꯨ ꯄꯥꯏ ꯇꯥꯕ. ꯄꯥꯏꯌꯨ ꯀꯩꯗꯧꯔꯒꯦ ꯏꯇꯥꯎ? ꯁꯤꯁꯦ, ꯅꯪ ꯍꯥꯟꯅ ꯄꯥꯏꯖꯔꯣꯁꯦ. ꯏꯇꯥꯎ, ꯅꯪꯒꯤ ꯅꯅꯥꯁꯤꯗꯤ ꯌꯥꯝ ꯊꯣꯠꯂꯤꯅ. ꯅꯪꯒꯤꯅ ꯀꯌꯥꯝ ꯀꯜꯂꯗꯅ
ꯅꯪꯒꯤꯁꯨ ꯊꯣꯠꯂꯤ ꯀꯩꯅꯣ ꯏꯇꯥꯎ. ꯒꯙꯥ ꯑꯅꯤꯁꯤꯅ ꯇꯧꯔꯤ ꯁꯥꯔꯤꯁꯦ ꯌꯦꯡꯉꯨꯅꯦ. ꯅꯠꯇꯦ, ꯀꯔꯤꯅꯣ ꯍꯥꯏꯕꯅꯤꯗ. ꯑꯁꯨꯛ ꯄꯪꯕ ꯃꯈꯣꯏꯁꯤꯕꯣ. ꯁꯨꯝ ꯆꯝꯅ ꯍꯥꯏꯔꯤꯕꯅꯤ, ꯀꯔꯦꯝꯅꯔꯤꯅꯤ ꯍꯥꯏꯕꯒꯤ ꯋꯥꯈꯜꯁꯨ ꯀꯔꯤꯝꯇ ꯃꯁꯥꯁꯤꯅ ꯈꯟꯊꯕ ꯉꯝꯖꯗ꯭ꯔꯤꯕꯅꯦꯕ. ꯑꯁꯤꯡꯕ ꯆꯥꯕ ꯑꯣꯖꯥ. ꯐꯔꯦꯅꯦ, ꯑꯩꯈꯣꯏꯒꯤ ꯏꯅꯥꯁꯤꯡ ꯑꯁꯤꯕꯨꯗꯤ ꯀꯟꯗ꯭ꯔꯦ ꯐꯔꯦ. ꯑꯗꯣ ꯑꯉꯥꯡ ꯑꯁꯤꯒꯤ ꯃꯅꯥꯁꯤ ꯀꯜꯂꯝꯃꯗꯤ ꯀꯃꯥꯏ ꯇꯧꯕ? ꯍꯦ, ꯅꯠꯇꯦ. ꯅꯈꯣꯏ ꯑꯅꯤꯁꯤꯕꯨ ꯑꯁꯨꯛ ꯌꯥꯝꯅ ꯉꯥꯡꯅꯕ ꯋꯥꯔꯤꯁꯨ ꯀꯩꯒꯤꯅꯣꯕ? ꯑꯩ ꯈꯣꯏꯗꯧꯁꯤ ꯁꯨꯝ ꯁꯥꯎꯒꯠꯂꯛꯀꯗꯣꯔꯦꯀꯣ. ꯅꯣꯏ ꯑꯅꯤ ꯉꯥꯡꯅꯕ ꯍꯥꯏꯕꯨ. ꯅꯠꯇꯦꯅꯦ. ꯅꯣꯏ ꯑꯅꯤꯅ ꯈꯜꯂꯤ ꯋꯥꯈꯜꯁꯤꯡ ꯑꯗꯨꯕꯨ ꯀꯔꯤꯅꯣ ꯍꯥꯏꯕꯅꯤꯗ. ꯑꯉꯥꯡꯁꯤꯕꯨ ꯅꯈꯣꯏꯅ ꯂꯥꯏ ꯑꯣꯏꯅ ꯈꯜꯂꯨꯕ꯭ꯔꯥꯕ? ꯂꯥꯏ ꯅꯠꯇ꯭ꯔꯁꯨ ꯑꯉꯝꯕꯅ ꯀꯜꯂꯦ ꯍꯥꯏꯕꯅꯤꯅ ꯑꯁꯦꯡꯀꯤ ꯁꯣꯏꯗꯅ ꯀꯜꯂꯝꯃꯣꯏꯗ꯭ꯔꯣ? ꯀꯜꯂꯝꯒꯅꯤ ꯈꯪꯉꯤ. ꯆꯠꯂꯣ. ꯅꯣꯏ ꯑꯅꯤ ꯌꯥꯝ ꯌꯦꯡꯅꯤꯡꯗ꯭ꯔꯦꯀꯣ. ꯑꯩ ꯑꯣꯏꯅ ꯀꯣꯛꯀ ꯆꯥꯂꯛꯀꯗꯧꯔꯦ. ꯑꯩꯗ ꯆꯠꯆꯍꯧꯔꯒꯦꯍꯦ. ꯍꯥꯏ. ꯅꯈꯣꯏ ꯂꯥꯡꯂꯤꯕ ꯃꯌꯥꯝ ꯑꯗꯨꯕꯨ ꯑꯃꯨꯛꯇ ꯇꯨꯃꯤꯟꯅ ꯂꯩꯌꯨꯅꯦ. ꯑꯩꯒꯤ ꯂꯨꯈꯨꯝꯗ ꯑꯊꯧꯕ ꯊꯥꯡꯁꯣꯔꯤ ꯃꯆꯥ ꯑꯃ ꯂꯩꯍꯧꯕꯅꯤ. ꯃꯗꯣ ꯅꯈꯣꯏ ꯀꯅꯥꯅꯣ ꯑꯃ ꯆꯪꯂꯒ ꯊꯨꯅ ꯌꯥꯡꯅ ꯑꯃꯨꯛꯇ ꯂꯧꯊꯣꯛꯂꯨꯁꯨ. ꯑꯩ ꯊꯕꯛ ꯇꯧꯒꯦ. ꯐꯒꯅꯤ ꯑꯉꯝꯕ. ꯅꯅꯥ ꯑꯩ ꯍꯦꯛꯇ ꯂꯧꯊꯣꯛꯆꯔꯨꯒꯦ. ꯏꯇꯥꯎ, ꯀꯔꯤꯅꯣ ꯑꯉꯝꯕꯅ ꯄꯥꯡꯊꯣꯛꯀꯗꯧꯔꯤꯕ ꯊꯧꯑꯣꯡ ꯑꯁꯤꯕꯣ? ꯃꯁꯤꯕꯨ ꯑꯆꯨꯝꯕ ꯈꯣꯡꯊꯥꯡꯅꯤ ꯍꯥꯏꯗꯅ ꯄꯥꯡꯊꯣꯛꯀꯗꯧꯔꯤꯕ ꯊꯧꯔꯥꯡꯂꯅꯤ. ꯏꯇꯥꯎ, ꯑꯉꯥꯡ ꯑꯁꯤ ꯏꯆꯥꯒꯨꯝꯕꯅꯤ. ꯑꯗꯨꯅ ꯑꯩꯈꯣই ꯑꯉꯥꯡ ꯑꯁꯤꯕꯨ ꯃꯊꯥꯏ ꯁꯣꯏꯗꯅ ꯀꯜꯍꯧꯗꯕ ꯌꯥꯗꯕꯅꯤ ꯏꯇꯥꯎ. ꯍꯥꯏ, ꯄꯦꯇꯋꯥ. ꯉꯁꯤꯗꯤ ꯂꯝꯍꯦꯟ ꯇꯨꯍꯦꯟꯕ ꯁꯥꯖꯕ ꯑꯈꯟꯕ ꯅꯅꯥ ꯑꯅꯤꯗꯣ ꯑꯩꯅ ꯀꯛꯍꯧꯕ ꯇꯥꯔꯦꯗꯣ. ꯅꯠꯇꯦꯅꯦ, ꯐꯥꯒꯤꯁꯨ ꯐꯥꯒꯤꯅꯤ ꯍꯥꯏꯕꯕꯨ ꯅꯪꯒꯤ ꯅꯅꯥ ꯑꯅꯤꯁꯤꯗꯤ ꯅꯥꯎꯔꯤ ꯁꯝꯃꯔꯥ ꯑꯣꯏꯕꯕꯨ ꯑꯣꯟꯊꯣꯛꯅ ꯅꯨꯡꯉꯥꯏꯒꯗꯕ ꯆꯥꯡꯗ ꯍꯥꯏꯕꯗꯨ ꯑꯣꯏꯔꯦꯅꯦ. ꯏꯇꯥꯎ, ꯑꯉꯝꯕꯅ ꯉꯁꯥꯏꯒꯤ ꯑꯉꯥꯡ ꯑꯁꯤꯒꯤ ꯃꯅꯥ ꯀꯜꯂꯤ, ꯅꯥꯎꯔꯤ ꯆꯝꯔꯥ ꯑꯣꯏꯔꯅꯤ ꯍꯥꯏꯔꯝꯕꯗꯣ ꯐꯥꯒꯤꯅꯤ ꯍꯥꯏꯈ꯭ꯔꯦꯅꯦꯍꯦ. ꯑꯗꯨꯅꯤꯅꯦ ꯏꯇꯥꯎ, ꯑꯩꯈꯣꯏ ꯑꯉꯝꯕꯁꯤ ꯉꯁꯤꯒꯤ ꯑꯁꯤꯒꯨꯝꯕ ꯋꯥꯉꯥꯡ ꯁꯉꯥꯡꯁꯤꯡ ꯑꯁꯤꯕꯨ ꯃꯃꯥꯡꯗ ꯑꯃꯨꯛꯐꯥꯎ ꯍꯥꯏꯈꯤꯗꯕꯅꯤꯅ ꯏꯇꯥꯎ, ꯑꯩꯈꯣꯏꯁꯨ ꯑꯋꯣꯏꯃꯛꯀꯤꯅꯤ ꯍꯥꯏꯗꯨꯅ ꯈꯜꯂꯨꯔꯦꯗꯅ. ꯏꯇꯥꯎ, ꯏꯕꯥꯅꯤꯁꯤꯕꯨ ꯉꯁꯥꯏꯒꯤ ꯅꯨꯄꯥꯗꯨꯅ ꯒꯙꯥꯅꯤ ꯍꯥꯏꯔꯝꯃꯤꯗꯨꯕꯨ ꯆꯨꯝꯗꯣꯏꯖꯥꯠꯂꯣ? ꯇꯥꯅꯤꯡꯗꯦꯗ ꯏꯇꯥꯎ. ꯃꯤꯅ ꯍꯥꯏꯔꯒ ꯍꯦꯛꯇ ꯄꯪꯊꯥ ꯊꯥꯖꯕ ꯌꯥꯕ ꯅꯠꯇꯦꯗ. ꯅꯠꯇꯦ, ꯑꯩꯈꯣꯏꯁꯤꯕꯨ ꯑꯄꯪꯕꯒꯤ ꯃꯑꯣꯡꯗꯅꯤ. ꯀꯥꯟꯅꯗꯦ, ꯅꯊꯋꯥꯏ ꯐꯥꯎꯕꯗꯤ ꯂꯧꯕꯤꯔꯔꯣꯏ. ꯅꯅꯥ ꯑꯅꯤꯁꯤꯗꯤ ꯑꯩꯅ ꯂꯧꯕ ꯇꯥꯔꯦꯗꯣ. ꯑꯩꯒꯤ ꯈꯣꯡꯕꯨ ꯅꯥꯏ, ꯒꯙꯥꯅꯤ. ꯅꯈꯣꯏꯅ ꯉꯁꯥꯏꯅ ꯑꯉꯥꯡ ꯑꯁꯤꯒꯤ ꯃꯅꯥ ꯑꯁꯤ ꯄꯥꯏꯗꯅ ꯀꯔꯤꯒꯨꯝꯕ ꯃꯃꯤꯡ ꯑꯗꯨꯕꯨ ꯍꯪꯂꯝꯂꯕꯗꯤ ꯑꯁꯨꯝꯅ ꯊꯣꯛꯑꯝꯈꯤꯗ꯭ꯔꯣ? ꯒꯙꯥ ꯑꯅꯤꯁꯤꯗꯤ ꯅꯀꯣꯛꯇꯤ ꯌꯥꯎꯗꯅ. ꯑꯉꯝꯕ, ꯊꯥꯡꯁꯣꯔꯤ ꯍꯥꯏꯕꯗꯨ ꯁꯣꯝꯗ ꯂꯩꯖꯔꯦ. ꯀꯗꯥꯏ ꯊꯕꯛ ꯇꯧꯒꯦ ꯌꯦꯡꯉꯨ. ꯃꯅꯥ ꯀꯟꯕ ꯈꯨꯗꯤꯡꯃꯛ ꯑꯩꯒꯤ ꯈꯨꯠꯆꯥꯕꯤ ꯁꯣꯔꯤ ꯑꯁꯤꯅ ꯂꯣꯏꯅ ꯂꯥꯟꯕꯤꯒꯗꯧꯔꯤꯕꯅꯤ. ꯄꯥꯏꯔꯛꯀꯅꯨ ꯑꯝꯇ. ꯂꯩꯊꯣꯛꯇꯅ ꯀꯩꯁꯨ ꯇꯧꯔꯤꯅꯦꯍꯦ. ꯄꯥꯏꯔꯛꯀꯅꯨ ꯍꯥꯏꯔꯒ. ꯂꯦꯡꯒꯅꯨ ꯍꯥꯏꯔꯒ ꯁꯨꯝ ꯂꯦꯡꯉꯤꯅꯦꯍꯦ. ꯂꯦꯡꯒꯅꯨ. ꯄꯥꯏꯔꯛꯀꯅꯨ ꯍꯥꯏꯔꯒ. ꯀꯗꯥꯏ ꯆꯝꯃꯔꯥ ꯃꯥꯟꯕ ꯅꯅꯥꯗꯨ ꯀꯗꯥꯏꯅꯣꯅꯦ? ꯍꯣꯏ. ꯑꯉꯝꯕ, ꯀꯔꯤꯅꯣ ꯑꯉꯝꯕ? ꯑꯉꯝꯕꯅ ꯇꯧꯕꯤꯔꯤꯕ ꯑꯗꯨꯕꯨ? ꯑꯉꯝꯕ, ꯑꯉꯥꯡꯁꯤ ꯁꯤꯕ ꯇꯥꯔꯦ. ꯃꯃꯥꯏꯁꯤ ꯏꯅ ꯄꯨꯡꯂꯨꯞ ꯂꯨꯞꯈ꯭ꯔꯦꯅꯦ. ꯀꯃꯥꯏ ꯇꯧꯅꯤ ꯁꯤꯗꯤ? ꯀꯔꯤꯅꯣ ꯇꯧꯔꯤꯕ ꯃꯇꯧ ꯑꯁꯤꯗꯤ? ꯑꯩꯗꯤ ꯑꯉꯥꯡ ꯑꯁꯤ ꯏꯆꯝ ꯆꯝꯅ ꯁꯣꯔꯤ ꯑꯁꯤꯅ ꯈꯪꯍꯟ ꯇꯧꯒꯦꯅ ꯈꯜꯂꯝꯕꯅꯤ. ꯀꯔꯤꯅꯣ ꯑꯣꯏꯔꯤꯕ ꯃꯇꯧ ꯑꯁꯤꯗꯤ? ꯏꯇꯥꯎ, ꯌꯦꯡꯉꯨꯅꯦꯍꯦ. ꯀꯔꯤꯅꯣꯅꯦ? ꯑꯉꯥꯡ ꯑꯁꯤ ꯑꯉꯝꯕꯒꯤ ꯊꯧꯔꯕ ꯁꯣꯔꯤ ꯑꯁꯤꯅ ꯃꯃꯥꯏꯁꯤꯗ ꯃꯃꯥꯏ ꯅꯥꯀꯜ ꯑꯃꯗꯤ ꯇꯪꯈꯥꯏ ꯇꯥꯕ ꯃꯈꯩ ꯏꯇꯥꯎ ꯀꯥꯔꯒ ꯏ ꯉꯥꯛꯇ ꯉꯥꯏꯈ꯭ꯔꯦꯅꯦ ꯏꯇꯥꯎ. ꯑꯗꯨꯅꯤꯅꯦ ꯏꯇꯥꯎ, ꯑꯉꯝꯕꯅ ꯃꯅꯥ ꯅꯥꯝꯃꯁꯤ ꯂꯦꯟꯒꯦ ꯍꯣꯠꯅꯔꯒ ꯑꯉꯥꯡ ꯑꯁꯤꯅ ꯄꯥꯈꯠꯄꯣꯏ ꯂꯥꯛꯄꯣꯏ ꯂꯩꯊꯣꯔꯛꯈꯤꯕꯗ ꯏꯇꯥꯎ, ꯃꯃꯥꯏꯁꯤ ꯂꯣꯏꯅ ꯈꯥꯏꯗꯠꯈ꯭ꯔꯦꯅꯦ ꯏꯇꯥꯎ. ꯏ ꯉꯥꯛꯇ. ꯑꯉꯝꯕ, ꯑꯉꯥꯡꯁꯤ ꯏ ꯉꯥꯛꯇ ꯉꯥꯏꯔꯦ. ꯅꯅꯥ ꯑꯩ ꯑꯉꯥꯡꯁꯤ ꯍꯤꯗꯥꯛ ꯑꯃꯨꯛꯇ
그가 얌는 나이 그가 얌는 나이 이마 Abungo. 스 Se. 이마 Lao. 얌는 나이 Kaka hidak tau silo se. Lao. As. Angang mamay si di. Tang kahit tabo ka sa manare na. 거리노 이다 어땅 이자 싸드나 엉망 시드는 뭐 뭐세 엉앙니 엉앙이다 낭 나도 많이나 뭐 하실라바디 엉앙시 해나 빠가티바 다리니 아 어금봐 나나이 엉앙시 투다마 히다가 무자 삿삿떡 저기 하이바보 나트라바디 엉암바 하잉와이 닭폼 맛이 싸우는 국뽕 암드드나 레이바 다리니 Hoi. 닝타오도 마항나 떠오게 야우나 떠오키바 오이다바나 마사도 ngayakti mipaiba nungaitaba faurami adubo ngayhak leiraba matong maki hanagi masat adubo amung makatana chatpa horoklami Hai nakuibo hidak tawba loirabran he Kara kasik tabo nga raglayang ba? Yare loiba loidaba 거리입은 못하고 따래 삿가더리바 공삿아도 샤하까이기 말았다니 모두득이 해나 땀티바 몽다 넉단이 톨까더리바 오히려 까더리바 싱아도 너고 휴칸도 남등이요 아이 가다 아이노네 부토로네 나 코이보 Kulakpa. Ako'y siyam sa hapon na muloy siya rin. Adubo, ang angi mamay si di. Mapung pani sinmanang siya rin. 나기 왔다 시디 멀리 떠오그다 레이르바 하밍 아드다 시행 무상공 어먹당가 머싸 생독비기시 하이바도 따리니 하 하이 어이 낭 야들곰라바 와츠이 와리 따나바기 마담 레이티 떠오그다 레이르바 타박디 아이기 이fam다 아이에 나빠 리싱 락라바쇼 남카이 된 락기 하이바시 nakakawara malini. Ay! Ang dutunan mo puturo uday. Inay matsasi di. Kaino di? Karino ba di? Luna siya na tawe haydi na bo. Ayino anda bo. Itakara kita wini. Yung ni. Mamit kasi yung kata na katawari ni. Piro. Nakuto na pari ba? Ay sorry da piro. Angamba. Nanay swekre. Angamba nanay butulam ni kambiduna. Matudari tobi ka na ba? Amo kita tabiyo angamba. Angamba Ay, ni kada ay ni. Se angamba. Ay! Karino ko yung angamba sibo. Kura sa wale dana. Karino tauri mo tawag sibo. Itaoksing. Kulakpa hiti. Ay ko'y matang siya ro labadi. Mising lasing na ligtabi yaro. Uy, namak. Aduga tuna ma. Ang sibutin matok na matawrasi. Ang magiyatang mo na tada na. Ngayagala si kumyam. Nakoy ureda na. Ay, itaktabu usitabu mong chatarag labadi. Hawsig layma ay tataraga laydi ba? Baitara ni turelan bada. Ichaw irak na bago. Sibang ay din na laydi ba say? Nakoy da suasum na. Uy rakloy hay ba? Tamang nagmanate. Odo na ay itakta. Away akong tawag kan ka na. Law! Ngusigi komsut asidi. Ay isa suyaw na satlaga naman. Iyamak na tsingkong madabutam na telada na. Mang madabut siyang kiwa. Siyang dinalaira naman. Asum na kulakpa doon na. Minung si Masyat amang faut pataw doon na. Pigliba ang ang adobo. San po matara. Paitutara kaloy na doon na. Makoy manay masil mayama doon ka. Kung sat adobo asum. Sat pahorok lami. 복수한 자바나 이다 거리 너희 그녀 떠오고 나봐세 낭수 뻔베이 크레딧 부도록 보야바니 아이쇼 하이펌 떠본가 아무튼 강들어보니다 쿨라 아프기 모험마다 오시다 아이는 판에 함나 볼람 야로라버수 마시다 짜미네리브 군자싱이시 쿨라 아프기 미ing학도 오이크라바니 공펌 마핵 소이키보다 마얌 쌍드나이 구현이보 야비 로비게 도르비니
ꯌꯥꯝꯅ ꯂꯨꯕ ꯄꯣꯔꯝ ꯑꯃꯗꯤ ꯑꯣꯏꯒꯗꯧꯔꯤꯗꯣ ꯑꯩꯈꯣꯏ ꯑꯅꯤꯅ ꯌꯥꯠꯀꯗꯧꯔꯤꯕꯁꯤ ꯑꯩꯈꯣꯏ ꯆꯤꯡꯈꯣꯡ ꯑꯁꯤꯁꯨ ꯌꯧꯁꯤꯜꯂꯛꯂꯕꯅꯤꯅ ꯆꯥꯎꯔꯕ ꯁꯟꯄꯣꯡ 10 ꯑꯁꯤꯒ ꯄꯥꯏꯇꯨ ꯑꯆꯧꯕ 10 ꯑꯁꯤꯒ ꯂꯣꯏꯅꯅ ꯃꯅꯥ ꯀꯟꯕ ꯑꯉꯥꯡ ꯑꯁꯤ ꯑꯁꯨꯛꯄ ꯎꯃꯪ ꯑꯁꯤꯗ ꯊꯥꯖꯤꯟꯈ꯭ꯔꯁꯤꯅꯦ ꯃꯍꯥꯛꯅ ꯎꯃꯪ ꯑꯁꯤꯗ ꯀꯔꯝꯅ ꯂꯦꯟꯒꯦ ꯍꯥꯏꯕꯗꯨ ꯌꯦꯡꯕ ꯇꯥꯔꯦꯅꯦꯀꯣ ꯀꯔꯤ ꯍꯥꯏꯒꯦ ꯃꯌꯥꯝꯕꯣ ꯏꯇꯥꯎ ꯆꯤꯡꯈꯣꯡ ꯌꯧꯁꯟꯕꯅ ꯍꯥꯟꯈ꯭ꯔꯦꯅꯦ ꯇꯧꯔꯤꯁꯦ 이반이 뽀름 아무것도 할록대 아이디 온통에 닝엄다나 탕모시 쌍나 그리수 도봉엄다 앙앙아 신나이 똥마숨 아숙부 멍시다 쌍기바 따른거 온통나 팥키레다고 굴락바 마니다 아이쇼 이따옴나 탕모에시다 옴는 쌍락보 뺀다 위마 샤가시 아숨아숨 이노테니까네 찐강을 수야다 뽀름 야트나 카나 나이나버기 마땀 수아마타 레이타 이메치나 우나 숨 이자금 라바 시보 쑥라바 징자와 시다 숨 타보다 따라보고 있다 나트라가 있다 이반이 숨 떠오르시나 앙앙아시 마시다 굴락바는 타전한크라바 마뚱 앙암버기 상가 핵 여부가 아이코에니 아루바 윤다 싹다바 야다바 타박 아마 레이네 이문기 뮤에마 아나바 야오레 하이라가 할락나바 뽀름 아마 실라시라 아씨 마두수 야로이니 팥달럭시니 암 하이브 굴락바니 아이코이는 타박 아마다 드미네 방토기 관나보다 막나 하나 강만에 핵다 하는 게 도리바니 강들이다 까리는 도거드버지 나 코이부 까리노 뚜민 숨 짭짭 랩네 융융드는 레이리바 싱마드보 어이나 하이방 앙보와다 뚜민 숨 레이라바니나 후렌디 한다 할라키산 마이니바 노이 나 티봉 싱마드 야오전 가야 먹고이나 힘드는 레이방 엄마가 하이브도 잉바 따레드나 시기 샤라나마 아이나 비자바라이요 샤라나마 스마뿡푸하나 흰망 암로이다바나 코이나쇼 와가 검대다나 이탁 도무가 사라드나 앙암바 앙앙아시디 나 와따막 오이리바니 사릭 마풍 파바디 라이라드나 북각 마풍 파바수 오이드리 아두보 matau karam na angang asida asuk tam tibe sara asibo angang asigi marasu na te angamba kari haiba asuk tam tibe sara haiba angang asin saki oiraban ai itaktabu anam kallabadi masidagi ahinbo tong kaya ama walibani ai chatar kadaba 시 하이브노 밑 아시다기 강하오라스나 군자 봄바 레일리 빨리바 말레 마시다 레일리바 봄나 먹나 코이쇼 굴학 빠이나부 야키드라바디 미오야 들로에라바니 시바기 세락 뭐 비드라바수 마두고 빵크 코이바다 빵롭 높라루이다바 단디디 아이나 소이드나 삐가 더리바니네 tabna awasay na singadabu kangba ngamdadana masama tantadum wana thawai lanza kiwadabu nine ayna pamli base matamduda ayna pena noksagadoriba nine karino heta aikogi kulakpasibo aikoisibo asuk kuiba matamsi magi manakta sahi kya thawal tawduna laglibasidi loina arimada taredana magi wahesingsi taribana traita leibak asida leirabasu nongmata hiram amatda ining tawjaba ngamjadaba aduga atopa leibakta changjabam lawdun leiruge hairabasu adumna tawkurabadi amu khulakpana khangkrabadi thawai silena mangki dawribani karam mingani dawribasidi onthongna tonbadagsi tolaba mapo haibadu oiredana adudagidi umong asina thokpa adum tawjakradabani ngasi기 ahinungay sige achikpagi konjelado wamukdang tahanaba anakpa sway sida yariklaga nokadabagi ngaydina layra sirani ayba hayeng yaurabadi soydina angang asi lahangadawrabani ay
앙드럼 더해봐. 엉엉시 진짜오 시기 만웅다. 쌍등아 예시다. 낭기야 톰발라두어도 아묵당 비자 코다나. 라두 부부 강자이 마툼. 콜락바 산싱신 아무 감도와 아서워 바이투 다람 수요리 앙앙시디 마시싱 시부 락나부터 온톡나 와라니다 나가시디 마루이보 와부 얌나 하이니. 하이 이나이 모두 목수니 아이나 빰리 바세. 아이나 자오르바 산포마 따라 아마가 자오르바 바이투 따라 아마가 비리 바세. 마시 싱하시부 락나보다 마학 마뿜 틸라다바니니. 라와 잘라시 라오네. 앙암바 잠비드나 이부 나이도 밑에 타독비그노바 앙암문에 떠와이부 쿠디마 로이나 방독자기 타우아이부 쿠디마 로이나 빵독사기 하이바. 혹시 나항 마두부 항박이학 아무따 레이트라바니네. 시바 어머디 짱바 나사기 쿠타 로이나 레이라바니. 아두부 어둠모이드나수 까리게 이부 숨나 항나 까리 까람 랑자기부기다마 아시구무 톡당 kumsat asibu pangthokpiribano 나항나 까리 쇼카이바 따록 들어봤소. 어놈간바 록싱 짜오 사바나 빠드나 싱내락박이다막. 나학 보이나 아와 펌마시데 이신게 야오나 인실리브네. 나하가시 허우직디 아이나 본데 욕르바 식라마금 샤나닝바 몽다 샤나리바디니. 아이기 빠기 브란 까리노 이파나 쿨시다마데 쿨학보다 까르마 망는 부터크라보게 어이 모두 낭미나 타울라테니 낭나 와비가다바나테 모통 그런 레이라바디 나파기야 수이바 싱가도 탑나도 나항스 강자락라다바니. 하이 야래 파슨 것이 마항나 투옥바 마이 시게라 짱게라 하이바도 떡절었잖아. 쿨학바 마시버 숨무 공탕니 하이나 감비브라 어이씨 나 코이네 거리니 하이네 우박이. 퍼러버쇼 퍼뜨려버쇼. 어이씨 콜라시기 맞고 닝터우니 닝터우 아도고 콜라시다까리 이까람 따오르가 야이파가니 하이브 쿠딩쇼. 아이네 로이네 강리브 잘라실라오. 아숨나 콜락바 아마디 마나이 마셀 싱아드나 따오리바 타옹 싱아드보 군자 미짱 가라나 랍닥나 우라미 군자 아마나 예문에 해 마코이 싱으시나 속레브 우망으시다 앙앙 밤 싸움 부락레브세 마시부 쿨학보이 까람바 쿠실 더랑보 왜리가바 아이씨 광대니다. 아두부 마코이네 따오리바 싱아디 아파파 오이가니 하이바디 타자디. 아두고 있다 우망가시수 우망고기 마색 오이라바 삽 레이라바 우망니 하이드나 뿡코디 망 하이나리벤. 아이쇼 이빠 쿨학보시 미야나 마기 팟다바 땀 티브기 마람다 하이네르버싱 로이나 따리 따라바니 아두부 마악나 호직 떠오리바시디 크라 헨말리도 아이코이 묵다 팅오고나 중간이 칼리 아두부 말어 아이코이네디 가람나 팅루가니 코이기 쿨락바나디 아이코이기 학범바디 스파이파 신드나 레이크라가 아이코이나 호직 우리바 뿜마시 아무따 지타다나 아이코이기 쿨기 얼싱다 머릭 좀나 땀노라시다 아두가 마코이네 소이드나 마팅방비라카니 칼리 이다 아이 앙앙시 에마디 마하키 마빠두기 칼루라가디 얌나 농아이트레 다다두수 얌나 파바니 군자 아이코이기다 뭐 얌나 간자바니. 아이비수 마하나 이콧 아니에 시부 빠이라드나 탕기 마히까야 아마수 땀비라키바니 마코이디 얌나 파바미. 아두부 이다 어썸나 이빠 쿨락바나 저 타리바 타옹아시디 덕폼디 톡다바니. 아이코이 보나마 쿨락부기 리셋분과 강나라봉 학다니 아두부 아이코이는 마하키 마탁다 나시 바보다 까리구마 아마다 삐인다고 구딩물로 신드나 탐마가 까리 슈토고 맘들이 아이코이 보 깨암 꾸이나 카십두나 립두나 잉두나 레키시 하이바노 아이코이 타오랑 그라디 백할법에 이다 아이코이쇼 마코이나 레이리바 마낭 아시다기 칼을 랍톡라가 뚜민나 예행드나 레라시. 아두가 마코이나 까리 따위 하이바도 마두수 예행톡라시. 이다 까나나 강바다 앙앙 시부 깐나바기 딴자 아마 펑락프라 하이바소. 아도 있다 아이코이는 마코이부 잉두나 레이레 하이바시 까리구마 강기바 톡라바디 까람 도와 아이코이 그라시슈 뿌나 묵자락 방위드로 아두부 이다 아두 뿜나 먹싱 아두부 오이드나쇼
ꯈꯔꯗ ꯑꯣꯏꯔꯕꯁꯨ ꯑꯩꯈꯣꯏꯒꯤ ꯊꯧꯗꯥꯡ ꯂꯧꯗ꯭ꯔꯕꯗꯤ ꯀꯔꯝ ꯇꯧꯒꯅꯤ? ꯀꯔꯤꯅꯣꯅꯦ? ꯑꯩꯈꯣꯏꯕꯨ ꯄꯨꯟꯁꯤ ꯑꯁꯤꯕꯨ ꯑꯁꯨꯝꯅ ꯁꯨꯝ ꯈꯣꯡꯌꯥꯒꯤ ꯏꯐꯨꯜꯒꯨꯝꯅ ꯍꯤꯡꯂꯁꯤ ꯍꯥꯏꯕ꯭ꯔꯣ? ꯅꯠꯇꯦ. ꯏꯇꯥꯎ ꯅꯪꯕꯨ ꯄꯨꯟꯁꯤ ꯃꯍꯤꯡ ꯑꯁꯤꯕꯨ ꯄꯥꯝꯂꯤꯕ꯭ꯔꯕ? ꯏꯇꯥꯎ, ꯑꯉꯥꯡ ꯑꯁꯤꯁꯨ ꯈꯨꯟꯖꯥꯅꯤ. ꯑꯩꯈꯣꯏ ꯃꯁꯦꯜ ꯃꯇꯦꯡ ꯄꯥꯡꯅꯗ꯭ꯔꯕꯗꯤ ꯑꯩꯈꯣꯏꯒꯤ ꯏꯄꯥ ꯈꯨꯜꯂꯥꯛꯄꯅ ꯉꯝꯃꯤ ꯍꯥꯏꯕ ꯃꯇꯥꯒꯨꯝ ꯊꯧꯑꯣꯡꯁꯤꯡ ꯑꯁꯤꯕꯨ ꯃꯈꯥ ꯇꯥꯅ ꯁꯨꯝ ꯆꯠꯊꯔꯛꯂꯕꯗꯤ ꯑꯩꯈꯣꯏꯗꯁꯨ ꯊꯣꯛꯂꯛꯂꯣꯏ ꯍꯥꯏꯕ ꯇꯝꯕ ꯉꯝꯕ ꯅꯠꯇ꯭ꯔꯤꯕꯅꯤꯅ ꯏꯇꯥꯎ. ꯁꯦ, ꯃꯤꯀꯞ ꯑꯃꯨꯛꯇ ꯄꯨꯟꯅ ꯊꯣꯛꯃꯤꯟꯅꯔꯁꯤ ꯀꯩꯗꯧꯔꯒꯦ ꯏꯇꯥꯎ? 이따, ꯑꯩꯅ ꯍꯥꯏꯕꯗꯤ ꯅꯠꯇꯦꯅꯦ. ꯑꯗꯨꯗꯤ ꯑꯉꯥꯡ ꯑꯁꯤꯕꯨ ꯎꯃꯪ ꯑꯁꯤꯗ ꯃꯍꯥꯛ ꯃꯊꯟꯇ ꯑꯗꯨꯝ ꯊꯥꯖꯤꯟꯈ꯭ꯔꯒ ꯑꯗꯨꯝ ꯍꯥꯠꯇꯣꯛꯍꯟꯈ꯭ꯔꯁꯤ ꯍꯥꯏꯕ꯭ꯔꯣ? ꯀꯥꯟꯅꯗꯦ. ꯂꯥꯛꯑꯣ ꯏꯇꯥꯎ. ꯑꯩꯈꯣꯏ ꯐꯝꯗꯨꯅ ꯀꯔꯤꯁꯨ ꯇꯧꯗꯅ ꯑꯁꯨꯝꯅ ꯂꯩꯊꯣꯛꯄ ꯑꯁꯦ ꯍꯧꯅꯗꯦ. ꯑꯁꯨꯝꯅ ꯈꯨꯟꯖꯥ ꯈꯔ ꯑꯗꯨꯅ ꯃꯇꯥꯡ ꯆꯥꯕ ꯇꯥꯟꯐꯝ ꯌꯦꯡꯅ ꯑꯉꯥꯡ ꯑꯗꯨꯕꯨ ꯀꯟꯅꯕꯒꯤꯗꯃꯛ ꯋꯥ ꯀꯌꯥ ꯇꯥꯟꯅꯔꯗꯨꯅ ꯈꯣꯡꯐꯝ ꯆꯥꯕ ꯉꯥꯏꯔꯗꯨꯅ ꯂꯩꯅꯔꯝꯃꯤ. ꯈꯨꯜꯂꯥꯛꯄꯅ, ꯍꯩ, ꯅꯨꯡꯁꯤꯠ ꯑꯁꯤꯁꯨ ꯃꯑꯣꯡ ꯑꯃꯗ ꯁꯤꯜꯂꯛꯄꯒꯨꯝ ꯇꯧꯔꯛꯂꯤꯅꯤ. ꯀꯔꯤꯅꯣ? ꯏꯁꯥ ꯑꯁꯤꯁꯨ ꯇꯨꯁꯤ ꯈ꯭ꯌꯥꯎ ꯆꯨꯡꯕꯒꯨꯝꯅ ꯐꯥꯎꯔꯛꯂꯤꯕ ꯑꯁꯤꯅ. ꯃꯪꯒꯣꯜꯒꯤ ꯃꯁꯛ ꯑꯣꯏꯔꯕ ꯎꯃꯪ ꯅꯍꯥꯛꯅꯁꯨ ꯑꯩꯕꯨ ꯀꯔꯦꯝꯅꯔꯛꯂꯤꯕ꯭ꯔꯣ? ꯀꯔꯤꯅꯣꯅꯦ? ꯑꯩꯈꯣꯏꯒꯤ ꯈꯨꯜꯂꯥꯛꯄꯁꯤ ꯀꯤꯕ ꯑꯃ ꯌꯥꯎꯁꯜꯂꯦꯅꯦ. ꯏꯇꯥꯎ, ꯑꯃꯨꯛꯇ ꯌꯦꯡꯉꯨꯅꯦ. 이따, ꯑꯉꯝꯕꯁꯤ ꯂꯩꯔꯣꯟ ꯇꯤꯔꯣꯟꯒ ꯈꯪꯕ ꯖꯥꯠꯂꯅꯦ. ꯑꯁꯨꯛ ꯀꯨꯏꯕ ꯃꯇꯝꯁꯤ ꯑꯩꯈꯣꯏꯒꯤ ꯃꯥꯡꯗꯗꯤ ꯅꯣꯡꯃꯇ ꯑꯁꯤꯒꯨꯝꯕ ꯊꯣꯡꯁꯤ ꯎꯈꯤꯕꯗꯤ ꯂꯩꯇ꯭ꯔꯦꯅꯦ. ꯑꯗꯨꯕꯨ ꯉꯁꯤꯅ ꯀꯔꯝꯅ? ꯁꯥ ꯐꯪꯂꯕ ꯅꯍꯥꯛꯀ ꯑꯩꯒꯕꯨꯗꯤ ꯀꯅꯥꯅꯕꯨ ꯃꯥꯟꯅꯧ ꯍꯥꯏꯕ ꯌꯥꯒꯅꯤ? ꯁꯦ, ꯅꯍꯥꯛꯀꯤꯗꯃꯛ ꯆꯥꯛꯊꯥꯛ ꯄꯤꯗꯕ ꯌꯥꯝꯅ ꯀꯨꯏꯔꯦ ꯍꯥꯏꯗꯅ ꯉꯁꯤꯗꯤ ꯑꯩꯅ ꯐꯖꯔꯕ ꯑꯉꯥꯡ ꯑꯃ ꯅꯝꯗꯅ ꯅꯍꯥꯛꯀꯤ ꯅꯐꯝꯗ ꯇꯝꯂꯒꯦ ꯈꯟꯗꯅ ꯂꯥꯛꯂꯕꯅꯤ. ꯂꯟꯅꯗꯅ ꯂꯧꯁꯤꯟꯕꯤꯌꯨꯅꯦ. ꯍꯥꯏ, ꯏꯅꯥꯏꯆꯥ, ꯅꯈꯣꯏ ꯈꯔ ꯑꯃꯅ ꯑꯀꯣꯏꯕꯁꯤ ꯉꯥꯛ ꯁꯦꯟꯗꯨꯅ ꯂꯩꯔꯝ. ꯑꯗꯨꯒ ꯈꯔ ꯑꯃꯅ ꯑꯩꯒꯤ ꯏꯇꯨꯡ ꯏꯜꯂꯨ. ꯑꯉꯥꯡ ꯑꯁꯤ ꯀꯗꯔ ꯐꯗꯔ ꯂꯧꯅꯝ ꯍꯩꯒꯗꯕ ꯑꯉꯥꯡ. ꯑꯩꯈꯣꯏꯅ ꯆꯤꯡꯖꯥꯎ ꯑꯁꯤꯗ ꯊꯥꯖꯤꯟꯈ꯭ꯔꯕꯁꯨ ꯑꯩꯈꯣꯏꯗ ꯃꯥ ꯍꯦꯛ ꯂꯩꯊꯣꯛꯈꯤꯕꯗ ꯊꯣꯛꯄ ꯑꯃꯠꯇ ꯎꯈ꯭ꯔꯕꯗꯤ ꯂꯥꯏꯔꯦꯝꯕꯤ ꯆꯤꯡꯖꯥꯎ ꯏꯃꯥꯅ ꯑꯩꯕꯨ ꯁꯣꯏꯗꯅ ꯋꯥꯔꯧꯒꯅꯤ. ꯑꯗꯨꯅ ꯈꯔ ꯃꯊꯛ ꯀꯥꯈꯠꯂꯒ ꯃꯍꯥꯛꯅ ꯀꯨꯝꯊꯔꯛꯄ ꯉꯝꯂꯣꯏꯗꯕ ꯃꯑꯣꯡꯗ ꯊꯝꯂꯝꯂꯁꯤ. ꯐꯒꯅꯤ ꯑꯉꯝꯕ. ꯑꯗꯨꯒ ꯅꯈꯣꯏ ꯈꯔ ꯂꯩꯍꯧꯒꯗꯧꯔꯤꯕ ꯈꯣꯡꯕꯨ ꯈꯔ ꯑꯁꯤꯗꯤ ꯑꯀꯣꯏꯕ ꯑꯁꯤꯕꯨ ꯅꯤꯡꯊꯤꯅ ꯉꯥꯛ ꯁꯦꯜꯂꯝꯒꯗꯕꯅꯤꯀꯣ. ꯃꯤ ꯀꯅꯥ ꯎꯍꯟꯕ ꯌꯥꯗꯦꯀꯣ. ꯅꯅꯥ ꯑꯩꯈꯣꯏ ꯂꯩꯃꯥꯏ ꯊꯛꯇ ꯇꯥꯍꯟꯖꯔꯣ. ꯂꯩꯃꯥꯏ ꯊꯛꯇ ꯇꯥꯍꯟꯖꯔꯣꯏ ꯍꯥꯏꯔꯒ ꯀꯔꯤꯒꯨꯝꯕꯒ ꯈꯪꯍꯜꯂꯛꯂꯕꯗꯤ ꯈꯨꯜꯂꯥꯛꯄ ꯑꯩꯒꯤ ꯃꯤꯡꯆꯠ ꯂꯣꯏꯅ ꯂꯣꯏꯔꯕꯅꯤ. ꯑꯩ ꯋꯥꯕꯗꯤ ꯊꯣꯏꯅ ꯇꯣꯛꯈ꯭ꯔꯣꯅꯤ. ꯅꯈꯣꯏ ꯈꯔ ꯑꯁꯤꯅꯤ ꯑꯩꯒꯤ ꯏꯈꯨꯠꯇ ꯁꯣꯏꯗꯅ ꯍꯥꯃꯦꯡ ꯑꯣꯜꯍꯟꯒꯗꯧꯔꯤꯕ ꯑꯁꯤ. 이따, ꯈꯨꯜꯂꯥꯛꯄ ꯍꯣꯏꯁꯤ ꯀꯥꯕ ꯍꯧꯈ꯭ꯔꯦꯅꯦ. ꯑꯗꯨꯕꯨ ꯏꯇꯥꯎ, ꯈꯨꯜꯂꯥꯛꯄꯁꯤ ꯀꯌꯥꯗ ꯋꯥꯈꯜ ꯂꯩꯈ꯭ꯔꯕꯅꯤ ꯌꯦꯡꯉꯨꯅꯦ. ꯍꯣꯏꯅꯦ ꯏꯇꯥ, ꯀꯌꯥꯗ ꯋꯥꯈꯜ ꯂꯩꯈ꯭ꯔꯕꯅꯣꯅꯦ. ꯃꯁꯤ ꯃꯍꯥ ꯃꯤꯐꯠꯇ ꯈꯥ ꯍꯦꯛ ꯁꯦꯡꯉꯤꯗ. ꯑꯗꯨꯅꯤꯅꯦ, ꯃꯥꯅ ꯀꯥꯐꯝ ꯊꯣꯛꯄ ꯑꯗꯨꯝ ꯀꯥꯈ꯭ꯔꯣ. ꯃꯗꯨꯃ ꯐꯔꯦ. ꯑꯗꯨꯒ ꯃꯅꯥꯏꯁꯤꯡ ꯑꯁꯤ ꯄꯨꯈ꯭ꯔꯒꯦ ꯍꯥꯏꯔꯒꯅ ꯄꯨꯟꯅ ꯍꯦꯛꯇ ꯄꯨꯈꯠꯈ꯭ꯔꯣ. ꯑꯗꯨꯗꯤ ꯅꯠꯇꯗꯅ ꯈꯔ ꯑꯃꯅ ꯃꯥꯒ ꯈꯣꯡꯕꯨ ꯑꯣꯏ, ꯈꯔ ꯑꯃꯅ ꯑꯀꯣꯏꯕꯒ ꯉꯥꯛ ꯁꯦꯜꯂꯗꯅ ꯊꯝꯂꯝꯃꯤꯅꯤ ꯇꯧꯔꯤꯁꯦ. ꯊꯧꯅꯥ ꯐꯕꯅ ꯃꯔꯣꯝ ꯁꯥꯔꯤꯕ ꯃꯤꯀꯤ ꯊꯤꯁꯤꯗꯤ. ꯀꯔꯤꯅꯣ ꯏꯇꯥꯎ, ꯅꯪꯁꯤ ꯑꯣꯟꯊꯣꯛꯅ ꯐꯨꯈ꯭ꯔꯦꯗ. ꯑꯩꯈꯣꯏꯅ ꯂꯩꯔꯤꯕꯁꯦ ꯂꯣꯠꯂꯒ ꯂꯩꯔꯤꯕꯅꯤꯅꯦ. ꯅꯍꯥꯛꯄꯨ ꯀꯥꯎꯔꯕ꯭ꯔꯣ? ꯏꯇꯥꯎ, ꯅꯪꯒꯤ ꯋꯥꯈꯜꯁꯤꯁꯨ ꯑꯉꯛꯄꯅꯤ. ꯀꯔꯝꯕ ꯋꯥꯈꯜꯗꯕꯨ ꯑꯗꯨꯛ ꯍꯧꯅ ꯅꯧꯈꯠꯂꯛꯏꯅꯣꯕ? ꯀꯔꯤꯒꯨꯝꯕ ꯃꯅꯥꯏꯁꯤꯡ ꯑꯁꯤꯅ ꯎꯈ꯭ꯔꯒ ꯑꯩꯈꯣꯏꯕꯨ ꯆꯦꯟꯐꯝꯁꯨ ꯂꯩꯇꯕ, ꯈꯨꯝꯐꯝꯁꯨ ꯑꯃꯠꯇ ꯂꯩꯇ, ꯆꯔꯛ ꯆꯍꯤꯡꯅꯔꯒ ꯄꯨꯟꯁꯤ ꯆꯨꯞꯄ ꯑꯁꯤꯕꯨ ꯁꯤꯔꯕꯁꯨ ꯁꯤꯡꯉꯝꯗ ꯂꯥꯟꯐꯥ ꯑꯣꯏꯅ ꯕꯣꯅꯤ ꯐꯪꯕꯗꯨꯔꯣ? ꯑꯗꯨꯏ ꯅꯠꯇꯦ ꯃꯤꯇꯥ. ꯈꯨꯜꯂꯥꯛꯄꯒꯤ ꯃꯑꯣꯡꯁꯤꯗꯕꯨ ꯀꯅꯥꯅꯕꯨ ꯅꯣꯛꯅꯤꯡꯉꯣꯏꯗꯣꯏꯅꯣ ꯍꯥꯏꯕꯅꯤꯗ. ꯅꯠꯇꯦ, ꯎꯃꯪꯁꯤ ꯍꯥꯏꯅꯕꯤ ꯎꯃꯪꯅꯤ ꯍꯥꯏꯕ ꯃꯥ ꯃꯁꯥꯁꯨ ꯈꯪꯕꯅꯤꯅ ꯃꯊꯟꯗꯒ ꯀꯥꯕ ꯀꯤꯗꯅ ꯈꯣꯡꯕꯨ ꯅꯥꯏ ꯈꯔꯒ ꯇꯧꯔꯒ ꯀꯥꯈ꯭ꯔꯤꯁꯤ. ꯃꯁꯤꯗꯕꯨ ꯑꯩꯗꯤ ꯅꯣꯛꯅꯤꯡꯕꯗ ꯁꯤꯔꯦꯗ ꯏꯇꯥꯎ. ꯅꯠꯇꯦ, ꯊꯧꯅꯥ ꯐꯒꯦ ꯍꯥꯏꯔꯒꯅ ꯇꯁꯦꯡꯅ ꯑꯗꯨꯝ ꯐꯈ꯭ꯔꯣ. ꯃꯁꯤꯗꯕꯨ ꯑꯩꯅꯒ ꯃꯥ ꯑꯣꯏꯔꯝꯃꯗꯤꯀꯣ, ꯏꯅꯥ ꯏꯁꯦꯜꯒ ꯑꯃꯠꯇ ꯌꯥꯎꯗꯕꯤꯗ ꯏꯊꯟꯇ ꯑꯗꯨꯝ ꯀꯥꯈꯤꯗꯧꯅꯤ. ꯀꯗꯥꯏꯗꯒꯤ ꯄꯨꯁꯤꯜꯂꯛꯄ ꯄ꯭ꯔꯃꯥꯟ ꯍꯥꯏꯕꯅꯤꯗ. ꯃꯁꯤꯒꯤ ꯈꯨꯜꯂꯥꯛꯄꯁꯤꯕꯨ ꯃꯥ ꯑꯣꯏꯔꯝꯃꯗꯤ ꯀꯥꯏꯅꯒ ꯍꯥꯏꯅꯦ. ꯃꯁꯤꯒꯤ ꯃꯤꯁꯦ ꯋꯥꯈꯜ ꯑꯃ ꯏꯇꯧ ꯇꯧꯕꯗꯧꯅ ꯇꯧꯔꯤ. ꯑꯩꯈꯣꯏꯕꯨ ꯂꯥꯞꯊꯣꯛꯍꯧꯕꯅ ꯐꯗꯣꯏꯖꯥꯠꯂꯣ? ꯅꯠꯇ꯭ꯔꯒꯅ ꯏꯃꯥꯟꯅꯕꯒ ꯁꯥꯖꯤꯟꯅꯔꯒ ꯊꯥꯗꯣꯔꯛꯄ ꯈꯨꯜꯂꯥꯛꯄꯒꯤ ꯑꯁꯦꯡꯕ ꯃꯅꯥꯏꯒꯤ ꯑꯣꯏꯕ ꯖꯥꯠꯂꯣ?
이싱 징내래고. ꯑꯗꯨꯏ ꯋꯥ ꯅꯠꯇꯦꯗ ꯏꯇꯥꯎ ꯅꯪꯁꯨ ꯋꯥꯈꯜꯗꯤ ꯁꯥꯒꯠꯄ ꯑꯣꯟꯊꯣꯛꯅꯕꯨ ꯍꯩꯔꯝꯈ꯭ꯔꯦ ꯑꯩꯅ ꯍꯥꯏꯕꯗꯤꯅꯦ ꯃꯕꯨꯛ ꯆꯦꯜꯂꯁꯤ ꯁꯦꯞꯄꯦ ꯈꯣꯏꯔꯦꯗꯣ ꯍꯥ ꯐꯠꯇ꯭ꯔꯤꯕꯅꯤꯅꯦ ꯑꯝꯇ ꯌꯦꯡꯉꯨꯅꯦ ꯏꯇꯥꯎ ꯐꯠꯇ꯭ꯔꯤꯕꯅꯤ ꯃꯥꯒꯤꯁꯦ ꯑꯗꯨꯗꯩꯗ ꯑꯃꯨꯛ ꯃꯊꯧꯅꯥ ꯂꯩꯕꯁꯨ ꯑꯃꯨꯛ ꯁꯥꯖꯤꯜꯂꯤꯕꯅꯤꯀꯣ ꯃꯃꯩꯅ ꯃꯀ꯭ꯔꯥꯡ ꯂꯣꯠꯂꯒ ꯏꯇꯥꯎ ꯃꯥꯒꯤꯁꯦ ꯐꯠꯇꯅ ꯂꯧꯁꯤꯡ ꯇꯧꯕ ꯑꯃꯁꯨ ꯆꯥꯎꯅ ꯃꯃꯤ ꯇꯥꯔꯤꯕꯅꯤ ꯃꯊꯃꯣꯏꯁꯦ ꯆꯨꯝꯃꯝꯃꯣꯏ ꯃꯁꯤ ꯍꯌꯦꯡ ꯆꯥꯅꯤꯡꯉꯥꯏ ꯊꯛꯅꯤꯡꯉꯥꯏꯒ ꯂꯩꯇ꯭ꯔꯀꯥꯟꯗ ꯑꯩꯈꯣꯏꯒꯥꯁꯦ ꯍꯥꯠꯂꯒ ꯏ ꯊꯜꯂꯛꯄ꯭ꯔꯥ ꯈꯪꯗ꯭ꯔꯤꯕꯅꯤ ꯍꯣꯏꯅꯦ ꯏꯇꯥꯎ ꯃꯗꯨꯁꯨ ꯈꯟꯅꯕ ꯌꯥꯅ ꯂꯩꯕ ꯋꯥꯐꯝꯅꯤꯅꯦ ꯀꯅꯥꯅꯕꯨ ꯈꯪꯕꯅꯣ ꯃꯑꯣꯡ ꯑꯁꯤꯒ ꯍꯥꯏꯔꯨꯔꯕꯗꯤ ꯇꯧꯗ ꯇꯧꯔꯛꯄ꯭ꯔꯥ ꯍꯥꯏꯕꯁꯨ ꯀꯥꯟꯅꯗꯦꯁꯦ ꯏꯇꯥꯎ ꯄꯣꯔꯝ ꯑꯃ ꯌꯥꯅꯕ ꯁꯦꯝ ꯁꯥꯁꯤ ꯑꯩꯈꯣꯏꯒꯤ ꯃꯔꯛ ꯑꯁꯤꯗꯕꯨ ꯆꯤꯡꯁꯤꯒꯤ ꯃꯔꯝ ꯅꯤꯡꯊꯤꯅ ꯈꯪꯕ ꯅꯠꯇ꯭ꯔꯕꯁꯨ ꯈꯔ ꯈꯖꯤꯛ ꯈꯪꯕꯒ ꯌꯥꯎꯅꯕ꯭ꯔꯣ ꯈꯨꯜꯂꯥꯛꯄ ꯑꯣꯏꯅ ꯀꯥꯈ꯭ꯔꯤꯕꯁꯤ ꯃꯇꯨꯡ ꯏꯟꯅꯔꯨꯅꯕ ꯇꯧꯁꯤ ꯑꯗꯣ ꯏꯇꯥꯎ ꯃꯈꯥ ꯆꯤꯡꯈꯣꯡ ꯑꯁꯤꯗ ꯂꯩꯍꯧꯔꯤꯕ ꯃꯣꯅꯥꯏ ꯀꯥꯡꯕꯨ ꯈꯔ ꯑꯁꯤꯅ ꯑꯃꯨꯛ ꯀꯔꯝ ꯂꯥꯜꯂꯒ ꯆꯠꯄ ꯉꯥꯏꯈꯣꯁꯦ ꯏꯇꯥꯎ ꯑꯗꯨꯅ ꯑꯗꯨꯒꯤ ꯊꯣꯛꯄ ꯃꯔꯥꯏꯅ ꯂꯥꯛꯆꯔꯅꯤ ꯅꯠꯇꯦ ꯈꯪꯕꯨ ꯈꯪꯕ ꯌꯥꯎꯅꯕ꯭ꯔꯥꯕ ꯏꯇꯥꯎ ꯑꯩꯈꯣꯏꯒꯤ ꯃꯇꯦꯡ ꯐꯖꯅ ꯄꯥꯡꯕꯤꯕ ꯉꯝꯒꯗꯕ ꯑꯗꯨꯒ ꯆꯤꯡꯖꯥꯎ ꯑꯁꯤꯒꯤ ꯂꯝꯕꯤ ꯂꯤꯈꯨꯟꯁꯨ ꯐꯖꯅ ꯅꯤꯡꯊꯤꯅ ꯈꯪꯕ ꯃꯤ ꯑꯃꯗꯤ ꯂꯩꯌꯦ ꯏꯇꯥꯎ ꯀꯅꯥ ꯑꯣꯏꯔꯕꯅꯣ ꯏꯇꯥꯎ ꯑꯣ ꯑꯗꯨꯕꯨꯔꯣ ꯑꯩꯈꯣꯏ ꯈꯨꯔꯥꯒꯤ ꯃꯆꯥꯅꯨꯄꯥ ꯑꯃ ꯂꯩ ꯃꯥꯗꯤ ꯊꯥꯏꯅ ꯑꯩꯈꯣꯏ ꯈꯨꯔꯥꯅ ꯂꯩꯔꯤꯉꯩꯗꯒꯤ ꯍꯧꯅ ꯈꯨꯔꯥꯅ ꯆꯤꯡ ꯑꯁꯤꯒꯤ ꯃꯆꯠ ꯃꯑꯣꯡ ꯂꯣꯏꯅ ꯇꯥꯛꯄꯤ ꯇꯝꯕꯤꯈ꯭ꯔꯕꯅꯤ ꯑꯗꯨꯅ ꯃꯍꯥꯛ ꯀꯧꯔꯨꯔꯕꯗꯤ ꯃꯇꯦꯡꯁꯨ ꯇꯧꯕꯤꯌꯨ ꯌꯥꯔꯛꯀꯅꯤ ꯑꯗꯨꯒ ꯑꯉꯥꯡ ꯑꯁꯤꯕꯨꯁꯨ ꯑꯩꯈꯣꯏꯅ ꯀꯜꯍꯧꯕ ꯁꯣꯏꯗꯅ ꯉꯝꯒꯗꯕ ꯃꯥꯜꯂꯦ ꯏꯇꯥꯎ ꯑꯗꯨꯗꯤ ꯐꯔꯦ ꯏꯇꯥꯎ ꯊꯤꯟꯊꯕ ꯇꯧꯗꯅ ꯅꯍꯥꯛꯅ ꯅꯣꯏ ꯈꯨꯔꯥꯒꯤ ꯃꯆꯥꯗꯨ ꯑꯃꯨꯛꯇ ꯀꯧꯕꯤꯔꯣ ꯑꯗꯨꯒ ꯂꯩꯍꯧꯔꯤꯕ ꯑꯩꯈꯣꯏ ꯈꯔ ꯑꯁꯤꯗꯤ ꯃꯐꯝ ꯑꯁꯤꯗ ꯑꯗꯨꯃꯛ ꯂꯦꯡꯗꯅ ꯑꯆꯠ ꯑꯋꯣꯡ ꯆꯦꯛꯁꯤꯟꯅ ꯀꯨꯞꯅ ꯁꯦꯟꯅꯗꯨꯅ ꯂꯩꯔꯝꯂꯒꯦ ꯍꯣꯏ ꯏꯇꯥꯎ ꯑꯗꯨꯗꯤ ꯑꯗꯨꯃꯥꯏꯅ ꯍꯦꯛꯇ ꯇꯧꯔꯁꯤ ꯏꯇꯥꯎ ꯑꯩ ꯈꯣꯡꯁꯥꯟꯅꯕ ꯇꯧꯔꯒꯦꯀꯣ ꯍꯣꯏ ꯏꯇꯥꯎ ꯈꯣꯡꯁꯥꯜꯂꯣ ꯑꯗꯨꯕꯨ ꯏꯇꯥꯎ ꯃꯇꯝ ꯊꯦꯡꯖꯤꯟꯈ꯭ꯔꯕꯗꯤ ꯁꯤꯜꯂꯤꯕ ꯄꯨꯝꯅꯃꯛ ꯑꯁꯤ ꯑꯔꯦꯝꯕꯗ ꯇꯥꯒꯗꯧꯔꯤꯕꯅꯤꯀꯣ ꯏꯇꯥꯎꯅ ꯈꯪꯅ ꯊꯧꯔꯥꯡ ꯇꯧꯕꯤꯔꯣ ꯅꯇꯥꯎ ꯑꯩꯈꯣꯏ ꯏꯇꯥꯎꯕꯨ ꯉꯥꯏꯗꯨꯅ ꯂꯩꯔꯝꯂꯒꯦꯀꯣ ꯉꯥꯏꯍꯥꯛ ꯂꯩꯔꯕ ꯃꯇꯨꯡ ꯈꯨꯂꯥꯛꯄ ꯍꯣꯏꯗꯨ ꯀꯨꯝꯊꯔꯛꯂꯝꯃꯤ ꯑꯗꯨꯒ ꯌꯥꯡꯒꯣꯏ ꯁꯒꯣꯜꯁꯤꯡ ꯑꯗꯨꯕꯨ ꯇꯣꯡꯈꯠꯅꯔꯗꯨꯅ ꯑꯌꯥꯡꯕ ꯈꯣꯡꯖꯦꯜ ꯑꯃꯒ ꯂꯣꯏꯅꯔꯗꯨꯅ ꯊꯨꯅ ꯌꯥꯡꯅ ꯊꯧꯕ ꯍꯧꯔꯛꯂꯝꯃꯤ ꯀꯔꯤꯅꯣ ꯏꯇꯥꯎ ꯈꯨꯂꯥꯛꯄ ꯍꯣꯏꯁꯤ ꯑꯩꯈꯣꯏ ꯇꯅ ꯁꯨꯝ ꯊꯧꯖꯤꯜꯂꯛꯂꯤꯕꯁꯤꯕꯨ ꯀꯔꯤꯅꯣꯅꯦ ꯅꯠꯇꯦ ꯑꯩꯈꯣꯏꯅ ꯂꯣꯠꯂꯤꯕꯁꯤꯕꯨ ꯎꯈ꯭ꯔꯖꯥꯠꯂꯥꯅꯦ ꯏꯇꯥꯎ ꯍꯣꯏꯅꯦ ꯏꯇꯥꯎ ꯑꯗꯨꯅꯤꯅꯦ ꯑꯗꯨꯕꯨ ꯑꯩꯗꯤ ꯏꯇꯥꯎ ꯃꯈꯣꯏꯒ ꯑꯩꯈꯣꯏꯒꯕꯨ ꯐꯅ ꯂꯥꯞꯅꯈꯤꯕ꯭ꯔꯥ ꯍꯥꯏꯅꯗꯤ ꯈꯜꯂꯤꯅꯦ ꯏꯇꯥꯎ ꯃꯌꯥꯝ ꯍꯧꯖꯤꯛ ꯃꯗꯨ ꯈꯟꯅꯗꯨꯅ ꯂꯩꯕꯒꯤ ꯃꯇꯝ ꯅꯠꯇ꯭ꯔꯦ ꯑꯩꯈꯣꯏ ꯃꯐꯝ ꯆꯥꯕ ꯑꯃ ꯌꯦꯡꯉꯒ ꯃꯈꯣꯏꯅꯕꯨ ꯑꯩꯈꯣꯏ ꯈꯪꯉꯕꯁꯨ ꯈꯪꯗ꯭ꯔꯕꯁꯨ ꯆꯦꯛꯁꯤꯟ ꯊꯧꯔꯥꯡ ꯑꯃ ꯂꯧꯈꯠꯄ ꯍꯥꯏꯕꯁꯤꯅ ꯈ꯭ꯋꯥꯏꯗꯒꯤ ꯐꯒꯅꯤ ꯃꯥꯅꯦ ꯏꯇꯥꯎ ꯏꯇꯥꯎꯅ ꯍꯥꯏꯔꯤꯕꯗꯨꯅ ꯐꯔꯅꯤ ꯑꯩꯈꯣꯏ ꯃꯐꯝ ꯆꯥꯕ ꯑꯃ ꯊꯨꯅ ꯌꯦꯡꯉꯁꯤ ꯍꯥꯏꯅꯔꯤꯉꯩꯗ ꯌꯧꯁꯤꯜꯂꯛꯀꯗꯧꯔꯦꯅꯦ ꯅꯈꯣꯏꯕꯨ ꯑꯝꯇ ꯂꯥꯛꯎꯅꯦ ꯂꯥꯛꯎꯅꯦ ꯏꯇꯥꯎꯆꯥ ꯄꯜꯂꯤ ꯃꯈꯥ ꯑꯁꯤꯒꯤꯅꯔ ꯑꯁꯣꯡꯕꯁꯤꯗ ꯍꯦꯛꯇ ꯆꯣꯡꯁꯤꯟꯈ꯭ꯔꯁꯤ ꯑꯩꯁꯨ ꯆꯣꯡꯊꯔꯛꯑꯦ ꯏꯇꯥꯎ ꯏꯇꯥꯎꯁꯤꯡ ꯄꯥꯛꯊꯅꯔꯒ ꯆꯣꯡꯊꯅꯔꯛꯎꯀꯣ ꯁꯤꯗꯤ ꯀꯩꯅꯣꯝ ꯊꯣꯛꯀꯗꯕ ꯅꯠꯇ꯭ꯔꯕꯗꯤ ꯉꯁꯤ ꯁꯣꯏꯗꯅ ꯁꯤꯟꯅꯕ ꯇꯥꯔꯦ ꯑꯩꯈꯣꯏ ꯃꯌꯥꯝ ꯆꯦꯛꯁꯤꯟꯁꯤꯀꯣ ꯏꯇꯥꯎꯆꯥ ꯁꯒꯣꯜ ꯃꯈꯣꯟꯁꯤꯡ ꯑꯁꯤ ꯑꯁꯨꯝ ꯅꯛꯁꯤꯜꯂꯛꯄ ꯃꯥꯜꯂꯤ ꯑꯗꯨꯅ ꯑꯩꯈꯣꯏꯅ ꯆꯣꯡꯊꯔꯤꯕꯒꯤ ꯏꯁꯤꯡꯒꯤ ꯃꯥꯏ ꯑꯁꯤꯁꯨ ꯂꯦꯡꯕꯁꯤꯡ ꯑꯁꯦ ꯑꯃꯨꯛꯇ ꯂꯦꯞꯍꯟꯅꯕ ꯇꯧꯁꯤ ꯏꯇꯥꯎ ꯃꯌꯥꯝ ꯑꯃꯨꯛꯇ ꯂꯦꯡꯗꯅ ꯂꯩꯕꯤꯌꯨ ꯑꯗꯨꯒ ꯄꯥꯡꯈꯣꯛꯂꯥ ꯃꯅꯥꯁꯤꯡ ꯑꯁꯤ ꯆꯦꯛꯁꯤꯟꯅ ꯈꯨꯝꯂꯒ ꯇꯨꯃꯤꯟꯅ ꯂꯩꯅꯔꯁꯤꯀꯣ ꯈꯨꯂꯥꯛꯄ ꯍꯣꯏꯗꯨ ꯑꯁꯨꯝ ꯊꯧꯔꯛꯄꯅ ꯃꯈꯣꯏꯅ ꯂꯣꯠꯂꯤꯕ ꯄꯜꯂꯤ ꯑꯗꯨꯕꯨ ꯌꯧꯁꯤꯜꯂꯛꯂꯗꯨꯅ ꯃꯊꯪ ꯑꯁꯨꯝ ꯂꯥꯟꯕ ꯍꯧꯅꯔꯛꯂꯝꯃꯤ ꯍꯩꯁ ꯏꯇꯥꯎ ꯃꯈꯣꯏꯁꯤ ꯑꯩꯈꯣꯏ ꯇꯝꯅ ꯂꯥꯛꯂꯤꯕꯁꯤꯗꯤ ꯂꯝꯕꯤ ꯊꯣꯛꯄꯒꯤ ꯑꯁꯨꯝ ꯂꯥꯛꯄ ꯑꯣꯏꯔꯕ ꯃꯥꯜꯂꯦꯗ ꯏꯇꯥꯎ ꯃꯗꯨꯃꯛ ꯑꯣꯏꯔꯝꯕꯁꯨ ꯌꯥꯏ ꯑꯗꯨꯕꯨ ꯑꯩꯈꯣꯏ ꯍꯧꯖꯤꯛ ꯃꯗꯨꯗ ꯀꯌా ꯈꯟꯖꯤꯜꯂꯨꯕꯁꯨ ꯌꯥꯔꯣꯏ ꯃꯈꯣꯏ ꯑꯅꯤ ꯑꯍꯨꯝꯇꯃꯛ ꯉꯥꯏꯔꯤ ꯄꯜꯂꯤ ꯑꯁꯤꯕꯨ ꯂꯥꯟꯈꯤꯕꯗꯤ ꯏꯇꯥꯎ ꯅꯈꯣꯏ ꯑꯅꯤꯒꯤ ꯋꯥꯔꯤꯗꯨꯕꯨ ꯅꯪꯍꯧꯔꯣꯏꯗ꯭ꯔꯥꯕ ꯑꯝꯇ ꯇꯨꯃꯤꯟ ꯂꯩꯌꯨ ꯀꯩꯗꯧꯒꯦ ꯃꯥꯡꯗ ꯁꯒꯣꯜ ꯊꯧꯔꯤꯕ ꯃꯔꯨꯞ ꯃꯌꯥꯝ ꯁꯒꯣꯜꯁꯤꯡ ꯑꯁꯤꯕꯨ ꯃꯁꯤꯒꯤ ꯄꯜꯂꯤ ꯑꯁꯤꯗ ꯏꯁꯤꯡ ꯄꯤꯊꯛꯈꯤꯁꯤ ꯍꯥꯏꯕ꯭ꯔꯣ ꯉꯥꯡꯈꯣꯗꯅ ꯁꯥꯟꯅꯈꯣꯕ ꯍꯧꯖꯤꯛꯇꯤ ꯀꯔꯤ ꯁꯥꯔꯁꯦ
ꯅꯈꯣꯏꯁꯨ ꯈꯪꯉꯤꯕ ꯅꯠꯇ꯭ꯔꯥꯕ ꯃꯕꯨꯗꯤ ꯃꯔꯣꯛꯁꯤꯡ ꯂꯩꯕ ꯂꯥꯂꯣꯡ ꯃꯌꯥꯠ ꯄꯥꯏꯕ ꯈꯨꯜꯂꯥꯛꯄꯅꯤ ꯍꯥꯏꯕꯁꯦ ꯑꯩꯈꯣꯏ ꯑꯋꯥꯐꯝꯗ ꯇꯥꯕ ꯁꯣꯏꯔꯔꯣꯏ ꯑꯩ ꯈꯪꯉꯤ ꯃꯌꯥꯝꯕꯨ ꯀꯔꯤ ꯍꯥꯏꯕꯤꯔꯤꯒꯦ ꯏꯁꯤꯡ ꯑꯃꯨꯛꯇ ꯄꯤꯊꯛꯁꯤ ꯍꯥꯏꯕ꯭ꯔꯣ ꯑꯧ ꯌꯥꯏꯌꯦ ꯏꯇꯥꯎ ꯑꯩꯒꯤꯁꯨ ꯉꯁꯥꯏꯗꯒꯤ ꯃꯅꯥꯇꯣꯟꯁꯦ ꯍꯣꯔꯣ ꯍꯣꯔꯣ ꯀꯥꯝꯗꯅ ꯂꯩꯔꯕꯅꯤ ꯉꯁꯥꯏ ꯑꯌꯨꯛꯇꯒꯤ ꯀꯔꯤꯒꯨꯝꯕ ꯑꯃꯇ ꯄꯤꯊꯛꯇ꯭ꯔꯤꯕꯅꯤ ꯑꯗꯨꯅꯤꯅꯦ ꯏꯇꯥꯎ ꯑꯌꯨꯛ ꯑꯉꯟꯕꯗꯒꯤ ꯊꯣꯛꯂꯛꯂꯕꯅꯤ나 ꯂꯣꯏꯅ ꯑꯔꯥꯝ ꯈꯧꯔꯥꯡꯂꯝꯃꯅꯤ ꯀꯗꯥꯏꯗꯒꯤ ꯑꯩ ꯐꯥꯎꯁꯨ ꯄꯨꯛ ꯂꯥꯝꯂꯁꯤꯅꯗꯤ ꯁꯒꯣꯜ ꯃꯈꯣꯏꯗꯤ ꯀꯃꯥꯏ ꯇꯧꯔꯝꯂꯅꯤ ꯑꯣ ꯃꯈꯣꯏ ꯑꯇꯩꯁꯤꯡꯁꯤꯗꯤ ꯀꯔꯤ ꯍꯥꯏꯔꯤꯅꯣ ꯑꯃꯠꯇꯒ ꯈꯨꯝꯅꯔꯛꯇꯦꯅꯦ ꯄꯪꯊꯧꯗ ꯊꯧꯅꯈꯤꯕ ꯑꯗꯨꯅꯤꯅꯦ ꯈꯨꯜꯂꯥꯛꯄꯁꯤꯁꯨ ꯍꯥꯏꯐꯦꯠꯇꯪꯒ ꯌꯦꯡꯂꯝꯂꯒ ꯑꯗꯨꯝ ꯊꯧꯈꯤꯅꯤ ꯏꯇꯥꯎ 이반이 각자 오해라봤소 어둠 삐타가 뿐 할라지라 야이 이따오 와주 와하는 로에 아유 응한마디기 톨락라가 사도욱 둥마마카이 가사이다기 콜라프기 미사이네 마로마 마두는 마로 캉고 와바네 하스 하이스 라오다 이따오 나약도 못하겠지 와바네 술로에 이따 아이디 머시기 타박세 로싱키바 와야마 역상가바네 호이다 아이유 이사지 이양양보다 떠이 어도이다 콜락분에 떠오리고 몽시디 아이디함이 아닌데 숙밤이 밤데 호이다 아이슈이 아닌데 우멍나시디보 엉엉니 밤아 싸두보 못한다목 탐람바 하이버세 야암나 구동 티닝아이 거기 콜락부세 팥수 팥만들어봐 하이버드니 nattibido mahak masana su umangsi lai hakdaktagi khara dum hainaraga lai habisi khangni ida khulakpasi nongmo nongmo gi kenu sum tokshale ko 어두니니 이다 아이슈 뽐나막 로이네 캉 어두부 아이니 헤나 와리버디 이다 마하키다 마숨 콩부나이 오이딘 라이게다바 아시니 이다 ida ekhoi yam siksingadabani karigumba ꯑꯩꯈꯣꯏꯅ ꯃꯍꯥꯛꯄꯨ ꯌꯥꯅꯤꯡꯗꯦ ꯃꯍꯥꯛꯅ ꯇꯧꯕ ꯊꯕꯛ ꯊꯧꯔꯝꯁꯤꯡ ꯄꯥꯝꯗꯦ ꯍꯥꯏꯕꯁꯤ ꯈꯪꯈ꯭ꯔꯕꯗꯤ ꯑꯩꯈꯣꯏ ꯆꯦꯟꯐꯝ ꯂꯩꯇꯅ ꯑꯗꯨꯝ ꯇꯨꯒꯗꯧꯔꯤꯕꯅꯤ ꯍꯣꯏꯗ ꯃꯗꯨꯁꯨ ꯆꯨꯝꯃꯦ ꯀꯥꯟꯅꯗꯁꯤ ꯍꯟꯅꯕ ꯇꯧꯔꯁꯤ ꯂꯥꯛꯏꯗ ꯁꯒꯣꯜꯁꯤꯡ ꯑꯁꯤꯁꯨ ꯃꯕꯨ ꯄꯤꯛ ꯄꯤꯛ ꯊꯜꯂꯕꯅꯤꯅ ꯈꯨꯟ ꯀꯨꯟꯗꯨꯅ ꯂꯩꯔꯁꯦ ꯑꯗꯨꯒ ꯅꯨꯄꯥ ꯃꯆꯥ ꯑꯗꯨꯕꯨꯁꯨ ꯇꯦꯛꯇ ꯀꯥꯏꯗꯕ ꯑꯣꯏꯔꯁꯅꯨ ꯍꯣꯏꯗ ꯏꯇꯥꯎ ꯆꯠꯅꯕ ꯇꯧꯔꯁꯤ 미혼가지 하여우해 ꯆꯠꯇꯤ ꯆꯠꯈ꯭ꯔꯦꯗꯅ ꯏꯇꯥꯎ ꯑꯩꯗꯤ ꯄꯨꯔꯥ ꯂꯣꯏꯔꯦ ꯈꯜꯂꯨꯔꯕꯅꯤ ꯈꯨꯜꯂꯥꯛꯄꯅꯒ ꯄꯣꯊꯥꯈꯤꯁꯦ ꯍꯥꯏꯔꯝꯂꯕꯗꯤ ꯑꯩꯈꯣꯏꯗꯤ ꯐꯖꯐꯝ ꯁꯨꯛꯂꯩ ꯂꯩꯔꯔꯣꯏꯗꯧꯅꯤ ꯏꯁꯣꯔꯅꯗꯤ ꯆꯥꯜꯂꯕꯖꯥꯠꯅꯤ ꯑꯩꯈꯣꯏꯁꯦ ꯃꯥꯅꯦ ꯏꯇꯥꯎ ꯑꯆꯨꯝꯕꯅꯤ ꯐꯖꯗꯕꯩ ꯋꯥꯗꯤ ꯇꯣꯛꯈ꯭ꯔꯣꯅꯤ ꯉꯁꯤ ꯎꯅꯔꯤꯕ ꯃꯤꯀꯨꯞ ꯈꯔ ꯑꯁꯤꯅꯗꯣ ꯑꯩꯈꯣꯏ ꯄꯨꯝꯅꯃꯛ ꯂꯣꯏꯔꯗꯕꯅꯤ ꯑꯗꯨꯕꯨ ꯏꯇꯥꯎ ꯑꯩꯈꯣꯏꯕꯨꯁꯨ ꯁꯣꯏꯗꯅ ꯑꯍꯛꯄ ꯆꯩꯔꯥꯛ ꯄꯤꯔꯛꯀꯗꯧꯔꯤꯕꯅꯤ ꯑꯩꯗꯤ ꯏꯇꯥꯎ ꯃꯍꯧꯁꯥꯗꯒꯤ ꯍꯧꯅ ꯄꯥꯈꯠ ꯇꯨꯀꯠꯄꯁꯦ ꯀꯌꯥ ꯌꯥꯗꯦ ꯑꯗꯨꯅ ꯉꯁꯥꯏ ꯈꯨꯜꯂꯥꯛꯄ ꯑꯣꯏꯅ ꯑꯩꯈꯣꯏꯗꯪ ꯁꯒꯣꯜ ꯌꯥꯎꯅ ꯊꯧꯖꯤꯜꯂꯛꯄꯗꯨꯗꯒꯤ ꯑꯗꯨꯝ ꯄꯥꯈꯠꯄ ꯍꯧꯈ꯭ꯔꯕꯅꯤ ꯑꯗꯨꯗꯒꯤꯗꯤ ꯑꯃꯨꯛ ꯄꯜꯂꯤꯒꯤ ꯏꯁꯤꯡ ꯃꯔꯛꯁꯤꯗ ꯀꯨꯏꯅ ꯂꯩꯁꯜꯂꯦꯗꯣ ꯃꯗꯨꯗꯩꯗꯤ ꯏꯇꯥꯎ ꯄꯨꯛꯁꯤ ꯍꯦꯛꯇ ꯈꯥꯡ ꯂꯥꯛꯄ ꯉꯝꯃꯛꯇ꯭ꯔꯕꯅꯤ ꯀꯌꯥꯗꯤ ꯋꯥꯅ ꯈꯥꯡꯈ꯭ꯔꯦꯗꯤ ꯏꯇꯥꯎ ꯑꯩꯅ ꯉꯁꯥꯏꯗꯒꯤ ꯈꯜꯂꯤꯁꯤꯅ 이싱이지기 뽐박이 레이낭 뭐야 마시나 파티 곰티만 남네는 칼루라가 에이씨 낭기 동안 뭐나 몸수 야오리버니가 아이씨 까이노 해 능 갈리드네 데이터 숨 북노아이티 란티 야오겠다고 하베기 와각더니 능 수밥티 야리시 노예니 나 토우암나 레이터바 말래 와리니네 아두부 사나리두부 던드럭거이노 아따바떼기지 커라 갈루고 너 코이니기 와리싱 아두부 따바다 아따이싱 아시 로이나 한고이나라니 하이버니 야리시 까카나바 따올라실라 야드레 이싱만남지디 뿌라 아부마만남니네 이사지 미이 말라마로 레코 매함지가 하하 이따 미호이베 코이지 아이 코이기 터와이 멍아시 까야몽 시작이 해봐다 ngasi디 강라바 나트라 해 까마이 강되바 아스 로이레 ngасай드기 에코이나 바티 콤티 빨리 만ung 마시다 빵콕 라가 칼라드나 뜸미는 로트나 레이리바 시기마라 나학부 거리기노 강들어 까리노 이따 아두디 굴락 보이 락보기 로리니 케노 낭 줄로 빼어리두디 낭디 강다바이 몽라 하하하
ꯍꯣꯏꯅꯦ ꯍꯣꯏꯅꯦ ꯑꯩꯁꯨ ꯌꯥꯎꯔꯤꯅꯤꯅꯦ ꯑꯗꯣ ꯃꯔꯝꯗꯨꯕꯨ ꯈꯪꯉꯕꯗꯤ ꯑꯝꯇ ꯍꯥꯏꯔꯛꯎꯗꯅ ꯇꯥꯒꯦꯅꯦ ꯏꯇꯥꯎ ꯑꯣ ꯈꯨꯂꯥꯛꯄ ꯑꯣꯏꯅ ꯎꯗꯅꯕ ꯅꯠꯇ꯭ꯔꯗꯤ ꯀꯩꯒꯤ ꯑꯇꯣꯞꯄ ꯃꯔꯝ ꯑꯣꯏꯗꯣꯏꯅꯣ ꯏꯇꯥꯎ ꯀꯣꯛꯆꯥꯛꯄ ꯑꯗꯨꯅꯤ ꯃꯈꯣꯏꯅ ꯂꯥꯛꯄꯗ ꯂꯣꯠꯂꯤꯕ ꯑꯗꯣ ꯀꯔꯤꯒꯨꯝꯕ ꯑꯩꯈꯣꯏꯕꯨ ꯎꯈ꯭ꯔꯕꯗꯤ ꯆꯩꯔꯥꯛ ꯐꯪꯒꯅꯤ ꯊꯋꯥꯏ ꯃꯥꯡꯒꯅꯤ ꯀꯤꯕꯒꯤ ꯂꯣꯠꯂꯤꯕ ꯅꯠꯇ꯭ꯔꯣ ꯑꯣ ꯑꯗꯨꯗꯅꯦ ꯑꯩꯅ ꯑꯩꯈꯣꯏ ꯃꯤꯑꯣꯏꯕꯁꯤ ꯑꯩꯈꯣꯏꯒꯤ ꯊꯋꯥꯏ ꯃꯉꯥꯁꯦ ꯂꯨꯅ ꯈꯟꯖꯩ ꯍꯥꯏꯔꯤꯕ ꯑꯁꯦ ꯏꯇꯥꯎꯁꯤ ꯂꯥꯟꯊꯤ ꯈꯔ ꯇꯧꯖꯩ ꯍꯥꯏꯕꯒꯤ ꯋꯥꯇꯅꯤ ꯋꯥꯈꯜꯕꯨ ꯑꯣꯟꯊꯣꯛꯅ ꯂꯩꯔꯝꯃꯤꯅꯦ ꯏꯇꯥꯎ ꯀꯥꯟꯅꯗꯦꯁꯦ ꯁꯩꯔꯦꯡ ꯏꯅꯕ ꯇꯧꯁꯤ ꯅꯈꯣꯏ ꯑꯅꯤꯒꯤ ꯋꯥꯊꯤꯁꯤꯗꯤ ꯄꯦꯟꯕ ꯑꯃ ꯌꯥꯎꯁꯜꯂꯛꯑꯦꯀꯣ ꯑꯩꯈꯣꯏ ꯀꯥꯈꯠꯂꯛꯑꯦꯀꯣ ꯅꯣꯏ ꯑꯅꯤ ꯂꯩꯒꯤꯁꯨ ꯂꯩꯍꯧꯔꯣ ꯇꯟꯖꯥ ꯑꯁꯤꯗ ꯉꯁꯥꯏ ꯃꯈꯣꯏꯒꯤ ꯃꯔꯛꯇꯒꯤ ꯑꯃꯅ ꯆꯤꯡꯅꯨꯡꯒꯤ ꯂꯝꯕꯦꯜ ꯈꯪꯉꯤ ꯃꯇꯦꯡ ꯄꯥꯡꯍꯟꯒꯅꯤ ꯈꯨꯔꯥꯒꯤ ꯃꯆꯥ ꯑꯃ ꯀꯧꯔꯨꯒꯅꯤ ꯍꯥꯏꯈꯤꯕꯗꯣ ꯃꯈꯣꯏ ꯃꯌꯥꯝꯅ ꯂꯩꯔꯤꯕ ꯑꯗꯨꯒꯤ ꯃꯅꯥ ꯈꯔ ꯋꯥꯠꯅ ꯃꯈꯣꯏ ꯑꯅꯤꯗꯨ ꯄꯨꯟꯅ ꯑꯁꯨꯝ ꯆꯦꯟꯆꯠ ꯇꯧꯔꯛꯂꯝꯃꯤ ꯍꯦ ꯀꯩꯅꯣꯅꯦ ꯈꯨꯂꯥꯛꯄꯁꯨ ꯑꯃꯠꯇ ꯂꯩꯔꯝꯗ꯭ꯔꯦ ꯑꯗꯨꯒ ꯏꯇꯥꯎꯁꯤꯡꯗꯨꯁꯨ ꯀꯅꯥꯃꯠꯇ ꯂꯩꯔꯝꯗ꯭ꯔꯦꯅꯦ ꯀꯩꯅꯣ ꯇꯧꯔꯤꯁꯤꯕꯨ ꯇꯥꯗꯕꯨ ꯉꯁꯥꯏ ꯆꯤꯡꯈꯣꯡ ꯑꯁꯤꯗ ꯈꯨꯂꯥꯛꯄ ꯍꯣꯏ ꯃꯅꯥꯏ ꯃꯁꯤꯡ ꯃꯌꯥꯝ ꯑꯃꯒ ꯑꯉꯥꯡ ꯃꯆꯥ ꯑꯃ ꯆꯤꯡꯊꯛ ꯑꯁꯤꯗ ꯊꯥꯒꯗꯕꯒꯤ ꯇꯧꯏ ꯍꯥꯏꯗꯥꯏꯅꯦ ꯇꯧꯔꯤꯕꯅꯤꯅꯦ ꯏꯕꯨꯡꯉꯣ ꯑꯉꯥꯡ ꯑꯗꯨꯁꯨ ꯑꯩꯈꯣꯏ ꯈꯨꯜꯒꯤ ꯇꯥꯗ ꯀꯨꯃꯥꯕꯤꯒꯤ ꯃꯆꯥꯅꯤ ꯃꯇꯧꯗꯨ ꯌꯦꯡꯕꯗ ꯑꯣꯟꯊꯣꯛꯅ ꯅꯨꯡꯉꯥꯏꯃꯟꯗꯗꯅ ꯅꯍꯥꯛꯄꯨ ꯀꯧꯔꯒ ꯄꯣꯔꯣꯝ ꯈꯔ ꯌꯥꯜꯍꯟꯒꯦ ꯆꯤꯡꯁꯤꯒꯤ ꯂꯝꯕꯦꯟ ꯈꯔꯗ ꯇꯥꯍꯜꯂꯒ ꯃꯇꯦꯡ ꯇꯧꯍꯟꯒꯦꯗꯅ ꯑꯁꯨꯛ ꯂꯥꯞꯅ ꯈꯣꯡꯒ ꯅꯥꯕ ꯃꯈꯩ ꯆꯦꯆꯠ ꯇꯧꯔꯒ ꯂꯥꯛꯂꯤꯕꯅꯤꯅꯦ ꯑꯦ ꯑꯗꯨꯒ ꯀꯗꯥꯏ ꯇꯨꯃꯤꯠ ꯀꯥꯡꯐꯣ ꯑꯃꯠꯇ ꯄꯥꯏꯗꯦꯅ ꯑꯗꯨꯅꯤꯅꯦ ꯏꯕꯨꯡꯉꯣ ꯀꯅꯥꯃꯠꯇ ꯂꯩꯇꯦꯅ ꯇꯧꯔꯤꯁꯦ ꯅꯠꯇ꯭ꯔꯒ ꯃꯈꯣꯏ ꯄꯨꯟꯅ ꯀꯥꯏꯈ꯭ꯔꯕꯖꯥꯠꯅ ꯑꯗꯨꯒ ꯑꯃꯨꯛ ꯑꯩꯒꯤ ꯏꯇꯥꯎꯁꯤꯡꯗꯨꯅ ꯀꯔꯣꯝꯗ ꯆꯠꯈ꯭ꯔꯕꯖꯥꯠꯅꯣ ꯒ꯭ꯌꯥꯟ ꯃꯦꯟꯒ ꯑꯃꯠꯇ ꯇꯥꯁꯜꯂꯛꯇ꯭ꯔꯦꯗ ꯁꯤ ꯌꯧꯁꯜꯂꯛꯑꯗꯤꯀꯣ ꯅꯠꯇꯦꯅꯦ ꯑꯁꯨꯛ ꯂꯥꯞꯅ ꯍꯣꯕꯦꯒ ꯑꯃꯨꯛ ꯂꯥꯛꯍꯜꯂꯒ ꯇꯥꯗꯅ ꯀꯣꯛ ꯍꯥꯡꯇꯣꯛꯄꯗ ꯑꯩꯕꯨꯁꯨ ꯌꯥꯎꯍꯜꯂꯤꯕ꯭ꯔꯥꯕ ꯑꯣꯟꯊꯣꯛꯄꯅꯤꯍꯦ ꯅꯪꯁꯨ ꯃꯇꯨꯡ ꯃꯅꯥꯎꯒ ꯅꯪꯅ ꯍꯥꯏꯕ ꯊꯥꯖꯔꯨꯕ ꯌꯥꯕ ꯅꯠꯇꯦꯀꯣ ꯅꯪ ꯂꯩꯍꯧꯔꯣ ꯑꯩꯗꯤ ꯆꯠꯂꯅꯤ ꯁꯣꯅꯨ ꯑꯃꯒ ꯃꯔꯤ ꯃꯇꯥ ꯑꯣꯏꯁꯤꯜꯂꯨꯗꯅ ꯄꯨꯟꯁꯤꯁꯦ ꯑꯋꯥꯐꯝꯗ ꯇꯥꯒꯗꯕꯗꯒꯤ ꯆꯤꯠ ꯍꯦꯛ ꯂꯤꯠꯂꯤꯗ ꯍꯩ ꯇꯨꯃꯤꯟ ꯂꯩꯌꯨ ꯑꯉꯥꯡꯅ ꯋꯥꯗꯨ ꯉꯥꯡꯉꯤꯗꯨ ꯀꯔꯤꯒꯤꯅꯣ ꯁꯣꯝꯗꯅ ꯑꯩꯅ ꯃꯔꯣꯟ ꯑꯃ ꯃꯊꯥ ꯁꯥꯔꯤ ꯀꯔꯤꯅꯣꯅꯦ ꯑꯣꯏꯔꯝꯂꯤꯕ ꯃꯇꯧꯁꯤꯡ ꯑꯁꯤꯕꯨ ꯅꯠꯇ꯭ꯔꯒ ꯈꯨꯂꯥꯛꯄ ꯑꯣꯏꯅ ꯏꯇꯥꯎꯁꯤꯡꯗꯨꯕꯨ ꯎꯈꯤꯗꯅ ꯄꯨꯂꯞ ꯐꯥꯔꯒ ꯈꯨꯂꯥꯛꯄꯒꯤ ꯁꯪꯒꯥꯏꯗ ꯑꯋꯥꯐꯝ ꯇꯥꯈ꯭ꯔꯕ ꯖꯥꯠꯂꯅꯤ ꯏꯇꯥꯎꯁꯤꯡ ꯅꯍꯣꯏ ꯅꯇꯥꯎꯕꯨ ꯋꯥꯔꯧꯒꯅꯨꯀꯣ ꯑꯦ ꯏꯇꯥꯎꯁꯤ ꯑꯩꯈꯣꯏꯒꯤ ꯂꯩꯐꯝ ꯈꯪꯗ꯭ꯔ ꯃꯥꯜꯂꯤꯅꯦ ꯀꯣꯌꯦꯡ ꯌꯦꯡꯗꯅꯒ ꯂꯩꯔꯤꯅꯦ ꯑꯦ ꯏꯇꯥꯎ ꯃꯈꯣꯏ ꯈꯨꯔꯥꯒꯤ ꯃꯆꯥ ꯑꯃ ꯂꯧꯔꯤꯅꯤ ꯍꯥꯏꯗꯨꯁꯨ ꯂꯧꯔ ꯃꯥꯜꯂꯦꯅꯦ ꯐꯅ ꯑꯗꯨꯝ ꯅꯨꯡꯉꯥꯏꯔꯤꯌꯦ ꯇꯧꯔꯤꯕ ꯊꯕꯛꯁꯤꯡꯁꯦ ꯂꯥꯟ ꯂꯣꯏꯔꯀꯥꯟꯗ ꯊꯥꯡ ꯇꯦꯟ ꯌꯧꯔꯛꯑꯦ ꯑꯗꯨꯅꯤꯅꯦ ꯇꯧꯔꯤꯁꯦ ꯏꯇꯥꯎ ꯃꯣꯏꯅ ꯇꯧꯒꯦ ꯇꯧꯕꯁꯨ ꯅꯠꯇꯦ ꯀꯩꯅꯣ ꯏꯇꯥꯎꯁꯤꯁꯨ ꯃꯥꯅ ꯆꯠꯈ꯭ꯔꯤꯕꯗꯣ ꯍꯣꯕꯦꯅꯤ ꯆꯦꯟꯆꯠ ꯇꯧꯔꯒ ꯆꯠꯈ꯭ꯔꯤꯕꯗꯣ ꯑꯗꯨꯗꯩꯗ ꯂꯝꯕꯤꯗ ꯈꯨꯗꯣꯡꯊꯤꯕ ꯈꯨꯔꯧ ꯈꯔꯁꯨ ꯂꯩꯔꯝꯕ ꯌꯥꯏ ꯅꯠꯇ꯭ꯔꯕꯁꯨ ꯑꯉꯥꯡ ꯑꯁꯤ ꯃꯌꯨꯝꯗ ꯏꯇꯥꯎ ꯑꯁꯤꯅ ꯍꯦꯛ ꯌꯧꯕꯒ ꯂꯩꯔꯝꯃꯣꯏꯁꯨ ꯇꯝꯕ ꯉꯝꯕ ꯅꯠꯇꯦ ꯑꯗꯨꯅ ꯏꯇꯥꯎꯁꯤꯡ ꯃꯇꯝ ꯈꯔꯗꯤ ꯂꯧꯕ ꯇꯥꯕꯅꯤꯅ ꯑꯩꯈꯣꯏꯁꯨ ꯑꯁ ꯀꯥꯟꯅꯗꯦꯁꯤ ꯏꯇꯥꯎ ꯑꯉꯥꯡꯁꯤꯁꯨ ꯈꯔ ꯁꯥꯎꯅꯤꯡ ꯇꯧꯕ ꯃꯥꯜꯂꯤ ꯃꯊꯟꯇꯒ ꯒꯝꯒꯝ ꯆꯠꯄ ꯍꯧꯈ꯭ꯔꯦꯅꯦ ꯑꯩꯈꯣꯏ ꯑꯃꯨꯛꯇ ꯀꯧꯁꯟꯅꯕ ꯇꯧꯁꯤ ꯏꯇꯥꯎ ꯍꯣꯏ ꯏꯇꯥꯎ ꯑꯩ ꯍꯦꯛꯇ ꯀꯧꯅꯕ ꯇꯧꯔꯛꯀꯦ ꯑꯣ ꯏꯇꯥꯎ ꯑꯩꯈꯣꯏ ꯁꯤꯗ ꯂꯩꯌꯦ ꯑꯣ ꯆꯠꯂꯤꯕ ꯑꯉꯥꯡ ꯅꯪꯕꯨꯁꯨꯅꯦ ꯑꯃꯨꯛꯇ ꯉꯥꯏꯈꯣꯅꯦꯍꯦ ꯏꯇꯥꯎ ꯈꯣꯏꯗꯤ ꯃꯁꯤꯗ ꯄꯨꯂꯞ ꯄꯨꯟꯁꯤꯜꯂꯒ ꯂꯣꯏ ꯂꯩꯔꯦꯗꯅ ꯃꯣꯏꯗꯤ ꯃꯁꯤꯗ ꯀꯩꯗꯧꯔꯤꯖꯥꯠꯅꯣ ꯑꯣ ꯈꯨꯗꯣꯡꯊꯤꯕꯗꯤ ꯊꯣꯛꯇ꯭ꯔꯕ ꯑꯣꯏꯔꯦ ꯏꯅꯥꯎꯄꯥꯁꯤꯁꯨ ꯑꯩꯉꯣꯟꯗ ꯋꯥꯔꯧꯔꯤꯁꯤ ꯑꯃꯨꯛꯇ ꯊꯦꯡꯍꯧꯗꯕ ꯌꯥꯔꯔꯣꯏ ꯅꯠꯇ꯭ꯔꯕꯗꯤ ꯑꯩꯕꯨ ꯄꯨꯟꯁꯤ ꯆꯨꯞꯄꯒꯤ ꯑꯣꯏꯅ ꯄꯈꯥꯏ ꯍꯥꯏꯖꯤꯟꯕ ꯀꯣꯛ ꯕꯦꯔꯥ ꯂꯩꯕ ꯃꯤ ꯑꯣꯏꯅ ꯈꯟꯈꯤꯕ ꯇꯥꯔꯦ ꯍꯣ ꯏꯇꯥꯎꯁꯤꯡ ꯇꯥꯔꯦ ꯏꯅꯥꯎꯄꯥꯗꯨꯁꯨ ꯄꯨꯔꯛꯂꯕꯅꯦ ꯂꯥꯛꯑꯦ ꯑꯩ ꯑꯗꯨꯝ ꯂꯥꯛꯁꯜꯂꯛꯑꯒꯦ ꯏꯇꯥꯎ ꯍꯣꯏ ꯑꯗꯨꯗ ꯑꯗꯨꯝ ꯂꯦꯡꯗꯅ ꯂꯩꯕꯤꯔꯝꯃꯣ ꯑꯣ ꯑꯩꯈꯣꯏ ꯇꯥꯗꯅ ꯍꯥꯏꯕꯁꯤ ꯆꯨꯝꯗꯤ ꯆꯨꯝꯃꯕ ꯑꯣꯏꯔꯦ ꯑꯗꯨ ꯑꯣꯏꯔꯕꯗꯤ ꯃꯣꯏꯒꯤꯁꯤ ꯃꯅꯨꯡꯗ ꯀꯔꯤꯒꯨꯝꯕ ꯈꯔꯗꯤ ꯁꯣꯏꯗꯅ ꯊꯣꯛꯂꯝꯂꯦ ꯃꯁꯥꯁꯤꯡ ꯑꯁꯤꯁꯨ ꯂꯩꯅꯥꯡꯒꯤ ꯂꯩꯅꯥ ꯉꯥꯛꯇ ꯉꯥꯏꯔꯤꯅꯤ ꯇꯧꯔꯤꯁꯦ ꯏꯕꯨꯡꯉꯣ ꯑꯃꯨꯛꯇ ꯉꯥꯏꯈꯣꯅꯦꯍꯦ ꯅꯪꯅ ꯃꯔꯣꯜ ꯑꯃ ꯄꯪꯁꯥꯎꯗ ꯁꯥꯎꯒꯟꯕꯅꯦ ꯉꯥꯏꯈꯣꯅꯦ ꯅꯪꯕꯨ ꯑꯃꯨꯛꯇ ꯇꯞꯅ ꯏꯪꯅ ꯀꯩꯅꯣꯗꯣ ꯁꯤꯒ ꯃꯥꯏꯒ ꯈꯟꯅꯈꯤꯁꯤꯅꯦ ꯅꯪꯕꯨ
따드나디 머리 머콩 삼나다봐 와 ngakta ngangdana leiraga adui mathakdasu amu yenguni tumit kangbu amata pairamdra adu deidabu kanana sawning oidoino 따dana ai oiramasu adum sawning nisidi 호이네 나 모두 punamak adu oidanasu mayamsina ngasai maru oina khanaribasi ngainaribasi nangni nang aduga nahakna mu hobe satkrabadi aibu angawbani pangang ngangbani na nangna khanmugumna khankiroidro tawbagi budi aigi punsiji mayamsina lana khanpamdo waraga leirabani laibaksina ju maru ma thiriba 따다 nanaw yamna soikre amukta ngakpiyo inaugdabu karigi dumna khangadoribano yengu singnung asigi lambi khangbadi khullasida inaung mathandanida inaung natrabadi kananasu singnung asigi mateng tawbinaba kanamata leitrabani aisu inaung ma isa hok chawna leiri haibagi damak murup mayam asigi mamangda sokthok saribani aina harambani adudi kashi waganu mi lei edana aigi khurahi masama sokthok chawna leina ungna haramlibani ne nangba asumna makoising adu thengnaraduna thokkiba pumnamuksing adu tamnarame adudi ta aikhoi kangbu khar khaidoknarsi aduga hojikti khulak poju satkrabnina kangbu khara mana taada kumabagi miyumda pauksi khanglurasi aduga aikhoi khara mana lambi khangwa anga sigaloinana sing lambi sida hekta kakhanaba thorang torasi hoita adumna torasi ngang adu lemni hekta mangan kibasu yaba na deita aikhoi mit mai pangbu matam haibado matam chap charabani ito asumna makoising adu khongbu khaidoknaraduna haidokna kirame somdana angang nupa macha adu naitong famduna suklaba umang aduda sanjau pong matara amate chawraba paitu khawjo tara amagana koisinduna tawfong khangda akoibadu yengjeduna kakngaunaduna leirami baba yamna kire karigino aikhoi khulakpana aibu mafam asida ithanda thambiramliba khulakpa nang si ontongna phatkidredako baba nahak laklabadi ai yamna haraugani ai matengsu pangbigani imagi mitrangi maisingi warisu ningsing ima nangsu mafam asida leiramlabadi kayada nungaisagadaba noina ai hausi kari tawba tai paitu jingjiju chanaba thaknaba yawbra amuktabu yengene sidi kari mata yawdene loina ihang hanglene ai khange khulakpana aibong fam asida soklasano sirasano haidana aibu thambirambane ai tanja asi yawrabadi ipukningsi phathajanaba hotnadaba yararoi akoibasing asi koina chatuna ai hingnabagidama khongsanaba hawrage paitusingsiga sanyama signa amuk kamda hawba paitusing asida ai chana thaknaba sing asi loina thiraga loina hapsalage namichicho tamna sum leitharakli tawrisi ai leifam jafam pumnama matik chana hana thidaba sim sadaba yaroidore kumabigi mayumda chatkiba khongbu khara adusu mahakki mayum yoksilaklami itaw taadagi mataw asidi onthoknaba nungai khidreda kayada ningaidina leiribano yenguni sumang asida masammana ifa phaba mukhe masasing asijo upholgi ngakta ngaireni hoita nungaifam thokte masa kaina ningba mama babu kana leramgadabano nungsiba masa nupa adubu mathanungda ingammi haiba matagum laktuna bubikhiba ahal soire karibu tawjarubu ngamgani misang sangalitaba haibasi masinita ekoisu taadada thokliba sigum tholamlabadi kari oigani yamna nungairamaroi hoita chumi aikhoida thokpa oirabadi karino aikhona tawgadabase michang sangga leijadaba aikhoi sibu hinglubagi wahanthokbu kari yauribage ta malem asida polom budaba mioibabu kana leiramgani chaina masang khenabagi wa khaktani
루그더리다. 콜라시기 콘자위나 복로바세. 파리세 이따. 라. 쌍실라시. 아두가 따드기 마풍님. 템전 비네바 떠오르시. 따다. 따다오. 나나 회미암 락셔리에. 가리히노네. 어떡나 뺀 기들이다. 보이람리바 따다기 마타오 시부 가리히노네. 이따. 아이 코이부터 민나. 까람나 카식드나 캉드나 레이키 세븐. 나 코이부. 할라시기 마타오 시부. 이행망암 리브라바. 따다. 아이 코이쇼. 오이리바 톡리비 휘엄 더독싱 봄나마. 로이나 캉자레. 마시기다막네. 따다기 낙다. 아이 코이마 얌나 락셔리바세. 마니 따다. ꯑꯩꯈꯣꯏꯅ ꯂꯥꯛꯆꯔꯤꯕꯁꯤ ꯇꯥꯗꯒꯤ ꯃꯇꯦꯡ ꯈꯔꯗ ꯑꯣꯏꯔꯕꯁꯨ ꯑꯉꯝꯕ ꯇꯧꯖꯒꯦ ꯍꯥꯏꯗꯨꯅ ꯂꯥꯛꯆꯔꯤꯕꯅꯤ. ꯇꯥꯗ, ꯉꯁꯤꯁꯤ ꯑꯩꯈꯣꯏ ꯏꯇꯥꯎ ꯈꯔ ꯑꯩꯈꯣꯏ ꯃꯌꯥꯝꯁꯤ ꯈꯨꯜ ꯑꯁꯤꯒꯤ ꯑꯀꯣꯏꯕꯗ ꯀꯔꯤꯒꯨꯝꯕ ꯊꯕꯛ ꯑꯃꯒꯤꯗꯃꯛ ꯈꯨꯟꯗꯣꯜ ꯇꯝꯅ ꯆꯠꯂꯨꯕꯅꯤ. ꯃꯗꯨꯗ ꯑꯩꯈꯣꯏꯒꯤ ꯈꯨꯜꯂꯥꯛꯄ ꯑꯃꯗꯤ ꯃꯅꯥꯏ ꯃꯁꯤꯜ ꯈꯔꯒ ꯂꯣꯏꯅꯔꯗꯨꯅ ꯑꯃꯝꯂꯣꯛꯀꯤ ꯆꯤꯡꯈꯣꯡ ꯑꯗꯨꯗ ꯃꯈꯣꯏ ꯄꯨꯟꯅ ꯂꯩꯔꯝꯕꯅꯤ. ꯑꯩꯈꯣꯏꯁꯨ ꯃꯔꯝ ꯂꯩꯇꯅ ꯆꯤꯡꯈꯣꯡꯗꯗꯤ ꯃꯈꯣꯏꯅ ꯂꯩꯕ ꯍꯧꯅꯗꯦꯅ ꯉꯥꯏꯍꯥꯛ ꯇꯨꯃꯤꯟꯅ ꯃꯁꯤ ꯑꯃꯗ ꯂꯦꯞꯇꯨꯅ ꯑꯩꯈꯣꯏꯅ ꯌꯦꯡꯂꯨꯕꯗꯗꯤ ꯇꯥꯗꯒꯤ ꯏꯆꯥꯅꯨꯄꯥꯗꯨ ꯑꯆꯧꯕ ꯕꯥꯏꯇꯨ 10 ꯑꯃꯒ ꯁꯟꯄꯣꯝ ꯑꯆꯧꯕ 10 ꯑꯃꯒ ꯂꯣꯏꯅꯗꯨꯅ ꯍꯤꯛꯅ ꯀꯞꯇꯨꯅ ꯂꯩꯕꯨꯖꯔꯦ ꯇꯥꯗ. ꯀꯔꯤ ꯍꯥꯏꯕ? ꯑꯩꯒꯤ ꯏꯆꯥꯕꯨ ꯁꯟꯄꯣꯝ ꯑꯆꯧꯕ 10, ꯕꯥꯏꯇꯨ ꯑꯆꯧꯕ 10 ꯑꯃꯒ ꯀꯞꯇꯨꯅ ꯂꯩꯍꯧꯏ ꯍꯥꯏꯕ? ꯑꯆꯥꯆꯥ, ꯑꯩꯉꯣꯟꯗ ꯄꯥꯡꯊꯣꯛꯄ ꯉꯝꯗ꯭ꯔꯦꯗꯅ ꯀꯔꯤꯁꯨ ꯈꯪꯖꯗꯕ ꯑꯩꯒꯤ ꯏꯆꯥꯗ ꯑꯗꯨꯛ ꯇꯝꯊꯤꯕ ꯂꯤꯆꯠ ꯆꯠꯄ. ꯍꯣꯏ ꯇꯥꯗ, ꯃꯇꯧ ꯑꯗꯨ ꯎꯕꯗꯒꯤ ꯑꯩꯈꯣꯏꯁꯨ ꯍꯦꯟꯅ ꯆꯦꯛꯁꯤꯟ ꯐꯤꯔꯦꯞ ꯁꯦꯝꯂꯗꯨꯅ ꯂꯨꯝꯗꯨꯅ ꯂꯣꯏꯅ ꯌꯦꯡꯉꯤ. ꯑꯗꯨꯒ ꯑꯩꯈꯣꯏꯁꯨ ꯇꯥꯗ ꯈꯨꯗꯣꯡꯊꯤꯕ ꯇꯥꯒꯗꯧꯕ ꯈꯖꯤꯛꯇ ꯁꯝꯅꯥꯗ ꯂꯤꯠꯄꯅꯤ. ꯀꯔꯤ ꯍꯥꯏꯕ? ꯅꯈꯣꯏꯁꯨ ꯈꯨꯗꯣꯡꯊꯤꯕ ꯇꯥꯒꯦ ꯇꯧꯏ ꯍꯥꯏꯕ? ꯈꯨꯜꯂꯥꯛꯄ ꯑꯗꯨꯒ ꯃꯤꯈꯥꯏꯕ ꯃꯇꯥꯒꯨꯝ ꯅꯈꯨꯜꯃꯛꯀꯤ ꯄ꯭ꯔꯖꯥꯁꯤꯡꯕꯨ ꯎꯠꯄꯅꯩꯕ, ꯅꯝꯖꯥ ꯅꯝꯊꯤꯛꯅꯕ. ꯅꯍꯥꯛ ꯅꯣꯡꯃꯗꯤ ꯁꯣꯏꯗꯅ ꯅꯍꯥꯛꯄꯨ ꯃꯥꯏꯊꯤꯕ ꯄꯤꯕ ꯉꯝꯕ ꯑꯃꯗꯤ ꯁꯣꯏꯗꯅ ꯂꯥꯛꯈꯤꯅꯤꯗꯅ. ꯃꯇꯝꯗꯨꯗ ꯑꯩꯅ ꯅꯪꯕꯨ ꯏꯈꯨꯗ ꯑꯁꯤꯕꯨ ꯄꯦꯟꯅ ꯋꯥꯔꯛꯀꯗꯕꯅꯤ ꯈꯪ. ꯃꯁꯤꯕꯨꯗꯤ ꯑꯩꯒꯤ ꯂꯦꯡꯗ꯭ꯔꯕ ꯋꯥꯁꯛꯅꯤ. ꯁꯣꯝꯗꯅ ꯁꯨꯛꯂꯕ ꯎꯃꯪ ꯑꯗꯨꯗ ꯀꯛꯉꯥꯎꯅꯗꯨꯅ ꯇꯧꯐꯝ ꯈꯪꯗ ꯑꯉꯥꯡ ꯑꯗꯨ ꯕꯥꯏꯇꯨ ꯕꯣꯔꯥ ꯈꯔ ꯑꯗꯨꯕꯨ ꯄꯥꯏꯔꯗꯨꯅ ꯍꯤꯡꯅꯕꯒꯤꯗꯃꯛ ꯆꯥꯕ ꯌꯥꯕ ꯄꯣꯠꯂꯝ ꯈꯔ ꯊꯤꯕ ꯍꯧꯔꯛꯂꯝꯃꯤ. ꯃꯍꯥꯛꯅ ꯑꯁꯨꯝ ꯂꯥꯛꯄꯗ ꯎꯃꯪ ꯑꯗꯨꯗ ꯍꯧꯔꯤꯕ ꯎꯖꯥꯎꯁꯤꯡ ꯑꯗꯨ ꯂꯦꯡꯂꯛꯄꯒꯤ ꯆꯠꯄꯒꯤ ꯃꯈꯣꯜꯒꯨꯝꯅ ꯇꯥꯕ ꯍꯧꯔꯛꯂꯝꯃꯤ. ꯀꯅꯥꯅꯣ? ꯀꯔꯤꯅꯣꯅꯦ? ꯀꯅꯥꯃꯠꯇ ꯂꯩꯔꯝꯗꯦꯅꯦ. ꯑꯗꯨꯒ ꯍꯧꯖꯤꯛꯇ ꯑꯩꯉꯣꯟꯗ ꯄꯥꯏꯔꯛꯈꯤꯕ ꯑꯗꯨꯕꯨ ꯃꯤ ꯅꯠꯇꯕ꯭ꯔꯥꯅꯦ? ꯍꯣꯏ, ꯀꯔꯤꯅ ꯇꯧꯔꯤꯕ ꯃꯇꯧ ꯑꯁꯤꯗꯤ? ꯀꯅꯥꯝꯇꯁꯨ ꯂꯩꯔꯝꯗꯦ. ꯅꯠꯇꯦ, ꯍꯧꯖꯤꯛꯀꯤꯗꯨꯕꯨ ꯑꯩ ꯏꯈꯣꯡ ꯑꯁꯤ ꯊꯥꯡꯗꯨꯅ ꯀꯔꯝꯅ ꯆꯠꯀꯅꯤ? ꯑꯉꯥꯡꯅ ꯋꯥ ꯅꯍꯥꯛꯄꯨ ꯇꯥꯔꯤꯕ ꯃꯈꯣꯜ ꯑꯁꯤꯗꯤ ꯀꯗꯥꯏ ꯇꯝꯅ ꯆꯠꯀꯗꯕꯅꯣꯅꯦ? ꯀꯔꯣꯝꯗꯒꯤꯅꯣꯅꯦ? ꯅꯍꯥꯛꯄꯨ ꯇꯥꯔꯤꯕ꯭ꯔꯥꯅꯦꯍꯦ? ꯍꯣꯏ, ꯑꯉꯥꯡ. ꯑꯩꯗꯤ ꯅꯧꯔꯥ. ꯇꯁꯦꯡꯅꯃꯛ ꯇꯥꯔꯛꯂꯦꯗꯅ ꯃꯈꯣꯜ ꯑꯁꯤꯗꯤ. ꯅꯧꯔꯥ. ꯏꯈꯣꯡ ꯑꯁꯤ ꯊꯥꯡꯗꯨꯅ ꯀꯔꯝꯅ ꯆꯠꯀꯅꯤ? ꯑꯣꯏꯔꯛꯂꯤꯕ ꯃꯇꯧ ꯑꯁꯤꯗꯤ ꯀꯔꯝ ꯇꯧꯒꯅꯤ? ꯎꯃꯪ ꯑꯁꯤꯗꯤ ꯀꯅꯥꯁꯨ ꯂꯩꯕꯗꯤ ꯎꯗꯦꯅ. ꯑꯗꯨꯒ ꯃꯇꯧ ꯀꯔꯝꯅ ꯑꯩꯕꯨ ꯀꯧꯔꯛꯂꯤꯕ? ꯀꯔꯤꯅꯣ ꯑꯣꯏꯔꯤꯕ ꯃꯇꯧꯁꯤꯡ ꯑꯁꯤꯗꯤ? ꯑꯩꯕꯨ ꯀꯤꯅꯕꯒꯤꯗꯃꯛꯂ? ꯅꯠꯇ꯭ꯔꯒꯅ ꯑꯩꯒꯤ ꯊꯋꯥꯏ ꯑꯁꯤꯕꯨ ꯂꯧꯒꯗꯕꯒꯤ ꯊꯋꯥꯏ ꯂꯥꯛꯄꯤꯅ ꯁꯛꯂꯣꯟ ꯂꯧꯗꯨꯅ ꯏꯟꯅꯔꯛꯂꯤꯕ꯭ꯔꯥ? ꯉꯁꯤꯒꯤ ꯊꯥꯕꯜ ꯑꯁꯤꯁꯨ ꯑꯣꯟꯊꯣꯛꯅ ꯐꯖꯈ꯭ꯔꯦꯗ. ꯁꯨꯛꯂꯕ ꯎꯃꯪ ꯑꯁꯤꯗ ꯑꯁꯨꯛ ꯅꯤꯡꯊꯤꯖꯕ ꯊꯥꯕꯜꯗꯤ ꯅꯋꯥ ꯑꯣꯏꯔꯤꯕ ꯑꯩꯍꯥꯛꯄꯨ ꯀꯤꯍꯜꯂꯒꯤ ꯃꯇꯥꯒꯨꯝ ꯂꯠꯅꯗꯅ ꯁꯤꯜꯂꯤꯕ ꯈꯨꯠꯁꯤꯟꯕꯨ ꯑꯣꯏꯔꯤꯗ꯭ꯔꯥ? ꯅꯠꯇ꯭ꯔꯒꯅ ꯑꯩꯒꯤ ꯏꯇꯦꯡ ꯄꯥꯡꯕꯤꯒꯦ ꯈꯟ ꯊꯋꯥꯏ ꯌꯥꯎꯅꯕꯨ ꯉꯥꯟꯊꯣꯏꯔꯛꯂꯤꯕ꯭ꯔꯥ? ꯑꯉꯥꯡ ꯑꯣꯏꯕ ꯑꯩꯍꯥꯛꯇꯤ ꯂꯧꯁꯤꯡꯁꯨ ꯃꯄꯨꯡ ꯐꯥꯖꯗ꯭ꯔꯤ. ꯏꯃꯥ ꯂꯥꯏꯔꯦꯝꯕꯤ, ꯑꯩꯕꯨ ꯑꯁꯣꯏ ꯑꯉꯥꯝ ꯌꯥꯎꯍꯟꯕꯤꯒꯅꯨꯀꯣ. ꯅꯆꯥꯃꯛꯅꯤ ꯈꯟꯅ ꯀꯤꯍꯟ ꯈꯪꯍꯟ ꯇꯧꯕꯤꯒꯅꯨꯀꯣ.
Kanano? Kanano ay kitong naparagliba siyo? Ima! Ima! Ay bumtakan biyo, Ima! Usaw si Masiso. Makung pan-panda na. Ay may kay tamas ang bahorlin. Karino? Karino ay natawag ka ba? Tanza sida mahak mikam kang tuktulok lami. Ngasay makaysa na bapotlam tibida wara duna. Sa orawa lin maku magimanungda tasin duna. Ngayak tumtada na leramle. Ang ngasi, naitum tabaga tawfung kang dabaga. Sa orawa umang nga duda may kailamok na duna kapto na layli. Karino, ay natumlang ibang famasidi. Lin makuni ni. Jawi ni. Paki makuha sidi. Asok sa walin na sidi. Imana hikbuk padagi. Ay di ting na trina. Ay bo. Mapalam na toki na walang biso. Karam na tiga daban. Layli walang bising na siso. Iman tamani. Mafam masibo. Tasiyang na mo. Kanahamatалay dapat salani. Ay bo amok tang kaudu na yeng na fagadrani. Hekta kaurke. Oh, kana laibage! Oh, kana laibage! Ay, nalauri ba sibo? Kana laibage! Ay, giting ang tapang biyo ba? Hey, ngay ko ito. Nang gilirong do, amok tatang ko. Makula makuntangan na, laam na tari ba sibo? Ang angi konsil na tabran. Karino ito? Katay-dagi ang angi konsilo ni. Nang jibo, Karatam na ba umang ni Heidi na ba? Ay bukihan ki kaide na ga lang nari ba kaide rane? Ay di, nangunda kaide wilang na diba? Pagi na teta, ang angi makulman ba ma, kuntangan na tay. Ay, itaw na hugzi, saji makap ka dabagi, lirong kan na jinglingi matamdada, karala na taki ba ni? Kay no Heidi ba ito? Mataw karam na ang angi kansil darakli ba na? Umang nga sidi, matam kaya, Say kaya dagi ang angi wadi tokro ni. Ay ko'y kulnata na. Ato pa kulgi miyoya matafawdi. Sanglakti na. Ato mataw karam na ang ang nadim famasida bo. Chikla ba nung ang asida. Lakaturim no ita. Itaw na tari ba ito? Wakal na wala masuyay da. Itaw, hawsi ay natakay ba konjel do. Mating pang biyo. Kan biyo hay bagi konjel mali. Itaw, nang isidi. Away magkaingon na hekta tawriya na. Tau na timi tau. Nang jibo kamay nga na dunumi. Ay na hujik takri ba do. Tasing na tari ba nimi. Ay so, nang na tari ba konjel do. Wakal na wala winning da na. Mun na taba na ito. At day da. Tasing na angang mo lao bagi. Uzaw mayama sida. Puzan bagi makuha na. Kunta uhen mo uhen mali. Ito. Awang tang ba. May kaya somdagi ni. Asomdagi na initarak liba do. Ado na mati amatang salaga. Karino do. Haipet yung tuklusira. Nang nahairi ba ito? Ay di, kaya di tasa bang amdi ko. Hoy di, itaw na haira ba nina, iyang di hiyang urasi. Ato, itaw na tayo hai ba nina, asiyang mabudi walang masiyay. As, ato bo, wapang masida lakad abagi maramdi, maram ija sabadi uwi di hai ba nina. Hoy di, iyang urasi lao na ito. Oh, kana ibagay! Ay bumating ang utapang biyo ba? Tara bra. Itaw, makura si tada bro nang bo. Itaw, masidi, mawang manini. Ngay ko itaw. Iwane, tumini sotpek lawan dabida. Tumini katsanglas. Lai bu oy libra, mi bu oy libra. Ay, diyan menga matatasilak tra itaw. Lai waram laga na, loknang manong masidagi. Ako ay ba sida tulak laga? 소위는 상자 보이런 거니. 아두고 있다. 그리금 봐. 미 오람라 봐. 아이 거의 뭐 파가다 보기. 랑타 코젤 소위는 오이란 마수야. 비번 마시 여러 번 있다. 이번이 라인을 간독 보수엄대. 호이다. 마드수 카나 위아바 와퍼마마니. 라이브 오이람라 보디. 아이 거의 디마 펌시다. 사도한 마사 희기하다기 락라니. 아 거의 마삭 소위는 강남 거니. 아두고 좀 맞았다. ꯅꯣꯡꯃꯇ ꯐꯥꯎꯕ ꯑꯩꯈꯣꯏꯒꯤ ꯈꯨꯟꯖꯥꯁꯤꯡꯅ ꯃꯍꯥꯛꯀꯤ ꯃꯁꯥꯒꯤ ꯒꯣꯜꯁꯤꯗ ꯁꯥꯟꯅꯖꯕ ꯂꯥꯛꯄ ꯃꯇꯝꯗꯁꯨ ꯑꯀꯥꯏ ꯑꯇꯣꯏ ꯑꯃꯠꯇ ꯄꯤꯔꯛꯈꯤꯕꯗꯤ ꯌꯥꯎꯔꯛꯇ꯭ꯔꯤꯕꯅꯤꯗ. ꯏꯇꯥꯎ,
ꯍꯧꯖꯤꯛ ꯂꯪꯊꯥꯛ ꯍꯥꯏꯕꯗꯨ ꯃꯗꯨ ꯌꯥꯝꯅ ꯈꯟꯅꯕ ꯆꯤꯡꯅꯅꯤꯡꯉꯥꯏ ꯑꯣꯏꯕꯁꯨ ꯌꯥꯝꯅ ꯂꯩꯔꯤ ꯀꯨꯞꯅꯃꯨꯛꯇ ꯌꯦꯡꯁꯤ ꯏꯇꯥꯎ ꯀꯔꯤꯅꯣ ꯊꯥꯕꯜꯗꯤ ꯐꯩ ꯍꯥꯏꯕꯕꯨ ꯅꯨꯡꯁꯤꯠ ꯑꯁꯤꯗꯤ ꯑꯗꯨꯒ ꯑꯃꯨꯛ ꯎꯖꯥꯎ ꯃꯌꯥꯝ ꯍꯧꯕꯒꯤꯔ ꯀꯔꯤꯅꯣ ꯅꯣꯡ ꯆꯨꯔꯝꯗꯥꯏꯒꯨꯝ ꯎꯅꯥ ꯃꯌꯥꯝ ꯀꯦꯜꯂꯛꯂꯤꯕ ꯑꯁꯤꯅ ꯑꯩꯈꯣꯏꯒꯤ ꯈꯨꯟꯖꯥꯁꯤꯡꯅ ꯍꯥꯏꯅꯕꯗꯗꯤ ꯎꯃꯪ ꯑꯁꯤꯒꯤ ꯃꯅꯨꯡꯗ ꯊꯋꯥꯏ ꯂꯧꯕ ꯑꯆꯧꯕ ꯂꯣꯛꯅꯨꯡ ꯑꯃ ꯌꯥꯝꯅꯁꯨ ꯇꯝꯅꯕ ꯑꯃꯗꯤ ꯂꯩ ꯍꯥꯏꯅ ꯍꯥꯏꯅꯕꯅꯤ ꯂꯣꯛꯅꯨꯡ ꯑꯗꯨꯕꯨ ꯀꯔꯤꯒꯨꯝꯕ ꯑꯩꯅ ꯊꯦꯡꯅꯔꯨꯕ ꯊꯣꯛꯂꯕꯗꯤ ꯑꯩꯕꯨ ꯊꯋꯥꯏꯁꯤꯕꯨ ꯃꯥꯡꯒꯗꯧꯔꯤꯕ꯭ꯔꯥꯅꯤ ꯑꯩ ꯊꯋꯥꯏ ꯃꯥꯡꯕ ꯌꯥꯗꯦ ꯑꯩ ꯏꯄꯥꯒꯤ ꯃꯅꯥꯛꯇ ꯑꯃꯨꯛ ꯍꯟꯅ ꯏꯄꯥꯕꯨ ꯅꯨꯡꯉꯥꯏꯅ ꯊꯝꯂꯨꯈꯤꯗꯕ ꯌꯥꯗꯦ ꯂꯥꯏꯔꯦꯝꯕꯤ ꯏꯃꯥꯗ ꯊꯃꯣꯏ ꯁꯦꯡꯅꯕꯨ ꯍꯥꯏꯖꯔꯕꯗꯤ ꯏꯃꯥ ꯃꯍꯥꯛꯅꯁꯨ ꯑꯩꯕꯨ ꯁꯣꯏꯗꯅ ꯊꯧꯖꯥꯟꯕꯤꯒꯅꯤ ꯏꯇꯥꯎ ꯃꯁꯤꯗꯤ ꯇꯁꯦꯡꯅ ꯂꯩꯔꯦꯗꯅ ꯍꯣꯏꯅꯦ ꯏꯇꯥꯎ ꯑꯉꯥꯡ ꯑꯁꯤꯗꯤ ꯃꯇꯧ ꯀꯔꯝꯅ ꯑꯁꯨꯛ ꯁꯨꯛꯂꯕ ꯎꯃꯪ ꯑꯁꯤꯗꯕꯨ ꯑꯁꯨꯛ ꯀꯨꯏꯕ ꯃꯇꯝ ꯑꯁꯤꯗ ꯀꯅꯥ ꯑꯃꯠꯇꯅ ꯆꯪꯕꯁꯨ ꯉꯝꯅꯗꯅ ꯂꯩꯔꯛꯂꯤꯕ ꯆꯤꯅꯨꯡ ꯑꯁꯤꯗꯕꯨ ꯃꯇꯧ ꯀꯔꯝꯅ ꯑꯗꯨꯅꯤ ꯏꯇꯥꯎ ꯀꯔꯤꯒꯤꯗꯃꯛ ꯀꯅꯥꯅꯕꯨ ꯃꯐꯝ ꯑꯁꯤꯗ ꯊꯥꯔꯛꯂꯤꯕ ꯑꯣꯏꯔꯕꯖꯥꯠꯅꯣ ꯃꯍꯥꯛꯀꯤ ꯃꯑꯣꯡ ꯑꯁꯤꯁꯨ ꯑꯩꯈꯣꯏꯕꯨ ꯂꯥꯡ ꯊꯥꯛꯄꯒꯤ ꯃꯑꯣꯡꯗꯤ ꯃꯥꯟꯗꯦ ꯃꯥꯏꯊꯣꯡꯗꯁꯨ ꯑꯀꯤꯕꯒꯤ ꯃꯃꯤ ꯀꯌꯥ ꯆꯥꯎꯅ ꯇꯥꯔꯤ ꯏꯇꯥꯎ ꯉꯥꯏꯈꯣꯅꯦ ꯏꯇꯥꯎ ꯃꯈꯨꯠꯇꯁꯨ ꯄꯩꯇꯨ ꯈꯧꯖꯥꯎ ꯑꯆꯧ ꯑꯆꯧꯕ ꯈꯔꯁꯨ ꯄꯥꯏꯔꯤꯅꯤ ꯅꯠꯇꯦ ꯑꯉꯥꯡ ꯑꯁꯤꯕꯨ ꯇꯁꯦꯡꯅꯃꯛ ꯇꯥꯏꯕꯪ ꯃꯤꯑꯣꯏꯕꯕꯨ ꯑꯣꯏꯔꯤꯒꯗ꯭ꯔꯥ ꯅꯠꯇ꯭ꯔꯒꯅ ꯀꯔꯝꯕ ꯏꯁꯣꯔꯅꯕꯨ ꯁꯥꯌꯣꯜꯂꯛꯂꯤꯕ ꯑꯉꯥꯡꯅꯣꯅꯦ ꯍꯦ ꯏꯃꯥ ꯂꯥꯏꯔꯦꯝꯕꯤ ꯀꯔꯤꯁꯨ ꯈꯪꯖꯗꯕ ꯅꯆꯥ ꯑꯩꯈꯣꯏꯕꯨ ꯇꯁꯦꯡꯅꯃꯛ ꯏꯃꯥ ꯂꯥꯏꯔꯦꯝꯕꯤꯅ ꯁꯥꯌꯣꯟꯕ ꯑꯣꯏꯔꯝꯂꯕꯗꯤ ꯅꯆꯥ ꯑꯩꯈꯣꯏꯕꯨ ꯉꯥꯛꯄꯤꯌꯨꯀꯣ ꯏꯇꯥꯎ ꯑꯩꯈꯣꯏ ꯑꯅꯤ ꯍꯧꯖꯤꯛꯄꯨ ꯀꯔꯤ ꯇꯧꯈꯤꯁꯤ ꯍꯥꯏꯕꯅꯣ ꯏꯇꯥꯎ ꯑꯃꯗꯤ ꯂꯩꯔꯦ ꯀꯔꯤ ꯄꯥꯝꯕꯩ ꯂꯩꯔꯤꯒꯦ ꯏꯇꯥꯎ ꯑꯩꯈꯣꯏ ꯈꯨꯜꯒꯤ ꯑꯣꯖꯥ ꯃꯥꯏꯕꯅ ꯅꯣꯡꯃ ꯍꯥꯏꯈꯤꯕꯗ ꯀꯔꯤꯒꯨꯝꯕ ꯑꯩꯈꯣꯏꯅ ꯂꯥꯏꯑꯣꯛꯇꯤ ꯂꯣꯛꯅꯕꯒ ꯌꯥꯎꯔꯕꯗꯤ ꯑꯩꯈꯣꯏ ꯏꯁꯥꯅ ꯀꯔꯤꯁꯨ ꯈꯪꯖꯔꯣꯏ ꯇꯁꯦꯡꯅ ꯊꯣꯛꯇ ꯊꯣꯛꯄꯒꯨꯝ ꯑꯗꯨꯝ ꯂꯩꯒꯅꯤ ꯍꯥꯏ ꯑꯗꯨꯒ ꯃꯗꯨꯗ ꯑꯩꯈꯣꯏꯅ ꯃꯗꯨꯕꯨ ꯑꯁꯦꯡꯕꯅ ꯁꯦꯡꯗꯕꯅꯤ ꯈꯪꯒꯦ ꯍꯥꯏꯔꯕꯗꯤ ꯀꯔꯥꯡ ꯑꯅꯤꯁꯦ ꯂꯥꯎꯅ ꯐꯥꯛꯇꯣꯛꯑꯒ ꯈꯣꯡ ꯑꯁꯦ ꯃꯈꯥꯗ ꯌꯨꯡꯊꯔꯒ ꯀꯔꯥꯡ ꯑꯅꯤ ꯑꯗꯨꯗꯒꯤ ꯌꯦꯡꯉꯨ ꯍꯥꯏꯕꯅꯤ ꯀꯔꯤꯒꯨꯝꯕ ꯃꯗꯨꯗ ꯃꯈꯣꯡ ꯑꯅꯤ ꯑꯗꯨꯕꯨ ꯂꯩꯕꯥꯛ ꯃꯈꯥ ꯇꯥꯔꯝꯂꯕꯗꯤ ꯃꯤꯑꯣꯏꯕ ꯑꯣꯏꯒꯗꯧꯔꯤꯕꯅꯤ ꯑꯗꯨꯒ ꯀꯔꯤꯒꯨꯝꯕ ꯃꯈꯥ ꯇꯥꯔꯝꯗ꯭ꯔꯕꯗꯤ ꯃꯈꯣꯡ ꯑꯅꯤ ꯑꯗꯨꯕꯨ ꯄꯥꯏꯔꯒ ꯂꯩꯔꯝꯕ ꯑꯣꯏꯔꯕꯗꯤ ꯂꯥꯏ ꯑꯣꯏꯔꯝꯒꯅꯤ ꯍꯥꯏꯗꯅ ꯍꯥꯏꯔꯛꯈꯤꯕꯅꯤ ꯑꯗꯨꯗꯤ ꯏꯇꯥꯎ ꯀꯔꯤꯒꯨꯝꯕ ꯂꯥꯏ ꯑꯣꯏꯔꯝꯕ ꯊꯣꯛꯂꯕꯗꯤ ꯏꯕꯥꯅꯤ ꯃꯐꯝꯁꯤꯃꯛꯇꯗ ꯃꯤꯀꯨꯞꯁꯤꯃꯛꯇꯗ ꯑꯗꯨꯝ ꯅꯥꯟꯊꯣꯛꯄ ꯉꯝꯗꯅ ꯊꯋꯥꯏꯁꯤ ꯊꯥꯒꯗꯧꯔꯤꯅꯦ ꯍꯣꯏ ꯏꯇꯥꯎ ꯊꯥꯒꯗꯧꯔꯤꯕꯅꯤ ꯅꯠꯇ꯭ꯔꯒꯅ ꯄꯨꯟꯁꯤ ꯆꯨꯞꯄꯒꯤ ꯑꯣꯏꯅ ꯉꯥꯎꯔꯒ ꯂꯩꯈꯤꯒꯗꯧꯔꯤꯕꯅꯤ ꯑꯗꯨ ꯏꯇꯥꯎ ꯑꯩ ꯋꯥꯍꯪ ꯑꯝꯇ ꯍꯪꯒꯦꯅꯦ ꯃꯇꯥꯡꯕꯨꯗꯤ ꯆꯥꯗ꯭ꯔꯤꯕꯨ ꯀꯩꯕꯨꯅꯣ ꯏꯇꯥꯎ ꯍꯦꯛꯇ ꯍꯪꯉꯨꯅꯦ ꯍꯧꯖꯤꯛꯁꯦ ꯀꯔꯤꯒꯨꯝꯕ ꯂꯥꯏ ꯑꯣꯏꯔꯝꯂꯦ ꯍꯥꯏꯅ ꯍꯦꯛꯇ ꯈꯜꯂꯁꯤꯅꯦ ꯈꯜꯂꯁꯤ ꯑꯗꯨꯗꯩꯗꯤ ꯀꯩꯗꯧꯔꯕ ꯑꯗꯨꯗꯩꯗꯤ ꯏꯕꯥꯅꯤꯁꯤ ꯂꯥꯏꯁꯤꯅ ꯅꯈꯣꯏꯅꯤ ꯍꯧꯖꯤꯛ ꯑꯩꯒ ꯑꯣꯛꯅꯔꯕꯅꯤꯅ ꯁꯤꯕ ꯅꯠꯇ꯭ꯔꯒ ꯉꯥꯎꯕ ꯍꯥꯏꯕ ꯑꯃ ꯂꯩꯔꯅꯤ ꯑꯗꯨꯅ ꯅꯈꯣꯏ ꯑꯅꯤ ꯀꯔꯝꯕ ꯈꯟꯒꯦ ꯍꯥꯏꯔꯤꯕ ꯁꯤꯕ ꯄꯥꯝꯕ꯭ꯔꯥ ꯉꯥꯎꯕ ꯄꯥꯝꯕ꯭ꯔꯥꯅ ꯍꯪꯉꯛꯑꯗꯤ ꯅꯪꯗꯤ ꯀꯔꯤ ꯈꯨꯝꯗꯣꯏꯅꯣ ꯏꯇꯥꯎ ꯃꯁꯤꯒꯤ ꯋꯥꯍꯪꯁꯦ ꯏꯇꯥꯎ ꯅꯪ ꯁꯥꯎꯕꯗꯤ ꯁꯥꯎꯅꯤꯡꯉꯝꯅꯤꯕꯣ ꯑꯩꯒꯤ ꯋꯥꯈꯜꯁꯤꯗ ꯉꯁꯥꯏꯗꯒꯤ ꯑꯗꯨꯝ ꯍꯪ ꯂꯩꯔꯕ ꯑꯗꯨꯒꯤ ꯍꯪꯍꯧꯗ꯭ꯔꯗꯤ ꯌꯥꯝ ꯅꯨꯡꯉꯥꯏꯔꯔꯣꯏ ꯇꯧꯅꯤ ꯑꯗꯣ ꯀꯩ ꯈꯨꯝꯗꯣꯏꯅꯣ ꯏꯇꯥꯎ ꯑꯝꯇ ꯍꯥꯏꯔꯛꯎꯅꯦ ꯑꯩꯁ ꯋꯥꯍꯪꯗꯤ ꯍꯥꯏꯐꯦꯠ ꯂꯨꯏꯍꯦ ꯀꯣꯛ ꯊꯥꯗꯅꯕ ꯃꯇꯝꯁꯨ ꯂꯩꯇꯦ ꯏꯁꯥꯁꯤꯁꯨ ꯊꯀꯠꯀꯨꯝ ꯂꯥꯛꯀꯨꯝ ꯇꯧꯏ ꯅꯪꯅ ꯃꯔꯣꯟ ꯑꯃ ꯋꯥꯊꯤ ꯉꯥꯡꯕ ꯄꯥꯝꯖꯕꯁꯤꯗꯤ ꯁꯤꯔꯝꯗꯥꯏ ꯌꯧꯔꯁꯤ ꯐꯥꯎꯕꯗ ꯍꯦꯛ ꯋꯥꯊꯤ ꯉꯥꯡꯉꯤꯗ ꯑꯗꯨꯕꯨꯔꯣ ꯑꯩꯗꯤ ꯁꯤꯕ ꯄꯥꯝꯃꯤ ꯀꯩꯒꯤ ꯑꯗꯨꯛ ꯅꯍꯥ ꯑꯣꯏꯅ ꯅꯪꯗꯤ ꯁꯤꯅꯤꯡꯕ ꯐꯥꯎꯔꯤꯕ ꯏꯃꯥꯏ ꯑꯗꯨꯗꯤ ꯑꯩꯕꯨ ꯀꯩ ꯈꯨꯝꯃꯨ ꯍꯥꯏꯅꯣ ꯍꯧꯖꯤꯛ ꯂꯥꯏ ꯑꯣꯏꯔꯝꯃꯗꯤ ꯏꯕꯥꯅꯤ ꯁꯤꯔꯗꯕꯅꯤ ꯁꯤꯔꯗꯧꯕ ꯑꯗꯨꯗꯤ ꯑꯩꯁꯨ ꯅꯪꯉꯣꯟꯗ ꯍꯪꯒꯦꯅꯦ ꯅꯪꯗꯤ ꯉꯥꯎꯗꯣꯏꯔꯣ ꯁꯤꯗꯣꯏꯔꯣ ꯍꯥꯏꯌꯨꯅꯦ ꯅꯪꯒꯤ ꯄꯥꯎꯈꯨꯝꯗꯨꯁꯨ ꯑꯃꯇ ꯇꯥꯒꯦꯕ ꯑꯩꯗꯤ ꯏꯇꯥꯎ ꯉꯥꯎꯕ ꯄꯥꯝꯃꯤ ꯃꯔꯝ ꯍꯥꯏꯌꯨꯅꯦ ꯇꯥꯁꯤꯅꯦ ꯑꯗꯨꯕꯨꯔꯣ ꯁꯤꯕꯁꯤꯗꯤ ꯑꯗꯨꯝ ꯑꯁꯤꯕ ꯑꯩꯈꯣꯏꯅ ꯃꯥꯡꯖꯗꯣꯏꯅꯤ ꯑꯗꯨꯒ ꯑꯉꯥꯎꯕ ꯍꯥꯏꯁꯤꯅ ꯍꯧꯖꯤꯛ ꯊꯦꯡꯅꯔꯤꯕ ꯁꯨꯃꯥꯏꯅ ꯑꯃꯨꯛ ꯉꯥꯎꯅ ꯊꯦꯡꯅꯔꯛꯄ ꯇꯥꯔꯒꯗꯤ ꯑꯩꯕꯨ ꯉꯥꯎꯍꯜꯂꯤꯕ ꯂꯥꯏꯗꯨꯅ
이붕어, 낭디 혹시 뭐 너름이 보이네. 구이려 말래. 낭나 ngawrido. 야래. ngasidagi디 하누금나무 갸한따나. 누피인강가 루나사나. 레이저로고. 아이수 나한마카이. 나학부 댕내르더버기. 뭘 비비병가 못래. 나는 댕내르무수 파가다봐. 수마이나가 하이드나. ngaw고 파라가 뭐. 누가이나 레이드시디 있다. 힘마이 와클가디 아요 그러자니되나 어디디 아이슈 라이드 탱내라가 라이레 박득이 아무 킹어 깨락 타라가 거의 수망마 돈다 파우더럭 야이 그이노 아두디 까이야라 되게 능 왔다드디 까리노 있다 어디디 낭나 하이리드 주가다 야라다게 ngawba bomo ngahon malaiduna nahangai 탱내다버기 뭘 삐다버니 나띠 아주 따바 야리바 와라. 있다. 나 따고 얘기 따고니. 아도 있다. 이반이 형지 가랑시 박토가 아묵들룩 타라가 얘기시. 시행문이 시행다버니도 소이드나 강간이드다. 호이다. 얘기나 부터러시. 어도 능 하나 얘기무드나. 까리노 능 하나 얘기무디 그도와. 이 하나 얘기부디 그 쇼부디 까이데부. 어도 그이노 능 하나 얘기무수 그 쇼까이디나. 잘로다 있다. 능 갈리부 아이시야 뻥분이는 갈리로 아이 하는 그도 위행되봐. 아스 이다. 능 이디 하이쇼 하이버니. 뭐래 이디 오카 깨놈니 해낭시. 호우부는 안 호우바. 야르시. 능가 얘나 방감자 보대. 이바니 뻔니 핵대 얘기미나르시. 호호호. 아두 하이거드나. 나사이나 아두 하이라마디 파가다봐. 얘네로 있다봐 이바니. 아두 불랍 비행자 하이나라가 나 그거 뭐 용칼래랍니까? 오이마, 낭기 뭐래 그에 지대 감독니가 이대. 오, 시시, 나 곧 이거 다시나네. 나 꼭 이거 혹시 파이나라시. 아두가 아마니 하이라가 뻔니 뒤에미나라시. 아두 이래 디하리다나. 이반이는 옛날이 간다네. 라이라 미라 강다바시. 자 기분에 소이드나 한기부 따리. 파레. 아두 디다. 아이 하라게고. 세. 에이, 너 꼭도 그럴 룩타로. 아마, 아니, 어흥. 까이노 타우리바시데. 미를 라이라니. 아이부, 마시 톡리부 톡둑싱 아시보. 망라 타방라네. 그리노, 누파니 아시나. 마콧가. 까란 잔나라드나. 마콕싱 아시쇼. 까랑 라운 그 fak동 나라가. 용드나 라이나리부싱 아시보. 이타. 그리노네. 콩디 레바 마카 따라가 볼레비니. 너무온데디 마카 따브로 따드브로. 이타. 그리노 타발 망아치쇼. 파나 파자나 딩알. 아이기 민노 오에게 돌리브라니. 이타. 오이타. 까이노 이타. 아두 콩나. 아이부 얌나 라브나 레이버기 몽다. 낭나 라울 이두보. 나콧 망나 아이기 고시쇼. 바이드나 레이리벤. 마시. ngorkadaro kam tawrini 미는 사이드기 ngangidu디 호인이 마이니 아무도수 고맙디 낭 독바만 막나날래 아이디 바오 바칼로리니 낭기 모왕드다 이터 안강지기 콩지부 레이박 마카탄 우다브라 해봐 이타 레이박 마카디 다리 안강시 어도 낭원나디 가마이 타오게 아두니다 아잉원다수 콩지 레이박 마카탄 우부다기 아이디 아니락부 하는 이행으로니 아주 다이두다 아이 각다라나 이따 엉도 수항이드니겠노 다 다시행나마 안강 오이르바 말레니 어두부 마학팅부터 그럼나 어파마 시다부 락리바잖아 까나너 아두다 라이리바 싱아두보 미를 라이라 강디니 마시와 아두니니다 마학기 락팜시 까로마이 개디기 락리바노 하이브도 아묵다 강토오나바 떡시 로 이따 마땀 시수 숨 튕질락바나 숨 튕진 그라바디 사행 잡을 무의미 아마무수 소이드는 돌아가니다 오 아두다 라이리바 아니두부 미로 라이로 라이 오이라바디 아묵다 쿠름자게 미 오이라가나 안강아이기 이땡 아묵다 빵비요 헤헤헤 이따 이반이는 그랑 놀라가 이행무지다 안강신은 우도크리네 미니 라인에 떼고 이따 그 슈티얼 싱어세 지나 파시고 난 안강아시 와리 숨사나 아두고
ꯀꯔꯤꯅꯣꯗꯣ ꯈꯪꯗꯣꯔꯣ ꯏꯇꯥꯎ ꯑꯩ ꯑꯀꯣꯏꯕꯁꯤ ꯉꯥꯛꯁꯦꯜꯂꯛꯀꯦꯀꯣ ꯍꯣꯏ ꯏꯇꯥꯎ ꯑꯗꯨꯅ ꯐꯔꯅꯤ 이붕어 이붕어 하이기더라 그리 하이기니 나하고 다시나 미 오이브로 나트라가 나하고 라이 오이브로 아이코이수 콕탁 어머니 싸싸래 까까 하이닉 ꯀꯧꯖꯔꯒꯦ ꯑꯩꯁꯦ ꯃꯤꯅꯤ ꯑꯩ ꯏꯊꯟꯇꯃꯛ ꯆꯤꯡꯅꯨꯡ ꯑꯁꯤꯗ ꯂꯝꯕꯤꯁꯨ ꯑꯃꯠꯇ ꯈꯪꯗꯦ ꯑꯗꯨꯒ ꯆꯥꯅꯕꯁꯨ ꯑꯃꯠꯇ ꯂꯩꯇ꯭ꯔꯦ ꯀꯀꯥ ꯑꯩꯕꯨ ꯌꯥꯔꯕꯗꯤ ꯆꯥꯅꯕ ꯈꯤꯇ ꯄꯤꯕꯤꯌꯨꯕ ꯆꯥꯛ ꯌꯥꯝꯅ ꯂꯥꯝꯃꯦ 이타오 까리노네 앙앙시 우멍시다주 레르미 아두가 람비 힘다 강디 하이리 시부 이타오 싸나무수 아무도 야우디 하이니 나티 이타오 앙앙시부 쿨라 토끼 묘싱나가 이타오 난가 먹다 하나밤다 굶으시 앙앙시 힘을 덕세 아이 숨 농아이다밤 파오래 오 이붕어 나하고 맞다고 그럼나 숙클라고 우망시다 나탄타막 그나수 야우드나 레르미구나 우망시디 마망 덕덕이 하우나 아키에 강난 크라와 우망마수 오이리미니 나하고 강다브라네 ꯑꯩꯁꯤ ꯈꯨꯂꯥꯛꯄ ꯑꯃꯗꯤ ꯃꯍꯥꯛꯀꯤ ꯃꯤꯑꯣꯏꯁꯤꯡꯅ ꯃꯐꯝ ꯑꯁꯤꯗ ꯏꯊꯟꯇꯃꯛ ꯁꯖꯥꯎ ꯇꯔꯥ ꯑꯃꯒ ꯄꯩꯇꯨ ꯕꯣꯔꯥ ꯑꯆꯧꯕ ꯇꯔꯥ ꯑꯃꯒ ꯄꯤꯁꯤꯟꯕꯤꯗꯨꯅ ꯅꯥꯏꯇꯣꯝ ꯊꯝꯕꯤꯔꯝꯂꯤꯕꯅꯤ ꯀꯔꯤ ꯍꯥꯏꯕ ꯈꯨꯂꯥꯛꯄꯅ ꯊꯝꯂꯝꯃꯤ ꯍꯥꯏꯕ ꯈꯨꯂꯥꯛꯄꯅ ꯑꯩꯒꯤ ꯏꯄꯥꯕꯨ ꯃꯍꯥꯛꯀꯤ ꯃꯊꯛꯇ ꯆꯤꯟ ꯈꯨꯝꯃꯤ ꯍꯥꯏꯕꯒꯤꯗꯃꯛ ꯏꯄꯥꯗ ꯑꯩꯒꯤ ꯏꯄꯥꯗꯨꯗ ꯆꯩꯔꯥꯛ ꯄꯤꯒꯦ ꯇꯧꯔꯝꯕꯗꯒꯤ ꯏꯄꯥꯒꯤ ꯊꯃꯣꯏꯕꯨ ꯊꯨꯒꯥꯏꯍꯟꯒꯦ ꯈꯟꯗꯨꯅ ꯑꯩꯕꯨ ꯑꯁꯨꯛ ꯌꯥꯝꯕ ꯊꯧꯗꯥꯡ ꯑꯁꯤꯒ ꯏꯊꯟꯇꯃꯛ ꯁꯣꯛꯂꯕ ꯃꯤꯑꯣꯏ ꯀꯌꯥꯒꯤ ꯊꯋꯥꯏ ꯂꯧꯏ ꯍꯥꯏꯅꯔꯤꯕ ꯃꯐꯝ ꯑꯁꯤꯗ ꯁꯤꯔꯁꯅꯨ ꯁꯣꯛꯂꯁꯅꯨ ꯍꯥꯏꯗꯅ ꯆꯥꯅꯕꯁꯨ ꯑꯃꯠꯇ ꯌꯥꯎꯗꯅ ꯍꯨꯟꯗꯣꯛꯇꯨꯅ ꯊꯝꯕꯤꯔꯝꯂꯦ ꯀꯀꯥ ꯑꯩꯒꯤ ꯃꯇꯦꯡ ꯑꯃꯨꯛꯇ ꯄꯥꯡꯕꯤꯌꯨꯕ ꯑꯩꯒꯤ ꯄꯥꯕꯗꯣ ꯃꯊꯟꯇ ꯑꯩꯕꯨ ꯎꯗꯕꯗ ꯌꯥꯝꯅ ꯀꯞꯂꯝꯂꯅꯤꯌꯦ ꯀꯀꯥ ꯑꯩꯕꯨ ꯃꯇꯦꯡ ꯑꯃꯨꯛꯇ ꯄꯥꯡꯕꯤꯌꯨꯕ 소이드는 빵거니 굴락바 마하키 말합니다 아이코시 보내 막다리 레이리브 굴싱시기 굴락바 마얌시다기 마하나 그야기 맞디 미우이부부터 탔바 땀티바 모ong다 옷나이 해봐 아이코이 로이나 다리 말리마시다 과이드게 받다바 땀티바 굴락바니 마하ක්디 제발 그까 아이부 이빠기만 악다 이음용남도 틴비오세 바보도 야함나 와람라니 아이디 이마수 마사 강자우들 이빠나 아이디 마수니 이빠수니 이빠나 아이부 미타곰 꼰통왕말란 한다 직신나 탐자바네 마악디 아이부 우다부 미굽다 야함나 깝자바데 나기 마팅 빵라게 에이 분나먹 얀다리 이타오 로 에코에니 양앙시 마염 용나바 먹다 틴비루시 이따 틴부부디 틸루시 하이바부 거리군바 마코에기 굴락바 아드나 앙앙시 에마디 에코에니 부무 우크르가 파독비기 호나랑위드라 어두가 앙앙아시수 마코에니 마팜마시다 타락리바세 앙앙아시나 하이바기 마tung 인나디 이따 에이 마름 짭짜는 강리 하우직디 이따가 틸루시 하이라가 보디 틸루라시 더 몽잉러시 톨럭바 도곡싱득이 마똥이나 에코에니 보람야라시 마따와니도 아숨나 카나라드나 앙앙 아두부 마윰 땀나 틴바니 하이두나 아숨 꿈타락라미 이따 박터 이따 무다 박터 이오니 그야 하다 팟기들보 글락바노네 오이니 이따 그야 하다 팟기들바노네 마기시 마나이 무셀싱시가 로이나라가 라리브시디 앙앙아 시부모 꿈타락답라 하이드나 힝신벨 라고 소이드는 외랑문이 갈리다 마두 오이가 더리브니다 마두 너트라바디 어두디다 혹지까지 가름바 보람 미아르pana 바가다 말레 아인 숭칸바다 마시기 모옹시다 마시기 아힝시 마담 레라바디다 이코에니나 보람 kaya 야투나소 히에나 란자오 소바 마토나바기 마람 와일락바수 야리니다 이코에기 굴락바디 마람 사드나 란토세 kaya 팜다바니 짬짬잡아 굴락바니 어두나 이코에니나 마람 오이라가 콜라시기 마락다 란자오 마토간 마이바세 이타 모두수 아이나디 팜데
ꯃꯗꯨꯁꯨ ꯆꯨꯝꯃꯤ ꯏꯇꯥꯎ ꯑꯩꯈꯣꯏꯒꯤ ꯈꯨꯂꯥꯛꯄꯗꯤ ꯃꯥꯅꯁꯨ ꯃꯤꯑꯣꯏ ꯑꯃꯠꯇꯗ ꯀꯥꯏꯖꯔꯣꯏ ꯃꯉꯣꯟꯗꯁꯨ ꯀꯥꯏꯕꯤꯔꯛꯀꯅꯨ ꯍꯥꯏꯕ ꯑꯗꯨꯒꯨꯝꯂꯕ ꯋꯥꯈꯜ ꯆꯦꯟꯕ ꯃꯤꯗꯥꯅꯤꯗꯅ ꯏꯇꯥꯎꯅ ꯍꯥꯏꯒꯨꯝꯗꯅ ꯀꯔꯤꯒꯨꯝꯕ ꯍꯧꯖꯤꯛ ꯑꯣꯏꯔꯤꯕ ꯃꯑꯣꯡꯁꯤꯒ ꯂꯟꯖꯥꯎ ꯅꯠꯇ꯭ꯔꯕꯁꯨ ꯏꯇꯥꯎ ꯀꯔꯤꯒꯨꯝꯕ ꯈꯔ ꯍꯦꯛ ꯅꯨꯡꯉꯥꯏꯅꯗꯕ ꯃꯔꯩ ꯁꯪꯗꯥꯅꯕ ꯊꯣꯛꯂꯕꯗꯤ ꯉꯥꯏꯈꯣ ꯏꯇꯥꯎ ꯃꯈꯣꯏꯅ ꯋꯥꯔꯤ ꯁꯥꯟꯅꯔꯤꯕꯁꯦ ꯑꯃꯨꯛꯇ ꯇꯥꯈꯤꯁꯤ ꯏꯇꯥꯎ ꯃꯈꯥ ꯈꯔ ꯀꯨꯝꯊꯔꯒꯅꯦ ꯃꯆꯤ ꯑꯃꯗ ꯂꯨꯝꯗꯨꯅ ꯌꯦꯡꯉꯁꯤ ꯍꯣꯏ ꯏꯇꯥꯎ ꯃꯗꯨꯅ ꯐꯒꯗꯕ ꯃꯥꯜꯂꯤ ꯂꯥꯛꯑꯣ ꯏꯇꯥꯎ ꯇꯞꯅ ꯀꯨꯝꯊꯔꯁꯤ ꯑꯕꯨꯡꯉꯣ ꯂꯥꯛꯑꯣ ꯈꯨꯂꯥꯛꯄ ꯑꯩꯈꯣꯏꯁꯤꯕꯨ ꯃꯇꯝꯗꯤ ꯁꯨꯝ ꯊꯦꯡꯖꯤꯜꯂꯛꯂꯦ ꯅꯣꯡꯉꯥꯟꯗ꯭ꯔꯤ ꯐꯥꯎꯕ ꯂꯩꯒꯗꯧꯔꯤꯕ꯭ꯔꯥ ꯅꯠꯇ꯭ꯔꯒꯅ ꯉꯥꯏꯍꯥꯛ ꯃꯇꯥ ꯌꯦꯡꯂꯝꯂꯒ ꯑꯗꯨꯝ ꯍꯟꯒꯗꯧꯔꯤꯕ꯭ꯔꯥ ꯀꯔꯝ ꯇꯧꯒꯅꯤ ꯈꯨꯂꯥꯛꯄ ꯅꯍꯥꯛꯅ ꯃꯗꯨ ꯍꯪꯂꯤꯕꯗꯨꯕꯨ ꯀꯔꯤꯅꯣꯅꯦ ꯑꯩꯈꯣꯏꯅ ꯂꯥꯛꯂꯤꯕꯁꯤ ꯅꯍꯥꯛꯄꯨ ꯃꯔꯝ ꯈꯪꯗꯕ꯭ꯔꯥꯅꯦ ꯅꯅꯥꯏ ꯑꯗꯨꯕꯨꯗꯤ ꯈꯪꯖꯩꯗ ꯑꯗꯨꯗꯩꯗꯨꯗ ꯁꯨꯝ ꯈꯪꯖꯅꯤꯡꯗꯅ ꯑꯃꯨꯛ ꯍꯪꯒꯠꯆꯔꯤꯕꯅꯤ ꯋꯥꯔꯧꯕꯤꯔꯣꯏ ꯈꯨꯂꯥꯛꯄ ꯑꯩꯈꯣꯏꯅ ꯂꯥꯛꯂꯤꯕꯁꯤ ꯀꯌꯥꯝꯕꯨ ꯀꯨꯏꯔꯒꯦꯅꯦ ꯑꯩꯒꯤ ꯋꯥꯈꯜꯗꯗꯤ ꯌꯧꯔꯛꯄꯗꯕ ꯉꯥꯏꯔꯤꯕ꯭ꯔꯥ ꯍꯥꯏꯗꯅꯕꯨ ꯈꯜꯂꯤꯅꯦ ꯑꯉꯝꯕ ꯌꯧꯔꯛꯄꯕꯨꯗꯤ ꯉꯥꯏꯍꯥꯛ ꯑꯣꯏꯖꯔꯦ ꯅꯅꯥꯏ ꯑꯩꯈꯣꯏ ꯀꯔꯤꯝꯇ ꯈꯟꯖꯗꯦꯗ ꯑꯉꯝꯕꯅ ꯃꯁꯤ ꯇꯧꯁꯤ ꯃꯁꯤꯅ ꯐꯒꯅꯤ ꯍꯥꯏꯕꯗꯣ ꯅꯅꯥꯏ ꯑꯩꯈꯣꯏ ꯑꯗꯨꯝ ꯌꯥꯖꯩ ꯑꯉꯝꯕꯅ ꯂꯩꯊꯈꯤꯁꯤ ꯍꯥꯏꯕ ꯃꯇꯝꯗꯨꯐꯥꯎ ꯑꯗꯨꯝ ꯂꯩꯖꯒꯅꯤꯗ ꯑꯗꯨꯗꯩꯗꯨꯗ ꯁꯨꯝ ꯈꯪꯅꯤꯡꯗꯅ ꯍꯪꯖꯕꯅꯤ ꯑꯗꯨꯅꯤꯗꯅ ꯁꯟꯇ꯭ꯔꯤꯁꯦ ꯉꯁꯤꯒꯤ ꯑꯍꯤꯡꯁꯤꯃꯗꯤ ꯂꯩꯔꯁꯤ ꯑꯗꯨꯒ ꯅꯣꯡꯉꯥꯜꯂꯒ ꯃꯇꯥ ꯌꯦꯡꯂꯒ ꯃꯄꯥꯎ ꯑꯃꯇꯪ ꯈꯪꯂꯒ ꯑꯗꯨꯝ ꯍꯟꯈ꯭ꯔꯁꯤ ꯀꯔꯤꯒꯨꯝꯕ ꯑꯩꯈꯣꯏꯅ ꯃꯁꯤꯗ ꯂꯩꯔꯤꯉꯩ ꯑꯁꯤꯗ ꯑꯉꯥꯡ ꯑꯗꯨ ꯀꯨꯝꯊꯔꯛꯂꯒꯅ ꯑꯩꯈꯣꯏ ꯃꯌꯥꯝ ꯆꯪꯗꯅ ꯍꯦꯛꯇ ꯌꯥꯏꯕꯤ ꯊꯋꯥꯏ ꯂꯧꯔꯗꯕꯅꯤ ꯑꯗꯨꯒ ꯈꯨꯟꯖꯥꯁꯤꯡꯗꯅ ꯎꯃꯪ ꯑꯁꯤꯅ ꯌꯥꯏꯕꯤ ꯊꯋꯥꯏ ꯂꯧꯕꯅꯤ ꯎꯃꯪ ꯑꯁꯤꯅ ꯍꯥꯠꯄꯅꯤ ꯍꯥꯏꯗꯅ ꯄꯥꯎꯊꯥꯡ ꯆꯠꯇꯨꯅ ꯁꯟꯗꯣꯛꯂꯗꯕꯅꯤ ꯑꯗꯨꯒ ꯀꯔꯤꯒꯨꯝꯕ ꯑꯉꯥꯡ ꯑꯁꯤ ꯅꯣꯡꯉꯥꯟꯕ ꯐꯥꯎꯗ ꯀꯨꯝꯊꯔꯛꯇꯕ ꯑꯣꯏꯔꯕꯗꯤ ꯑꯩꯈꯣꯏꯅ ꯁꯤ ꯍꯥꯏꯗꯅ ꯂꯧꯔꯗꯕꯅꯤ ꯑꯗꯨꯒ ꯑꯩꯈꯣꯏꯁꯨ ꯌꯨꯝꯗ ꯑꯗꯨꯝ ꯍꯜꯋꯥꯏꯔꯗꯕꯅꯤ ꯍꯌꯦꯡꯗꯤ ꯅꯈꯣꯏꯁꯨ ꯅꯌꯨꯝꯗ ꯍꯜꯋꯥꯏꯕꯒꯤ ꯑꯌꯥꯕ ꯇꯥꯟꯖꯥꯗꯨꯁꯨ ꯄꯤꯔꯒꯗꯕꯅꯤꯅꯦ ꯏꯇꯥꯎ ꯑꯉꯝꯕꯅ ꯍꯥꯏꯔꯤꯁꯤꯕꯨ ꯑꯁꯦꯡꯕꯕꯨ ꯑꯣꯏꯔꯖꯥꯠꯂꯥꯅꯦ ꯏꯇꯥꯎ ꯑꯉꯝꯕꯒꯤ ꯋꯥꯕꯨ ꯀꯔꯝꯕ ꯃꯇꯝꯗꯕꯨ ꯑꯋꯣꯏꯕ ꯉꯥꯡꯕ ꯌꯥꯎꯈ꯭ꯔꯕꯒꯤꯅꯦ ꯐꯅ ꯍꯥꯏ ꯁꯥꯕꯒꯤ ꯋꯥꯅꯤ ꯑꯩꯈꯣꯏꯒꯤ ꯑꯉꯝꯕꯅ ꯉꯁꯤ ꯐꯥꯎꯕꯗꯕꯨ ꯃꯍꯥꯛꯅ ꯉꯥꯡꯊꯣꯛꯈꯤꯕ ꯋꯥꯗꯕꯨ ꯁꯣꯏꯗꯕ ꯀꯔꯤꯕꯨ ꯌꯥꯎꯈ꯭ꯔꯕꯒꯦ ꯅꯠꯇꯦꯅꯦ ꯏꯇꯥꯎꯁꯨ ꯈꯟꯗꯨꯅ ꯑꯃꯨꯛꯇꯪ ꯌꯦꯡꯕꯤꯌꯨꯅꯦ ꯅꯈꯣꯏꯕꯨ ꯅꯌꯨꯝꯗ ꯍꯟꯕꯒꯤ ꯃꯄꯥꯎ ꯑꯁꯤꯕꯨ ꯇꯥꯕꯗ ꯅꯨꯡꯉꯥꯏꯇꯕ꯭ꯔꯥꯅꯦ ꯆꯠꯍꯟꯒꯅꯤꯗ ꯑꯩꯅ ꯍꯥꯏꯕ ꯌꯥꯔꯕꯗꯤ ꯅꯈꯣꯏ ꯂꯨꯅ ꯊꯝꯕꯤꯒꯅꯤꯗ ꯑꯗꯨꯒ ꯃꯁꯤꯗꯒꯤ ꯍꯦꯟꯅ ꯅꯨꯡꯉꯥꯏꯕ ꯑꯃ ꯍꯥꯏꯔꯒꯅ ꯍꯌꯦꯡ ꯑꯌꯨꯛ ꯑꯁꯤ ꯑꯩꯒꯤ ꯆꯪꯂꯦꯟꯗ ꯍꯥꯟꯅ ꯊꯨꯡꯂꯔꯗꯕꯅꯤ ꯑꯗꯨꯒ ꯑꯩꯒꯤ ꯐꯪꯂꯥꯟꯗ ꯁꯥꯌꯥꯝ ꯊꯦꯜꯂꯒ ꯊꯝꯂꯤꯕꯁꯤꯡ ꯑꯗꯨꯗꯒꯤ ꯅꯁꯥꯒꯤ ꯑꯄꯥꯝꯕ ꯈꯜꯂꯒ ꯌꯥꯏꯔꯒ ꯆꯥꯖꯔꯣ ꯈꯨꯂꯥꯛꯄ ꯑꯩꯅ ꯑꯌꯥꯕ ꯄꯤꯔꯕꯅꯤꯀꯣ ꯑꯉꯝꯕ ꯍꯥꯏꯕꯤꯔꯤꯕ ꯋꯥꯁꯤꯡ ꯑꯁꯤꯕꯨ ꯍꯣꯏꯅꯦ ꯑꯁꯦꯡꯕꯅꯤꯅꯦ ꯅꯁꯥꯅ ꯈꯟꯗꯅ ꯆꯥꯖꯔꯣꯅꯦ ꯅꯠꯇꯦꯅꯦ ꯉꯁꯤ ꯐꯥꯎꯕꯗꯕꯨ ꯑꯩꯅ ꯍꯥꯏꯗꯣꯛꯈꯤꯕ ꯋꯥꯗ ꯁꯣꯏꯈꯤꯕꯕꯨ ꯌꯥꯎꯔꯕ꯭ꯔꯥꯅꯦ ꯁꯣꯏꯈꯤꯕ ꯌꯥꯎꯔꯕ꯭ꯔꯥ ꯀꯥꯏꯗꯅꯒ ꯀꯔꯤꯅꯣꯅꯦ ꯍꯪꯂꯤꯕ ꯋꯥꯍꯪ ꯑꯁꯤ ꯈꯨꯝꯒꯦꯗꯤ ꯍꯥꯏꯗ꯭ꯔꯦꯗꯅ ꯃꯔꯨꯝ ꯑꯃꯨꯛ ꯁꯣꯟꯗꯅ ꯂꯩꯔꯤꯕ ꯑꯁꯤꯕꯣ ꯍꯥꯏ ꯅꯈꯣꯏꯕꯨ ꯆꯥꯔꯔꯣꯏꯒꯦ ꯍꯥꯏꯕ꯭ꯔꯥꯅꯦ ꯁꯣꯏꯗꯦ ꯑꯉꯝꯕꯗꯤ ꯑꯩꯈꯣꯏꯒꯤ ꯂꯥꯏꯃꯛꯀ ꯄꯥꯡꯈꯛꯅꯤꯗꯣ ꯑꯉꯝꯕꯅ ꯍꯥꯏꯕ ꯋꯥꯗꯤ ꯏꯁꯣꯔꯃꯛꯅ ꯍꯥꯏꯕꯤꯔꯛꯂꯤꯕꯅꯤ ꯍꯥꯏꯗꯅ ꯈꯟꯖꯔꯤꯕꯅꯤꯗꯣ ꯁꯣꯏꯔꯛꯀꯅꯤ ꯊꯥꯖꯗꯦꯗ ꯏꯇꯥꯎꯁꯤꯡ ꯁꯣꯏꯗꯅ ꯆꯥꯒꯅꯤꯗꯀꯣ ꯆꯥꯒꯅꯤꯗ ꯏꯇꯥꯎ ꯆꯥꯅꯤ ꯏꯇꯥꯎ ꯑꯉꯝꯕꯅ ꯍꯥꯏꯕ ꯋꯥꯕꯨ ꯁꯣꯏꯍꯧꯅꯕ꯭ꯔꯥꯅꯦ ꯁꯣꯏꯔꯣꯏꯗ ꯑꯉꯝꯕꯗꯤ ꯌꯥꯝ ꯐꯩ ꯀꯩꯅꯣ ꯏꯇꯥꯎ ꯅꯈꯣꯏꯒꯤ ꯄꯥꯎꯈꯨꯝꯁꯤꯡ ꯑꯁꯤꯗꯤ ꯇꯥꯕꯗꯕꯨ ꯊꯃꯣꯏꯁꯤ ꯅꯨꯡꯉꯥꯏꯅꯦ ꯑꯗꯨ ꯑꯣꯏꯔꯕꯗꯤ ꯁꯥꯁꯤꯡ ꯑꯗꯨꯕꯨ ꯌꯥꯏꯕ ꯂꯣꯏꯔꯒ ꯆꯥꯔꯕ ꯃꯇꯨꯡ
나용기 누피 앙싱 어두버수 비잖아봐. 그렇게 야암나가 부비크로다. 아이 상가에 시들 내력버수. 너 거의 야암나 수꾸이라그래. 마파마시는 누피 앙 레이트바 마카이디. 마염나보. 마이그 야옹랭바 소어드나 부꾸이바. 야롱라니 칼리니. 어두나. 앵디나 닝다우나. 너 밑다리니 레이지르로. 아이씨 와칼시. 션티히당 땅 레호게. 안감바. 야암나 누마이자래. 안감바기 ngasi기 와famsina awoiba ma oiramnabudi nanai khoi 안감바기 분신웅상고 하이드나 이쇼르지에는 이자라게. 그래이노 하이리바 시보. 나때 나 코이부나 한마카이 시보. 시르세노. 망나 세도 가이드나가 닝함 리브라 하이완이다. 나때 안감바. 아동네 딱 한비가노. 마두나 숨어 fam오이ಗ니 하비디 란ಗ니. 나나이부 와로 위로 안감바. 어두디 하요. 나 코이나 이씨. 나 한마카이 카람나 칼리 하요. 나 염도 마이카이 빵브라 하이바부. 뭔디 오이나 파즐르가 탐브라 강지나 거이. 그리노 안감바나 칼리시보. 아이 코이 시보 마기만 믿다. 안강 마사기 사나 볼 겁나. 짤루 하이비다 짤한바. 리에뿌 하이비다 레펀바 야보금 칼리시보 까이노 베이다. 나때 이타우싱 ngammi haiba matagum asumna tawma tawsidi aiko isai tantang si sijagini ko 그리노이다. 낭나 하이바 싱아두보 하이비 와라니다. 이다. 마뚱마 나오가 덤나 하이라크는거 바바다 농아이테바 시이다. 띠니다. 낭 각드라바 와이시 농아이트리바 시바 나 따오 거이디 까리마타 와람로이 농아이랑만이야 시라바 똥나 거이다. 마뚱마 나 어둠나가네 하이라크는 나 코이부 아이나 하이리보 와시보 다리브라네. 그리노 이기시 복싱마시보 마나다 티리라 나트라가나 토이 먹기 떠오기 야옹나 떠오리브라 어이보 야한가 맞다 이따 다방가 먹드리니 떠오리시. 아이 나 코이보 아이나 낭리바 시보 다리브라네. 따저리 앵엄마. 하이브 낭마다 따드라바디 나 코이 그야 구동샤로 있고 어두고 샤도 퍽랑득이 록타바 맞담다. 나 사나 사기 넘가다바 각당 록타가다바니 그리고 뭐 렘판부가 톡라바디 나 그야 징아도 아이나 팍도가 남전가다바니 강 파가니 앵엄마. 까나디 너 사나 사기 피엄 사나 레이너로 농안방 아이진 레이르다바니 나 코이가 나노 아이기 보타파 맘도 시엠로 라우해. ngang 왔다 콘다지가 아무것도 타우다 알았다는 거 떠오르지. 능 시니까 나락리니. 능 시그러버디 쿨라시키야 되는 거야 그다바나. 아이 이다 낭보 탑는 강원이 락파는 거 딱히 락키부가 여러버디 아좀 로이래 거야. 아이 마키 보타파 시엠로 라 하리세 아무도 짱룩해 있다. 들어버디 뭐 다 팅강락라버디 코이도 우지 아무까이나 송밀까더리버니네 이다. 이따 떠오르진지 꼬마이야만이네. 이행 무본 톡나 농아이리네. 누가 가리기노 마코이기 굴락바지나 사지보 묵비자니 아무 비자로 마키앗 박도까니까 하이드나가 담가 떠오르지보 나티 아시게금마 모옹지디 마코이기 군자진지다 옷 보이는 톡 들어마시디 이다 누무다 시그마 몽싱아시디 아이크기 걸라디 톡트리고 군자싱아시디 온톡노 와람라니다 굴락바시니 떠오리바 시보 그리노 하이바니다 마코이 미싱이 아마 다바수 나테 아두가 마항나 숙이 암나 옷나이바 자타바 시보 그리노 하이바니다 다 엉엉시 마용마이 까이땀나 틴비기 바이바세 파바 오이가니 하이바디 나 다오리 타자데보 아두가 그리군바이 코이나 틸루라바수 엉엉아세 마용부디 여우가니 하이바부이다 웅알락바 미급다디 마코이기 파트라바 굴락바 시네 해강락바 미급다디 소이드나 그리군바마디 톡가디 칼리니 나테이다 엉엉시 틸러금시로 더 안강시 와팜 아마수 아묵당디 한기지다. 마하기 밤수 가리노 가이노도 아묵당디 다토보는 바이. 호이다
ꯏꯇꯥꯎꯅ ꯍꯥꯏꯔꯤꯗꯨꯁꯨ ꯆꯨꯝꯃꯤ ꯑꯩ ꯍꯪꯂꯒꯦꯁꯦ ꯏꯇꯥꯎ ꯑꯕꯨꯡꯉꯣ ꯅꯪꯕꯨ ꯅꯪꯒꯤ ꯏꯇꯣꯟ ꯍꯣꯏꯅ ꯌꯨꯝ ꯐꯥꯎꯕꯗꯤ ꯌꯧꯅ ꯊꯤꯟꯕ ꯉꯝꯒꯅꯤ ꯑꯗꯨꯕꯨ ꯆꯤꯡꯈꯣꯡ ꯑꯁꯤꯗ ꯈꯨꯜꯂꯥꯛꯄ ꯑꯃꯗꯤ ꯃꯅꯥꯏ ꯃꯁꯤꯜ ꯃꯌꯥꯝ ꯑꯃꯒ ꯂꯣꯏꯅꯔꯗꯨꯅ ꯉꯥꯛ ꯆꯦꯟꯗꯨꯅ ꯂꯩꯔꯕꯅꯤꯅ ꯑꯩꯈꯣꯏꯅ ꯅꯪꯕу ꯍꯦꯛꯇ ꯊꯤꯟꯕ ꯍꯥꯏꯕꯁꯦ ꯀꯔꯤꯒꯨꯝꯕ ꯈꯔꯗꯤ ꯊꯣꯛꯀꯗꯕ ꯃꯥꯜꯂꯤ ꯑꯗꯨꯕꯨ ꯇꯧꯕꯒꯤꯕꯨꯗꯤ ꯃꯈꯣꯏꯅ ꯂꯩꯔꯤꯕ ꯃꯥꯏꯀꯩ ꯑꯁꯣꯝꯂꯣꯝꯗ ꯅꯠꯇꯕ ꯑꯇꯣꯞꯄ ꯂꯝꯕꯤ ꯑꯃꯗ ꯆꯠꯇꯨꯅ ꯅꯍꯥꯛꯄꯨ ꯑꯩꯈꯣꯏꯅ ꯅꯌꯨꯝ ꯌꯧꯍꯟꯕ ꯌꯥꯏ ꯑꯗꯨꯕꯨ ꯅꯍꯥꯛ ꯑꯃꯗꯤ ꯅꯪꯒꯤ ꯄꯥꯕ ꯉꯁꯤ ꯏꯅꯨꯡ ꯅꯣꯡꯉꯥꯜꯂꯛꯄ ꯃꯇꯝꯗꯗꯤ ꯍꯧꯖꯤꯛ ꯑꯣꯏꯔꯤꯕ ꯈꯨꯜꯂꯥꯛꯄꯒꯤ ꯃꯑꯣꯡ ꯑꯁꯤꯒ ꯍꯥꯏꯔꯨꯔꯕꯗꯤ ꯅꯈꯣꯏ ꯑꯋꯥꯐꯝꯗ ꯁꯣꯏꯗꯅ ꯇꯥꯒꯅꯤ ꯈꯜꯂꯤ ꯂꯨꯔꯤꯕꯗꯤ ꯏꯇꯣꯟ ꯍꯣꯏꯅꯁꯨ ꯅꯍꯥꯛꯀ ꯁꯛꯈꯪ ꯃꯥꯏꯈꯪꯅꯔꯨꯔꯕꯅꯤꯅ ꯑꯩꯈꯣꯏꯁꯨ ꯀꯔꯤꯒꯨꯝꯕ ꯑꯋꯥꯐꯝꯗ ꯇꯥꯔꯒꯗꯤ ꯄꯥꯎꯗꯨꯕꯨ ꯇꯥꯕꯗ ꯂꯩꯐꯝ ꯈꯪꯂꯣꯏ ꯑꯩꯈꯣꯏ ꯏꯁꯥꯅ ꯈꯪꯅ ꯅꯍꯥꯛꯄꯨ ꯑꯃꯗꯤ ꯅꯍꯥꯛꯀꯤ ꯕꯥꯕꯕꯨ ꯑꯋꯥꯐꯝꯗ ꯂꯪꯁꯤꯟꯕꯅꯤ ꯍꯥꯏꯅ ꯏꯔꯥꯜ ꯂꯪꯖꯒꯗꯧꯔꯤꯕꯅꯤ ꯑꯗꯣ ꯅꯍꯥꯛꯄꯨ ꯑꯩꯈꯣꯏꯔꯣꯝꯗ ꯑꯣꯏꯅ ꯂꯩꯔꯨꯔꯁꯤꯗꯅ ꯏꯇꯣꯟꯒ ꯑꯗꯨꯝ ꯏꯇꯣꯟꯒꯤ ꯌꯨꯝꯗ ꯅꯨꯡꯉꯥꯏꯅ ꯂꯩꯔꯨꯔꯁꯤꯗꯅ ꯏꯇꯣꯟꯒꯤꯗꯤ ꯏꯆꯥꯁꯨ ꯑꯃꯠꯇ ꯂꯩꯖꯗꯦ ꯑꯗꯨꯅ ꯑꯩꯅ ꯏꯆꯥ ꯁꯛꯅ ꯅꯍꯥꯛꯄꯨ ꯂꯨꯅ ꯇꯧꯕꯤꯒꯦ ꯅꯠꯇꯦ ꯅꯪꯕꯨ ꯀꯔꯤ ꯈꯜꯂꯤꯒꯦ ꯑꯕꯨꯡꯉꯣ ꯏꯇꯥꯎ ꯑꯩꯁꯨ ꯉꯁꯥꯏꯒꯤ ꯏꯇꯥꯎꯗ ꯍꯥꯏꯒꯦ ꯈꯜꯂꯝꯃꯤꯕꯅꯤ ꯑꯗꯨꯕꯨ ꯇꯟꯖꯥ ꯑꯃ ꯏꯆꯥ ꯆꯥꯗꯕꯒꯤ ꯏꯇꯥꯎꯗ ꯍꯥꯏꯅꯕꯒꯤ ꯇꯟꯖꯥ ꯂꯩꯈꯤꯗꯕ ꯏꯇꯥꯎ ꯑꯩꯒꯤ ꯏꯆꯥꯗꯨꯒ ꯆꯍꯤꯁꯨ ꯂꯦꯡꯒꯥ ꯁꯣꯏꯗꯅ ꯑꯣꯏꯔꯅꯤ ꯏꯇꯥꯎꯅ ꯉꯥꯛꯁꯤ ꯂꯨꯅ ꯆꯥꯅ ꯇꯧꯕꯤꯗꯨꯅ ꯏꯇꯥꯎꯒꯤ ꯏꯆꯥ ꯁꯛꯅ ꯅꯧꯀꯣꯟꯕꯤꯔꯣꯗꯅ ꯏꯇꯥꯎ ꯑꯩ ꯑꯉꯥꯡꯁꯤꯒꯤ ꯃꯇꯧꯁꯤ ꯑꯣꯟꯊꯣꯛꯅ ꯅꯨꯡꯁꯤꯔꯦꯕꯣ ꯅꯠꯇꯦ ꯏꯇꯥꯎ ꯑꯩꯈꯣꯏ ꯑꯅꯤ ꯑꯉꯥꯡ ꯑꯁꯤꯕꯨ ꯄꯨꯔꯒ ꯌꯨꯝ ꯃꯥꯏꯀꯩ ꯄꯥꯡꯂꯒ ꯑꯩꯈꯣꯏꯒꯤ ꯈꯨꯜꯂꯥꯛꯄꯗ ꯍꯥꯏꯖꯔꯨꯔꯁꯤꯔꯥ ꯑꯉꯥꯡ ꯑꯁꯤ ꯑꯩ ꯏꯆꯥ ꯁꯛꯅ ꯌꯣꯛꯆꯔꯒꯦ ꯑꯌꯥꯕ ꯄꯤꯅꯕꯤꯌꯨ ꯍꯥꯏꯗꯅ ꯍꯥꯏꯖꯔꯨꯔꯁꯤ ꯏꯇꯥꯎ ꯑꯕꯨꯡꯉꯣ ꯅꯪꯕꯨ ꯀꯔꯤ ꯈꯜꯂꯤꯒꯦ ꯏꯇꯣꯅ ꯍꯥꯏꯔꯤꯕ ꯑꯁꯤꯕꯨ ꯅꯍꯥꯛꯄꯨ ꯌꯥꯅꯤꯡꯗꯕ꯭ꯔꯣ ꯅꯪꯒꯤ ꯄꯥꯕꯕꯨꯁꯨ ꯑꯩꯈꯣꯏꯒꯤ ꯈꯨꯜ ꯍꯦꯛ ꯌꯧꯕꯒ ꯑꯩꯈꯣꯏꯒꯤ ꯈꯨꯜꯂꯥꯛꯄꯒ ꯇꯥꯟꯅꯔꯒ ꯈꯣꯡꯕꯨ ꯁꯦꯝꯗꯨꯅ ꯂꯧꯔꯨꯅꯕ ꯍꯣꯠꯅꯒꯦ ꯑꯗꯨꯒ ꯑꯩꯈꯣꯏ ꯄꯨꯟꯅ ꯂꯩꯃꯤꯟꯅꯔꯁꯤꯀꯣ ꯍꯥꯏꯌꯨ ꯅꯍꯥꯛꯀꯤ ꯑꯄꯥꯝꯕꯗꯨꯁꯨ ꯍꯥꯏꯌꯨꯅꯦ ꯏꯇꯣꯟ ꯑꯩꯒꯤꯗꯤ ꯏꯃꯥꯁꯨ ꯂꯩꯈꯤꯗ꯭ꯔꯦ ꯑꯩꯒꯤ ꯄꯥꯕꯗꯤ ꯏꯃꯥ ꯌꯥꯎꯗꯅ ꯃꯆꯥ ꯑꯩꯒꯤ ꯃꯉꯥꯟꯗ ꯍꯤꯡꯂꯤꯕꯅꯤ ꯑꯗꯨꯕꯨ ꯑꯩꯅ ꯀꯔꯝ ꯏꯄꯥꯕꯨ ꯊꯥꯗꯣꯛꯂꯒ ꯆꯠꯀꯅꯤ ꯁꯤꯔꯕꯁꯨ ꯏꯄꯥꯒ ꯄꯨꯟꯅ ꯑꯩꯈꯣꯏꯒꯤ ꯏꯈꯨꯟ ꯑꯗꯨꯗ ꯑꯗꯨꯝ ꯁꯤꯖꯒꯦ ꯏꯇꯣꯟ ꯑꯩ ꯏꯄꯥꯒ ꯀꯥꯏꯅꯕꯗꯤ ꯉꯝꯂꯣꯏꯌꯦ ꯀꯌꯥꯗ ꯃꯃꯥ ꯃꯄꯥ ꯅꯤꯡꯂꯤꯕ ꯑꯉꯥꯡꯅꯣꯅꯦ ꯅꯍꯥꯛꯀꯨꯝꯕ ꯏꯆꯥ ꯑꯃ ꯐꯪꯖꯂꯝꯂꯕꯗꯤ ꯀꯌꯥꯗ ꯊꯃꯣꯏ ꯑꯁꯤ ꯄꯦꯟꯖꯔꯝꯒꯗꯕ ꯐꯔꯦ ꯅꯍꯥꯛꯀꯤ ꯋꯥꯈꯜꯅꯕꯨ ꯑꯗꯨ ꯌꯧꯔꯕꯗꯤ ꯅꯈꯣꯏ ꯄꯥꯕꯒꯤ ꯃꯅꯥꯛ ꯌꯧꯅꯕ ꯁꯦꯝ ꯁꯥꯔꯁꯤ ꯏꯇꯥꯎ ꯈꯨꯠꯁꯨ ꯇꯦꯜꯁꯤꯡ ꯑꯁꯤ ꯆꯦꯠꯅ ꯌꯦꯞꯁꯤꯟꯅ ꯂꯩꯔꯁꯤ ꯑꯗꯨꯒ ꯃꯥꯡꯗ ꯎꯔꯤꯕ ꯈꯨꯜꯂꯥꯛꯄ ꯑꯃꯗꯤ ꯃꯅꯥꯏ ꯃꯁꯤꯜꯁꯤꯡ ꯑꯁꯤ ꯑꯃꯃꯝꯇ ꯑꯣꯏꯅ ꯂꯩꯔꯣꯡ ꯑꯁꯤꯅ ꯀꯥꯞꯂꯒ ꯌꯥꯏꯕꯤ ꯊꯋꯥꯏ ꯂꯧꯔꯁꯤ ꯏꯇꯥꯎ ꯏꯇꯥꯎ ꯀꯔꯤꯅ ꯏꯇꯥꯎꯅ ꯍꯥꯏꯔꯤꯕꯗꯨꯕꯣ ꯑꯗꯨꯝꯅ ꯇꯧꯔꯕꯗꯤ ꯑꯩꯈꯣꯏꯗꯤ ꯊꯋꯥꯏ ꯂꯣꯏꯅ ꯃꯥꯡꯂꯦꯗꯅ ꯉꯥꯏꯈꯣ ꯏꯇꯥꯎ ꯉꯥꯏꯍꯥꯛ ꯂꯩꯔꯕꯗꯤ ꯑꯍꯤꯡ ꯅꯣꯡꯌꯥꯏ ꯌꯧꯔꯛꯂꯅꯤ ꯅꯣꯡ ꯉꯥꯟꯕꯗꯪꯗꯤ ꯉꯥꯏꯈꯤꯁꯤ ꯏꯇꯥꯎ ꯑꯗꯨ ꯅꯠꯇ꯭ꯔꯒꯅꯅꯦ ꯃꯈꯣꯏꯅ ꯇꯨꯝꯅꯃꯤꯟꯅꯈꯤꯕ ꯉꯥꯏꯔꯒ ꯃꯥꯏꯀꯩ ꯁꯣꯝꯂꯣꯝꯗꯒꯤ ꯑꯔꯣꯟꯕ ꯂꯝꯕꯤꯗꯨꯗꯒꯤ ꯃꯗꯨꯗꯒꯤ ꯑꯣꯏꯅ ꯆꯠꯂꯨꯔꯁꯤ ꯀꯩꯗꯧꯔꯒꯦ ꯏꯇꯥꯎ ꯏꯇꯥꯎꯒꯤ ꯋꯥꯈꯜꯂꯣꯟꯗꯨ ꯌꯥꯝꯅ ꯐꯖꯩ ꯑꯗꯨꯗꯤ ꯏꯇꯥꯎ ꯑꯗꯨꯝ ꯍꯦꯛꯇ ꯇꯧꯔꯁꯤ ꯃꯈꯣꯏꯅ ꯇꯨꯝꯅ ꯍꯤꯞꯅꯈꯤꯕ ꯃꯇꯝ ꯑꯗꯨꯕꯨ ꯉꯥꯏꯗꯨꯅ ꯂꯩꯔꯁꯤ ꯍꯣꯏ ꯏꯇꯥꯎ ꯑꯗꯨꯗꯤ ꯑꯗꯨꯝꯅ ꯇꯧꯔꯁꯤꯀꯣ ꯏꯇꯥꯎ ꯑꯉꯥꯡꯁꯤ ꯌꯥꯝꯅ ꯋꯥꯔꯝꯂꯅꯤ ꯏꯇꯥꯎ ꯑꯗꯨꯅꯅꯦ ꯀꯥꯡ ꯆꯤꯛꯇꯅꯕ ꯅꯨꯡꯁꯤ ꯍꯤꯗꯥꯛ ꯃꯤ ꯈꯔ ꯊꯤꯔꯁꯤ ꯏꯇꯥꯎ ꯑꯗꯨꯒ ꯁꯨꯒꯥꯏꯔꯒ ꯃꯍꯤꯗꯨ ꯑꯉꯥꯡꯁꯤ ꯑꯃꯗꯤ ꯏꯕꯥꯅꯤꯁꯨ ꯍꯛꯆꯥꯡ ꯁꯤꯟꯕ ꯊꯨꯡꯅ ꯂꯣꯏꯅ ꯍꯦꯛ ꯇꯩꯁꯜꯂꯁꯤ ꯑꯗꯨꯒ ꯏꯇꯥꯎ ꯑꯉꯥꯡꯁꯤ ꯉꯥꯏꯍꯥꯛ ꯄꯣꯊꯥꯍꯜꯂꯁꯤ ꯏꯕꯥꯅꯤꯅꯦ ꯃꯈꯣꯏꯅ ꯇꯨꯝꯅ ꯍꯤꯞꯅꯈꯤꯕ ꯃꯇꯝ ꯉꯥꯏꯗꯨꯅ ꯂꯩꯔꯁꯤ ꯍꯥꯏ ꯅꯈꯣꯏꯕꯨ ꯄꯣꯊꯥꯐꯝ ꯁꯦꯝꯂꯨ ꯍꯥꯏꯕ ꯑꯗꯨꯕꯨ ꯁꯦꯝꯂꯕ꯭ꯔꯥꯅꯦ ꯆꯤꯡꯈꯣꯡꯒ ꯑꯣꯏꯕꯅꯤꯅ ꯀꯥꯡꯗꯤ ꯈꯔ ꯆꯤꯛꯂꯛꯀꯗꯕ ꯃꯥꯜꯂꯤꯅꯦ ꯁꯒꯣꯜꯁꯤꯡ ꯑꯁꯤꯕꯨ ꯀꯨꯞꯂꯛꯂꯤꯕ ꯎꯅꯥꯁꯤꯡ ꯑꯗꯨꯅ ꯀꯥꯡꯈꯜ ꯑꯣꯏꯗꯨꯅ ꯁꯦꯝꯂꯛꯎꯀꯣ ꯎ ꯃꯆꯥ ꯈꯔ ꯊꯤꯔꯒ ꯅꯤꯡꯊꯤꯅ ꯁꯦꯝꯃꯨ ꯀꯔꯤꯅꯣ ꯇꯨꯝꯅꯤꯡꯕꯅꯁꯨ ꯌꯥꯗ꯭ꯔꯤꯅꯦ ꯑꯩꯗꯤ ꯃꯐꯝ ꯑꯁꯤꯗꯕꯨ ꯑꯩꯕꯨ ꯇꯨꯝꯕ ꯌꯥꯒꯗꯧꯔꯤꯕ꯭ꯔꯥꯅꯦ ꯑꯩꯅ ꯑꯃꯨꯛ ꯁꯛꯂꯦꯟꯗ ꯆꯠꯈ꯭ꯔꯕꯗꯤ ꯏꯅꯥꯏꯁꯤꯡ ꯑꯁꯤꯅ ꯑꯩꯕꯨ ꯀꯔꯤ ꯍꯥꯏꯅ ꯑꯃꯨꯛ ꯈꯜꯍꯧꯕ ꯍꯦꯔꯥ ꯊꯣꯛꯄ ꯑꯃ ꯂꯥꯛꯆꯔꯁꯅꯤ
ꯍꯣꯏ ꯐꯒꯅꯤ ꯑꯉꯝꯕ ꯅꯅꯥ ꯑꯩꯈꯣꯏ ꯎ ꯃꯆꯥ ꯃꯆꯥ ꯈꯔ ꯊꯤꯔꯒ ꯍꯦꯛꯇ ꯊꯨꯅ ꯁꯦꯝꯖꯔꯛꯑꯒꯦ ꯍꯥꯏ ꯀꯥꯡꯖꯩ ꯃꯇꯨꯝ ꯅꯪꯁꯨ ꯆꯠꯂꯨꯅꯦꯍꯦ ꯑꯁꯤꯡꯕꯒ ꯁꯥꯗꯅꯒ ꯃꯃꯥꯟꯅꯕꯁꯤꯡ ꯑꯁꯤꯅ ꯇꯧꯔꯤꯕ ꯆꯠꯀꯦꯗꯤ ꯍꯥꯏꯗ꯭ꯔꯦꯗꯅ ꯂꯩꯊꯣꯛꯅꯕ ꯍꯣꯠꯅꯕ ꯁꯥꯔꯤꯅꯦ ꯅꯪꯁꯨ ꯑꯩꯒꯨꯝꯅ ꯅꯨꯡꯉꯥꯏꯅꯤꯡꯂꯕꯗꯤ ꯍꯟꯗꯛ ꯃꯄꯣꯛ ꯑꯁꯤꯒꯤꯗꯤ ꯃꯥꯡꯂꯨꯔꯅꯨꯀꯣ ꯃꯗꯨꯒꯤ ꯃꯪꯂꯥꯟꯗꯣ ꯑꯉꯝꯕ ꯅꯅꯥ ꯑꯩ ꯂꯩꯊꯣꯛꯆꯕ ꯅꯠꯆꯗꯦ ꯉꯁꯥꯏꯗꯒꯤ ꯀꯥꯡ ꯑꯃ ꯈꯣꯡꯕꯤꯁꯤꯗ ꯍꯟꯖꯟ ꯍꯟꯖꯟ ꯁꯨꯝ ꯇꯥꯟꯅꯗꯅ ꯆꯤꯛꯂꯒ ꯂꯩꯕꯁꯤꯗ ꯍꯥꯠꯀꯦꯗꯅ ꯀꯣꯏꯊꯤ ꯊꯤꯔꯝꯃꯤꯅꯤ ꯃꯁꯤꯒꯤ ꯆꯨꯝ ꯃꯥꯟꯕ ꯃꯤꯁꯤꯅ ꯑꯀꯜ ꯑꯔꯤꯡ ꯁꯥꯕꯁꯤ ꯁꯥꯏꯗꯀꯣ ꯈꯨꯂꯥꯛꯄ ꯑꯣꯏꯔꯦꯗꯅꯕꯣ ꯃꯥꯅ ꯉꯥꯡꯅꯤꯡꯕ ꯇꯥꯏ ꯂꯩꯇꯣꯟꯅ ꯁꯔꯨ ꯄꯥꯟꯗꯦ ꯃꯇꯥꯒꯨꯝ ꯉꯥꯡꯉꯦꯕ ꯃꯁꯤ ꯈꯣꯏꯗꯧꯒꯤ ꯁꯥꯎꯒꯠꯂꯛꯑꯗꯤ ꯁꯒꯣꯜ ꯄꯨꯟꯅꯕ ꯊꯧꯔꯤꯁꯤꯅ ꯃꯉꯛ ꯁꯝꯁꯤ ꯂꯥꯛꯊꯠꯂꯒ ꯍꯥꯠꯇꯣꯛꯀꯅꯤꯀꯣ ꯑꯉꯝꯕ ꯅꯅꯥꯏꯁꯨ ꯌꯥꯎꯖꯒꯗꯧꯔꯤꯕꯅꯤꯗ ꯎ ꯃꯆꯥ ꯊꯤꯕꯗꯣ ꯑꯉꯝꯕꯒꯤ ꯅꯤꯡꯕ ꯊꯨꯡꯅꯕ ꯁꯣꯏꯗꯅ ꯍꯣꯠꯅꯖꯒꯅꯤꯗ ꯑꯉꯝꯕꯅꯕꯨ ꯄꯦꯟꯕꯤꯔꯕꯗꯤ ꯅꯤꯡꯕ ꯊꯨꯡꯕꯤꯔꯕꯗꯤ ꯏꯁꯣꯔꯃꯛꯅ ꯊꯧꯖꯥꯟꯕꯤꯔꯦ ꯈꯟꯖꯒꯗꯧꯔꯤꯕꯅꯤ ꯑꯉꯝꯕ ꯑꯁꯤꯗꯤ ꯉꯥꯡꯊꯣꯔꯛꯄ ꯑꯁꯤꯃ ꯑꯁꯦꯡꯀꯤ ꯍꯥꯏꯔꯤꯕ꯭ꯔꯥ ꯀꯔꯦꯝꯀ ꯊꯥꯏꯅꯔꯤꯕ꯭ꯔꯥ ꯕꯥꯕꯦꯟ ꯑꯃ ꯏꯊꯥ ꯍꯦꯛ ꯇꯥꯍꯟꯗꯦꯕ ꯀꯣꯆꯤ ꯀꯣꯔꯥꯡ ꯀꯣꯠꯂꯒ ꯉꯥꯡꯉꯗꯅ ꯍꯥꯏ ꯋꯥꯊꯤ ꯉꯥꯡꯅꯨ ꯆꯠꯂꯣ ꯅꯁꯨꯡ ꯅꯃꯥꯟꯅꯕꯁꯤꯡ ꯑꯁꯤꯅ ꯇꯧꯔꯤꯁꯤ ꯃꯇꯨꯡ ꯏꯜꯂꯨꯅꯦ ꯅꯍꯥꯛꯄꯣ ꯃꯁꯤ ꯏꯅꯥꯏ ꯑꯁꯥꯡꯕꯒ ꯑꯣꯏꯔꯝꯗ꯭ꯔꯕꯗꯤ ꯃꯊꯋꯥꯏ ꯃꯆꯥ ꯑꯁꯤ ꯉꯁꯥꯏꯅ ꯂꯧꯔꯗꯕꯅꯤ ꯇꯧꯕꯒꯤꯕꯨꯗꯤ ꯃꯍꯥꯛꯅ ꯑꯩꯒꯤꯗꯃꯛ ꯂꯦꯞꯄꯤꯈꯤꯕꯁꯨ ꯀꯌꯥꯅꯤꯗ ꯃꯁꯤꯃꯛꯅꯁꯨ ꯑꯣꯏꯕꯖꯥꯠꯅꯤꯗ ꯑꯩꯅ ꯃꯉꯣꯟꯗ ꯀꯔꯤꯃꯠꯇ ꯍꯥꯏꯕ ꯉꯝꯗ꯭ꯔꯤꯕ ꯑꯁꯤꯁꯨ ꯑꯗꯨꯒ ꯃꯍꯥꯛꯅꯁꯨ ꯑꯩꯉꯣꯟꯗ ꯃꯍꯥꯛꯅ ꯍꯥꯏꯅꯤꯡꯕ ꯃꯈꯩ ꯉꯝꯂꯤꯕ ꯑꯁꯤꯁꯨ ꯃꯍꯥꯛꯀꯤꯁꯨ ꯈꯟꯖꯕ ꯈꯔꯕꯨꯗꯤ ꯂꯩꯔꯝꯒꯅꯤ ꯑꯗꯨꯕꯨ ꯃꯍꯥꯛꯀꯤ ꯊꯧꯒꯜꯂꯣꯟ ꯎꯠꯄ ꯁꯥꯔꯒ ꯃꯔꯨ ꯑꯣꯏꯕ ꯊꯃꯣꯏꯗ ꯆꯛ ꯊꯤꯟꯕ ꯉꯥꯡꯕ ꯑꯁꯤꯃꯗꯤ ꯈꯣꯏꯗꯧꯁꯤ ꯑꯣꯟꯊꯣꯛꯅ ꯁꯥꯎꯒꯠꯈ꯭ꯔꯦꯗ ꯏꯇꯥꯎ ꯑꯩꯈꯣꯏꯅ ꯎ ꯃꯆꯥ ꯊꯤꯕ ꯂꯥꯛꯂꯤꯕꯁꯤꯕꯨ ꯑꯩꯈꯣꯏꯕꯨ ꯑꯃꯝꯕ ꯆꯤꯡꯈꯣꯡ ꯑꯁꯤꯗꯕꯨ ꯀꯩꯅꯣ ꯏꯇꯥꯎꯕꯨ ꯃꯤꯠꯇꯤ ꯑꯣꯈꯥ ꯁꯣꯛꯂꯝꯂꯕ ꯆꯥꯅꯤꯗꯅ ꯑꯁꯨꯛ ꯊꯥꯕꯜ ꯐꯕ ꯅꯨꯡꯗꯥꯡ ꯑꯁꯤꯗꯕꯨ ꯀꯛꯆꯤꯡ ꯆꯠꯄꯕꯨ ꯍꯦꯛ ꯎꯔꯝꯒꯅꯤ ꯑꯗꯨꯒ ꯏꯇꯥꯎꯅ ꯃꯝꯃꯦ ꯍꯥꯏꯔꯤꯕ ꯑꯁꯤꯕꯨ ꯀꯔꯤꯅꯣꯅꯦ ꯏꯇꯥꯎ ꯍꯦꯔꯥ ꯏꯇꯥꯎ ꯅꯪꯁꯨ ꯍꯥꯏꯅꯤꯡꯂꯤ ꯋꯥꯁꯤ ꯀꯔꯤꯅꯣꯗꯤ ꯈꯟꯊꯗꯦꯕ ꯑꯩꯈꯣꯏ ꯑꯉꯝꯕꯅꯒ ꯁꯅꯥ ꯂꯨꯄꯥ ꯀꯌꯥꯃꯨꯛ ꯈꯥꯏꯔꯕꯖꯥꯠꯅꯣꯅꯦ ꯑꯉꯝꯕ ꯈꯨꯂꯥꯛꯄꯒꯤ ꯑꯁꯦꯡꯕ ꯑꯆꯥꯟꯕ ꯍꯨꯏꯅꯥꯎ ꯃꯥꯟꯖꯤꯜꯂꯛꯑꯦꯀꯣ ꯍꯦꯔꯥ ꯏꯇꯥꯎ ꯅꯪꯁꯨ ꯑꯗꯨꯗꯤ ꯍꯦꯃꯟꯗ꯭ꯔꯣ ꯋꯥꯒꯤ ꯋꯥ ꯆꯨꯝꯅ ꯉꯥꯡꯉꯁꯤ ꯏꯇꯥꯎ ꯊꯥꯕꯜ ꯐꯩ ꯉꯥꯜꯂꯤ ꯍꯥꯏꯕꯕꯨ ꯉꯥꯜꯂꯤ ꯍꯥꯏꯕꯅꯤ ꯑꯗꯨꯗꯩꯗ ꯃꯔꯤ ꯃꯈꯣꯡ ꯁꯝꯅꯗꯕ ꯋꯥ ꯉꯥꯛꯇ ꯀꯩꯅꯣꯅꯦ ꯏꯇꯥꯎ ꯂꯤꯟꯅꯁꯦ ꯏꯇꯥꯎ ꯑꯩ ꯂꯤꯟꯅꯁꯦ ꯀꯩꯅꯣ ꯍꯥꯏꯁꯤꯕꯣ ꯁꯦ ꯏꯇꯥꯎ ꯑꯃꯨꯛꯇ ꯌꯦꯡꯉꯨꯃꯤ ꯑꯌꯣꯃ ꯀꯩꯅꯣꯅꯦ ꯑꯁꯦꯡꯕ꯭ꯔꯥ ꯍꯥꯏꯁꯤꯕꯣ 이탁씨 아무튼 나오네 이탁씨 린느 지어봐 말이네 이탁 ꯌꯦꯡꯁꯦ ꯀꯔꯤꯅꯣ ꯂꯤꯟꯗꯤ ꯂꯩꯇꯦꯅꯦ ꯏꯇꯥꯎ ꯀꯔꯤꯅꯣ ꯂꯤꯟꯅ ꯆꯤꯛꯑꯗꯤ ꯃꯌꯥꯗꯨ ꯇꯦꯛꯇ꯭ꯔꯤꯐꯥꯎ ꯆꯤꯛꯂꯤꯕ ꯃꯐꯝꯗꯨꯗ ꯂꯩꯒꯗꯕꯅꯤ ꯑꯗꯨꯒ ꯀꯔꯝꯅꯅꯣꯅꯦ ꯇꯧꯔꯤꯁꯤꯗꯤ ꯏꯇꯥꯎ ꯑꯁ ꯑꯌꯣꯃ ꯑꯌꯣ ꯂꯤꯟꯅꯤ ꯑꯃꯨꯛꯇ ꯃꯨꯟꯅ ꯌꯦꯡꯉꯨꯅꯦꯍꯦ ꯑꯩꯕꯨ ꯊꯋꯥꯏꯁꯤ ꯃꯥꯡꯕ ꯇꯥꯔꯕ꯭ꯔꯅꯦ ꯃꯨꯟꯅ ꯑꯃꯨꯛꯇ ꯌꯦꯡꯉꯨꯃꯤꯅꯣ ꯏꯇꯥꯎ ꯑꯩꯕꯨ 시르가 너무 삐엘레들어 이탁씨 문나 못해 잉실라회 타로 온데들 레이리바시 잉바 어통은 누가이트레네 이탁씨 뭐팜마 시자 좀 랑가들어 봐 말리네 나오네 이탁씨 에이 까리노네 이따 낭낭아 와두와 아무것도 못니 이행오미다 이행이번이네 이탁 낭나마로 나마 타로 온만에 기봉락풍가 마타 강들 막 레이라바디 린기 뭐 후어드네 이탁 나 찐나라이가다 무슬라네 나라이가도 코닝 무쌍 같은 돌아다바네 아씨 와티 얌능앙이 됐다 아이 나무는 로이레미 있다 아무것도 이행오미 너이봐 나이데 놈이 낭나 타로 온드나 똥레레 아이 코이쇼 아이 펌도 풍가 마타 강들 낭나 나리범 펌머도 부카다이노 아두도 오이네 이행라기 하이로 하이바니 구보험다네 미다 구보험다네 아무것도 이행오미 너이봐 있다 이탁씨 아이고 시브나 한부 따리미 마기지 구보험다네 라오 이따오 구보험다네 예매야
ꯈꯨꯕꯣꯝꯗ ꯌꯦꯡꯉꯁꯤ ꯂꯥꯛꯑꯣ ꯏꯇꯥꯎ. ꯀꯗꯥꯏꯅꯣꯅꯦ? ꯁꯤꯗꯗꯤ ꯂꯤꯟꯕꯣ ꯑꯃꯠꯇ ꯎꯗꯦꯗ. ꯂꯤꯟ ꯂꯩ ꯀꯥꯏ ꯍꯥꯏꯔꯤꯁꯤꯕꯨ ꯃꯥꯅ? ꯂꯤꯟ ꯑꯣꯏꯔꯗꯤ ꯏꯆꯥꯎ ꯆꯥꯎꯅ ꯎꯔꯣꯏꯗ꯭ꯔꯣꯅꯦ ꯏꯇꯥꯎꯁꯦ? ꯍꯣꯏꯅꯦ, ꯑꯗꯨꯅꯤꯅꯦ ꯏꯇꯥꯎ. ꯑꯩꯈꯣꯏꯁꯨ ꯑꯃꯠꯇ ꯎꯗꯦꯅꯦ. ꯃꯥꯅꯗꯤ ꯑꯌꯨ ꯇꯃꯛ ꯍꯥꯏ. ꯑꯣ, ꯄꯪꯂꯥꯎꯗ ꯂꯥꯎꯏ. ꯏꯇꯥꯎ, ꯃꯥꯒꯤꯁꯤꯗꯤ ꯀꯥꯡꯅ ꯆꯤꯛꯄꯅꯤꯗꯅ. ꯃꯆꯤꯟ ꯂꯝꯄ꯭ꯔꯥꯏꯃꯨꯛ ꯁꯥꯡꯕ ꯀꯥꯡ ꯑꯃꯅ ꯃꯈꯨꯕꯣꯝꯁꯤꯗ ꯌꯨꯡꯁꯤꯟꯗꯅ ꯂꯩꯔꯦꯗꯅ. ꯑꯩꯁ, ꯗꯞꯀꯥꯗꯤ ꯃꯁꯤ ꯄꯨꯔꯥ ꯗꯞꯆꯥꯎꯅꯤꯀꯣ ꯃꯁꯦ. ꯃꯁꯤꯒꯤ ꯃꯤꯁꯦ ꯄꯨꯔꯥ ꯃꯑꯣꯡ ꯑꯃꯅꯤ. ꯀꯥꯡ ꯃꯆꯥ ꯑꯃꯈꯛꯇꯪꯅꯒ ꯆꯤꯛꯑꯒ ꯑꯁꯨꯛ ꯇꯝꯊꯤꯕ. ꯅꯠꯇꯦꯅꯦ, ꯂꯩꯔꯤꯕ ꯃꯌꯥꯝꯁꯤꯡ ꯑꯁꯤꯕꯨ ꯃꯥ ꯃꯊꯟꯇꯅꯒ ꯍꯦꯛꯇ ꯄꯥꯈꯠꯍꯟꯕ ꯉꯝꯃꯦꯕ. ꯏꯕꯣ, ꯅꯪ ꯑꯃ ꯍꯥꯏꯕꯤꯗꯦ ꯍꯥꯏꯅꯨꯍꯦ. ꯅꯠꯇꯦꯕ, ꯅꯪꯅ ꯇꯧꯔꯤꯗꯨ ꯌꯦꯡꯉꯨꯅꯦ. ꯅꯨꯡꯗꯥꯡꯒ ꯑꯣꯏꯁꯜꯂꯦ, ꯑꯗꯨꯏꯁꯨ ꯃꯊꯛꯇ ꯑꯃꯨꯛ ꯍꯥꯏꯅꯕꯤ ꯆꯤꯡꯈꯣꯡ ꯑꯁꯤꯗꯒ ꯑꯣꯏꯁꯜꯂꯦ. ꯑꯍꯜꯁꯨ ꯐꯅꯌꯥꯝ ꯑꯣꯏꯔꯦ ꯍꯥꯏꯕꯕꯨ ꯑꯉꯥꯡꯁꯨ ꯅꯠꯇꯦ. ꯑꯗꯨꯛ ꯌꯥꯝꯅ ꯒ꯭ꯌꯥꯟ ꯇꯥꯗ꯭ꯔꯤꯕ ꯑꯗꯨꯕꯨ ꯀꯔꯝꯕ ꯃꯤꯅꯣ ꯍꯥꯏꯕꯅꯤꯗ. ꯑꯌꯣ, ꯀꯔꯤꯅꯣ ꯏꯇꯥꯎ? ꯀꯥꯡ ꯃꯆꯥ ꯑꯃꯅ ꯆꯤꯛꯄꯕꯨ ꯀꯔꯝꯅꯁꯨ ꯌꯥꯝ ꯅꯥꯗꯣꯏꯅꯣ? ꯑꯩꯁꯤꯕꯨ ꯅꯈꯣꯏ ꯃꯌꯥꯝ ꯆꯪꯗꯅ ꯑꯉꯥꯎꯕ ꯇꯥꯍꯜꯂꯤꯗꯨꯕꯨ ꯀꯩꯒꯤꯅꯣꯕ? ꯅꯣꯏꯗ ꯊꯣꯛꯑꯗꯤ ꯑꯩꯅ ꯇꯧꯔꯤꯁꯤꯗꯤ ꯁꯔꯨꯛ ꯆꯥꯝꯃ ꯍꯦꯟꯅꯕꯨ ꯇꯧꯔꯛꯀꯅꯤꯅꯦ. ꯀꯥꯡꯅꯕꯨ ꯁꯨꯛ ꯅꯥꯕꯁꯤꯕꯨ ꯀꯔꯝꯕ ꯀꯥꯡꯕꯨ ꯑꯣꯏꯔꯕꯅꯣꯅꯦ? ꯊꯥꯗꯤ ꯊꯥꯖꯈꯤꯗ꯭ꯔꯦꯗ. ꯏꯇꯥꯎ, ꯑꯩꯈꯣꯏ ꯃꯅꯥꯏꯁꯤꯡꯁꯦ ꯏꯔꯥꯡ ꯑꯃ ꯊꯣꯛꯄ ꯃꯥꯜꯂꯤꯅꯦ. ꯀꯔꯤꯕꯨ ꯑꯃꯨꯛ ꯇꯧꯅꯔꯕꯖꯥꯠꯅꯣꯅꯦ? ꯃꯃꯥꯏꯁꯤꯡꯁꯦ ꯀꯌꯥꯗ ꯊꯛꯈ꯭ꯔꯕꯅ ꯌꯦꯡꯉꯨꯅꯦ. ꯏꯇꯥꯎ, ꯀꯥꯟꯅꯗꯦ. ꯃꯈꯣꯏꯅ ꯁꯨꯝꯅ ꯇꯧꯔꯤꯉꯩ ꯇꯟꯖꯥꯁꯤ ꯂꯧꯔꯒ ꯑꯩꯈꯣꯏ ꯑꯉꯥꯡꯁꯤꯒꯤ ꯃꯤꯝꯆꯠꯅꯕ ꯇꯧꯔꯁꯤ ꯏꯇꯥꯎ. ꯍꯣꯏ ꯏꯇꯥꯎ, ꯇꯟꯖꯥꯁꯤ ꯃꯥꯡꯍꯜꯂꯒꯨꯝꯁꯤ. ꯑꯉꯥꯡ ꯑꯁꯤꯒꯤ ꯅꯤꯡꯕꯁꯦ ꯑꯩꯈꯣꯏ ꯑꯅꯤꯅ ꯊꯨꯡꯍꯟꯗꯕ ꯌꯥꯗꯦ ꯏꯇꯥꯎ. ꯑꯕꯨꯡꯉꯣ, ꯂꯥꯛꯑꯣꯁꯦ. ꯅꯪꯅ ꯃꯌꯥꯏꯗ ꯑꯁꯨꯝ ꯂꯥꯛꯑꯣ. ꯑꯗꯨꯒ ꯅꯪ ꯏꯇꯣꯟ ꯏꯕꯥꯅꯤꯅ ꯇꯨꯡꯃꯥꯡ ꯊꯥꯔꯒ ꯆꯠꯂꯒꯦ. ꯀꯔꯤꯅꯣꯅꯦ? ꯎ ꯃꯆꯥ ꯈꯔ ꯈꯛꯇꯪ ꯊꯤꯕ ꯆꯠꯂꯁꯨ ꯍꯥꯏꯕ ꯑꯗꯨꯕꯨ ꯍꯧꯖꯤꯛ ꯐꯥꯎꯕ ꯍꯜꯂꯛꯇ꯭ꯔꯤꯕ ꯑꯁꯤꯕꯨ ꯋꯥꯊꯤ ꯉꯥꯡꯅꯗꯅ ꯂꯩꯊꯣꯛꯈ꯭ꯔꯕ ꯖꯥꯠꯂꯅꯦ? ꯅꯠꯇ꯭ꯔꯒꯅ ꯑꯩꯕꯨ ꯑꯁ꯭ꯋꯥꯏ ꯐꯥꯎꯇꯪ ꯆꯠꯂꯨꯔꯒ ꯌꯦꯡꯂꯨꯕꯅ ꯐꯒꯗꯧꯔꯤꯕ꯭ꯔꯥꯅꯦ? ꯂꯥꯛꯑꯣ, ꯌꯥꯔꯦ. ꯅꯁꯥꯅ ꯊꯦꯡꯅꯕ ꯎꯆꯥꯁꯤꯡꯗꯨ ꯄꯥꯏꯅꯔꯣ. ꯑꯁꯣꯝꯗꯗꯤ ꯑꯉꯝꯕꯅ ꯂꯥꯛꯇꯦꯅ ꯁꯥꯎꯕꯗ ꯃꯅꯥꯒ ꯄꯥꯏ ꯌꯥꯔꯝꯃꯔꯣꯏ. ꯑꯃꯨꯛ ꯀꯨꯏꯅ ꯂꯩꯊꯣꯔꯛꯑꯦꯅꯀꯣ ꯗꯟꯗꯤ ꯄꯤꯒꯦ ꯀꯥꯏꯅ ꯇꯧꯔꯛꯀꯗꯣꯏꯖꯥꯠꯅꯤ. ꯍꯥꯏ, ꯂꯤꯟꯖꯥꯎ ꯄꯨꯄꯥ. ꯁꯕꯗ꯭ꯔꯅ ꯃꯔꯣꯝ ꯀꯜꯂꯤꯕ. ꯍꯧꯒꯠꯂꯣ ꯌꯥꯔꯦ. ꯑꯉꯝꯕꯒꯤ ꯃꯅꯥꯛ ꯌꯧꯔꯒ ꯂꯤꯟꯒꯤ ꯃꯍꯨꯒ ꯂꯣꯏ ꯈ꯭ꯌꯥꯎ ꯂꯥꯎꯅ ꯃꯥꯡꯒ꯭ꯔꯗꯧ. ꯍꯥꯏꯁꯨ ꯍꯥꯏꯕꯅꯤ ꯏꯇꯥꯎ, ꯑꯩꯈꯣꯏꯅ ꯂꯩꯊꯣꯔꯛꯏꯕ ꯑꯁꯤ ꯐꯅꯌꯥꯝꯗꯤ ꯀꯨꯏꯔꯦ. ꯑꯃꯁꯤꯅ ꯍꯦꯛ ꯀꯥꯔꯟ ꯐꯨꯖꯜꯂꯛꯇꯅꯀꯣ ꯑꯩꯗꯤ ꯃꯤꯍꯨꯟꯕꯨ ꯁꯨꯗꯕ ꯍꯧꯔꯛꯑꯦꯅꯦ. ꯑꯉꯝꯕꯒꯤ ꯃꯅꯥꯛ ꯆꯪꯅꯤ ꯈꯟꯕꯗ ꯋꯥꯈꯜꯒꯁꯦ ꯂꯩꯃꯟ ꯑꯣꯏꯔꯦꯅꯦ ꯏꯇꯥꯎ. ꯀꯥꯟꯅꯗꯦ ꯏꯇꯥꯎ, ꯊꯣꯏꯅ ꯈꯟꯖꯤꯜꯂꯨꯔꯅꯨ. ꯂꯥꯏꯅ ꯇꯝꯕ ꯑꯃꯅꯦ ꯂꯥꯛꯆꯔꯁꯅꯤ. ꯏꯁꯣꯔ ꯈꯨꯔꯨꯝꯁꯤ ꯏꯇꯥꯎ. ꯑꯁꯦꯡꯕꯗꯨ ꯑꯗꯨꯝ ꯍꯥꯏꯔ ꯂꯣꯏꯔꯦ ꯀꯩꯅꯣ. ꯑꯗꯨ ꯏꯇꯥꯎꯁꯤꯡ, ꯍꯣꯔꯦꯟ ꯅꯣꯏꯅꯒ ꯑꯁꯦꯡꯕ ꯍꯥꯏꯔꯤꯅꯤ ꯀꯥꯏꯅꯒ ꯑꯃꯨꯛ ꯇꯁꯦꯡꯅ ꯑꯁꯦꯡꯕꯗꯣ ꯍꯥꯏꯗꯣꯔꯛꯑꯗꯤ ꯂꯣꯏꯔꯦ ꯀꯣ ꯏꯇꯥꯎ. ꯅꯣꯏꯅ ꯑꯁꯦꯡꯕ ꯍꯥꯏꯒꯦ ꯍꯥꯏꯔꯒꯗꯤ ꯂꯤꯟꯅ ꯆꯤꯛꯄꯅꯦꯅ ꯑꯗꯨꯝ ꯈꯨꯝꯒꯗꯕꯅꯤꯀꯣ ꯏꯇꯥꯎ. ꯑꯁ, ꯑꯩꯁꯦ ꯃꯤꯍꯨꯟ ꯁꯨꯝ ꯌꯥꯎꯁꯜꯂꯛꯇ꯭ꯔꯦ ꯏꯇꯥꯎ. ꯃꯁꯛꯁꯤꯒ ꯀꯤꯁꯨ ꯀꯤꯔꯤ ꯃꯥꯜꯂꯦꯅꯦ. ꯑꯁꯨꯝꯅ ꯃꯈꯣꯏ ꯈꯔꯗꯨ ꯃꯔꯩ ꯌꯦꯠꯅꯔꯗꯨꯅ ꯈꯨꯂꯥꯛꯄꯒꯤ ꯃꯅꯥꯛ ꯌꯧꯁꯤꯜꯂꯛꯂꯝꯃꯤ. ꯈꯨꯂꯥꯛꯄꯗꯨ ꯃꯈꯣꯏ ꯉꯥꯏꯕ ꯉꯝꯗ꯭ꯔꯗꯨꯅ ꯉꯥꯏꯍꯥꯛ ꯍꯤꯞꯊꯗꯨꯅ ꯂꯩꯔꯝꯃꯤ. ꯃꯤ ꯂꯥꯡꯕꯒꯤ ꯃꯤꯅꯤꯜ ꯃꯈꯣꯜ ꯈꯔ ꯇꯥꯔꯛꯄ ꯑꯗꯨꯗ ꯈꯨꯂꯥꯛꯄ ꯑꯗꯨ ꯑꯐꯤꯡ ꯑꯄꯥꯏ ꯑꯣꯏꯅ ꯐꯨꯛ ꯍꯧꯒꯠꯂꯛꯂꯝꯃꯤ. ꯍꯥꯏ, ꯅꯈꯣꯏꯅ ꯀꯔꯤꯒꯤꯅꯣ ꯎꯁꯥ ꯈꯔ ꯈꯛꯇꯪ ꯊꯤꯕ ꯆꯠꯈꯤꯕ ꯑꯗꯨꯗ ꯑꯗꯨꯛ ꯌꯥꯝꯅ ꯀꯨꯏꯔꯤꯕꯗꯤ? ꯅꯠꯇꯦ, ꯅꯈꯣꯏꯒꯤꯗꯨꯕꯨ ꯇꯧꯒꯦ ꯌꯥꯎꯅ ꯇꯧꯔꯤꯕ꯭ꯔꯥꯅꯦꯍꯦ? ꯈꯨꯂꯥꯛꯄ, ꯅꯆꯗꯦ. ꯑꯗꯨꯝꯅ ꯈꯟꯕꯤꯒꯅꯨ ꯈꯨꯂꯥꯛꯄ. ꯅꯅꯥꯏ ꯑꯩꯈꯣꯏꯒꯤ ꯃꯔꯛꯇ ꯀꯔꯤꯕ ꯈꯨꯗꯣꯡꯆꯥꯗꯕ ꯈꯔ ꯊꯣꯛꯂꯛꯇꯅ ꯉꯥꯏꯍꯥꯛ ꯄꯣꯊꯥꯗꯨꯅ ꯂꯩꯖꯔꯨꯔꯦ ꯈꯨꯂꯥꯛꯄ. ꯀꯔꯤꯅꯣ ꯐꯔꯛ ꯇꯥꯕ ꯍꯥꯏꯗꯤ? ꯅꯠꯇꯦ, ꯀꯔꯤꯅꯣꯕ ꯐꯔꯛ ꯇꯥꯕ ꯍꯥꯏꯕꯣ? ꯁꯣꯝꯗꯅ ꯑꯩꯅ ꯀꯥꯡ ꯃꯔꯛ ꯑꯁꯤꯗ ꯉꯁꯥꯏꯗꯒꯤ ꯃꯤꯀꯞ ꯑꯃꯐꯥꯎ ꯄꯣꯊꯥꯗꯅ ꯂꯩꯔꯦ. ꯑꯗꯨꯒ ꯅꯈꯣꯏꯅ ꯆꯣꯏꯇꯤ ꯆꯣꯏꯈꯠ
chui ti chui khát tàu na thua sa đi bên mà nó khôi ôi bu quang si khăn bagi hình si mà tâm mà mất ya rồi nó ngan đi bu phao ba ôi cái nào cái gì đó quang không mất lại cái đó bên natti kulakpa adum to bigano nana ikhoisu ayu angam degi tholakpadana hauzik phawbuda mikap masin ama phawbu tumjadribani tumbadi lairadana ui bu ujadribani kulakpa kulakpana sera kani khanbagi kijadana khoisu tumina leiribani chairak phangba kirabadi karino karino na khoina ai bu adu usitriba 말이 좀 말한마도 뭐 하이래버디 파이 아두고 그리군바 말음사드나 아이고 하는 게 클럼라버디 악부째락 삐기니까 angamba nana ikhoi asingba sumba ma haijage angamba nana ikhoi asingba sumba ma haijage ikhoi masel sai thoknaraga angamba gi kangkhal je khok semba yaba usa phajaba thirubani madudaidi ꯑꯩꯈꯣꯏ ꯃꯔꯛꯇꯒꯤ ꯏꯇꯥꯎꯁꯤ ꯑꯃꯝꯕꯗꯨꯗ ꯃꯍꯥꯛꯅ ꯃꯁꯥ ꯊꯦꯛꯂꯤꯕ ꯎ ꯃꯆꯥ ꯑꯗꯨꯒꯤ ꯃꯈꯣꯡ ꯑꯗꯨꯗ ꯂꯤꯟ ꯃꯈꯨꯜ ꯑꯃ ꯂꯩꯔꯝꯕꯖꯥꯠꯅꯤ ꯑꯉꯝꯕ ꯃꯗꯨꯗꯒꯤ ꯆꯥꯎꯔꯕ ꯂꯤꯟ ꯇꯥꯡꯂꯩ ꯑꯃ ꯊꯣꯛꯂꯛꯂꯒ ꯈꯨꯕꯣꯝꯗ ꯂꯥꯛꯂꯤꯕꯅꯤ ꯈꯨꯂꯥꯛꯄ ꯀꯔꯤ ꯍꯥꯏꯕ ꯂꯤꯟ ꯇꯥꯡꯂꯩꯅ ꯂꯥꯛꯂꯤꯕꯅꯤ ꯍꯥꯏꯕ ꯀꯂꯛꯇꯨꯝ ꯄꯦꯜꯂꯦ ꯍꯥꯏ ꯂꯥꯎ ꯂꯥꯎꯅꯦ ꯅꯍꯣꯏꯕꯣ ꯂꯤꯟꯅ ꯂꯥꯛꯄ ꯂꯥꯛꯇꯕ ꯑꯩꯉꯣꯟꯗ ꯊꯣꯏꯗꯣꯛꯇꯦꯀꯣ ꯑꯩ ꯇꯨꯝꯐꯝ ꯅꯈꯣꯏ ꯁꯠ ꯆꯦꯃꯨ ꯂꯥꯎꯅꯦ ꯃꯅꯥꯏꯁꯤꯡ ꯑꯗꯨꯅ ꯈꯨꯜꯂꯥꯛꯄꯒꯤ ꯄꯣꯊꯥꯐꯝ ꯁꯪꯇꯞ ꯑꯃ ꯐꯖꯅ ꯁꯦꯝꯕꯤꯔꯕ ꯃꯇꯨꯡ ꯑꯀꯣꯏꯕꯁꯤꯡ ꯑꯗꯨꯗꯅ ꯃꯈꯣꯏ ꯈꯔ ꯑꯗꯨ ꯁꯟꯇ꯭ꯔꯤ ꯇꯥꯗꯨꯅ ꯉꯥꯛ ꯁꯦꯟꯗꯨꯅ ꯂꯩꯅꯔꯝꯃꯤ ꯑꯩꯁ ꯏꯇꯥꯎ ꯑꯩꯗꯤ ꯋꯥꯕꯅ ꯌꯥꯗ꯭ꯔꯦ ꯉꯁꯥꯏ ꯑꯌꯨꯛ ꯑꯉꯟꯕꯗꯒꯤ ꯄꯣꯊꯥꯕ ꯐꯪꯗ꯭ꯔꯤꯕꯅꯤꯅ ꯍꯛꯆꯥꯡꯁꯤꯗꯤ ꯐꯖꯔꯦ ꯏꯄꯨꯝ ꯍꯦꯛ ꯊꯤꯠꯄ ꯃꯈꯩ ꯋꯥꯔꯦ ꯏꯇꯥꯎ ꯃꯤꯠꯀꯁꯦ ꯄꯥꯡꯗꯨꯅ ꯂꯩꯕ ꯉꯝꯁꯤꯜꯂꯛꯇ꯭ꯔꯕꯅꯤ ꯑꯗꯨꯒꯤ ꯍꯥꯏꯔꯨꯔꯗꯤ ꯏꯇꯥꯎ ꯑꯩꯁꯨ ꯌꯥꯝꯅ ꯋꯥꯔꯕꯅꯤꯗ ꯉꯥꯏꯈꯣꯅꯦ ꯑꯉꯝꯕꯁꯦ ꯅꯥꯀꯣꯛꯄ ꯃꯥꯜꯂꯤꯅꯦ ꯏꯇꯥꯎ ꯑꯩ ꯇꯨꯃꯤꯟꯅ ꯍꯥꯏꯐꯦꯠ ꯇꯥꯔꯨꯒꯦ ꯏꯇꯥꯎ ꯀꯔꯤꯒꯨꯝꯕ ꯃꯍꯥꯛꯅ ꯇꯨꯝꯂꯝꯂꯕꯗꯤ ꯑꯩꯈꯣꯏꯁꯨ ꯉꯥꯏꯍꯥꯛ ꯎꯏꯕ ꯌꯥꯕ꯭ꯔꯥ ꯌꯦꯡꯁꯤꯗꯅ ꯍꯣꯏ ꯏꯇꯥꯎ ꯑꯗꯨꯗꯤ ꯏꯇꯥꯎ ꯇꯨꯃꯤꯟꯅ ꯆꯠꯂꯒ ꯑꯝꯇꯕꯨ ꯌꯦꯡꯉꯨꯅꯦ ꯉꯥꯏꯍꯥꯛꯇꯪ ꯎꯏꯁꯤ ꯏꯇꯥꯎ ꯑꯩꯁ ꯏꯇꯥꯎ ꯑꯩꯗꯤ ꯃꯁꯤ ꯈꯨꯜꯂꯥꯛꯄꯒꯤ ꯃꯈꯧꯔꯤꯁꯤ ꯃꯦꯠꯂꯒ ꯍꯥꯠꯇꯣꯛꯅꯤꯡꯉꯤꯗ ꯑꯩꯗꯤ ꯑꯁꯨꯝꯅ ꯃꯈꯣꯏꯒꯤ ꯃꯔꯛꯇꯒꯤ ꯑꯃꯅ ꯈꯨꯜꯂꯥꯛꯄꯒꯤ ꯁꯪꯇꯞ ꯑꯗꯨꯒꯤ ꯃꯅꯥꯛꯇ ꯇꯨꯃꯤꯟꯅ ꯂꯥꯛꯇꯨꯅ ꯌꯦꯡꯂꯝꯃꯤ ꯈꯨꯜꯂꯥꯛꯄ ꯑꯗꯨꯕꯨ ꯇꯨꯝꯈ꯭ꯔꯦ ꯈꯪꯂꯕꯗ ꯃꯅꯥꯏ ꯑꯗꯨ ꯃꯇꯥꯎꯁꯤꯡ ꯑꯗꯨꯒꯤ ꯃꯅꯥꯛꯇ ꯃꯈꯣꯜ ꯑꯃꯠꯇ ꯊꯣꯛꯍꯟꯕ ꯇꯧꯗꯅ ꯄꯥꯎ ꯇꯝꯕ ꯂꯥꯛꯂꯝꯃꯤ ꯏꯇꯥꯎꯁꯤꯡ ꯌꯥꯔꯦ ꯑꯩꯈꯣꯏꯒꯤ ꯈꯨꯜꯂꯥꯛꯄꯗꯣ ꯃꯌꯥꯒ ꯈꯥꯡ ꯁꯪꯕ ꯈꯪꯗꯕ ꯃꯈꯩ ꯍꯣꯔꯥꯏ ꯁꯥꯡꯅ ꯈꯥꯏꯍꯧꯔꯕꯅꯤ ꯑꯩꯈꯣꯏ ꯄꯦꯟꯅ ꯇꯨꯝꯕ ꯌꯥꯔꯗꯕꯅꯤꯅꯦ ꯏꯇꯥꯎꯁꯤꯡ ꯂꯥꯛꯑꯣ ꯇꯨꯝꯃꯨꯔꯁꯤ ꯂꯥꯛꯑꯣ ꯏꯇꯥꯎꯁꯤꯡ ꯃꯥ ꯀꯩꯁꯨ ꯍꯧꯒꯠꯂꯔꯣꯏ ꯉꯁꯤꯒꯤꯗꯤ ꯑꯁꯦꯡꯕꯩ ꯍꯧꯒꯠꯂꯔꯣꯏꯗ꯭ꯔꯣ ꯏꯇꯥꯎ ꯁꯦꯡꯉꯕꯅꯦ ꯏꯇꯥꯎ ꯑꯩꯈꯣꯏ ꯂꯣꯏꯅ ꯋꯥꯅꯔꯤꯕꯅꯤ ꯑꯩꯅ ꯀꯩꯗꯧꯕꯒꯤ ꯐꯥꯒꯤ ꯇꯧꯗꯣꯏꯅꯣ ꯏꯇꯥꯎ ꯑꯁꯨꯛ ꯋꯥꯔꯕ ꯃꯇꯝ ꯑꯁꯤꯗꯕꯨ ꯂꯥꯛꯑꯣ ꯇꯨꯝꯅꯧꯔꯁꯤ ꯂꯥꯛꯑꯣ ꯏꯇꯥꯎ ꯈꯨꯜꯂꯥꯛꯄ ꯑꯗꯨ ꯃꯅꯥꯏꯁꯤꯡ ꯑꯗꯨꯕꯨ ꯇꯨꯝꯊꯈꯤꯕ ꯉꯥꯏꯔꯗꯨꯅ ꯇꯧꯁꯤꯟꯅꯗꯨꯅ ꯂꯩꯕ ꯑꯣꯏꯔꯝꯃꯤ ꯈꯨꯜꯂꯥꯛꯄ ꯑꯗꯨꯅ ꯑꯩꯁꯨ ꯑꯁꯤꯒꯨꯝꯕ ꯇꯥꯠꯀꯤ ꯃꯍꯩꯗꯗꯤ ꯄꯥꯡꯅꯣꯞ ꯅꯣꯞꯇꯕꯅꯤꯗ ꯃꯈꯣꯏꯁꯨ ꯋꯥꯕꯨꯗꯤ ꯋꯥꯔꯝꯂꯅꯤ ꯍꯥꯏꯕꯕꯨ ꯄꯣꯊꯥꯖꯔꯣ ꯑꯩꯕꯨꯗꯤ ꯁꯪꯂꯦꯟꯗ ꯅꯨꯡꯉꯥꯏꯅ ꯃꯣꯇꯨꯞ ꯃꯣꯇꯦꯡ ꯃꯊꯛꯇ ꯍꯤꯞꯂꯨꯔꯒꯦ ꯈꯨꯜꯂꯥꯛꯄꯅꯕꯨ ꯀꯥꯡ ꯃꯔꯛꯇ ꯇꯨꯝꯕ ꯍꯧꯅꯩ ꯍꯥꯏꯕ꯭ꯔꯥꯅꯤ ꯐꯅ ꯑꯗꯨꯝ ꯇꯥꯟ ꯆꯥꯔꯦꯅꯦ ꯑꯩꯒꯤ ꯁꯒꯣꯜ ꯑꯁꯤ ꯇꯞꯅ ꯆꯤꯡꯗꯨꯅ ꯑꯁ꯭ꯋꯥꯏ ꯄꯥꯛꯊꯣꯛꯂꯒꯦ
Ai, sagol kamuli. Lâu nè. À, tập thầu. Nó khung đua. Tập nó thang cô. Cái đó xin ngã xin nào khăng khá bà đi. Ôi, xôi thì nó quá rộng kì nì. Có xôi bù đi cái đi đó. Mà khôi đã khăng dễ là bà xua. Mà khôi nà hình ổn đó bù. Có đi tục cho bà ngọng cái này hai bà kì. Ôi, chà. Ôi, chết rồi nè. Chà. Asomdana angang amadi atopa khulgi khunzani makhoi ahumdo asam lambi thireduna fauduna laklami ita asida amuba ma leplibasibu karino ni ita kodaidana nida aidi udine ita asingbagi nangbu udabrane masidi lengbagumnasu tawini ita kadaino mita aidi amatu udine tu ita uzao sigi makhongda tandan mayamna kwasinduna leiriba sigi manakta habung manna mami ma leise asi ubrita asibudi uinida asibuka ita hagi kumdana asidi mungumani ita asidi kajawidana 제제, 왕씨, 아니 너부터 내려세이다. 어이, 이게 사마마역 날개이다. 아붕아, 난 무시대 놈들을 내유고, 너 돈에 구해니, 그 여시 사마마역 날개. 야로이다. 넌 왕씨 직신의 세나 드날래요. 다, 구해니 분에 톡라바디, 또 오빠 그 여마야 마무술 놈들을 낙라마디. 그럼 더 보이다. Nataong hari ba se? Amok tamo na tabiyo ita. Sta! Nupa siga kaysawa siga ngayhak akan ba moongda. Muknara ba matung. Kaysawa si na mahakpo laksabi hensi laklame. Matawdo uba da matawsi kaangdo na laiba am laklamte. ita si kajawsin namkrene. Karam to miside. Abungo, nang ito ni thangani suripsi. Nakama param ko. Ito ne thuna maglakami. Jaksin na lerang gadabani ko. Itaw! Nataw lagli itaw! Itaw kita magtaway thabada. Nataw kita haway si. Lanabalit na katsagani. Tanza sida angang aduna mahak na paliba tangsang aduna kangawdan sinsilaklaga kaysawa ki makokdo masung ani thongna kaktat kirami matawada bu ubada matawani do ikingta na chuklaba angang adugi mai thonga dubu munnangakna yeng aduna leiri karino ngasi aina uriba matawside aibu mangla taibangla natragana amamlo asibu kuwaliba ima lairimi mahaknabu sayo lakpo oiribra. Ita, tauriba matawaside miwai kana amata na igi pansida asumna thokpa aside ampa ugidre. Adubu, mataw karamna pikliba ngang asinabu. Aikoy gidamak angang asibu suidana ima lairimina sayon miraklaga tasing na mag-uway galikal. Ay, tasa ito. Abungo. Ituan. Nahakpo, tasing na magkanano umutahayan. Takpiro o famadubu karino ito. Ay, sige mangdo uriba kul sidagin ito. Lao, tiyangi. Ay paba do, masaibu halak po ngay bida, yam na waram lani. Hoy ni ito. Ay koy di ikaw rin. Ay hingnong ya siya hinsilagay. Tuna mo yoksin na kung salas ito. Asum na makoy umso, ang adugi mayumtam na, asum lakla din na.
ꯌꯧꯒꯗꯕ ꯈꯖꯤꯛꯇꯃꯛ ꯉꯥꯏꯁꯤꯜꯂꯛꯂꯝꯃꯤ꯫ ꯉꯥꯏꯈꯣ ꯏꯇꯥꯎ, ꯂꯧꯁꯤꯡ ꯂꯩꯕ ꯈꯨꯂꯥꯛꯄꯅꯤ꯫ ꯉꯁꯤꯒꯤ ꯑꯍꯤꯡꯁꯤꯃꯗꯤ ꯍꯥꯛ ꯁꯣꯏꯗꯅ ꯄꯣꯔꯝ ꯀꯌꯥ ꯌꯥꯜꯂꯝꯒꯗꯕ ꯃꯥꯜꯂꯤ꯫ ꯑꯩꯈꯣꯏ ꯑꯅꯤꯒꯤ ꯃꯔꯛꯇꯒꯤ ꯑꯃꯅ ꯍꯥꯟꯅ ꯇꯨꯃꯤꯟꯅ ꯌꯨꯝ ꯑꯗꯨꯗ ꯀꯔꯤ ꯀꯔꯝ ꯇꯧꯔꯤ ꯍꯥꯏꯕꯗꯨ ꯏꯇꯥꯎ ꯆꯥꯎꯔꯥꯛꯄ ꯑꯃ ꯌꯦꯡꯍꯧꯕꯅ ꯆꯨꯝꯒꯅꯤ ꯈꯜꯂꯤ꯫ ꯍꯣꯏꯅꯦ ꯏꯇꯥꯎ, ꯃꯗꯨꯅ ꯆꯨꯝꯒꯅꯤꯅꯦ꯫ ꯀꯔꯤꯒꯨꯝꯕ ꯃꯈꯣꯏꯅ ꯑꯃꯨꯛ ꯁꯪꯗꯨꯅ ꯂꯩꯔꯝꯂꯕꯗꯤ ꯑꯩꯈꯣꯏꯅ ꯑꯁꯨꯛ ꯋꯥꯅ ꯂꯥꯛꯂꯤꯕ ꯑꯁꯦ ꯈꯪꯉꯨ ꯊꯛꯇ ꯂꯦꯝꯅ ꯃꯥꯡꯒꯗꯧꯔꯤꯕꯅꯤꯗ꯫ ꯏꯇꯥꯎ, ꯅꯇꯥꯎ ꯍꯦꯛꯇ ꯌꯦꯡꯂꯨꯔꯒꯦ꯫ ꯏꯇꯥꯎꯗꯤ ꯁꯅꯥ ꯍꯛꯆꯥꯡ ꯑꯗꯨ ꯉꯥꯏꯍꯥꯛꯇ ꯄꯣꯊꯥꯔꯒ ꯂꯩꯕꯤꯔꯝꯃꯨ꯫ ꯏꯇꯥꯎ, ꯅꯇꯥꯎ ꯊꯨꯅ ꯑꯃꯨꯛ ꯍꯋꯥꯏꯖꯔꯛꯀꯦ꯫ ꯑꯁꯣꯝꯗꯅ ꯈꯨꯂꯥꯛꯄꯗꯨ ꯃꯌꯨꯝ ꯌꯧꯔꯗꯨꯅ ꯉꯥꯏꯍꯥꯛ ꯄꯣꯊꯥꯅꯕ ꯍꯥꯏꯗꯨꯅ ꯏꯔꯨ ꯃꯥꯏꯊꯖꯕ ꯂꯣꯏꯔꯕ ꯃꯇꯨꯡ ꯐꯃꯨꯡꯗ ꯍꯤꯞꯊꯕ ꯍꯧꯔꯛꯂꯝꯃꯤ꯫ ꯑꯩꯁ, ꯌꯥꯡꯂꯦꯟꯒꯁꯤ ꯇꯦꯛꯄ ꯃꯈꯩ ꯍꯦꯛ ꯅꯥꯏꯗ꯫ ꯀꯥꯡ ꯃꯔꯛ ꯑꯗꯨꯗꯕꯨ ꯀꯔꯤꯒꯨꯝꯕ ꯀꯥꯡ ꯃꯔꯛ ꯑꯗꯨꯗꯕꯨ ꯇꯨꯝꯂꯝꯂꯕꯗꯤ ꯑꯩꯁꯤ ꯂꯩꯊꯨꯡꯕꯨ ꯄꯛꯇꯅ ꯁꯤꯔꯝꯒꯅꯤꯗ꯫ ꯃꯤꯅꯥꯏ ꯃꯆꯥꯁꯤꯡꯗꯨꯗꯤ ꯅꯨꯡꯉꯥꯏꯕꯅ ꯂꯣꯏꯔꯝꯃꯅꯤ ꯈꯪꯉꯤ꯫ ꯌꯦꯠꯇ ꯑꯃꯨꯛ ꯑꯣꯏꯗ ꯑꯃꯨꯛ ꯑꯣꯅ ꯊꯣꯏꯅ ꯀꯪꯂꯥꯝꯁꯤꯡ ꯃꯔꯛ ꯑꯗꯨꯗ ꯑꯣꯟꯊꯣꯛꯅꯕ ꯅꯨꯡꯉꯥꯏꯅ ꯂꯩꯔꯝꯂꯅꯤꯗ꯫ ꯍꯌꯦꯡ ꯅꯣꯡꯉꯥꯜꯂꯛꯄꯗꯗꯤ ꯃꯤꯅꯥꯏ ꯃꯆꯥꯁꯤꯡ ꯑꯗꯨ ꯑꯋꯥꯊꯕꯤ ꯃꯥꯟꯗꯨꯅ ꯂꯩꯔꯝꯂꯅꯤ ꯍꯥꯏꯕ꯫ ꯑꯗꯨꯕꯨ ꯑꯩꯁꯨ ꯃꯈꯣꯏꯅ ꯍꯧꯒꯠꯅꯗ꯭ꯔꯤꯉꯩ ꯆꯩꯔꯛ ꯑꯗꯨꯗ ꯃꯐꯝ ꯑꯗꯨꯗ ꯑꯃꯨꯛ ꯇꯨꯝꯕ ꯁꯥꯔꯨꯗ꯭ꯔꯕꯗꯤ ꯌꯥꯔꯣꯏ꯫ ꯉꯥꯏꯍꯥꯛ ꯎꯊꯕ ꯌꯥꯕ꯭ꯔꯥ ꯌꯦꯡꯒꯦ꯫ ꯏꯇꯥꯎ, ꯀꯅꯥꯝꯇ ꯂꯩꯍꯧꯒꯦ ꯂꯥꯛꯑꯣꯁꯤ꯫ ꯑꯍꯤꯡꯁꯤꯗ ꯅꯠꯇ꯭ꯔꯕꯗꯤꯅꯦ ꯑꯩꯈꯣꯏꯒꯤꯗꯃꯛ ꯃꯇꯝ ꯑꯃꯠꯇ ꯂꯩꯇꯦ꯫ ꯇꯦꯜꯂꯕ ꯃꯇꯝ ꯑꯁꯤꯗ ꯑꯩꯈꯣꯏꯒꯤ ꯊꯕꯛ ꯊꯧꯔꯝ ꯄꯨꯝꯅꯃꯛ ꯂꯣꯏꯁꯤꯟꯅꯕ ꯁꯦꯝ ꯁꯥꯒꯗꯕꯅꯤ ꯏꯇꯥꯎ꯫ ꯑꯕꯨꯡꯉꯣ, ꯂꯥꯛꯑꯣ, ꯑꯩꯈꯣꯏ ꯊꯤꯟꯊꯕ ꯌꯥꯗ꯭ꯔꯕꯅꯤ꯫ ꯈꯪꯍꯧꯗꯅ ꯈꯨꯂꯥꯛꯄ ꯑꯗꯨ ꯇꯨꯝꯊꯈꯤꯔꯝꯃꯤ꯫ ꯉꯥꯏꯍꯥꯛ ꯂꯩꯔꯕ ꯃꯇꯨꯡ ꯈꯪꯍꯧꯗꯅ ꯃꯥꯒꯤ ꯃꯃꯪꯗ ꯂꯣꯏ ꯊꯥꯈꯤꯕ ꯑꯉꯥꯡ ꯑꯗꯨꯅ ꯂꯥꯛꯂꯗꯨꯅ ꯃꯥꯕꯨ ꯍꯥꯠꯀꯗꯕꯒꯤ ꯀꯣꯏꯇꯥꯟ ꯇꯥꯟꯅꯔꯛꯂꯝꯃꯤ꯫ ꯍꯩ ꯍꯩ ꯍꯩ, ꯄꯦꯇꯋꯥ! ꯅꯪ ꯑꯩꯒꯤ ꯅꯥꯛꯇ ꯆꯪꯁꯤꯜꯂꯛꯀꯅꯣ꯫ ꯍꯩ, ꯅꯈꯣꯏ ꯀꯅꯥ ꯀꯅꯥ ꯂꯩ? ꯃꯊꯧꯗ ꯂꯩꯕ ꯁꯥꯔꯤꯕ ꯄꯦꯇꯋꯥ ꯑꯁꯤ ꯑꯃꯨꯛꯇ ꯃꯦꯠꯈꯥꯏꯔꯨ ꯂꯥꯎꯅꯦꯍꯦ꯫ ꯁꯨꯝ ꯆꯪꯁꯤꯜꯂꯛꯏꯅꯦ꯫ ꯅꯈꯣꯏꯕꯨ ꯀꯅꯥ ꯀꯅꯥ ꯂꯩꯕꯒꯦꯅꯦꯍꯦ? ꯏꯅꯥꯏꯁꯤꯡꯁꯤꯁꯨ ꯑꯃꯠꯇ ꯂꯩꯔꯝꯗ꯭ꯔꯦꯅꯦ꯫ ꯀꯗꯥꯏꯗ ꯆꯠꯈ꯭ꯔꯕ ꯖꯥꯠꯅꯣꯅꯦ? ꯀꯔꯤꯅꯣ, ꯑꯩꯒꯤ ꯁꯪꯒꯥꯏ ꯑꯁꯤꯁꯨ ꯅꯍꯥꯟ ꯃꯈꯩꯒ ꯏꯃꯥꯟ ꯃꯥꯟꯅꯗꯦꯅꯦ꯫ ꯑꯣꯏꯔꯝꯂꯤꯕ ꯃꯇꯧꯁꯤꯡ ꯑꯁꯤꯕꯨ ꯀꯔꯤꯅꯣꯅꯦ? ꯑꯩꯕꯨ ꯚꯥꯞ ꯑꯃ ꯏꯇꯥ ꯇꯥꯗ꯭ꯔꯦꯅꯦ ꯇꯧꯔꯤꯁꯦ꯫ ꯆꯪꯁꯤꯜꯂꯛꯀꯅꯨꯅꯦ ꯅꯪꯕꯣ꯫ ꯆꯪꯁꯤꯜꯂꯛꯀꯅꯨ ꯍꯥꯏꯔꯒ ꯃꯁꯤ ꯊꯥꯡꯁꯥꯡ ꯑꯁꯤꯅ ꯃꯇꯨꯞ ꯃꯇꯨꯞ ꯀꯛꯊꯠꯂꯒ ꯍꯦꯛꯇ ꯍꯥꯠꯂꯒꯦ ꯃꯁꯤ꯫ ꯀꯗꯥꯏꯅꯣ ꯑꯩꯒꯤ ꯊꯥꯡꯁꯥꯡꯗꯤ? ꯀꯔꯤꯅꯣ, ꯑꯩꯅ ꯌꯦꯛꯂꯝꯂꯤꯕ ꯑꯁꯤꯗꯤ ꯆꯔꯨ ꯃꯇꯤꯛ ꯑꯣꯏꯗꯨꯅ ꯂꯩꯔꯝꯂꯦꯅꯦ꯫ ꯇꯧꯔꯤꯕ ꯃꯇꯧꯁꯤꯡ ꯑꯁꯤꯕꯨ ꯑꯩꯕꯨ ꯍꯦꯂꯥꯏ! ꯅꯍꯥꯛꯁꯤ ꯑꯣꯟꯊꯣꯛꯅ ꯐꯠꯈꯤꯗ꯭ꯔꯦꯗꯀꯣ꯫ ꯄꯦꯇꯋꯥ ꯑꯁꯤꯅꯕꯨ ꯀꯔꯤ ꯇꯧꯖꯕ ꯉꯝꯒꯅꯤ ꯍꯥꯏꯕꯒꯦꯗ? ꯅꯍꯥꯛꯀꯤ ꯃꯇꯝ ꯂꯣꯏꯔꯦ ꯈꯨꯂꯥꯛꯄ꯫ ꯅꯪꯅ ꯇꯧꯕꯅ ꯅꯪꯅ ꯐꯪꯕ, ꯑꯩꯅ ꯇꯧꯕꯅ ꯑꯩꯅ ꯐꯪꯕ꯫ ꯅꯍꯥꯛꯀꯤ ꯃꯇꯝ ꯌꯧꯔꯕꯅꯤ꯫ ꯁꯅꯥꯒꯤ ꯊꯥꯡꯁꯥꯡ ꯑꯁꯤꯅ ꯅꯊꯕꯥꯛ ꯐꯥꯎꯅ ꯊꯤꯜꯂꯒꯦꯗ꯫ ꯑꯩꯕꯨ ꯆꯦꯜꯍꯧꯕꯅ ꯐꯒꯗ꯭ꯔꯥ ꯇꯧꯔꯤꯕ ꯑꯁꯤꯕꯨ? ꯐꯒꯅꯤ, ꯑꯩ ꯆꯦꯜꯍꯧꯕꯅ ꯆꯨꯝꯒꯅꯤ꯫ ꯍꯣꯏ, ꯀꯔꯤꯅꯣꯅꯦ ꯑꯩꯒꯤ ꯈꯣꯡ ꯑꯁꯤꯁꯨ ꯊꯥꯡꯕꯒ ꯊꯣꯛꯈꯤꯗ꯭ꯔꯦꯅꯦ꯫ ꯈꯨꯂꯥꯛꯄ ꯑꯗꯨ ꯑꯍꯤꯡ ꯅꯣꯡꯌꯥꯏ ꯑꯗꯨꯗ ꯂꯩꯖꯕ ꯊꯥꯕ ꯃꯈꯩ ꯂꯥꯎꯔꯗꯨꯅ ꯍꯨꯃꯥꯡ ꯑꯅꯞꯄꯤ ꯀꯥꯡꯕ ꯃꯈꯩ ꯃꯤꯀꯞ ꯈꯪꯇꯣꯛ ꯊꯣꯛꯂꯛꯂꯝꯃꯤ꯫ ꯊꯣꯛꯈ꯭ꯔꯤꯕ ꯊꯧꯗꯣꯛꯁꯤꯡ ꯑꯗꯨꯕꯨ ꯅꯤꯡꯁꯤꯡꯂꯨꯕꯗ ꯑꯀꯤ ꯇꯨꯖꯨꯡꯕ ꯐꯥꯎꯔꯝꯃꯤ꯫ ꯑꯗꯨꯒ ꯃꯊꯕꯥꯛ ꯑꯗꯨꯕꯨꯁꯨ ꯑꯃꯨꯛ ꯄꯥꯏꯗꯨꯅ ꯌꯦꯡꯖꯔꯝꯃꯤ꯫ ꯈꯣꯏꯆꯥꯎꯅꯔꯕ ꯈꯨꯂꯥꯛꯄ ꯀꯨꯃꯥꯕꯤꯒꯤ ꯃꯌꯨꯝ ꯇꯝꯅ ꯆꯠꯅꯕꯒꯤꯗꯃꯛ ꯁꯦꯝ ꯁꯥꯔꯗꯨꯅ ꯈꯣꯡꯁꯥꯜꯂꯛꯂꯝꯃꯤ꯫ ꯁꯣꯝꯗꯅ ꯑꯍꯤꯡ ꯅꯣꯡꯌꯥꯏ ꯑꯗꯨꯗ
ꯃꯈꯣꯏ ꯑꯍꯨꯝꯅ ꯁꯨꯃꯥꯡ ꯑꯗꯨꯗ ꯂꯦꯞꯂꯗꯨꯅ ꯀꯨꯃꯥꯕꯤꯕꯨ ꯂꯩꯕ꯭ꯔꯥ ꯍꯥꯏꯔꯗꯨꯅ ꯑꯀꯣꯏꯕ ꯑꯗꯨꯕꯨ ꯀꯣꯏꯌꯦꯡ ꯌꯦꯡꯂꯝꯃꯤ꯫ Baba! Babao! Oh, Tada! Tada Kumabi! ꯑꯩꯒꯤ ꯄꯥꯕꯗꯣ ꯈꯨꯂꯥꯛꯄ ꯑꯣꯏꯅ ꯄꯨꯗꯨꯅ ꯆꯠꯈ꯭ꯔꯕ ꯖꯥꯠꯂꯥꯅꯦ꯫ ꯏꯇꯥꯎ, ꯅꯥꯀꯜꯒꯤ ꯊꯣꯡꯖꯥꯎ ꯑꯁꯤꯒꯤ ꯃꯄꯥꯗ ꯑꯃꯨꯛꯇ ꯀꯧꯔꯒ ꯌꯦꯡꯉꯛꯀꯦꯔꯥ? ꯍꯣꯏ ꯏꯇꯥꯎ꯫ ꯑꯣ ꯇꯥꯗꯥ! ꯑꯣ ꯇꯥꯗꯥꯎ! ꯑꯩꯈꯣꯏ ꯆꯤꯡꯁꯥꯡ ꯑꯁꯤꯒꯤ ꯋꯥꯡꯃꯗ ꯇꯥꯕ ꯈꯨꯜ ꯑꯁꯤꯒꯤ ꯈꯨꯟꯖꯥꯅꯤ ꯇꯥꯗꯥ꯫ ꯏꯆꯥ ꯅꯨꯄꯥ ꯅꯔꯥꯎꯕꯨ ꯄꯨꯗꯨꯅ ꯂꯥꯛꯆꯔꯤꯕꯅꯤ꯫ ꯑꯣ ꯇꯥꯗꯥ! ꯅꯅꯥꯎ ꯍꯣꯏꯅ ꯀꯧꯔꯤꯕ ꯑꯁꯤꯕꯨ ꯇꯥꯔꯕꯗꯤ ꯑꯃꯨꯛꯇ ꯊꯣꯛꯄꯤꯔꯛꯎꯕ ꯇꯥꯗꯥ꯫ ꯃꯇꯝ ꯑꯁꯤꯁꯨ ꯑꯁꯨꯝ ꯊꯦꯡꯖꯤꯜꯂꯛꯂꯦ꯫ ꯀꯔꯤꯒꯨꯝꯕ ꯅꯣꯡꯉꯥꯟꯕꯅ ꯍꯥꯟꯈ꯭ꯔꯕꯗꯤ ꯑꯩꯈꯣꯏꯁꯨ ꯈꯨꯗꯣꯡꯊꯤꯕ ꯇꯥꯒꯗꯧꯔꯤꯕꯅꯤꯀꯣ꯫ ꯑꯣ ꯇꯥꯗꯥ! ꯕꯥꯕꯥ! ꯕꯥꯕꯥꯎ! ꯅꯆꯥꯅꯔꯣ ꯄꯥꯕꯒꯤ ꯅꯥꯛꯇ ꯑꯃꯨꯛ ꯂꯥꯛꯆꯔꯦ꯫ ꯕꯥꯕꯥꯎ! ꯑꯦ, ꯏꯇꯥꯎ, ꯊꯣꯡ ꯍꯥꯡꯂꯛꯂꯕ ꯃꯥꯜꯂꯤꯅꯦ꯫ ꯃꯈꯣꯜ ꯑꯃ ꯇꯥꯏꯅꯦ ꯏꯇꯥꯎ꯫ ꯃꯐꯤ ꯃꯔꯣꯜ ꯏꯁꯦ ꯁꯦꯒꯥꯏ ꯃꯃꯥꯏ ꯃꯃꯤꯠ ꯏꯍꯤꯡ ꯅꯥꯍꯤꯡꯇꯅ ꯃꯁꯝ ꯃꯅꯥ ꯏꯐꯥ ꯐꯥꯔꯗꯨꯅ ꯀꯨꯃꯥꯕꯤ ꯆꯩꯁꯨ ꯑꯃ ꯁꯨꯔꯗꯨꯅ ꯅꯥꯍꯦ ꯅꯥꯍꯦꯔꯗꯨꯅ ꯊꯣꯛꯂꯛꯂꯝꯃꯤ꯫ ꯏꯇꯥꯎ, ꯑꯩꯈꯣꯏ ꯀꯨꯏꯅ ꯂꯩꯕ ꯌꯥꯗ꯭ꯔꯕꯅꯤꯀꯣ꯫ ꯈꯨꯜꯂꯥꯛꯄꯒꯤ ꯃꯤꯑꯣꯏꯁꯤꯡ ꯁꯣꯏꯗꯅ ꯌꯧꯁꯤꯜꯂꯛꯀꯗꯕ ꯃꯥꯜꯂꯤ꯫ ꯑꯩꯈꯣꯏ ꯆꯦꯛꯁꯤꯟꯅ ꯂꯩꯁꯤꯀꯣ ꯏꯇꯥꯎ꯫ ꯍꯣꯏ ꯏꯇꯥꯎ, ꯑꯩꯈꯣꯏ ꯋꯥꯁꯤ ꯈꯔ ꯇꯞꯅ ꯇꯞꯅ ꯉꯥꯡꯅꯗꯕ ꯌꯥꯔꯣꯏ꯫ ꯈꯨꯜꯂꯥꯛꯄꯒꯤ ꯃꯅꯥ ꯐꯛꯂꯥꯡꯗ ꯊꯦꯠꯂꯝꯂꯕꯗꯤ ꯑꯩꯈꯣꯏ ꯈꯨꯗꯣꯡ ꯆꯥꯒꯗꯕ ꯃꯥꯟꯗꯦ ꯏꯇꯥꯎ꯫ ꯏꯆꯥꯊꯣꯏꯕ! ꯏꯆꯥꯊꯣꯏꯕ! ꯂꯥꯛꯑꯣ, ꯏꯄꯥ ꯀꯣꯟꯒꯤ ꯂꯥꯛꯑꯣ ꯏꯆꯥꯊꯣꯏꯕ! ꯏꯄꯥꯅ ꯏꯆꯥꯕꯨ ꯎꯗꯕꯗ ꯀꯌꯥꯒꯤ ꯃꯇꯤꯛ ꯊꯃꯣꯏ ꯑꯁꯦ ꯀꯥꯏꯈꯤꯕ꯫ ꯏꯆꯥꯊꯣꯏꯕ! ꯏꯄꯥꯅ ꯂꯪꯖꯔꯨꯕ ꯏꯔꯥꯜꯅ ꯏꯆꯥꯗ ꯑꯣꯏꯅ ꯊꯨꯡꯂꯔꯦꯗꯣ꯫ ꯅꯠꯇꯦ ꯅꯠꯇꯦ ꯄꯥꯕ, ꯑꯗꯨꯝꯅ ꯍꯥꯏꯕꯤꯒꯅꯨ ꯄꯥꯕ꯫ ꯄꯥꯕꯗꯤ ꯀꯔꯤꯁꯨ ꯂꯥꯟꯗꯦ꯫ ꯈꯨꯜꯂꯥꯛꯄꯅ ꯑꯩꯈꯣꯏꯕꯨ ꯈꯨꯜ ꯑꯁꯤꯗꯒꯤ ꯇꯥꯟꯊꯣꯛꯅꯤꯡꯕꯒꯤ ꯄꯥꯕꯗ ꯆꯀ꯭ꯔꯤ ꯇꯧꯔꯛꯄꯅꯤ꯫ ꯏꯄꯥꯒꯤꯗꯃꯛ ꯊꯋꯥꯏ ꯊꯥꯕꯗ ꯅꯆꯥꯒꯤ ꯊꯋꯥꯏ ꯑꯁꯤ ꯂꯠꯅꯕ ꯂꯩꯇꯅ ꯀꯠꯆꯒꯅꯤ꯫ ꯄꯥꯕ ꯂꯥꯟꯗꯦ, ꯑꯩꯒꯤ ꯄꯥꯕ ꯂꯥꯟꯗꯦ꯫ ꯏꯇꯣꯟ ꯑꯅꯤꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯀꯔꯤꯒꯤ ꯑꯗꯨꯝꯅ ꯍꯥꯏꯔꯤꯕꯅꯣꯅꯦ ꯏꯆꯥꯅꯨꯄꯥ? ꯏꯆꯥꯒꯤ ꯊꯃꯣꯏ ꯁꯦꯡꯖꯕ ꯃꯇꯧ ꯑꯗꯨꯗꯅꯦ ꯅꯇꯣꯟ ꯍꯣꯏꯅꯁꯨ ꯃꯇꯦꯡ ꯄꯥꯡꯂꯤꯕ ꯑꯁꯦ꯫ ꯏꯆꯥꯗꯤ ꯊꯧꯅꯥꯁꯨ ꯑꯣꯟꯊꯣꯛꯅ ꯂꯩꯈ꯭ꯔꯦ꯫ ꯇꯥꯗꯥ, ꯇꯥꯗꯒꯤ ꯏꯆꯥꯅ ꯌꯨꯝꯁꯤ ꯐꯥꯎꯅ ꯂꯥꯛꯄ ꯂꯝꯕꯤꯗ ꯆꯥꯎꯔꯕ ꯀꯩꯖꯥꯎ ꯑꯃ ꯊꯥꯡꯁꯥꯡꯅ ꯃꯇꯨꯞ ꯑꯅꯤ ꯀꯛꯇꯨꯅ ꯍꯥꯠꯈ꯭ꯔꯤꯕꯅꯤꯅꯦ ꯇꯥꯗꯥ꯫ ꯀꯔꯤ ꯍꯥꯏꯕ? ꯑꯩꯒꯤ ꯏꯆꯥꯅ ꯀꯩꯖꯥꯎ ꯑꯃꯕꯨ ꯍꯥꯠꯂꯤ ꯍꯥꯏꯕ? ꯇꯥꯗꯗꯤ ꯊꯧꯅꯥ ꯐꯕ ꯃꯊꯃꯣꯏ ꯁꯦꯡꯕ ꯏꯆꯥ ꯑꯃꯕꯨ ꯐꯪꯖꯕꯗꯤ ꯀꯌꯥꯒꯤ ꯃꯇꯤꯛ ꯃꯄꯣꯛ ꯆꯥꯎꯈ꯭ꯔꯕ ꯃꯥꯏ ꯄꯥꯛꯄ ꯑꯣꯏꯕꯤꯌꯨ ꯇꯥꯗ꯫ ꯅꯅꯥꯎ ꯍꯣꯏꯁꯨ ꯇꯥꯗ ꯑꯃꯗꯤ ꯏꯆꯥꯒꯤꯗꯃꯛ ꯃꯔꯛ ꯃꯔꯛ ꯑꯍꯤꯡꯒꯤ ꯃꯇꯝꯗ ꯂꯥꯛꯆꯒꯦ꯫ ꯅꯅꯥꯎ ꯍꯣꯏꯕꯨ ꯇꯔꯥꯝꯅ ꯎꯄꯤꯔꯣꯀꯣ ꯇꯥꯗ꯫ ꯑꯗꯨꯕꯨ ꯃꯁꯤꯗ ꯃꯀꯣꯛ ꯑꯣꯏꯗꯨꯅ ꯂꯩꯔꯤꯕ ꯈꯨꯜꯂꯥꯛꯄ ꯑꯁꯤꯒꯤ ꯊꯧꯑꯣꯡꯁꯤꯡꯁꯤꯗꯤ ꯑꯣꯟꯊꯣꯛꯅ ꯄꯦꯟꯖꯈꯤꯗ꯭ꯔꯦ꯫ ꯇꯥꯗ, ꯅꯅꯥꯎ ꯑꯩꯈꯣꯏ ꯌꯦꯡꯕ ꯉꯝꯗꯦ꯫ ꯑꯗꯣ ꯇꯥꯗꯥ, ꯀꯔꯤꯒꯨꯝꯕ ꯋꯥꯐꯝ ꯑꯃꯠꯇ ꯍꯧꯗꯣꯛꯆꯒꯦ ꯍꯥꯏꯕꯕꯨ ꯅꯅꯥꯎ ꯑꯩꯈꯣꯏꯕꯨ ꯂꯥꯟꯅ ꯈꯟꯕꯤꯒꯅꯨꯀꯣ꯫ ꯍꯥꯏꯌꯨ ꯍꯥꯏꯌꯨ, ꯀꯔꯤ ꯋꯥꯕꯨ ꯑꯣꯏꯔꯕꯅꯣꯅꯦ? ꯍꯦꯛꯇ ꯍꯥꯏꯌꯨꯅꯦ ꯏꯕꯨꯡꯉꯣ꯫ ꯑꯇꯩ ꯅꯠꯇꯦꯗ ꯇꯥꯗ꯫ ꯃꯐꯝ ꯑꯁꯤꯗ ꯁꯨꯝ ꯂꯩꯔꯕꯗꯤ ꯍꯌꯦꯡ ꯏꯅꯨꯡ ꯍꯦꯛ ꯉꯥꯜꯂꯛꯂꯕꯗꯤ ꯈꯨꯜꯂꯥꯛꯄ ꯍꯣꯏ ꯁꯣꯏꯗꯅ ꯃꯐꯝ ꯑꯁꯤꯗ ꯌꯧꯔꯛꯀꯗꯕ ꯃꯥꯜꯂꯤ꯫ ꯑꯗꯨꯅ ꯑꯩꯈꯣꯏꯒꯤ ꯈꯨꯜꯗ ꯇꯥꯗꯁꯨ ꯄꯨꯂꯞ ꯆꯠꯈ꯭ꯔꯁꯤ ꯍꯥꯏꯕꯕꯨ꯫ ꯏꯕꯨꯡꯉꯣ ꯑꯅꯤꯕꯨ ꯑꯩꯒꯤ ꯏꯆꯥꯕꯨ ꯃꯄꯥꯒꯤ ꯏꯐꯝꯗ ꯑꯃꯨꯛ ꯁꯤꯟꯅꯕꯤꯔꯛꯄꯒꯤꯗꯃꯛ ꯌꯥꯝꯅ ꯊꯥꯒꯠꯆꯔꯤ꯫ ꯑꯗꯨꯕꯨ ꯈꯨꯜ ꯑꯁꯤꯕꯨ ꯊꯥꯗꯣꯛꯇꯨꯅ ꯆꯠꯄꯒꯤ ꯋꯥꯐꯝꯗꯨꯃꯗꯤ ꯅꯌꯥꯝꯕꯕꯨ ꯉꯥꯛꯄꯤꯌꯨ꯫ ꯇꯥꯗ, ꯈꯨꯜꯂꯥꯛꯄ ꯃꯍꯥꯛꯅꯕꯨ ꯀꯩꯗꯧꯖꯕ ꯉꯝꯒꯅꯤ ꯍꯥꯏꯕꯒꯦ? ꯃꯍꯥꯛꯅ ꯉꯝꯃꯤ ꯍꯥꯏꯕ ꯃꯇꯥꯒꯨꯝ ꯑꯩꯈꯣꯏꯕꯨ ꯎꯍꯠꯅꯩꯔꯒ ꯑꯩꯈꯣꯏꯅ ꯃꯍꯥꯛꯄꯨ ꯀꯤꯗꯨꯅ ꯁꯃꯥꯏ ꯂꯩꯗꯨꯅ ꯆꯦꯟꯕꯗꯤ ꯀꯩꯗꯧꯅꯨꯡꯗ? ꯄꯥꯡꯗꯕ ꯑꯃꯒꯤ ꯃꯇꯧꯒꯨꯝ ꯃꯤꯆꯤꯟ ꯑꯣꯏꯒꯗꯕ ꯀꯨꯃꯥꯕꯤꯗꯤ ꯑꯩꯍꯥꯛ ꯅꯠꯇꯦ꯫ ꯃꯍꯥꯛ ꯂꯥꯛꯄ ꯊꯣꯛꯂꯒꯅ ꯁꯃꯥ ꯃꯥꯌꯣꯛꯅꯗꯨꯅ ꯃꯊꯋꯥꯏ ꯏꯊꯋꯥꯏ ꯂꯧꯊꯣꯛꯅꯗꯨꯅ ꯌꯥꯏꯕꯤ ꯊꯋꯥꯏ ꯂꯧꯅꯕ ꯇꯥꯔꯦꯗꯅ꯫ ꯇꯟꯖꯥ ꯑꯁꯤꯗ ꯈꯨꯜꯂꯥꯛꯄꯗꯣ ꯃꯍꯥꯛꯀꯤ ꯁꯒꯣꯜ ꯑꯗꯨꯕꯨ ꯌꯥꯡꯅ
ꯊꯧꯖꯤꯜꯂꯛꯄꯒꯤ ꯃꯈꯣꯟ ꯇꯥꯔꯛꯂꯝꯃꯤ. ꯏꯇꯥꯎ, ꯗꯥꯗꯥ, ꯁꯒꯣꯜ ꯌꯥꯡꯅ ꯊꯧꯔꯛꯄꯒꯤ ꯃꯈꯣꯜ ꯑꯃ ꯅꯠꯇꯕ꯭ꯔꯥꯅꯦ ꯁꯤꯕꯣ? ꯃꯥꯅꯤꯅꯦ ꯏꯇꯥꯎ. ꯃꯁꯤ ꯈꯨꯜꯂꯥꯛꯄ ꯁꯣꯏꯗꯅ ꯑꯣꯏꯒꯅꯤ ꯊꯥꯖꯩ. ꯉꯁꯤꯗꯤ ꯑꯍꯤꯡ ꯑꯁꯤꯗ ꯃꯊꯣꯡ ꯍꯨꯛꯇꯕ ꯈꯨꯟꯖꯥ ꯄꯨꯝꯅꯃꯛꯄꯨ ꯃꯤꯑꯣꯠ ꯃꯤꯅꯩ ꯆꯠꯊꯕ ꯈꯨꯜꯂꯥꯛꯄ ꯂꯣꯏꯕ ꯇꯥꯔꯦꯗꯅ. ꯃꯍꯣꯡꯁꯥ, ꯅꯈꯣꯏ ꯁꯒꯣꯜꯁꯪ ꯑꯁꯤꯒꯤ ꯃꯅꯤꯡꯗ ꯂꯣꯠꯇꯨꯅ ꯂꯩꯔꯣ ꯆꯠꯂꯣ. ꯑꯗꯨꯝꯅ ꯄꯥꯡꯊꯣꯛꯄ ꯌꯥꯗꯦꯀꯣ. ꯅꯪ ꯇꯥꯗ ꯉꯥꯡꯅꯈꯤ. ꯅꯈꯣꯏ ꯀꯅꯥꯃꯠꯇ ꯃꯈꯣꯜ ꯊꯣꯛꯍꯟꯕ ꯇꯧꯗꯅ ꯑꯩꯒꯤ ꯏꯆꯥꯅꯨꯄꯥ ꯑꯁꯤꯕꯨ ꯆꯦꯛꯁꯤꯟꯅ ꯁꯦꯟꯅꯗꯨꯅ ꯂꯩꯒꯗꯕꯅꯤꯀꯣ. ꯀꯔꯤꯒꯨꯝꯕ ꯅꯈꯣꯏꯅ ꯑꯩꯒꯤ ꯃꯇꯦꯡ ꯄꯥꯡꯂꯕꯗꯤ ꯑꯩ ꯑꯃꯗꯤ ꯑꯩꯒꯤ ꯏꯆꯥꯅ ꯅꯈꯣꯏꯒꯤꯗꯃꯛ, ꯅꯈꯣꯏꯅ ꯍꯌꯦꯡ ꯋꯥꯔꯛꯂꯕ ꯃꯇꯝꯗ ꯏꯄꯥ ꯏꯆꯥꯅ ꯅꯈꯣꯏꯒꯤꯗꯃꯛ ꯅꯃꯥꯡ ꯊꯥꯗꯨꯅ ꯊꯋꯥꯏ ꯑꯁꯤꯕꯨ ꯀꯠꯄꯗ ꯅꯣꯛꯅ ꯅꯣꯛꯅ ꯀꯠꯀꯗꯧꯔꯤꯕꯅꯤ. ꯍꯥꯏ ꯀꯨꯃꯥꯕꯤ, 시ꯒꯗꯕ ꯍꯌꯦꯡꯗ ꯉꯥꯏꯔꯕ 이소원 소월라바 나학나 가리기노 수망 ꯑꯁꯤꯗ ꯂꯦꯞꯇꯨꯅ ꯂꯩꯔꯝꯂꯤꯕꯗꯤ. 너나이 ꯑꯩ ꯍꯪꯆꯤꯠ ꯁꯨꯝ ꯂꯥꯡꯖꯔꯝꯕꯅꯦ. ꯀꯔꯤꯁꯨ ꯊꯣꯏꯗꯣꯛꯄ ꯂꯩꯖꯗꯦꯗ. ꯊꯣꯏꯗꯤ ꯍꯦꯟꯅ ꯈꯟꯖꯤꯟꯕꯤꯒꯅꯨ. ꯅꯍꯥꯛꯁꯤ ꯍꯧꯖꯤꯛ ꯐꯥꯎꯕ ꯅꯆꯤꯜ ꯊꯤꯕ ꯍꯜꯂꯝꯗ꯭ꯔꯤꯅꯦꯀꯣ. ꯍꯌꯦꯡꯗꯤ ꯅꯪꯒꯤ ꯅꯆꯥꯒꯤ ꯅꯨꯡꯉꯥꯏꯕ ꯄꯥꯎ ꯈꯔꯗꯤ ꯇꯥꯕ ꯐꯪꯂꯅꯤꯗ. ꯀꯔꯤꯁꯨ ꯋꯥꯒꯅꯨ. ꯑꯩꯅ ꯁꯟ ꯄꯣꯝꯃ ꯇꯔꯥ, ꯄꯥꯏꯇꯨ ꯑꯆꯧꯕ 10 ꯑꯃꯒ ꯂꯣꯏꯅꯅ ꯊꯥꯈ꯭ꯔꯕꯅꯤ. ꯀꯔꯤ ꯍꯥꯏꯕ? ꯀꯔꯤꯒꯤꯅꯣ? ꯑꯗꯨꯛ ꯑꯉꯥꯡ ꯑꯣꯏꯔꯤꯕ ꯅꯋꯥꯗꯨꯗ ꯑꯉꯝꯕꯅ ꯁꯟ ꯄꯣꯝꯃ 10ꯗꯤ ꯂꯣꯏꯅ ꯍꯟꯕꯤꯈ꯭ꯔꯤꯕ? ꯊꯋꯥꯏ ꯂꯧꯏ ꯍꯥꯏꯅꯔꯤꯕ ꯆꯤꯡ ꯑꯗꯨꯗ ꯊꯥꯔꯤꯕ ꯑꯗꯨꯁꯨ ꯃꯄꯥꯏꯕꯨ ꯃꯆꯥ ꯀꯥꯏꯅꯕꯒꯤ ꯃꯩꯆꯥꯛ ꯄꯣꯛꯍꯟꯒꯦ ꯌꯥꯎꯅ ꯁꯤꯜꯂꯤꯕ ꯊꯧꯔꯥꯡ ꯑꯣꯏꯔꯦꯀꯣ. ꯍꯥꯏ, ꯈꯨꯜꯂꯥꯛꯄ ꯃꯤꯇꯝꯕꯥꯜ! 미tam발 가까이드나가 하이자 사리네. 낭기나 싸기 타와이기 와리두디 람나 못함그로. 에이나 빠무리부디 아이기 이나이진나 와나 닥잡아 산뽀마 따라도 아무 칼락라로이 칼루보다 아이디 타와이 시곤 토마 와리바니네. 아이 산싱가드나 싸리보 마진작싱가두보 너코이나 빠나 싸누보 싸자브라니 헤이. 아차차, ꯑꯩꯈꯣꯏꯕꯨ ꯂꯥꯏꯔꯦ ꯍꯥꯏꯗꯅꯕꯨ ꯑꯗꯨꯛ ꯎꯁꯤꯠꯇꯕ. ꯂꯥꯛꯄ! ꯑꯇꯩ ꯈꯨꯟꯖꯥꯁꯤꯡꯅꯗꯤ ꯅꯪꯕꯨ ꯀꯤꯅ ꯍꯪꯒꯣꯏꯅ ꯆꯠꯂꯝꯕ ꯌꯥꯏ. ꯑꯗꯨꯕꯨ ꯀꯨꯃꯥꯕꯤ ꯑꯩꯅꯗꯤ ꯅꯪꯕꯨ ꯈꯣꯡꯌꯥꯒꯤ ꯎꯐꯨꯜ ꯊꯤ ꯃꯈꯥ ꯍꯟꯒꯨꯝꯅ ꯈꯜꯂꯤꯗꯣ. ꯅꯁꯛꯇꯨ ꯎꯕꯗ ꯏꯁꯥꯁꯤ ꯃꯔꯦꯡ ꯃꯔꯦꯡꯕꯨ ꯆꯠꯂꯤꯅꯦ. ꯇꯨꯀꯠꯆꯩ. ꯊꯨꯏ. 아짜짜 굴락바이 이마이다보 가리슈 레이타바 나학나가 땐시 짜바 사리네. ꯈꯨꯜꯂꯥꯛꯄ ꯐꯥꯊꯕ ꯉꯝꯍꯧꯗ ꯀꯨꯃꯥꯕꯤꯒꯤ ꯃꯕꯨꯛ ꯑꯗꯨꯗ ꯃꯍꯥꯛꯀꯤ ꯈꯨꯠꯆꯥꯕꯤ ꯁꯣꯔꯤ ꯑꯗꯨꯅ ꯊꯤꯟꯖꯤꯜꯂꯕ ꯃꯇꯨꯡ ꯁꯣꯔꯤ ꯑꯗꯨꯅ ꯃꯕꯨꯛ ꯑꯗꯨꯕꯨ ꯍꯣꯒꯥꯏꯗꯨꯅ ꯍꯥꯠꯂꯝꯃꯤ. ꯇꯧꯔꯤꯕ ꯃꯇꯧ ꯑꯗꯨꯕꯨ ꯎꯕꯗ ꯃꯆꯥꯅꯨꯄꯥꯗꯨ ꯈꯪꯍꯧꯗꯅ ꯆꯦꯟꯊꯣꯔꯛꯀꯦ ꯇꯧꯔꯝꯃꯤ. ꯇꯟꯖꯥꯗꯨꯗ ꯑꯇꯣꯞꯄ ꯈꯨꯜꯒꯤ ꯈꯨꯟꯖꯥ ꯑꯅꯤ ꯑꯗꯨꯅ ꯑꯉꯥꯡ ꯑꯗꯨꯕꯨ ꯃꯆꯤꯟ ꯀꯟꯅ ꯃꯦꯟꯖꯤꯜꯂꯗꯨꯅ ꯂꯩꯔꯤꯕ ꯁꯒꯣꯜ ꯑꯗꯨꯗ ꯍꯥꯞꯀꯠꯂꯗꯨꯅ ꯃꯈꯣꯏ ꯑꯍꯨꯝꯃꯛ ꯑꯉꯥꯡ ꯑꯗꯨꯅ ꯃꯌꯥꯏ ꯊꯪꯍꯜꯂꯗꯨꯅ ꯐꯤꯃꯨ ꯑꯃꯃꯝꯅ ꯈꯨꯝꯖꯤꯜꯂꯗꯨꯅ ꯁꯒꯣꯜ ꯑꯗꯨꯕꯨ ꯌꯥꯡꯅ ꯍꯥꯏꯗꯠꯇꯅ ꯊꯧꯈꯤꯔꯝꯃꯤ. ꯈꯨꯜꯂꯥꯛꯄ ꯑꯗꯨꯅ ꯀꯅꯥꯅꯣꯅꯦ? ꯍꯥꯏ, ꯍꯥꯏ, ꯉꯥꯏꯈꯣ! ꯑꯆꯥꯆꯥ, ꯂꯨꯝꯗꯨꯅ ꯂꯩꯔꯝꯂꯤꯕ ꯃꯥꯜꯂꯤꯅꯦ. ꯃꯁꯤꯗꯤ ꯀꯝꯗꯧꯅꯤ? ꯑꯍꯜ ꯑꯁꯤ ꯑꯩꯅ ꯍꯥꯠꯂꯦ ꯍꯥꯏꯕ ꯍꯦꯛ ꯈꯪꯈ꯭ꯔꯕꯗꯤ ꯈꯨꯟꯖꯥ ꯄꯨꯝꯅꯃꯛꯅ ꯁꯣꯏꯗꯅ ꯏꯔꯥꯡ ꯍꯧꯅꯔꯛꯂꯅꯤ. ꯑꯩꯕꯨ ꯀꯔꯤ ꯎꯄꯥꯏꯅ ꯇꯧꯒꯗꯕ? ꯍꯧꯖꯤꯛꯀꯤꯗꯨꯕꯨ ꯃꯈꯣꯏ ꯃꯤꯑꯣꯏ ꯑꯍꯨꯝ ꯅꯠꯇꯕ꯭ꯔꯥꯅꯤ? ꯃꯈꯣꯏꯁꯤꯕꯨ ꯑꯩꯅ ꯍꯦꯛ ꯂꯥꯛꯄꯗꯒꯤ ꯂꯣꯠꯇꯨꯅ ꯑꯗꯨꯝ ꯂꯩꯔꯤꯕ ꯖꯥꯠꯂꯥ? ꯁꯣꯏꯗꯅ ꯂꯩꯔꯝꯒꯅꯤ ꯈꯪꯏ. ꯃꯗꯨ ꯅꯠꯇ꯭ꯔꯕꯗꯤ ꯑꯍꯤꯡ ꯑꯁꯤꯗ ꯑꯍꯜ ꯑꯁꯦ ꯀꯩꯗꯧꯅꯨꯡꯗ ꯊꯣꯛꯂꯒ ꯂꯩꯔꯝꯃꯣ. ꯑꯩꯅ ꯍꯦꯛ ꯊꯣꯡꯒꯥꯜ ꯑꯁꯤꯕꯨ ꯀꯥꯟꯁꯤꯜꯂꯛꯄꯗ ꯁꯃꯤꯟ ꯑꯃ ꯏꯇꯧ ꯇꯧꯏ ꯍꯥꯏꯕꯗꯤ ꯃꯁꯤꯒꯤꯅꯤꯗꯅ.
ꯃꯁꯤꯒꯤ ꯑꯍꯜꯁꯦ ꯁꯤꯔ ꯐꯥꯎꯕꯗ ꯃꯔꯨꯅ ꯌꯨꯕ ꯍꯥꯏꯕꯗꯨ ꯍꯦꯛ ꯑꯣꯏꯗꯀꯣ ꯑꯩꯕꯨ ꯍꯌꯦꯡ ꯏꯅꯨꯡ ꯉꯥꯜꯂꯛꯄꯗꯗꯤ ꯐꯖꯐꯝ ꯑꯃ ꯏꯔꯩ ꯂꯩꯔꯔꯣꯏꯁꯦ ꯃꯆꯥꯁꯨ ꯁꯤꯔꯁꯅꯨ ꯍꯥꯏꯅ ꯆꯤꯡꯗ ꯊꯥꯈꯤꯀꯣ ꯑꯗꯨꯒ ꯑꯃꯨꯛ ꯃꯄꯥꯁꯤꯁꯨ ꯑꯃꯨꯛ ꯊꯋꯥꯏ ꯂꯥꯟꯕꯤ ꯀꯔꯤꯅꯣ ꯑꯩꯅ ꯇꯧꯒꯗꯕ ꯑꯁꯤꯕ ꯐꯔꯦ ꯑꯍꯜ ꯑꯁꯤ ꯑꯆꯧꯕ ꯕꯣꯔꯥ ꯑꯃ ꯊꯤꯔꯒ ꯁꯒꯣꯜ ꯃꯊꯛ ꯑꯁꯤꯗ ꯍꯥꯞꯀꯠꯂꯒ ꯆꯤꯡ ꯇꯝꯅ ꯄꯨꯔꯒꯦ ꯑꯗꯨꯒ ꯑꯃꯝꯂꯣꯛꯀꯤ ꯊꯋꯥꯏ ꯂꯥꯛꯄꯤꯅ ꯂꯧꯔꯤꯕꯅꯤ ꯍꯥꯏꯗꯨꯅ ꯍꯦꯛꯇ ꯍꯥꯏꯖꯤꯜꯂꯒ ꯂꯣꯏꯔꯦ ꯃꯁꯤꯅ ꯄꯨꯝꯅꯃꯛꯀꯤ ꯌꯥꯏꯐꯕ ꯑꯣꯏꯔꯒꯅꯤ ꯃꯈꯣꯏ ꯑꯍꯨꯝꯗ ꯌꯥꯡꯂꯤꯕ ꯁꯒꯣꯜꯒꯤ ꯈꯣꯡꯖꯦꯜ ꯑꯗꯨ ꯃꯤꯀꯨꯞ ꯑꯃ ꯐꯥꯎꯕ ꯇꯞꯊꯕ ꯇꯧꯗꯨꯅ ꯌꯥꯡꯅ ꯊꯧꯗꯨꯅ ꯂꯥꯛꯂꯤ ꯅꯥꯎꯔꯥ ꯅꯪꯒꯤ ꯄꯥꯕꯒꯤꯗꯃꯛ ꯅꯇꯣꯟ ꯏꯕꯥꯅꯤ ꯃꯥꯡꯃꯛꯇꯗ ꯊꯣꯛꯈꯤꯕ ꯊꯧꯗꯣꯛꯇꯨꯅ ꯃꯗꯨꯅ ꯃꯔꯝ ꯑꯣꯏꯔꯒ ꯑꯩꯈꯣꯏ ꯅꯪꯒꯤ ꯅꯐꯝꯗ ꯌꯥꯝꯅ ꯂꯥꯟꯈ꯭ꯔꯦ ꯑꯩꯒꯤ ꯏꯃꯥꯡꯃꯛꯇꯗ ꯈꯨꯂꯥꯛꯄꯅ ꯑꯩꯒꯤ ꯏꯄꯥꯒꯤ ꯌꯥꯏꯕꯤ ꯊꯋꯥꯏꯕꯨ ꯂꯧꯈ꯭ꯔꯕ ꯈꯨꯂꯥꯛꯄ ꯀꯟꯁꯨ ꯀꯟꯈ꯭ꯔꯦꯗꯀꯣ ꯅꯍꯥꯛꯀꯤ ꯊꯃꯣꯏ ꯑꯗꯣ ꯑꯕꯨꯡꯉꯣ ꯅꯇꯣꯟ ꯑꯣꯏꯕ ꯋꯥꯔꯧꯒꯅꯨꯀꯣ ꯑꯩꯈꯣꯏ ꯌꯥꯝꯅ ꯂꯥꯟꯈ꯭ꯔꯦ ꯑꯗꯨꯕꯨ ꯉꯁꯤ ꯈꯨꯂꯥꯛꯄꯅ ꯄꯥꯡꯊꯣꯛꯈ꯭ꯔꯤꯕ ꯊꯧꯑꯣꯡ ꯑꯗꯣ ꯏꯃꯥꯡꯃꯛꯇꯗ ꯊꯣꯛꯄꯅ ꯄꯨꯟꯁꯤ ꯆꯨꯞꯄꯒꯤ ꯑꯣꯏꯅ ꯊꯃꯣꯏꯁꯤꯗ ꯅꯤꯡꯁꯤꯡꯗꯨꯅ ꯂꯩꯔꯅꯤ ꯃꯍꯥꯛꯅ ꯇꯧꯈꯤꯕ ꯃꯔꯥꯜ ꯑꯗꯨꯒꯤ ꯃꯇꯨꯡ ꯏꯟꯅ ꯃꯍꯥꯛꯄꯨꯁꯨ ꯑꯩꯈꯣꯏꯅ ꯁꯣꯏꯗꯅ ꯂꯃꯟ ꯆꯞ ꯆꯥꯕ ꯂꯃꯟ ꯑꯗꯨ ꯃꯍꯥꯛꯀꯤ ꯃꯊꯛꯇ ꯈꯨꯝꯈꯤꯒꯅꯤ ꯍꯥꯏꯕꯗꯕꯨ ꯇꯞꯅ ꯍꯥꯏꯕꯒꯤ ꯋꯥꯅꯤ ꯈꯨꯝꯂꯛꯄ ꯂꯃꯟꯗꯗꯤ ꯆꯩꯊꯦꯡ ꯌꯥꯎꯅ ꯄꯤꯒꯅꯤ ꯃꯁꯤ ꯃꯍꯥꯛ ꯃꯁꯥꯅꯗꯤ ꯈꯪꯖꯔꯝꯂꯣꯏ ꯑꯩꯒꯤ ꯄꯥꯕꯗꯤ ꯈꯨꯟꯖꯥꯁꯤꯡꯒꯤꯗꯃꯛ ꯌꯥꯝꯅ ꯈꯟꯖꯕꯅꯤ ꯃꯈꯣꯏꯒꯤ ꯃꯇꯦꯡ ꯄꯥꯡꯕꯅ ꯑꯩꯒꯤ ꯏꯄꯥꯗꯤ ꯆꯥꯒꯅꯤ ꯊꯛꯀꯅꯤ ꯍꯥꯏꯕ ꯐꯥꯎ ꯄꯨꯝꯅꯃꯛ ꯀꯥꯎꯕꯅꯤ ꯑꯩꯒꯤ ꯏꯄꯥꯗꯣ ꯌꯥꯝꯅ ꯐꯕ ꯃꯤꯁꯛꯅꯤ ꯑꯗꯨꯕꯨ ꯈꯨꯂꯥꯛꯄꯅ ꯑꯁꯨꯝꯅ ꯑꯩꯒꯤ ꯏꯄꯥꯗ ꯇꯧꯕꯤꯕ ꯑꯁꯦ ꯑꯩ ꯌꯥꯝꯅ ꯄꯦꯟꯗꯦ ꯑꯩ ꯈꯨꯂꯥꯛꯄꯒꯤ ꯃꯊꯛꯇ ꯏꯄꯥꯒꯤ ꯂꯃꯟ ꯁꯣꯏꯗꯅ ꯁꯤꯡꯈꯤꯒꯅꯤ ꯈꯨꯂꯥꯛꯄꯒꯤ ꯐꯠꯇ꯭ꯔꯕ ꯊꯧꯑꯣꯡ ꯀꯌꯥꯁꯤꯡ ꯑꯁꯤꯕꯨ ꯅꯇꯣꯟ ꯑꯩꯈꯣꯏꯁꯨ ꯑꯗꯨꯛꯀꯤ ꯃꯇꯤꯛ ꯄꯦꯟꯖꯗꯦ ꯅꯍꯥꯛ ꯅꯊꯟꯇꯃꯛ ꯈꯨꯂꯥꯛꯄꯕꯨ ꯃꯥꯌꯣꯛꯅꯕ ꯉꯝꯈꯤꯔꯣꯏ ꯉꯁꯤ ꯍꯥꯏꯕ ꯅꯨꯃꯤꯠ ꯑꯁꯤꯗꯒꯤ ꯅꯪꯕꯨ ꯑꯩꯅ ꯏꯆꯥ ꯁꯛꯅ ꯂꯩꯃꯤꯟꯅꯔꯅꯤ ꯑꯗꯨꯒ ꯈꯨꯠꯁꯨ ꯊꯥꯡꯂꯦꯟ ꯊꯦꯡꯈꯧꯔꯣꯜꯅꯆꯤꯡꯕ ꯅꯇꯣꯟꯅ ꯁꯤꯟꯕ ꯊꯨꯡꯅ ꯃꯄꯨꯡ ꯐꯥꯅ ꯇꯝꯕꯤꯒꯅꯤ ꯏꯇꯣꯟ ꯑꯩꯅ ꯋꯥꯁꯛꯇꯨꯅ ꯍꯥꯏꯔꯤꯕꯁꯤꯅꯤ ꯅꯍꯥꯛꯇꯒꯤ ꯊꯣꯛꯂꯛꯄ ꯑꯐ ꯐꯠꯇ ꯄꯨꯝꯅꯃꯛ ꯅꯇꯣꯟꯅ ꯁꯔꯨꯛ ꯌꯥꯅ ꯃꯥꯡꯖꯤꯜ ꯊꯥꯅ ꯊꯋꯥꯏ ꯑꯁꯤꯕꯨ ꯍꯔꯥꯎꯅ ꯀꯠꯊꯣꯛꯀꯅꯤ ꯏꯇꯣꯟ ꯅꯍꯥꯛꯅ ꯆꯥꯎꯕ ꯁꯔꯦꯞ ꯃꯄꯨꯡ ꯐꯥꯗ꯭ꯔꯤꯕ ꯃꯈꯩꯗꯤ ꯈꯨꯜ ꯑꯁꯤꯗ ꯑꯃꯨꯛ ꯍꯟꯅ ꯈꯣꯡꯗꯥꯕ ꯑꯃꯗꯤ ꯆꯠꯀꯦ ꯍꯥꯏꯕ ꯌꯥꯔꯣꯏ ꯅꯃꯥꯏ ꯐꯥꯎꯕ ꯑꯁꯣꯝꯒꯤ ꯃꯥꯏꯀꯩ ꯑꯁꯤꯗ ꯑꯣꯟꯁꯤꯟꯕ ꯌꯥꯔꯔꯣꯏ ꯉꯁꯤ ꯍꯥꯏꯕ ꯅꯨꯃꯤꯠ ꯑꯁꯤꯗꯒꯤ ꯑꯩꯈꯣꯏꯒꯤ ꯂꯝꯔꯥ ꯈꯨꯜꯗ ꯅꯨꯡꯉꯥꯏꯅ ꯏꯄꯥ ꯏꯆꯥ ꯂꯩꯔꯨꯔꯒꯗꯕꯅꯤꯀꯣ ꯁꯣꯝꯗꯅ ꯈꯨꯂꯥꯛꯄꯗꯨ ꯏꯍꯤꯡ ꯅꯥꯍꯤꯡ ꯀꯌꯥ ꯑꯃ ꯇꯩꯔꯗꯨꯅ ꯆꯤꯡꯈꯣꯡ ꯇꯝꯅ ꯀꯨꯃꯥꯕꯤꯒꯤ ꯑꯁꯤꯕ ꯍꯛꯆꯥꯡ ꯑꯗꯨꯕꯨ ꯊꯝꯖꯤꯜꯂꯝꯂꯒ ꯑꯇꯣꯞꯄ ꯐꯤꯔꯣꯜ ꯑꯃ ꯍꯣꯡꯗꯣꯛꯂꯗꯨꯅ ꯃꯅꯥꯏꯁꯤꯡꯅ ꯇꯨꯝꯅ ꯍꯤꯞꯅꯔꯤꯕ ꯃꯐꯝ ꯑꯗꯨꯒꯤ ꯃꯅꯥꯛꯇ ꯂꯩꯔꯤꯕ ꯃꯍꯥꯛꯀꯤ ꯁꯪꯇꯞ ꯑꯗꯨꯗ ꯆꯪꯁꯤꯟꯗꯨꯅ ꯇꯨꯝꯕ ꯁꯥꯗꯨꯅ ꯑꯃꯨꯛ ꯍꯤꯞꯆꯤꯜꯂꯝꯃꯤ ꯅꯣꯡ ꯉꯥꯜꯂꯗꯨꯅ ꯃꯅꯥꯏꯁꯤꯡ ꯑꯗꯨ ꯇꯨꯝꯕ ꯍꯧꯒꯠꯅꯔꯛꯂꯝꯃꯤ ꯑꯗꯨꯒ ꯃꯁꯥ ꯁꯦꯡꯗꯣꯛꯅꯕꯒꯤꯗꯃꯛ ꯏꯁꯤꯡ ꯂꯩꯕ ꯃꯐꯝꯁꯤꯡ ꯑꯁꯨꯝ ꯊꯤꯔꯛꯂꯝꯃꯤ ꯃꯈꯣꯏꯁꯤꯡ ꯑꯗꯨꯅ ꯑꯁꯨꯝ ꯂꯥꯛꯄꯗ ꯑꯄꯤꯛꯄ ꯂꯣꯛ ꯑꯃ ꯊꯦꯡꯅꯔꯝꯃꯤ ꯏꯇꯥꯎꯁꯤꯡ ꯁꯣꯝꯗ ꯂꯥꯛꯅꯔꯣꯍꯦ ꯏꯁꯤꯡ ꯐꯖꯅ ꯆꯦꯟꯕ ꯈꯣꯡꯅ ꯂꯣꯛꯂ ꯈꯪꯗꯕ ꯑꯃꯗꯤ ꯃꯁꯤꯗ ꯇꯔꯨꯅ ꯆꯦꯟꯗꯨꯅ ꯂꯩꯔꯦꯅꯦ ꯀꯗꯥꯏꯅꯣꯅꯦ ꯏꯇꯥꯎ ꯃꯈꯣꯜꯕꯨ ꯑꯃꯠꯇ ꯇꯥꯗꯦꯅꯦ ꯑꯩꯈꯣꯏꯗꯤ ꯑꯣ ꯃꯁꯤꯗꯤ ꯊꯛꯄꯕꯨ ꯌꯥꯒꯗꯕ ꯃꯥꯜꯂꯤꯅꯦ ꯏꯇꯥꯎꯁꯦ ꯑꯣꯟꯊꯣꯛꯅꯕ ꯂꯨ ꯈꯔ ꯌꯦꯡꯉꯨꯅꯦ ꯏꯇꯥꯎꯁꯦ ꯅꯣꯏ ꯏꯁꯤꯡ ꯈꯧꯔꯥꯡꯕ ꯌꯥꯎꯅꯔꯕꯗꯤ ꯊꯛꯅꯔꯣꯗꯅ ꯏꯇꯥꯎ ꯑꯩ ꯍꯥꯟꯅ ꯍꯦꯛꯇ ꯃꯍꯥꯎ ꯑꯩꯗꯤ ꯉꯔꯥꯡ ꯑꯍꯤꯡꯗꯒꯤ ꯈꯅꯥꯎꯁꯤ ꯈꯛ ꯀꯪꯗꯅ ꯂꯩꯔꯝꯃꯤ ꯏꯁꯤꯡꯁꯨ ꯀꯅꯥꯃꯠꯇ ꯌꯥꯎꯅꯔꯛꯇꯕꯗꯨꯗ ꯑꯗꯨꯝ ꯈꯥꯡꯉꯒ ꯂꯩꯔꯕꯅꯤꯗꯣ ꯑꯩꯁ ꯏꯇꯥꯎ ꯑꯗꯨꯗꯤ ꯏꯇꯥꯎꯗꯤ ꯑꯣꯟꯊꯣꯛ ꯋꯥꯅꯕꯨ ꯈꯪꯉꯝꯃꯅꯤꯗ ꯏꯁ ꯋꯥꯗ꯭ꯔꯗꯤ ꯀꯩꯅꯣ ꯏꯇꯥꯎ ꯏꯁꯤꯡ ꯌꯥꯎꯗꯅ ꯀꯅꯥꯕꯨ ꯂꯩꯔꯤꯕ ꯇꯥꯏꯕꯪꯄꯥꯁꯤꯗ ꯍꯤꯡꯕ ꯉꯝꯒꯗꯒꯦ ꯏꯇꯥꯎ ꯀꯥꯟꯅꯗꯦꯁꯦ ꯑꯩ ꯍꯦꯛꯇ ꯊꯛꯂꯒꯦ ꯑꯩꯁ ꯍꯥꯎꯏꯍꯦ
이따옥생 마시기 이싱이 마하우시디 뿌라 또업또업 어머니다 이마 뽀뽀대 이싱 마하우디 아무포 캉데 마시나 하면이 꼬이다 노슈 탕내로 해 아씨 폭탈래 아스, 톡나 하오그리 데이터. 뭐시디, 거기 이다옥씨나 하이브씨, 좀 믿으나. 이다옥씨 파기 다옥되고, 더 시행나, 어이 먹기 하오라며. 이다옥씨, 그거 뭐 싸움했던 거 싸르가 탁라버디. 강가다버니. 이타 낭님 사이 수닥 탁대 타 오다나 이타 까이다오라게 숨 랩다나 레리드고 아, 타게 있다. 어이, 이다옥씨가 탁봐도 숭하지는 내름리버니. 야 그이더래 있다. 락드날로 삼드신 칼라 이대. 어때? 혹시 트리버 하이브드로 남기시? 어디네 있다 이행도 루그르바 싱시 이게 실로네 시엔바 호라게 니다 까리노 오락리마 덕시데 그리 눈에 있다. 뭐 시부, 우리 톡보 야바 홍나브라네. 까리노 만남지주 밍만남 넘클레니다 나때 뭐 시부 모양 하이너리바 싱가시 암맘로 하이바 로거도 오이리바 잘라네 असुमन मता होसिना अममलोक ओइरिब्रा हाइन हांगलकपा असिदगी लैरिबा मयामसिंग अदुसु पाखतपा अकीबा फारुक्लमे मखोइना थक्सिन खिबा इसिंग अदुबु ओथोकनबा हौरक्लमे तंजा असिदा मखोइ खरा अदुगी मरक्तगी हेना कीबा मनाय अनि अमदि लाउरदुना चेनबा हौखिरमे हाय 까리노네 해 너코에니나 하옥드나 징그리도봐 머링 젤디 मकरांग लो पजानी असीबो खुलाक पगी मनाय ओरिदन तौरिसिबो खुल्ला तो पनग लांदा सलादी अदुम लोइबे वानिने इताव कमथि थोइबा आइ खुयनि ने लुसिंदना ओयरक्लिबा थवंगसी करिना थोगन मनो हाइबदो अमुक्ता खंगदोकनबा तौसी होइता हाय इतावसे अखोय असवाइ ममंगसिपो अमुक्ता पुन्ना गाखन मिनरसिलाव अदुगा लैरिबा उनावाना पाम्बी मयामसिंग असि खरा हाइदोकलगा करी करम तौरिबनो हाइबदा खंदोकपा ngambri yengrसिलाव सोमदना खुलाकपदु महाकना पांथोखिबा थबक अदुगिदमा तौफम खंगदा मथा यामना सादुना लेरमी कांजै थोइबना ए इतावसी सिदले 암떨어 이따 ए मया सोमदा मुते लाकबिरो मसीदा असी भक्सांग मतादुना लेरेने मयामसे सोमदा मुते लाकबिरो करिनो 미하르시디 분시다 아무파 오락트리바 몽다 करिनो असुमना हालमनिबा सिबु करमना ए करिनो मबुक मयासिदी लोइना होटोकलम लेदना असुक तमथिबा मवंग असिदी करंबा जीवनबु हालिबा मिहात ओइरबनोने इतावसी 미하르시 아이기 와칼다디 아니 톡나 싱나제 마시기 아니시 냈다나 아토바테 까나 아무튼 오이게니 하바 타자데 ए करमना नोइता एकोइदसु हायोने 하이게다 미하르시 징자오 시부 고리바 타와이 러위 하이나리바 라이림비 타와이 락비드나 소이드나 러고에는 보니까 마망마망드수 아이코기 군자기야기 타와이 기야만 러그레 하이나리바니 어두나니 아이코이는 시파보다 싱시데 쌍먹기네 들 레이리바시 오 타와이 락비네 러브 오이런거니 하이바 अदुबो हेन ng'i wafamdi karigidamagda khullashida leiriba khunja mayamsing asigi maraktagi taada kumabibu mahakakta makhalliba aduga karigidama amu khulakpana masanupa adubu singnung asida thariba khara kasi khandarabdi oiriba thagdok asigi matangda soidana khangmanganganida 이따오나 하이리보 와품싱 아시보 이따오 까이도보기 나따오 이코기 와칸나 람바 방지드리 어두나 이따오나 칼리바도 나따오 이코이다수 카라 카직 담비우네 ai
ꯑꯩꯉꯣꯟꯗ ꯐꯥꯎꯔꯤꯕ ꯍꯥꯏꯔꯒꯗꯤ ꯏꯇꯥꯎ ꯊꯧꯗꯣꯛꯁꯤ ꯑꯩꯈꯣꯏꯒꯤ ꯑꯉꯝꯕ ꯈꯨꯜꯂꯥꯛꯄꯕꯨ ꯋꯥꯈꯜꯁꯤꯅ ꯌꯥꯝꯅ ꯆꯤꯡꯅꯩ ꯆꯤꯡꯅꯒꯅꯨ ꯍꯥꯏꯕ ꯉꯝꯗꯦ ꯌꯦꯡꯉꯨꯇꯣ ꯃꯍꯥꯛꯀꯤ ꯃꯃꯤꯡ ꯍꯦꯛ ꯄꯟꯕꯒ ꯑꯩꯒꯤ ꯃꯤꯍꯨꯜ ꯑꯁꯤꯁꯨ ꯆꯣꯡꯕ ꯑꯁꯨꯝ ꯍꯦꯟꯒꯠꯂꯛꯂꯤꯕꯁꯤ ꯑꯉꯝꯕ ꯍꯧꯒꯠꯈ꯭ꯔꯕ ꯖꯥꯠꯂꯥ ꯑꯩꯈꯣꯏꯁꯨ ꯃꯍꯥꯛ ꯀꯝꯗꯧꯔꯤ ꯍꯥꯏꯕ ꯑꯃꯇꯁꯨ ꯌꯦꯡꯅꯔꯛꯄ ꯂꯣꯏꯅ ꯀꯥꯎꯅꯔꯦꯗ ꯏꯇꯥꯎ ꯃꯌꯥꯝ ꯑꯩꯈꯣꯏ ꯑꯉꯝꯕꯒꯤ ꯃꯐꯤ ꯃꯔꯣꯜ ꯃꯁꯥꯗ ꯆꯤꯡꯅꯕ ꯌꯥꯕ ꯄꯣꯠꯁꯛ ꯋꯥꯉꯥꯡ ꯁꯉꯥꯡ ꯃꯑꯣꯡ ꯃꯇꯧ ꯇꯨꯃꯤꯟꯅ ꯀꯨꯞꯅ ꯆꯥꯎꯌꯦꯡ ꯌꯦꯡꯁꯤꯟꯅꯕ ꯇꯧꯁꯤꯀꯣ ꯑꯗꯨꯒ ꯆꯤꯡꯅꯕ ꯌꯥꯕ ꯃꯔꯝꯕꯨ ꯍꯦꯛ ꯂꯩꯔꯕꯗꯤ ꯅꯇꯥꯎ ꯑꯩꯉꯣꯟꯗ ꯏꯪꯒꯤꯠ ꯑꯃꯇꯪ ꯇꯧꯕꯤꯔꯝꯃꯨ ꯉꯥꯏꯍꯥꯛ ꯂꯩꯔꯕ ꯃꯇꯨꯡ ꯂꯣꯛ ꯑꯗꯨꯗ ꯆꯠꯂꯨꯕ ꯃꯅꯥꯏꯁꯤꯡ ꯑꯗꯨ ꯈꯨꯜꯂꯥꯛꯄꯗ ꯆꯤꯡꯅꯕ ꯈꯔ ꯂꯩꯕ ꯃꯔꯝꯅ ꯈꯨꯜꯂꯥꯛꯄ ꯑꯗꯨꯒꯤ ꯃꯅꯥꯛꯇ ꯍꯥꯟꯅ ꯌꯧꯁꯤꯜꯂꯛꯂꯝꯃꯤ ꯑꯣ ꯑꯉꯝꯕꯗꯤ ꯇꯨꯝꯗꯨꯅ ꯂꯩꯕ ꯃꯥꯜꯂꯤꯅꯦ ꯑꯗꯨꯒ ꯑꯩꯈꯣꯏꯒꯤ ꯏꯇꯥꯎ ꯐꯣꯛꯁꯨ ꯍꯟꯖꯕꯅ ꯈꯨꯜꯂꯥꯛꯄꯗ ꯆꯤꯡꯅꯤ ꯍꯥꯏꯔꯤꯕ ꯋꯥꯐꯝ ꯑꯁꯤꯕꯨ ꯀꯔꯤꯅꯣꯅꯦ ꯅꯠꯇꯦ ꯃꯈꯣꯏꯕꯨ ꯃꯅꯨꯡꯗꯒ ꯅꯨꯡꯉꯥꯏꯅꯗꯕꯒ ꯂꯩꯕ ꯖꯥꯠꯂꯥꯅꯦ ꯈꯪꯗ꯭ꯔꯦꯗ ꯏꯇꯥꯎ ꯂꯥꯞꯅ ꯌꯦꯡꯕꯗꯗꯤ ꯀꯔꯤꯁꯨ ꯈꯪꯕ ꯉꯝꯒꯅꯤ ꯊꯥꯖꯗꯦ ꯑꯗꯨꯅ ꯈꯨꯜꯂꯥꯛꯄꯒꯤ ꯃꯅꯥꯛꯇ ꯋꯥꯔꯤ ꯋꯥꯇꯥꯏ ꯁꯨꯝ ꯁꯥꯖꯤꯟꯅꯔꯒ ꯌꯦꯡꯊꯣꯛꯅꯕ ꯍꯣꯠꯅꯔꯁꯤꯗꯅ ꯏꯇꯥꯎ ꯂꯥꯛꯑꯣ ꯏꯇꯥꯎ ꯈꯣꯡꯂꯩ ꯈꯔ ꯊꯨꯔꯁꯤ ꯂꯥꯛꯑꯣ ꯑꯁꯨꯝꯅ ꯃꯅꯥꯏ ꯑꯅꯤꯁꯤꯅ ꯋꯥꯔꯤ ꯋꯥꯇꯥꯏ ꯉꯥꯏꯍꯥꯛ ꯁꯥꯖꯤꯜꯂꯕ ꯃꯇꯨꯡ ꯈꯨꯜꯂꯥꯛꯄꯗꯨ ꯃꯔꯤ ꯃꯈꯣꯡ ꯁꯝꯅꯗꯕ ꯋꯥ ꯀꯌా ꯉꯥꯡꯂꯛꯂꯝꯃꯤ ꯇꯧꯔꯤꯕ ꯃꯇꯧ ꯑꯗꯨꯗ ꯃꯅꯥꯏ ꯑꯅꯤꯗꯨꯁꯨ ꯆꯤꯡꯅꯕ ꯈꯔ ꯄꯣꯛꯂꯛꯂꯝꯃꯤ ꯑꯗꯨꯕꯨ ꯃꯁꯥ ꯑꯃꯗꯤ ꯃꯐꯤ ꯃꯔꯣꯜꯁꯤꯡ ꯑꯗꯨꯗ ꯆꯤꯡꯅꯕ ꯌꯥꯕ ꯈꯨꯗꯝ ꯆꯥꯡꯗꯝ ꯑꯃꯠꯇ ꯐꯪꯗꯕ ꯃꯔꯝꯅ ꯋꯥꯔꯤ ꯃꯈꯥ ꯑꯗꯨꯝ ꯆꯠꯊꯗꯨꯅ ꯂꯩꯔꯝꯃꯤ ꯀꯥꯡꯖꯩ ꯊꯣꯏꯕ ꯑꯃꯗꯤ ꯐꯣꯛꯁꯨ ꯍꯟꯖꯕꯁꯨ ꯍꯜꯋꯥꯏꯅꯕꯒꯤꯗꯃꯛ ꯆꯥꯏꯔꯤꯕ ꯄꯣꯠꯂꯝꯁꯤꯡ ꯑꯗꯨꯕꯨ ꯂꯣꯏꯁꯤꯟꯕ ꯍꯧꯔꯛꯂꯝꯃꯤ ꯑꯁꯨꯝ ꯇꯞꯅ ꯇꯞꯅ ꯂꯣꯏꯁꯤꯜꯂꯛꯄꯅ ꯃꯈꯣꯏꯒꯤ ꯌꯥꯡꯒꯣꯏ ꯁꯒꯣꯜꯁꯤꯡ ꯑꯗꯨꯒꯤ ꯃꯁꯥ ꯀꯨꯞꯅꯕ ꯎꯔꯅꯥꯁꯤꯡ ꯑꯗꯨ ꯃꯊꯪ ꯃꯊꯪ ꯍꯥꯞꯆꯟꯕ ꯍꯧꯔꯛꯂꯝꯃꯤ ꯀꯥꯡꯖꯩ ꯊꯣꯏꯕꯅ ꯏꯇꯥꯎ ꯁꯤꯗ ꯑꯝꯇ ꯂꯥꯛꯑꯝꯃꯤ ꯀꯩꯗꯧꯕ ꯌꯥꯎꯔꯒꯦ ꯏꯇꯥꯎ ꯌꯦꯡꯉꯨ ꯃꯁꯤꯒꯤ ꯏ ꯇꯩꯕ ꯎꯔꯅꯥꯁꯤ ꯀꯅꯥꯒꯤ ꯑꯣꯏꯗꯧꯔꯤꯕꯅꯣ ꯃꯁꯤꯒꯤ ꯑꯃꯨꯕ ꯎꯅꯥ ꯑꯁꯤꯗꯤ ꯑꯩꯈꯣꯏꯒꯤ ꯈꯨꯜꯂꯥꯛꯄꯒꯤꯅꯦ ꯏꯇꯥꯎ ꯑꯣ ꯃꯁꯤ ꯌꯧꯔꯕꯗꯤ ꯆꯤꯡꯅꯕ ꯑꯁꯤ ꯑꯁꯨꯝ ꯍꯦꯟꯖꯤꯜꯂꯛꯂꯦ ꯏꯇꯥꯎ ꯑꯗꯨ ꯑꯣꯏꯔꯕꯗꯤ ꯏꯇꯥꯎ ꯑꯩꯈꯣꯏ ꯑꯅꯤ ꯍꯧꯖꯤꯛ ꯑꯊꯨꯕꯗ ꯈꯨꯜꯂꯥꯛꯄꯒꯤ ꯁꯒꯣꯜꯒꯤ ꯐꯤꯕꯝ ꯌꯦꯡꯒꯗꯕ ꯌꯥꯔꯣꯏ ꯂꯥꯛꯑꯣ ꯏꯇꯥꯎ ꯑꯉꯝꯕ ꯍꯧꯒꯠꯂꯛꯂꯕꯗꯤ ꯊꯣꯛꯂꯤꯕ ꯊꯧꯗꯣꯛꯁꯤꯡꯁꯤ ꯄꯨꯝꯅꯃꯛ ꯃꯥꯅ ꯁꯨꯞꯆꯤꯟꯅꯕ ꯍꯣꯠꯅꯔꯛꯂꯅꯤ ꯍꯣꯏ ꯏꯇꯥꯎ ꯂꯥꯛꯑꯣ ꯑꯁꯨꯝꯅ ꯃꯇꯥꯎ ꯑꯅꯤꯗꯨ ꯊꯣꯛꯂꯤꯕ ꯊꯧꯗꯣꯛ ꯑꯁꯤꯒꯤ ꯃꯇꯥꯡꯗ ꯀꯨꯞꯅ ꯊꯤꯖꯤꯟꯅꯕꯒꯤꯗꯃꯛ ꯑꯊꯨꯕ ꯊꯧꯔꯥꯡ ꯄꯥꯏꯈꯠꯂꯛꯂꯝꯃꯤ ꯁꯣꯝꯗꯅ ꯈꯨꯜꯂꯥꯛꯄ ꯃꯍꯥꯛꯁꯨ ꯊꯧꯗꯣꯛ ꯑꯗꯨꯒꯤ ꯃꯇꯥꯡꯗ ꯃꯅꯥꯏ ꯑꯅꯤꯗꯨꯒ ꯋꯥꯔꯤ ꯋꯥꯇꯥꯏ ꯇꯧꯔꯗꯨꯅ ꯃꯍꯥꯛꯄꯨ ꯆꯤꯡꯅꯗꯅꯕ ꯍꯥꯏꯗꯨꯅ ꯃꯁꯥ ꯀꯟꯖꯅꯕ ꯀꯟꯅ ꯍꯣꯠꯅꯗꯨꯅ ꯂꯩꯔꯝꯃꯤ ꯐꯣꯛꯁꯨ ꯍꯟꯖꯕꯅ ꯏꯇꯥꯎ ꯁꯒꯣꯜꯁꯤꯒꯤ ꯃꯃꯩꯁꯤꯗ ꯇꯩꯔꯤꯕ ꯏ ꯃꯌꯥꯝ ꯑꯁꯤ ꯎꯔꯕ꯭ꯔꯥ ꯍꯣꯏꯅꯦ ꯏꯇꯥꯎ ꯀꯪꯁꯤꯟꯗ꯭ꯔꯤꯕ ꯏ ꯃꯇꯨꯝ ꯀꯌꯥ ꯑꯃꯁꯨ ꯇꯩꯔꯤ ꯑꯗꯨꯒ ꯃꯅꯥꯇꯣꯟ ꯃꯌꯥ ꯑꯣꯏ ꯊꯪꯕ ꯃꯕꯨꯛ ꯑꯁ꯭ꯋꯥꯏꯗꯁꯨ ꯏ ꯃꯔꯤꯛ ꯀꯌꯥ ꯑꯃ ꯆꯨꯗꯨꯅ ꯂꯩꯔꯤꯅꯤ ꯏꯇꯥꯎ ꯃꯁꯤ ꯌꯧꯔꯕꯗꯤ ꯏꯇꯥꯎ ꯇꯥꯗ ꯀꯨꯃꯥꯕꯤꯕꯨ ꯌꯥꯏꯕꯤ ꯊꯋꯥꯏ ꯂꯧꯔꯤꯕ ꯑꯁꯤ ꯑꯉꯝꯕꯅ ꯁꯣꯏꯗꯅ ꯑꯣꯏꯔꯦ ꯏꯇꯥꯎ ꯇꯟꯖꯥ ꯑꯁꯤ ꯌꯧꯔꯛꯂꯕꯗ ꯑꯩꯈꯣꯏ ꯃꯌꯥꯝꯅ ꯃꯍꯥꯛꯀꯤ ꯃꯈꯥꯗ ꯑꯁꯨꯝꯅ ꯁꯨꯝ ꯈꯔ ꯎꯁꯤꯟꯅꯗ ꯈꯔ ꯇꯥꯁꯤꯟꯅꯗꯅ ꯂꯩꯕ ꯑꯁꯤꯗꯤ ꯃꯍꯥꯛꯅ ꯇꯧꯅꯤꯡꯕꯗ ꯇꯧꯕ ꯀꯥ ꯍꯦꯟꯖꯤꯜꯂꯛꯂꯅꯤꯅꯦ ꯏꯇꯥꯎ ꯑꯆꯨꯝꯕꯅꯤ ꯏꯇꯥꯎ ꯉꯥꯏꯍꯥꯛ ꯂꯩꯔꯕꯗꯤ ꯑꯉꯝꯕꯅ ꯁꯣꯏꯗꯅ ꯃꯍꯥꯛꯀꯤ ꯁꯪꯒꯥꯏ ꯇꯝꯅ ꯈꯣꯡꯁꯥꯟꯕ ꯇꯧꯔꯁꯤ ꯍꯥꯏꯗꯅ ꯌꯥꯊꯪ ꯇꯧꯔꯛꯂꯅꯤ ꯑꯁ꯭ꯋꯥꯏꯗ ꯀꯩꯅꯣ ꯇꯧꯁꯤꯟꯅꯗꯅ ꯂꯩꯔꯨꯔꯁꯤ ꯂꯥꯛꯑꯣ ꯏꯇꯥꯎ ꯍꯣꯏ ꯏꯇꯥꯎ ꯑꯗꯣ ꯅꯪꯁꯨ ꯑꯩꯈꯣꯏꯅ ꯈꯨꯗꯝ ꯆꯥꯡꯗꯝ ꯄꯨꯝꯅꯃꯛꯁꯤꯡ ꯑꯁꯤꯕꯨ ꯐꯪꯕꯒꯤ ꯈꯪꯕꯒꯤ ꯃꯃꯤ ꯑꯃꯠꯇ ꯃꯥꯏꯊꯣꯡꯗ ꯇꯥꯍꯜꯂꯛꯄ ꯌꯥꯗꯦꯀꯣ ꯀꯔꯤꯒꯨꯝꯕ ꯈꯨꯖꯤꯟ ꯈꯨꯅꯥꯟꯊꯣꯛꯇꯒꯤ ꯃꯍꯥꯛꯅꯒ ꯈꯪꯈꯤꯕꯒ ꯊꯣꯛꯂꯕꯗꯤ ꯏꯇꯥꯎ ꯏꯕꯥꯅꯤ ꯑꯃꯗꯤ ꯃꯁꯤꯗ ꯆꯤꯡꯅꯕ ꯌꯥꯕ ꯃꯤ ꯃꯈꯩ ꯂꯣꯏꯅ ꯐꯥꯒꯠꯂꯒ ꯏꯇꯥꯎ ꯑꯩꯈꯣꯏꯁꯦ ꯁꯣꯏꯔꯔꯣꯏꯗꯕꯅꯤ ꯑꯗꯨꯒꯅꯤ ꯏꯇꯥꯎ ꯑꯩꯈꯣꯏ ꯄꯨꯝꯅꯃꯛꯁꯤꯡ ꯑꯁꯤꯕꯨ ꯑꯍꯛꯄ ꯆꯩꯔꯥ ꯁꯣꯏꯗꯅ ꯄꯤꯔꯛꯀꯅꯤ ꯈꯪꯉꯤ ꯃꯥ ꯃꯁꯥꯕꯨ ꯀꯟꯖꯅꯕ ꯍꯣꯠꯅꯕꯗ ꯑꯩꯈꯣꯏꯒꯤ ꯌꯥꯏꯕꯤ ꯊꯋꯥꯏ ꯂꯧꯒꯗꯧꯔꯕꯅꯤ ꯏꯇꯥꯎ ꯑꯆꯨꯝꯕꯃꯛꯅꯤ ꯏꯇꯥꯎꯅ ꯍꯥꯏꯔꯤꯕꯗꯨ ꯑꯩꯁꯨ ꯑꯗꯨꯝꯅ ꯈꯜꯂꯤ ꯁꯦꯟꯅꯔꯤꯕ ꯃꯤꯑꯣꯏꯁꯤꯡꯕꯨ ꯑꯉꯥꯡ ꯑꯣꯜꯍꯟꯕ ꯅꯠꯇ꯭ꯔꯒꯅ ꯄꯨꯟꯁꯤ ꯆꯨꯞꯄꯒꯤ ꯑꯣꯏꯅ ꯀꯩꯁꯨꯝ ꯁꯪꯕꯗꯨꯗ ꯕꯣꯟꯗꯤ ꯐꯥꯗꯣꯛ ꯊꯝꯂꯛꯀꯗꯧꯔꯤꯕꯅꯤ ꯃꯔꯨ ꯑꯣꯏꯅ ꯍꯦꯟꯅ ꯈꯪꯂꯤꯕꯗꯤ ꯑꯩꯈꯣꯏ ꯑꯅꯤꯅꯤ ꯑꯗꯨꯅ ꯏꯇꯥꯎ ꯏꯕꯥꯅꯤ ꯃꯤꯀꯨꯞ ꯅꯥꯍꯨꯝꯁꯤꯡꯅ ꯆꯦꯛꯁꯤꯟꯅ ꯂꯩꯁꯤꯀꯣ ꯏꯇꯥꯎ
ꯍꯣꯏꯗ, ꯆꯠꯅꯕ ꯇꯧꯔꯁꯤꯂꯣ. ꯁ꯭ꯋꯥꯏꯗ ꯀꯨꯏꯅ ꯂꯩꯕ ꯌꯥꯗ꯭ꯔꯦꯀꯣ ꯏꯕꯥꯅꯤ. ꯀꯔꯤꯒꯨꯝꯕ ꯑꯉꯝꯕꯅꯒ ꯎꯈ꯭ꯔꯕꯗꯤ ꯁꯣꯏꯗꯅ ꯐꯔꯛ ꯇꯥꯅꯔꯛꯂꯅꯤ ꯏꯇꯥꯎ. ꯃꯔꯥꯜ ꯀꯨꯞꯁꯤꯟꯅꯕ ꯍꯣꯠꯅꯕꯗ ꯑꯩꯈꯣꯏꯒꯤ ꯄꯨꯟꯁꯤ ꯀꯥꯏꯁꯤꯗꯤ ꯏꯇꯥꯎ. ꯃꯇꯝ ꯀꯨꯏꯅ ꯁꯥꯡꯅ ꯃꯒꯨꯟ ꯏꯒꯨꯟ ꯈꯪꯅ ꯂꯣꯏꯅꯔꯛꯂꯕꯁꯨ ꯑꯩꯈꯣꯏ ꯑꯁꯦ ꯌꯥꯏꯕꯤ ꯊꯋꯥꯏ ꯑꯗꯨꯝ ꯂꯧꯒꯦ ꯍꯥꯏꯔꯛꯀꯗꯧꯔꯤꯕꯅꯤ ꯏꯇꯥꯎ. 이따 ꯉꯥꯡꯅꯗꯅ ꯁꯨꯝ ꯂꯩꯔꯔꯣꯏꯁꯤ. ꯂꯥꯛꯑꯣ. ꯃꯥ ꯃꯁꯥꯁꯨ ꯍꯧꯖꯤꯛ ꯈꯪꯖꯔꯝꯈꯤꯔꯣꯏ. ꯁꯒꯣꯜꯗ ꯏ ꯇꯩꯔꯝꯒꯅꯤ ꯍꯥꯏꯕꯁꯤ ꯃꯥ ꯈꯪꯗ꯭ꯔꯤꯕꯅꯤ ꯏꯇꯥꯎ. ꯑꯗꯨꯅ ꯍꯧꯖꯤꯛꯇꯤ ꯃꯥ ꯍꯧꯒꯠꯄ ꯃꯇꯝꯁꯨ ꯑꯣꯏꯔꯕꯅꯤꯅ ꯑꯁꯣꯝ ꯃꯥꯏꯀꯩꯔꯣꯝꯗ ꯂꯥꯛꯄꯁꯨ ꯍꯥꯟꯅ ꯂꯩꯔꯦ ꯏꯇꯥꯎ. ꯆꯦꯜꯍꯧꯔꯁꯤ ꯏꯇꯥꯎ. ꯈꯨꯂꯥꯛꯄ ꯑꯗꯨ ꯃꯅꯥꯏ ꯑꯅꯤꯗꯨꯒ ꯋꯥꯔꯤ ꯁꯨꯝ ꯁꯥꯟꯅꯔꯝꯕꯗꯒꯤ ꯉꯔꯥꯡꯒꯤ ꯊꯣꯛꯈꯤꯕ ꯊꯧꯗꯣꯛ ꯑꯗꯨꯒꯤ ꯃꯇꯥꯡꯗ ꯃꯍꯥꯛ ꯀꯨꯃꯥꯕꯤꯕꯨ ꯍꯥꯞꯀꯠꯂꯒ ꯄꯨꯔꯛꯈꯤꯕꯗ ꯁꯒꯣꯜ ꯑꯗꯨꯒꯤ ꯃꯁꯥꯗ ꯏ ꯁꯣꯏꯗꯅ ꯇꯩꯔꯝꯒꯅꯤ ꯍꯥꯏꯕ ꯈꯪꯅꯤꯡ ꯅꯤꯡꯁꯤꯡꯂꯛꯂꯝꯃꯤ. ꯈꯨꯂꯥꯛꯄ ꯑꯗꯨꯅ, ꯍꯥꯏ, ꯅꯈꯣꯏ ꯅꯁꯥ ꯅꯁꯥꯒꯤ ꯅꯊꯧ ꯇꯧꯖꯔꯨꯔꯣ ꯌꯥꯔꯦꯅꯦ. ꯀꯥꯟꯅꯗꯕ ꯋꯥꯔꯤ ꯉꯥꯛꯇ ꯂꯤꯗꯅ ꯂꯩꯔꯤꯅꯤ. ꯅꯈꯣꯏ ꯑꯅꯤꯅ ꯉꯁꯥꯏꯗꯒꯤ ꯁꯥꯔꯛꯂꯤꯕ ꯋꯥꯁꯤꯡ ꯑꯗꯨꯕꯨ ꯀꯔꯤꯅꯣ ꯍꯥꯏꯕꯅꯤꯗ. ꯆꯠꯂꯣ. ꯀꯩ ꯀꯥꯟꯗꯕꯗ ꯑꯩꯉꯣꯟꯗꯕꯨ ꯑꯉꯥꯡꯒꯤ ꯅꯥꯎꯁꯨꯝ ꯐꯖꯕ ꯑꯃꯠꯇ ꯍꯥꯏꯕꯤꯌꯨ ꯀꯥꯏꯗꯅꯒ. ꯃꯆꯣꯡ ꯄꯥꯠ ꯅꯥꯏꯗꯕ. ꯑꯉꯝꯕꯅ ꯑꯩꯈꯣꯏ ꯃꯌꯥꯝꯗꯒꯤ ꯑꯍꯜꯅꯤꯅ ꯈꯔ ꯈꯪꯂꯝꯒꯗ꯭ꯔꯥ ꯇꯧꯖꯕꯅꯤ. ꯑꯩꯈꯣꯏꯗꯤ ꯑꯗꯨꯒꯨꯝꯕ ꯃꯍꯩ ꯇꯝꯐꯝꯁꯨ ꯑꯃꯠꯇ ꯂꯩꯇꯕꯅꯤꯅ ꯑꯉꯝꯕꯗꯤ ꯑꯩꯈꯣꯏꯒꯤ ꯏꯄꯥꯒꯨꯝꯂꯕ ꯏꯁꯣꯔꯃꯛꯅꯤ ꯈꯟꯖꯔꯤꯕꯅꯤ. ꯑꯗꯨꯅ ꯀꯣꯏꯖꯗꯗꯅ ꯍꯪꯖꯕꯅꯤ, ꯋꯥꯔꯧꯕꯤꯔꯣꯏ. ꯅꯅꯥ ꯑꯩꯈꯣꯏ ꯑꯉꯝꯕꯅ ꯅꯨꯡꯉꯥꯏꯇꯕ ꯑꯣꯏꯔꯒꯗꯤ ꯃꯇꯨꯡ ꯃꯅꯥꯎ ꯑꯃꯨꯛ ꯍꯟꯅ ꯍꯪꯖꯔꯔꯣꯏ. ꯋꯥꯔꯧꯕꯤꯅꯣ ꯑꯉꯝꯕ. ꯈꯟꯕꯒꯤꯕꯨꯗꯤ ꯀꯔꯤꯁꯨ ꯈꯟꯗꯦꯗ. ꯐꯔꯦ ꯐꯔꯦ, ꯍꯋꯥꯏꯅꯕꯒꯤꯗꯃꯛ ꯁꯦꯝ ꯁꯥꯔꯨꯔꯣ. ꯆꯥꯏꯔꯤꯕ ꯄꯣꯠꯆꯩꯁꯤꯡ ꯑꯗꯨ ꯅꯈꯣꯏꯅ ꯈꯔ ꯌꯦꯡꯁꯤꯜꯂꯣ. ꯄꯨꯔꯛꯄ ꯌꯥꯕ ꯃꯈꯩꯗꯤ ꯈꯔ ꯄꯨꯈ꯭ꯔꯁꯤ. ꯑꯗꯨꯒ ꯀꯥꯟꯅꯗ꯭ꯔꯕꯁꯤꯡ ꯑꯗꯨꯗꯤ ꯑꯗꯨꯝ ꯊꯝꯂꯝꯂꯁꯤ. ꯃꯁꯤꯒꯤ ꯈꯨꯂꯥꯛꯄꯁꯤ ꯃꯀꯣꯛ ꯌꯥꯝ ꯁꯥꯟꯅꯕ ꯍꯩꯕ꯭ꯔꯥꯕꯣ? ꯁꯣꯏꯗꯅ ꯇꯣꯛꯑꯔꯅꯤ. ꯍꯣꯏ, ꯑꯗꯨꯗꯤ ꯑꯉꯝꯕ, ꯅꯅꯥ ꯑꯩꯈꯣꯏ ꯂꯣꯏꯁꯤꯟꯖꯔꯨꯔꯒꯦ. ꯑꯗꯨꯒ ꯍꯛꯆꯥꯡꯁꯤꯁꯨ ꯅꯞꯄꯗ ꯌꯥꯗ꯭ꯔꯦ. ꯑꯅꯛꯄ ꯏꯁꯤꯡ ꯂꯩꯕ ꯃꯐꯝ ꯑꯃꯗ ꯊꯤꯖꯔꯨꯈꯤꯒꯦ ꯑꯉꯝꯕ. ꯍꯜꯋꯥꯏꯗ꯭ꯔꯤꯀꯥꯟꯗ. ꯋꯥꯍꯩ ꯑꯁꯤ ꯍꯥꯏꯔꯛꯄꯗꯒꯤ ꯅꯥꯀꯜꯗ ꯂꯦꯞꯇꯨꯅ ꯂꯩꯔꯝꯂꯤꯕ ꯃꯇꯥꯎꯗꯣ ꯉꯛꯅ ꯃꯃꯥꯏ ꯂꯩꯊꯣꯔꯛꯂꯝꯃꯤ. ꯃꯗꯨꯗ ꯈꯨꯂꯥꯛꯄ ꯑꯗꯨꯁꯨ ꯃꯃꯥꯏ ꯃꯃꯤꯠ ꯈꯪꯍꯧꯗꯅ ꯉꯛꯁꯪ ꯉꯥꯡꯁꯤꯜꯂꯛꯂꯝꯃꯤ. ꯍꯥꯏ. ꯅꯈꯣꯏ ꯑꯅꯛꯄ ꯁ꯭ꯋꯥꯏꯗ ꯂꯩꯔꯤꯕ ꯏꯁꯤꯡ ꯂꯩꯕ ꯃꯐꯝꯒ ꯊꯤꯔꯨ ꯂꯥꯛꯎꯅꯀꯣ. ꯅꯈꯣꯏꯁꯨ ꯈꯪꯉꯤꯕ ꯅꯠꯇ꯭ꯔꯣ ꯃꯐꯝ ꯑꯁꯤ ꯀꯔꯝꯕ ꯃꯐꯝꯅꯣ ꯍꯥꯏꯕ? ꯐꯔꯝꯅꯤ ꯐꯔꯝꯃꯣꯏꯁꯨ ꯒ꯭ꯌꯥꯟ ꯇꯥꯕ ꯃꯐꯝ ꯅꯠꯇꯦ. ꯑꯗꯨꯒ ꯑꯃꯨꯛꯀ ꯍꯦꯟꯅ ꯂꯨꯔꯤꯕꯗꯤ ꯆꯤꯡꯖꯥꯎ ꯑꯁꯤꯒꯤ ꯃꯈꯣꯡꯗ ꯂꯩꯔꯤꯕ ꯄꯣꯠꯁꯛ ꯑꯃꯠꯇ ꯑꯩꯈꯣꯏꯅ ꯍꯋꯥꯏꯈꯤꯕ ꯃꯇꯝꯗ ꯄꯨꯔꯛꯄ ꯌꯥꯗꯦꯀꯣ. ꯀꯔꯤꯒꯨꯝꯕ ꯑꯩꯈꯣꯏꯅ ꯄꯨꯔꯛꯄ ꯊꯣꯛꯂꯒꯗꯤ ꯃꯐꯝ ꯑꯁꯤꯕꯨ ꯀꯣꯜꯂꯤꯕ ꯂꯥꯏꯔꯦꯝꯕꯤ ꯑꯗꯨꯅ ꯁꯣꯏꯗꯅ ꯃꯍꯥꯛꯀꯤ ꯄꯣꯠꯁꯛ ꯄꯨꯔꯒ ꯆꯠꯈꯤ ꯍꯥꯏꯕꯒꯤꯗꯃꯛ ꯈꯨꯜ ꯑꯁꯦ ꯑꯋꯥ ꯑꯅꯥ ꯇꯥꯒꯗꯧꯔꯤꯕꯅꯤꯅꯦ. ꯍꯥꯏꯔꯤꯕ ꯋꯥꯐꯝ ꯑꯁꯤꯕꯨ ꯑꯁꯦꯡꯕ ꯑꯣꯏꯒꯗꯧꯔꯤꯕ꯭ꯔꯥ ꯑꯉꯝꯕ? ꯑꯁꯦꯡꯕ ꯋꯥꯐꯝꯅꯤꯅꯤ ꯅꯈꯣꯏꯕꯣ. ꯑꯩꯅ ꯍꯥꯏꯔꯤꯕ ꯑꯁꯦ. ꯑꯩ ꯍꯥꯏꯒꯦ ꯇꯧꯁꯦ. ꯑꯩꯈꯣꯏꯅ ꯑꯉꯥꯡ ꯑꯣꯏꯔꯤꯉꯩ ꯃꯇꯝꯗ ꯑꯩꯅ ꯍꯧꯖꯤꯛ ꯍꯥꯏꯔꯤꯕ ꯑꯁꯤꯃꯛ ꯑꯩꯈꯣꯏꯒꯤ ꯈꯨꯟꯖꯥ ꯑꯃꯗꯅꯦ ꯊꯣꯛꯈ꯭ꯔꯕꯅꯤ. ꯃꯍꯥꯛꯅ ꯃꯁꯤꯗꯒꯤ ꯂꯩ ꯑꯃꯈꯛ ꯃꯆꯥꯅꯨꯄꯤꯒꯤꯗꯃꯛ ꯍꯦꯛꯇꯨꯅ ꯄꯨꯔꯛꯈꯤ. ꯃꯗꯨꯗꯒꯤꯗꯤ ꯑꯗꯨꯝ ꯈꯨꯟꯖꯥꯗꯣ ꯂꯥꯏꯀꯠꯅꯕ ꯉꯝꯗꯅ ꯏꯪꯈꯣꯜ ꯃꯇꯣꯟꯗ ꯊꯋꯥꯏ ꯃꯥꯡꯗꯨꯅ ꯁꯤꯗꯨꯅ ꯇꯥꯔꯝꯂꯤꯕꯅꯤ. ꯃꯗꯨꯒꯤ ꯃꯇꯨꯡ ꯃꯇꯝ ꯈꯔ ꯂꯩꯔꯒꯗꯤ ꯈꯨꯟꯖꯥꯁꯤꯡꯅꯅꯦ ꯀꯣꯟꯅ ꯇꯞꯅ ꯅꯨꯄꯥꯗꯨꯅ ꯂꯩꯈꯤꯗꯕ ꯑꯗꯨꯒꯤ ꯃꯔꯝꯗꯨꯕꯨ ꯈꯪꯂꯛꯂꯤꯕꯅꯤ. ꯑꯗꯨꯅ ꯅꯈꯣꯏꯁꯨ ꯈꯔ ꯆꯦꯛꯁꯤꯜꯂꯨ. ꯑꯩꯕꯨꯗꯤ ꯍꯥꯟꯅ ꯃꯔꯝ ꯑꯁꯤ ꯈꯪꯂꯕꯅꯤꯅ ꯏꯁꯥꯅ ꯑꯗꯨꯝ ꯒ꯭ꯌꯥꯟ ꯇꯥꯖꯗꯨꯅ ꯂꯩꯔꯦ. ꯑꯩꯅ ꯃꯁꯤ ꯍꯥꯏꯔꯤꯕ ꯑꯁꯦ ꯅꯈꯣꯏꯕꯨ ꯅꯨꯡꯁꯤꯕꯒꯤꯅꯤ, ꯁꯣꯏꯍꯟꯅꯤꯡꯗꯕꯒꯤꯅꯤꯅꯦ. ꯀꯨꯏꯅ ꯁꯥꯡꯅ ꯄꯨꯟꯃꯤꯟꯅꯈꯤꯁꯤꯀꯣ ꯏꯅꯥꯎꯁꯤꯡ. ꯑꯗꯨꯕꯨ ꯑꯉꯝꯕ, ꯅꯅꯥ ꯑꯩꯈꯣꯏꯗꯤ ꯉꯔꯥꯡ ꯑꯍꯤꯡꯗꯒꯤ ꯅꯥꯔꯛ ꯑꯁꯤꯗ ꯕꯣꯔꯥ ꯈꯔꯈꯛ ꯊꯥꯔꯒ ꯇꯨꯝꯖꯕꯅꯤꯅ ꯏꯁꯥꯁꯤ ꯏꯍꯩ ꯍꯩꯅꯗꯕ, ꯅꯨꯡꯉꯥꯏꯇꯕꯁꯨ ꯐꯥꯎꯖꯔꯦ. ꯑꯗꯨꯒ ꯍꯥꯀꯠꯆꯕꯅꯁꯨ ꯂꯣꯏꯔꯦ. ꯅꯅꯥꯏꯅ ꯁꯨꯝ ꯈꯟꯖꯕꯗ ꯂꯣꯛ ꯈꯔꯗꯤ ꯁꯣꯏꯗꯅ ꯃꯐꯝ ꯑꯁꯤꯗ ꯆꯦꯜꯂꯝꯒꯅꯤ ꯍꯥꯏꯅ ꯈꯟꯖꯩꯗ. ꯑꯗꯨꯅ ꯑꯃꯨꯛꯇ ꯊꯤꯖꯔꯨꯈꯤꯒꯦ ꯈꯨꯂꯥꯛꯄ. ꯀꯔꯤꯅꯣꯅꯦ ꯅꯈꯣꯏꯁꯤꯕꯣ? ꯉꯁꯥꯏꯗꯒꯤ ꯑꯩꯅ ꯍꯥꯏꯔꯤꯕ ꯃꯌꯥꯝꯁꯤꯡ ꯑꯁꯤꯕꯨ ꯑꯃꯠꯇ ꯇꯥꯗ꯭ꯔꯕ꯭ꯔꯥꯅꯦꯍꯦ? ꯅꯠꯇꯦ, ꯅꯅꯥꯁꯤꯡ ꯑꯗꯨꯕꯨ ꯌꯦꯠꯇ ꯇꯥꯔꯒ ꯑꯣꯏꯗ ꯐꯥꯎꯗꯣꯛꯄ꯭ꯔꯥꯕ? ꯅꯈꯣꯏ ꯑꯅꯤꯁꯨ ꯅꯅꯥꯗꯨ ꯀꯟꯕ ꯍꯧꯔꯛꯑꯕꯣ?
하하, ꯑꯩꯒꯤ ꯃꯥꯡꯗ ꯅꯥ ꯀꯟꯕ ꯌꯥꯗꯦ ꯍꯥꯏꯕ ꯅꯈꯣꯏ ꯑꯅꯤꯁꯨ ꯈꯪꯏ ꯎꯔꯤꯕ ꯅꯠꯇ꯭ꯔꯣ? ꯑꯗꯨꯅ ꯅꯅꯥꯁꯤꯡꯗꯨ ꯀꯟꯕ ꯌꯥꯗꯦꯀꯣ. ꯑꯅꯛꯄ ꯁ꯭ꯋꯥꯏ ꯑꯁꯤꯗ ꯅꯈꯣꯏꯅ ꯍꯥꯏꯔꯤꯕ ꯂꯣꯛ ꯑꯗꯨꯕꯨꯗꯤ ꯁꯣꯏꯗꯅ ꯂꯩꯔꯝꯒꯅꯤ. ꯀꯔꯤꯒꯤ ꯂꯩꯔꯝꯂꯣꯏ? ꯑꯗꯨꯕꯨ ꯃꯐꯝ ꯑꯁꯤ ꯒ꯭ꯌꯥꯟ ꯃꯦꯟ ꯇꯥꯗꯕꯅꯤꯅ ꯅꯈꯣꯏꯅ ꯁꯤꯖꯤꯟꯅꯒꯗꯧꯔꯤꯕ ꯏꯁꯤꯡꯁꯤꯡ ꯑꯗꯨꯅ ꯅꯁꯥꯁꯤꯡ ꯑꯗꯨ ꯀꯔꯤꯒꯨꯝꯕ ꯄꯠꯄ ꯄꯨꯝꯕ ꯑꯅꯥ ꯑꯌꯦꯛ ꯁꯣꯏꯗꯅ ꯌꯥꯎꯔꯛꯀꯅꯤ. ꯑꯗꯨꯒ ꯃꯗꯨꯒꯤꯁꯨ ꯃꯊꯛꯇ ꯅꯈꯣꯏ ꯑꯅꯤ ꯂꯥꯏꯑꯣꯛ ꯇꯤꯂꯣꯛꯅꯔꯕꯗꯤ ꯀꯔꯝ ꯇꯧꯕ? ꯑꯗꯨꯅ ꯑꯩꯒꯤ ꯁꯪꯒꯥꯏ ꯌꯧꯗ꯭ꯔꯤꯕ ꯐꯥꯎꯕꯗꯤ ꯅꯈꯣꯏ ꯑꯅꯤꯈꯛ ꯅꯠꯇꯅ ꯃꯐꯝ ꯑꯁꯤꯗ ꯂꯩꯔꯤꯕ ꯏꯅꯥꯏꯁꯤꯡ ꯑꯁꯦ ꯏꯁꯤꯡ ꯊꯤꯕ ꯑꯃꯠꯇ ꯆꯠꯄ ꯌꯥꯔꯣꯏ. ꯑꯗꯨꯒ ꯀꯔꯤꯒꯨꯝꯕ ꯅꯈꯣꯏꯅ ꯂꯝꯍꯦꯟ ꯇꯨꯍꯦꯟꯕ ꯌꯥꯎꯔꯗꯅ ꯆꯠꯂꯝꯕ ꯊꯣꯛꯂꯕꯗꯤ ꯑꯩꯕꯨ ꯐꯠꯇꯦ ꯍꯥꯏꯒꯅꯨꯀꯣ. ꯐꯒꯅꯤ ꯑꯉꯝꯕ. ꯅꯅꯥ ꯑꯩꯈꯣꯏ ꯋꯥꯔꯕꯁꯨ ꯋꯥꯅ ꯑꯉꯝꯕ ꯌꯥꯊꯪ ꯉꯥꯛꯅ ꯆꯠꯆꯒꯦ. ꯑꯗꯨꯅꯤꯗꯅ. ꯌꯥꯔꯦ ꯅꯊꯧ ꯇꯧꯖꯔꯨꯔꯣ. ꯑꯩꯁꯨ ꯀꯩ ꯈꯔ ꯂꯣꯏꯁꯤꯟꯕ ꯌꯥꯕ ꯁꯦꯝ ꯁꯥꯔꯒꯦ. ꯍꯣꯏ ꯑꯉꯝꯕ, ꯐꯒꯅꯤ. ꯈꯨꯂꯥꯛꯄꯗꯨ ꯃꯍꯥꯛꯀꯤ ꯁꯒꯣꯜ ꯃꯅꯥꯛ ꯇꯝꯅ ꯈꯣꯡꯂꯩ ꯊꯨꯅ ꯂꯥꯛꯄ ꯍꯧꯔꯝꯃꯤ. ꯃꯍꯥꯛꯅ ꯑꯁꯨꯝ ꯆꯠꯅ ꯅꯥꯀꯜ ꯑꯗꯨꯋꯥꯏꯗ ꯃꯍꯥꯛꯀꯤ ꯃꯅꯥꯏꯁꯤꯡ ꯑꯗꯨ ꯂꯩꯕ꯭ꯔꯥ ꯍꯥꯏꯅ ꯀꯣꯏꯌꯦꯡ ꯌꯦꯡꯂꯝꯃꯤ. ꯀꯔꯤꯅꯣ? ꯁꯒꯣꯜ ꯑꯁꯤꯗꯤ ꯑꯩꯅ ꯈꯜꯂꯨꯕꯅ ꯑꯃ ꯑꯣꯏꯔꯝꯂꯤꯕ ꯐꯤꯕꯝꯁꯤꯡ ꯑꯁꯤꯅ ꯑꯗꯨꯒ ꯑꯃꯨꯛ ꯑꯩꯒꯤ ꯎꯅꯥ ꯑꯗꯨꯅ ꯀꯗꯥꯏꯗ ꯂꯩꯈ꯭ꯔꯕꯅꯣꯅꯦ? ꯅꯠꯇꯦ, ꯑꯩꯕꯨ ꯉꯔꯥꯡ ꯁꯒꯣꯜ ꯑꯁꯤ ꯐꯖꯅ ꯀꯨꯞꯁꯤꯜꯂꯒꯗꯤ ꯊꯝꯂꯝꯕꯒꯨꯝ ꯇꯧꯕꯅꯤꯗ. ꯃꯁꯤ ꯑꯁꯤꯅ ꯌꯥꯎꯔꯝꯗ꯭ꯔꯤꯕ ꯑꯁꯤꯕꯨ ꯀꯔꯝꯅꯅꯣꯅꯦ? ꯑꯩꯕꯨ ꯄꯥꯞ ꯑꯃ ꯀꯔꯤꯅꯣꯅꯦ? ꯌꯦꯡꯉꯨꯅꯦ ꯏꯇꯥꯎ, ꯑꯉꯝꯕꯁꯦ ꯂꯥꯞꯅ ꯃꯉꯛꯀ ꯀꯣꯏꯂꯩ ꯂꯩꯕ ꯃꯈꯩ ꯇꯧꯔꯤꯕ ꯃꯇꯥꯁꯤ ꯌꯦꯡꯉꯨ. ꯑꯗꯨꯅꯤꯅꯦ ꯏꯇꯥꯎ. ꯅꯠꯇꯦ, ꯃꯥꯅ ꯈꯜꯂꯤꯕꯁꯤꯕꯨ ꯀꯔꯤꯅꯣꯕ? ꯑꯗꯨ ꯅꯠꯇ꯭ꯔꯒꯅ ꯏꯇꯥꯎ, ꯑꯩꯈꯣꯏ ꯑꯅꯤ ꯀꯔꯤꯃꯠꯇ ꯈꯪꯖꯤꯟꯅꯗꯕ ꯁꯥꯔꯒ ꯀꯔꯤꯒꯨꯝꯕ ꯈꯔ ꯍꯪꯖꯤꯟꯅꯔꯒ ꯃꯅꯥꯛꯁꯤꯗ ꯎꯔꯨ ꯎꯪꯉꯒ ꯂꯩꯁꯤꯜꯂꯒ ꯂꯩꯔꯨꯔꯁꯤꯔ? ꯍꯦ ꯏꯇꯥꯎ, ꯑꯗꯨꯝꯅꯒ ꯇꯧꯕ ꯌꯥꯕ ꯅꯠꯇꯦꯀꯣ. ꯃꯁꯤ ꯌꯥꯝꯅ ꯁꯤꯡꯕ ꯃꯤꯐꯠꯇꯅꯤ. ꯑꯗꯨꯅ ꯑꯩꯈꯣꯏꯅ ꯐꯅꯌꯥꯝ ꯈꯪꯖꯟꯅꯗꯕ ꯁꯥꯔꯁꯨ ꯃꯥꯅ ꯑꯩꯈꯣꯏꯒꯤ ꯋꯥꯉꯥꯡ ꯑꯃꯗ ꯏꯪꯒꯤꯠ ꯑꯃꯗ ꯑꯗꯨꯝ ꯂꯥꯏꯅ ꯐꯥꯈꯤꯗꯧꯔꯤꯕꯅꯤ. ꯑꯗꯨꯅ ꯑꯩꯈꯣꯏ ꯇꯨꯃꯤꯟꯅ ꯑꯗꯨꯝ ꯂꯩꯊꯣꯛꯁꯤ ꯏꯇꯥꯎ. ꯈꯨꯂꯥꯛꯄꯗꯨ ꯃꯊꯥ ꯁꯥꯕ ꯍꯧꯔꯛꯂꯝꯃꯤ. ꯃꯅꯥꯏꯁꯤꯡꯗꯁꯨ ꯑꯅꯛꯄꯗ ꯂꯩꯔꯤꯕ ꯄꯥꯠ, ꯀꯣꯝ, ꯂꯣꯛ ꯑꯃꯠꯇꯗ ꯆꯠꯄ ꯌꯥꯔꯣꯏ ꯍꯥꯏꯗꯨꯅ ꯍꯥꯏꯗꯣꯛꯈꯤꯕꯅ ꯃꯍꯥꯛꯅ ꯁꯤꯟꯒꯗꯧꯔꯤꯕ ꯄꯣꯔꯝ ꯑꯗꯨꯒꯤꯗꯃꯛ ꯃꯊ꯭ꯋꯥꯏ ꯋꯥꯅ ꯋꯥꯈꯜ ꯇꯧꯗꯨꯅ ꯂꯩꯔꯝꯃꯤ. ꯑꯩꯅ ꯉꯁꯥꯏꯗꯒꯤ ꯎꯪꯗꯨꯅ ꯂꯩꯔꯤꯕ ꯑꯁꯤꯕꯨ ꯍꯧꯅꯔꯤꯕ ꯊꯕꯛꯂꯥꯅꯦ? ꯑꯩꯁꯦ ꯈꯨꯃꯥꯕꯤ ꯑꯁꯤꯒꯤ ꯍꯥꯛꯇꯛꯇ ꯋꯥꯈꯜ ꯑꯁꯤ ꯉꯥꯎꯗꯧꯔꯕ꯭ꯔꯥ ꯀꯩꯅꯣꯝ ꯇꯧꯔꯦꯅꯦ. ꯃꯈꯣꯏꯅ ꯈꯨꯗꯝ ꯆꯥꯡꯗꯝ ꯐꯪꯈꯤꯒꯗꯕꯒꯤ ꯁꯔꯨꯛ ꯑꯩ ꯑꯅꯛꯄ ꯑꯁꯤꯗ ꯂꯩꯔꯤꯕ ꯂꯣꯛ ꯑꯁꯤꯒꯤ ꯏꯁꯤꯡ ꯈꯔ ꯂꯧꯔꯨꯗꯕ ꯌꯥꯔꯣꯏꯗꯧꯔꯦ. ꯑꯩꯁꯦ ꯈꯨꯂꯥꯛꯄ. ꯃꯤꯅꯥꯏ ꯃꯆꯥ ꯃꯣꯏꯅꯕꯨ ꯀꯩꯗꯧꯖꯕ ꯉꯝꯒꯗꯣꯏꯅꯣ? ꯃꯈꯣꯏꯅꯕꯨ ꯑꯀꯥꯏꯕ ꯇꯧꯕꯗ ꯑꯩꯅ ꯌꯥꯗꯦꯅ ꯊꯤꯡꯕꯒꯤ ꯋꯥꯅꯤ. ꯑꯩꯅ ꯑꯀꯥꯏꯕ ꯇꯧꯕꯗꯗꯤ ꯑꯩꯒꯤ ꯏꯊꯛꯇꯕꯨ ꯀꯅꯥꯅ ꯀꯩꯗꯧꯖꯔꯛꯀꯅꯤ ꯍꯥꯏꯒꯦ? ꯀꯔꯤꯒꯨꯝꯕ ꯏꯍꯧ ꯁꯥꯒꯠꯂꯛꯑꯒꯅ ꯁꯥꯒꯠꯂꯛꯂꯤꯕ ꯍꯧꯔꯛꯂꯤꯕꯁꯤꯡ ꯑꯗꯨ ꯀꯥ ꯑꯃꯗ ꯄꯨꯂꯞ ꯍꯣꯏꯖꯤꯜꯂꯒ ꯃꯩ ꯊꯥꯔꯒ ꯍꯥꯠꯂꯒ ꯂꯣꯏꯔꯦꯗꯅ. ꯈꯨꯂꯥꯛꯄꯅ ꯂꯣꯛꯀꯤ ꯃꯥꯏꯀꯩ ꯇꯝꯅ ꯆꯠꯈ꯭ꯔꯤꯕ ꯑꯗꯣ ꯉꯁꯥꯏ ꯃꯈꯩ ꯐꯥꯎꯁꯨ ꯍꯟꯖꯕ ꯑꯃꯗꯤ ꯀꯥꯡꯖꯩ ꯊꯣꯏꯕ ꯃꯈꯣꯏ ꯑꯅꯤꯅ ꯀꯨꯞꯁꯤꯟ ꯁꯦꯟꯅꯗꯨꯅ ꯂꯩꯕ ꯃꯔꯝꯅ ꯃꯗꯨꯒꯤ ꯇꯥꯟꯖꯥ ꯂꯧꯔꯗꯨꯅ ꯃꯇꯥꯎ ꯃꯌꯥꯝꯁꯤꯡ ꯑꯗꯨꯒꯤ ꯃꯅꯥꯛꯇ ꯊꯨꯅꯃꯛ ꯆꯦꯜꯂꯛꯂꯝꯃꯤ. ꯏꯇꯥꯎꯁꯤꯡ, ꯅꯈꯣꯏꯕꯨ ꯄꯣꯠ ꯆꯩꯁꯤꯡ ꯑꯗꯨꯕꯨ ꯂꯣꯏꯁꯤꯟꯅꯕ ꯂꯣꯏꯔꯕꯣ? ꯏꯇꯥꯎ ꯀꯥꯡꯖꯩ ꯊꯣꯏꯕ, ꯂꯣꯏꯁꯤꯜꯂꯛꯑꯒꯨꯝꯕꯅꯦ. ꯑꯗꯨ ꯀꯔꯤꯒꯤꯅꯣ ꯏꯇꯥꯎꯒ ꯏꯇꯥꯎ ꯐꯣꯛꯁꯨ ꯍꯟꯖꯕꯒꯅ ꯑꯗꯨ ꯐꯤꯡꯅ ꯂꯥꯛꯂꯤꯕ ꯑꯗꯨꯕꯣ? ꯅꯠꯇꯦ, ꯀꯔꯤ ꯇꯧꯕꯕꯨ ꯌꯥꯎꯔꯒꯦꯕ? ꯏꯇꯥꯎ ꯀꯥꯡꯖꯩ ꯊꯣꯏꯕ, ꯅꯇꯥꯎ ꯍꯣꯏꯗ ꯃꯔꯤꯛ ꯆꯨꯝꯅ ꯑꯃꯨꯛꯇ ꯍꯥꯏꯌꯨ ꯀꯩꯗꯧꯕꯒꯦ? ꯑꯃꯨꯛꯇ ꯇꯞꯊꯒꯣꯅꯦ ꯏꯇꯥꯎ. ꯏꯇꯥꯎꯁꯤꯡ, ꯍꯧꯖꯤꯛ ꯑꯩꯈꯣꯏꯒꯤ ꯑꯉꯝꯕꯗꯣ ꯑꯩꯈꯣꯏꯅ ꯉꯁꯥꯏ ꯆꯠꯂꯨꯕ ꯂꯣꯛ ꯑꯗꯨꯒꯤ ꯃꯥꯏꯀꯩ ꯇꯝꯅ ꯆꯠꯈ꯭ꯔꯦ. ꯑꯗꯨꯒ ꯏꯇꯥꯎ ꯐꯣꯛꯁꯨ ꯍꯟꯖꯕ ꯏꯕꯥꯅꯤꯅ ꯈꯨꯗꯝ ꯆꯥꯡꯗꯝ ꯈꯔ ꯌꯦꯡꯕ ꯆꯠꯂꯨꯕꯗꯨꯁꯨ
마이 박레이도 에코이나 칼루보드막 따시행 노이람래 뿜나막 쿠신 더랑아시 쿨락분의 신보이람래 마디 나랑 힝 에코이나 와나 tumdana leirikanda taada kumabi hoida tumina lona sappa soidana oiramani kal aduga amu aikoina haugatna jingagi tanza yenglaga tumma sasina oiramani tauksing hariba wafamsing asidi kakningai maset ama pau yaugdrabani aduna itauksingnsu tauriba thabaksingdu karigumba loiba thoklagasu kharadi khaklaga tauksinaduna adum leigedabani natrabadi 마나 뚜미는 독자리니는 떠오리비도 아이코이 루나 칸거 많겠니 다음에야 아이코이 이 타옥실만 사두나 레냐르시고 많이 있다. 아줌마네. 이따오는 하리바도 에코이 수야즈닝. 어두디 이따 아담니 됐다오라시고. 아두디 다음에야 마팜 시달레리바 코이 카라시 루이나 수나레고 슈나레 이따. 이따 아도 이따오라고 딜레이브 우디네 코이니 이따. 마 각단이네. 에코이 말아가 시다 와리바시데. 이따 혹시 나사이 이따오라고 후도 마콩 함능이 하란번이네 그리노 하이시바. 나때 마나도 먹는건다 하란바라 이따. 호이 이따 아둠 나 생각만 하란미네 아이네 юм요라가 닝티지나 하모나 하이키브네 마학네 야다바 예. 이따. 어두디 마디 하나다기쇼 마얌다기 와칼 카라게 해나 왓바니나. 에코이보 아묵다 티오브나 숑바니 칼레이데. 그리고 뭐 파타 농다가 톡람라바디. 헤라 이따 까슈라나 살라모이다 아스와이데 소이 레지람거니 까야 몰라나 삭까도리게 마이 한자락선이다 이따. 어두 하이가뉴다. 혹시 마학나 레람드리바 시나 딱바디. 마사이기 로까두다 이싱 레이캉키바니나. 이따오라고 얻어 모두다 소이든 쌀람가다바 말. 덕신 어이 이샤다 싱나바 칼을 레이고. 까라나 싱레이브나 있다 이따 마나 마얌 싱나시기 마락되기 헤나 뿔리바 아시디 아이 각다가니. 아두나 아이가디 또이나 로이나라바니나 마기 마군디 아이나 캉이바니네 이따. 혹시 이따오 싱득이 아이니 헤나 와리바 아시네. 호 아두보바 까리노바 낭나 캉미도 보이다 하이로 그이더라게 마팜지나 머로마 콜라악바도주 할락바 소이든 하라니 떠오리시 아이 코이보 까이노 똑 도이시보 호이네 이따. 하이로니 낭보 마땀 레이드라바니네세. 파따 농데 토락질 깐시다네. 아묵다 티옥시 이따. 아두보로 있다 마나 록다 쌀람가니나 아이나 싱나리브기 마람디네 마디 마콩 하마다 싱 야우드라바디 이싱 레이드라바디 슈함 하마 야다바니 아두나 ngasa이 마나수 이싱 레이 캉크라바니나 마팜디 용나바 소이드나 쌀람가니 하비시 나타오나 타자리바니다 커리노네. 망키바기 카나링에 시다. 망키바 시기 오람리바 마람마시디. 따바다부 아이디 이따오시. 다 마시다 야이가니ngay 마람 겜티아우디고 이따옹 하이리브세 좀 리바니 마람 짜바 마람니 마나 땀락 이브시 마수 마가 또이나 볼리바니나 punamak maram madu mana khangadoribani nati ita namu tadabro mayamna hainarido malemsida khwaidagi lumba khwaidagi waba posaksi khong hamningbani haibado phaneyam kiganba khanganba mi phawda thawai mangani phokkagu makai kai mamaida phajallu haibado somdana khulakpadu pairakliba patra adu ising khara kalladuna kakhalaklamai tanzaduda khulakpa kumabigi asi baksang adubu lairibra haiduna mafam adubu tamna talak yengladuna tuminna laklami lokse basida napla napla hekta chalak oi cha oi nanba na thugi dawine numa fo phadribanina patapumdabadi horam kiroidana 사가이나가 제일라가 부름부라 강보대 레이부 레이리바 잘라네 아숨나 굴락바 무름무름 소올라드나 아숨 락링이 제라가시다 ngasai manai mayamna mangki hainariba rakudu fallang song thoraklame hai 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 kari inone
ꯑꯉꯝꯕ ꯅꯅꯥꯏ ꯔꯘꯨꯅꯤ ꯅꯍꯥꯛꯇꯤ ꯃꯐꯝ ꯑꯁꯤꯗ ꯀꯩꯗꯧꯔꯝꯃꯤꯕ? ꯍꯥ? ꯃꯐꯝ ꯑꯁꯤꯗ ꯀꯩꯗꯧꯔꯝꯃꯤꯅꯣꯕ? ꯑꯉꯝꯕ ꯊꯕꯛ ꯑꯃ ꯁꯨꯝ ꯄꯥꯡꯊꯣꯛꯆꯔꯨꯕꯅꯤ ꯀꯔꯤ ꯊꯕꯛ? ꯍꯦ, ꯍꯥꯏꯌꯨ, ꯅꯔꯣꯜ ꯆꯨꯝꯃꯨ. ꯂꯣꯛꯅꯨꯡ ꯑꯁꯤꯗꯕꯨ ꯅꯍꯥꯛꯅ ꯇꯧꯔꯤꯕ ꯊꯕꯛ ꯑꯁꯤꯕꯨ ꯀꯩꯅꯣ ꯍꯥꯏꯕꯅꯤꯗ. ꯍꯥꯏ, ꯔꯘꯨ, ꯃꯔꯤꯛ ꯆꯨꯝꯅ ꯍꯥꯏꯌꯨ. ꯅꯠꯇ꯭ꯔꯕꯗꯤ ꯍꯧꯖꯤꯛꯃꯛ ꯅꯪꯕꯨ ꯑꯩꯅ ꯌꯥꯏꯕꯤ ꯊꯋꯥꯏ ꯂꯧꯔꯒꯅꯤ. ꯍꯥꯏꯖꯔꯒꯦ ꯑꯉꯝꯕ ꯍꯩ, ꯇꯞꯅ ꯉꯥꯡꯉꯨꯅꯦ. ꯅꯈꯣꯜ ꯁꯨꯝ ꯀꯟꯈꯠꯂꯛꯂꯤꯕ ꯑꯗꯨ ꯊꯥꯡ ꯑꯁꯤꯅ ꯅꯉꯛꯁꯝ ꯑꯗꯨꯗ ꯊꯝꯃꯣ ꯍꯥꯏꯕ꯭ꯔꯣ? ꯑꯉꯝꯕ ꯅꯅꯥꯏ ꯑꯩ ꯉꯔꯥꯡ ꯑꯍꯤꯡꯗꯒꯤ ꯈꯣꯡ ꯍꯥꯝꯅꯤꯡꯕꯁꯤ ꯋꯥꯅ ꯈꯥꯡꯖꯔꯛꯂꯤ ꯑꯗꯨꯕꯨ ꯏꯁꯤꯡ ꯑꯃꯠꯇ ꯂꯩꯇꯕ ꯃꯔꯝꯅ ꯅꯅꯥꯏ ꯍꯥꯝꯖꯔꯛꯇꯕꯅꯤ ꯈꯥꯡꯗꯅ ꯑꯗꯨꯃꯛ ꯂꯩꯔꯨꯕꯅꯤ ꯀꯔꯤ? ꯈꯣꯡ ꯍꯥꯝꯂꯝꯕꯅꯤ ꯍꯥꯏꯕ? ꯃꯥꯅꯦ ꯑꯉꯝꯕ ꯅꯅꯥꯏ ꯈꯣꯡ ꯍꯥꯝꯖꯔꯝꯕꯅꯤ ꯑꯗꯨꯒ ꯅꯈꯣꯡ ꯍꯥꯝꯕꯕꯨ ꯑꯁꯤ ꯇꯥꯅ ꯃꯇꯧ ꯀꯔꯝꯅ? ꯑꯁꯨꯝꯅ ꯉꯥꯏꯍꯥꯛ ꯔꯘꯨꯅ ꯈꯨꯂꯥꯛꯄꯗꯣ ꯒ꯭ꯌꯥꯟ ꯇꯥꯅꯕ ꯋꯥꯐꯝ ꯀꯌꯥ ꯑꯃ ꯍꯥꯏꯔꯕ ꯃꯇꯨꯡ ꯈꯨꯂꯥꯛꯄ ꯋꯥꯈꯜ ꯇꯥꯔꯛꯂꯝꯃꯤ. ꯑꯣꯍꯣ, ꯑꯗꯨꯗꯤ ꯅꯪꯅ ꯍꯥꯏꯔꯤꯕ ꯑꯗꯨꯅ ꯑꯆꯨꯝꯕꯃꯛ ꯑꯣꯏꯔꯕꯗꯤ ꯐꯩ. ꯑꯗꯨꯒ ꯃꯗꯨ ꯅꯠꯇ꯭ꯔꯗꯅ ꯅꯆꯤꯟ ꯊꯤꯕꯒ ꯑꯣꯏꯔꯝꯂꯕꯗꯤ ꯅꯨꯡꯉꯥꯏꯅꯤꯅ. ꯑꯩꯁꯨ ꯃꯐꯝ ꯑꯁꯤꯗ ꯌꯥꯏꯒꯨꯝꯂꯕ ꯅꯨꯡ ꯀꯌꯥ ꯑꯃ ꯐꯪꯏ ꯍꯥꯏꯗꯅ ꯈꯨꯟꯖꯥꯒꯤ ꯑꯍꯜꯁꯤꯡꯅ ꯍꯥꯏꯕꯤꯔꯛꯄꯗꯒꯤ ꯅꯨꯡꯁꯤꯡ ꯑꯗꯨꯒꯤ ꯈꯣꯡꯒꯨꯜ ꯂꯤꯗꯅ ꯑꯁꯨꯝ ꯂꯥꯛꯂꯝꯂꯤꯕꯅꯤ. ꯍꯥꯏꯕꯤꯔꯤꯕꯁꯤꯕꯨ ꯑꯉꯝꯕ ꯅꯅꯥꯏꯗꯤ ꯉꯁꯥꯏꯗꯒꯤ ꯇꯣꯔꯕꯥꯟꯗ ꯐꯝꯂꯤꯕꯁꯤ ꯌꯥꯏꯒꯨꯝꯕ ꯑꯔꯪꯕ ꯅꯨꯡꯗꯤ ꯑꯃꯠꯇꯕꯨ ꯎꯗꯦꯅꯦ. ꯎꯔꯣꯏ. ꯅꯈꯣꯏꯅꯗꯤ ꯀꯗꯥꯏꯗꯒꯤ ꯎꯕ ꯐꯪꯒꯗꯒꯦ? ꯑꯩ ꯈꯛꯇꯅꯅꯤ ꯎꯕ ꯐꯪꯒꯗꯧꯔꯤꯕꯁꯤ. ꯑꯗꯣ ꯔꯘꯨ, ꯅꯪꯒꯤ ꯃꯑꯣꯡꯁꯤ ꯑꯩꯗꯤ ꯆꯤꯡꯅꯕ ꯑꯃꯗꯤ ꯍꯧꯖꯤꯛꯁꯨ ꯑꯗꯨꯝ ꯂꯩꯔꯤꯅꯤ. ꯑꯩ ꯑꯁꯦꯡꯕ ꯑꯃꯗꯤ ꯈꯪꯅꯤꯡꯉꯤ ꯔꯘꯨ. ꯅꯠꯇ꯭ꯔꯕꯗꯤ ꯋꯥꯈꯜ ꯑꯁꯤ ꯂꯩꯇꯥꯅ ꯂꯩꯌꯨ ꯍꯥꯏꯕ ꯌꯥꯔꯣꯏꯗꯧꯔꯤꯅꯤ. ꯍꯥꯏꯕꯤꯔꯤꯕ ꯋꯥꯐꯝꯁꯤꯕꯨ ꯑꯉꯝꯕ ꯍꯥꯏ, ꯅꯍꯥꯛ ꯉꯁꯥꯏꯗꯒꯤ ꯑꯩꯅ ꯍꯥꯏꯔꯤꯕ ꯑꯁꯤꯕꯨ ꯒ꯭ꯌꯥꯟ ꯇꯥꯗꯕ꯭ꯔꯥꯅꯦꯍꯦ? ꯑꯩꯅ ꯍꯥꯏꯔꯤꯕ ꯑꯁꯦ ꯅꯪꯅ ꯅꯈꯣꯡ ꯍꯥꯝꯃꯤ ꯍꯥꯏꯔꯤꯕ ꯑꯗꯣ ꯈꯨꯗꯝ ꯆꯥꯡꯗꯝ ꯄꯤꯌꯨ ꯍꯥꯏꯔꯤꯕꯅꯤꯅꯦ. ꯆꯨꯝꯂꯝꯂꯕꯗꯤ ꯐꯩ. ꯑꯗꯨꯒ ꯀꯔꯤꯒꯨꯝꯕ ꯅꯆꯤꯟ ꯊꯤꯕ ꯑꯣꯏꯔꯝꯂꯕꯗꯤ ꯅꯍꯥꯛ ꯑꯩꯒꯤ ꯒꯨꯟ ꯈꯪꯉꯤꯕ ꯅꯠꯇ꯭ꯔꯥ? ꯈꯨꯗꯝ ꯆꯥꯡꯗꯝ ꯌꯥꯝꯅ ꯄꯥꯝꯖꯕ ꯈꯨꯂꯥꯛꯄꯅꯤ. ꯈꯨꯗꯝ ꯌꯥꯎꯗ꯭ꯔꯕꯗꯤ ꯍꯤꯔꯝ ꯑꯃꯠꯇꯗ ꯑꯇꯣꯞꯄ ꯃꯤꯅ ꯍꯥꯏꯕ ꯊꯥꯖꯒꯟꯗꯕ ꯃꯕꯨꯛ ꯐꯠꯇꯕ ꯈꯨꯂꯥꯛꯄꯅꯤ. ꯃꯍꯥꯛꯅ ꯇꯧꯔꯤꯕ ꯄꯨꯝꯅꯃꯛꯇꯨ ꯈꯪꯍꯟꯅꯤꯡꯗꯕ ꯃꯔꯝꯅ ꯔꯘꯨꯗ ꯃꯔꯩ ꯍꯧꯔꯛꯂꯝꯃꯤ. ꯔꯘꯨ ꯇꯧꯐꯝ ꯈꯪꯗꯕ ꯍꯧꯔꯛꯂꯝꯃꯤ. ꯅꯅꯥꯏꯕꯨ ꯚꯥꯞ ꯑꯃ ꯏꯇꯥ ꯇꯥꯕ ꯉꯝꯖꯗ꯭ꯔꯦ. ꯑꯉꯝꯕꯅ ꯍꯥꯏꯕꯤꯔꯤꯕꯁꯤ ꯑꯩꯒꯤ ꯊꯥꯔꯨꯔꯤꯕ ꯃꯥꯟ ꯑꯗꯨꯕꯨ ꯈꯨꯗꯝ ꯑꯣꯏꯅ ꯎꯠꯂꯨ ꯍꯥꯏꯕꯤꯔꯤꯕ꯭ꯔꯥ? ꯅꯅꯥꯏꯕꯨ ꯉꯥꯛꯄꯤꯒꯅꯤ. ꯚꯥꯞ ꯇꯥꯕ ꯉꯝꯖꯗꯕꯒꯤ ꯑꯗꯨꯛ ꯍꯪꯒꯠꯆꯕꯅꯤ. ꯍꯣꯏꯅꯦ, ꯃꯗꯨꯃꯛꯅꯤꯅꯦ ꯑꯩꯅ ꯉꯁꯥꯏꯗꯒꯤ ꯍꯥꯏꯔꯤꯕꯁꯦ. ꯅꯪꯅ ꯊꯥꯔꯨꯔꯤꯕ ꯃꯥꯟ ꯑꯗꯨꯕꯨꯅꯤꯅꯦ ꯑꯩꯅ ꯌꯦꯡꯒꯦ ꯍꯥꯏꯔꯤꯕꯁꯦ. ꯑꯉꯝꯕ ꯃꯗꯨꯕꯨ ꯅꯨꯡꯉꯥꯏꯕꯤꯒꯗ꯭ꯔꯥꯅꯦ? ꯀꯔꯤꯅꯣ ꯑꯩꯈꯣꯏꯒꯤ ꯑꯉꯝꯕꯁꯤ ꯉꯥꯎꯔꯕ꯭ꯔꯥ ꯀꯩꯅꯣꯝ ꯇꯧꯔꯦꯅꯦ. ꯑꯩꯕꯨ ꯀꯔꯝꯅ ꯑꯩꯅ ꯍꯥꯝꯗꯣꯛꯈꯤꯕ ꯃꯥꯟ ꯑꯗꯨꯕꯨ ꯎꯠꯀꯗꯧꯔꯤꯕꯅꯣꯕ? ꯊꯥꯍꯧꯔꯤꯕ ꯃꯥꯟꯗꯨꯁꯨ ꯃꯔꯤ ꯀꯣꯏꯆꯥꯏ ꯆꯥꯏꯗꯅ ꯂꯩꯍꯧꯕ ꯌꯥꯝꯅꯁꯨ ꯑꯣꯟꯊꯣꯛꯅꯤꯡꯕ ꯃꯑꯣꯡꯅꯤ. ꯊꯥꯔꯤꯕ ꯑꯩ ꯏꯁꯥꯐꯥꯎ ꯃꯅꯝꯗꯨ ꯈꯥꯡꯕ ꯉꯝꯗꯗꯅ ꯂꯣꯏꯐꯥꯠꯇꯅ ꯆꯦꯟꯊꯣꯔꯛꯂꯀꯥꯟꯁꯤꯗ ꯑꯩꯅ ꯀꯔꯝꯅ ꯎꯍꯟꯒꯗꯧꯔꯤꯕꯅꯣ ꯇꯧꯔꯤꯁꯦ? ꯀꯣꯛꯀ ꯉꯥꯎꯔꯦꯗ ꯑꯩ. ꯀꯔꯤꯅꯣ ꯎꯡꯗꯨꯅ ꯑꯗꯨꯝ ꯂꯩꯔꯤꯕ ꯑꯗꯨꯕꯨ? ꯍꯥꯏꯔꯤꯕ ꯋꯥꯁꯤꯕꯨ ꯊꯑꯣꯏꯗ꯭ꯔꯦ ꯑꯁꯤ ꯅꯠꯇ꯭ꯔꯣ? ꯑꯩꯒꯤ ꯏꯅꯥꯏ ꯑꯃ ꯑꯣꯏꯔꯒ ꯑꯗꯨꯛ ꯅꯆꯤꯟ ꯊꯤꯕ. ꯅꯍꯥꯛꯄꯨ ꯀꯔꯝꯅ ꯑꯩꯒꯤ ꯁꯦꯕꯣꯛ ꯑꯣꯏꯅ ꯑꯁꯨꯛ ꯁꯥꯡꯂꯕ ꯑꯁꯨꯛ ꯀꯨꯏꯕ ꯃꯇꯝ ꯑꯁꯤ ꯅꯍꯥꯛꯅ ꯌꯥꯎꯗꯨꯅ ꯂꯩꯔꯝꯂꯤꯕꯅꯣ? ꯉꯁꯤꯗꯒꯤ ꯅꯍꯥꯛ ꯑꯩꯒꯤ ꯁꯦꯕꯣꯛꯀꯤ ꯐꯝꯗꯒꯤ ꯐꯝꯗꯥꯔꯕꯅꯤ. ꯑꯗꯨꯒ ꯅꯍꯥꯛꯀꯤ ꯊꯋꯥꯏ ꯑꯗꯨꯕꯨꯁꯨ ꯑꯩꯅ ꯑꯃꯝꯂꯣꯛ ꯑꯁꯤꯒꯤ ꯂꯥꯏꯔꯦꯝꯕꯤꯗ ꯀꯠꯂꯒꯅꯤ. ꯈꯨꯂꯥꯛꯄ ꯑꯩꯉꯣꯟꯗꯒ ꯅꯝꯊꯥꯛ ꯇꯧꯕ ꯁꯥꯔꯤꯅꯦ. ꯃꯆꯣꯡ ꯃꯄꯥ ꯅꯥꯏꯗꯕ. ꯅꯠꯇꯦ ꯑꯉꯝꯕ. ꯑꯗꯨꯝꯅ ꯈꯟꯕꯤꯒꯅꯨ. ꯅꯅꯥꯏ ꯎꯠꯆꯔꯒꯦ. ꯁꯣꯝꯗ ꯂꯥꯛꯄꯤꯔꯣ ꯑꯉꯝꯕ.
ꯄꯨꯟꯁꯤꯗ ꯉꯁꯤꯃꯨꯛ ꯏꯀꯥꯏ ꯍꯪꯒꯣꯏꯕ ꯊꯧꯗꯣꯛꯇꯤ ꯑꯅꯤ ꯁꯨꯅꯗꯤ ꯊꯣꯛꯂꯔꯣꯏꯀꯣ ꯑꯩ ꯈꯪꯖꯔꯦ ꯀꯔꯝꯕ ꯂꯥꯏꯕꯛꯅꯣꯅꯦ ꯑꯩꯁꯤꯕꯨ ꯑꯁꯤꯒꯨꯝꯕꯗ ꯊꯣꯛꯂꯤꯁꯤꯕꯨ ꯁꯣꯝꯗ ꯂꯥꯛꯄꯤꯔꯣ ꯁꯣꯝꯗ ꯑꯉꯝꯕ ꯀꯩꯅꯣ ꯅꯪꯗꯤ ꯑꯁꯨꯛ ꯃꯅꯨꯡ ꯍꯟꯖꯤꯟꯕ ꯁꯝꯄꯛꯄꯤ ꯍꯧꯕ ꯃꯐꯝ ꯑꯁꯤꯗꯕꯨ ꯀꯔꯝꯅ ꯍꯨꯠꯂꯒ ꯆꯪꯂꯝꯂꯤꯕꯅꯣꯅꯦ? ꯔꯘꯨ, ꯅꯪꯁꯤꯗꯤ ꯑꯣꯟꯊꯣꯛꯅꯕꯨ ꯍꯩꯔꯝꯈ꯭ꯔꯦꯅꯦ. ꯑꯉꯝꯕ, ꯅꯅꯥꯏꯁꯨ ꯒ꯭ꯌꯥꯟ ꯃꯦꯟꯒ ꯑꯃꯇ ꯇꯥꯖꯍꯧꯗ꯭ꯔꯦ. ꯍꯥꯞꯅꯤꯡꯃꯟꯕꯅ ꯍꯦꯟꯃꯟꯈꯤꯗꯅ ꯑꯀꯤ ꯑꯈꯪꯒ ꯑꯃꯇ ꯈꯪꯖꯍꯧꯗ꯭ꯔꯦ. ꯃꯤ ꯎꯗꯅꯕ ꯍꯣꯠꯅꯕꯗ ꯃꯐꯝ ꯑꯁꯤ ꯌꯧꯔꯝꯂꯤꯕꯅꯦ ꯑꯉꯝꯕ. ꯀꯥꯡꯕꯨ ꯑꯣꯟꯊꯣꯛꯅ ꯆꯤꯛꯈ꯭ꯔꯦꯅꯦ. ꯅꯠꯇꯦ, ꯅꯪꯅ ꯍꯥꯝꯒꯦ ꯍꯥꯏꯔꯕꯁꯨ ꯈꯔ ꯀꯣꯛꯄ ꯃꯐꯝ ꯑꯃꯗ ꯍꯥꯝꯕ ꯌꯥꯗꯕ꯭ꯔꯥꯅꯦꯍꯦ? ꯂꯤꯟꯒ ꯊꯣꯔꯛꯂꯕꯗꯤ ꯅꯍꯥꯛꯄꯨ ꯆꯤꯛꯇꯅ ꯁꯤꯕ ꯇꯥꯔꯦꯅꯦꯍꯦ. ꯑꯗꯣ ꯀꯌꯥꯝꯕꯨ ꯋꯥꯠꯂꯤꯕꯒꯤꯅꯦ ꯅꯪꯒꯤ ꯃꯐꯝ ꯑꯗꯨꯕꯨ? ꯑꯉꯝꯕ, ꯌꯧꯗꯣꯔꯦ. ꯌꯧꯕꯒ ꯃꯥꯟꯅꯔꯕꯅꯤ. ꯔꯘꯨ! 하래네. 아차 싸버겁나. 밑가시 까버허르리니. 너때 낭나 여우다우리 하이라가 여우러밖에 놈다우리니 해라고. nana이부 와로비노. ꯑꯩ ꯉꯥꯏꯍꯥꯛ ꯀꯥꯎꯖꯔꯨꯔꯦ ꯑꯉꯝꯕ. ꯌꯧꯔꯦ. ꯇꯨ, ꯁꯤꯗ ꯂꯩꯔꯦ ꯇꯨ ꯑꯉꯝꯕ. ꯇꯨ, ꯑꯁ꯭ꯋꯥꯏꯗ ꯂꯩꯔꯤꯁꯤ. 야래. 라오 잘라시라고. 멋짓 그 사이리드나. 통나부 얌가이네 헤이. 하하. 만남하라고 나만남 티리바. 나때 낭붕아랑 그리고 사슬려라게 봐. 그리는 애라고. 뭐 수가 없나 타라바디. 미가 로이는 시나라니니 낭봐. 하하하. 에이보. 거리 이농다. 구담 상담 밤이니나. 나타 이쁘다 이샤다 봐. 아이씨. 라고. 라오. 낭내 호기들아. 할람먹게 해. 아이씨. 하하. 시부 시랍니다. ꯑꯁꯨꯝꯅ ꯈꯨꯂꯥꯛꯄꯗꯨ ꯏꯁꯤꯡ ꯄꯥꯇ꯭ꯔꯥꯗꯨꯕꯨ ꯄꯨꯔꯛꯂꯗꯨꯅ ꯃꯍꯥꯛꯀꯤ ꯁꯒꯣꯜꯒꯤ ꯏ ꯇꯩꯔꯤꯕ ꯃꯐꯝꯁꯤꯡ ꯑꯗꯨꯕꯨ ꯁꯤꯠ ꯅꯥꯟꯅ ꯇꯩꯊꯣꯛꯂꯝꯃꯤ. ꯑꯗꯨꯒ ꯎꯅꯥ ꯑꯗꯨꯕꯨꯁꯨ ꯊꯤꯔꯗꯨꯅ ꯂꯣꯏꯅ ꯇꯩꯊꯣꯛꯂꯝꯃꯤ. ꯅꯨꯡꯁꯥꯁꯤꯁꯨ ꯌꯥꯛꯄ ꯍꯧꯒꯠꯂꯛꯏꯅꯦ ꯇꯧꯔꯤꯁꯦ. ꯆꯣꯠꯂꯤꯕꯁꯤꯡ ꯑꯁꯤꯁꯨ ꯂꯣꯏꯅ ꯀꯪꯂꯛꯂꯕꯅꯤꯅ ꯏꯅꯥꯏꯁꯤꯡ ꯑꯁꯤ ꯍꯋꯥꯏꯅꯕ ꯁꯦꯝ ꯁꯥꯍꯜꯂꯒꯦ. ꯆꯥꯛꯁꯨ ꯂꯥꯝꯕꯗ ꯂꯣꯏꯔꯦꯅꯤ ꯇꯧꯔꯤꯁꯦ. ꯄꯨꯛꯁꯤꯁꯨ ꯉꯁꯥꯏꯗꯒꯤ ꯈꯣꯡꯕꯗ ꯏꯁꯥꯒꯁꯤ ꯀꯩꯅꯣꯝ ꯇꯧꯁꯤꯜꯂꯛꯏꯅꯦ. ꯍꯥꯏ, ꯅꯈꯣꯏꯕꯨ ꯁꯦꯝ ꯁꯥꯕ ꯂꯣꯏꯅꯔꯕ꯭ꯔꯥꯅꯦ? ꯍꯋꯥꯏꯅꯕ ꯇꯧꯔꯁꯤꯅꯦꯍꯦ ꯅꯣꯏꯕꯣ. ꯀꯔꯤꯅꯣ, ꯆꯥꯛꯀ ꯂꯥꯝꯅꯗ꯭ꯔꯤꯕ꯭ꯔꯥ? ꯍꯣꯏ ꯃꯥꯏꯒ ꯀꯔꯤꯃꯠꯇ ꯍꯥꯏꯅꯔꯛꯇꯦꯅꯦ. ꯍꯥꯏ, ꯂꯣꯏꯁꯤꯟꯅꯔꯣ. ꯂꯩꯔꯤꯕ ꯃꯅꯥꯏꯁꯤꯡ ꯑꯃꯗꯤ ꯈꯨꯂꯥꯛꯄ ꯊꯧꯔꯥꯡ ꯄꯨꯝꯅꯃꯛ ꯂꯣꯏꯔꯗꯨꯅ ꯍꯜꯋꯥꯏꯕ ꯍꯧꯔꯛꯂꯝꯃꯤ. ꯁꯣꯝꯗꯅ ꯑꯇꯣꯞꯄ ꯈꯨꯜꯒꯤ ꯈꯨꯟꯖꯥ ꯑꯅꯤ ꯑꯃꯗꯤ ꯑꯉꯥꯡ ꯅꯨꯄꯥ ꯃꯆꯥ ꯅꯧꯔꯥ. ꯃꯈꯣꯏ ꯑꯍꯨꯝꯗꯨ ꯊꯧꯔꯤꯕ ꯁꯒꯣꯜꯒꯤ ꯈꯣꯡꯖꯦꯜ ꯑꯗꯨꯕꯨ ꯈꯔ ꯇꯞꯊꯔꯗꯨꯅ ꯑꯁꯨꯝ ꯊꯧꯔꯛꯂꯝꯃꯤ. ꯑꯕꯨꯡꯉꯣ, ꯑꯩꯈꯣꯏꯒꯤ ꯈꯨꯜ ꯌꯧꯒꯗꯕꯗꯤ ꯊꯣꯏꯅ ꯋꯥꯠꯇ꯭ꯔꯦ. ꯑꯗꯨꯕꯨ ꯃꯁꯤꯗ ꯂꯩꯔꯤꯕ ꯎꯃꯪ ꯑꯁꯤꯗ ꯉꯥꯏꯍꯥꯛ ꯄꯟꯈꯤꯁꯤ. ꯆꯥꯕ ꯌꯥꯕ ꯍꯩ ꯔꯥ ꯈꯔ ꯆꯥꯈꯤꯁꯤ. ꯅꯪꯁꯨ ꯄꯨꯛ ꯂꯥꯝꯃꯝꯃꯅꯤꯗꯣ. ꯏꯇꯥꯎ, ꯑꯩꯗꯤ ꯏꯀꯥꯎꯕꯨ ꯀꯥꯎꯏꯅꯦ. ꯏꯇꯥꯎ ꯏꯕꯥꯅꯤꯒꯤ ꯆꯥꯅꯕꯅꯤ ꯍꯥꯏꯗꯅ ꯁꯥ ꯑꯌꯥꯏꯕ ꯈꯔ ꯄꯨꯔꯛꯈꯤꯕꯗꯣ ꯌꯥꯎꯔꯝꯈꯤꯅꯤꯅꯦ ꯏꯇꯥꯎ. ꯍꯣꯏꯅꯦ ꯏꯇꯥꯎ, ꯌꯥꯎꯔꯝꯈꯤꯅꯤꯅꯦ. ꯑꯩꯁꯨ ꯄꯨꯡꯀꯥꯎ ꯍꯦꯛ ꯀꯥꯎꯊꯣꯛꯎꯔꯦꯗ. ꯄꯨꯊꯣꯔꯛꯑꯣ ꯏꯇꯥꯎ. ꯑꯕꯨꯡꯉꯣꯁꯤ ꯄꯨꯛ ꯂꯥꯝꯕꯗ ꯂꯣꯏꯔꯝꯂꯅꯤ. ꯃꯉꯣꯟꯗ ꯄꯤꯖꯔꯁꯤ ꯏꯇꯥꯎ. ꯑꯗꯨꯒ ꯎꯍꯩ ꯈꯔꯁꯨ ꯃꯐꯝꯁꯤꯗ ꯉꯥꯏꯍꯥꯛ ꯄꯣꯊꯥꯕ ꯑꯣꯏꯅ ꯍꯦꯛꯆꯜꯂꯁꯤ. ꯏꯇꯣꯟ ꯑꯅꯤꯒꯤ ꯃꯤꯡꯗꯨꯕꯨ ꯑꯃꯨꯛꯇ ꯈꯪꯖꯕ ꯌꯥꯒꯗ꯭ꯔꯣ? ꯀꯔꯤꯒꯤ ꯌꯥꯗꯅꯤ? ꯏꯇꯥꯎ, ꯑꯕꯨꯡꯉꯣꯅ ꯍꯥꯏꯔꯤꯁꯤ ꯆꯨꯝꯃꯤꯅꯤꯅꯦ. ꯏꯕꯥꯅꯤꯁꯨ ꯉꯁꯥꯏ ꯃꯈꯩ ꯋꯥꯈꯜ ꯑꯃꯗ ꯇꯥꯎꯔꯒ ꯂꯩꯔꯨꯔꯦ. ꯑꯩꯈꯣꯏ ꯑꯅꯤꯒꯤ ꯃꯤꯡꯒ ꯍꯥꯏꯕ
loina hek kawida. Itaw, aikoy anina hek punkhibasi sumayni hekta tarang malang amada tawradana leithokpa hekta ngammeba itaw. Aduni ito. Abungo, nang natoni mingdine. Jila kawai. Aduga, nangi na pabong se. Magina, mawi kawai. Jila kawai haiba. Aduga, aibu ipasakna nakonbigadawriba. Ipabong masibuna mawi haiba. Ipabongbu amadi ipa jilabu na sanawrana na khongsokna khurumjari. Yare. Ipa saklaba iton. Aibu nasamang ni khana nakonbiyu ko. Nasa hoiba ihaknaso ipamang ni khana punsi chupagi oina khanjarage. Ipabonggi mingcha thigadaba thawdok amata nasana thokanjaro. Khulgi thabak thawramsingdasu nasana ipagidama mangthana ipagi ihut sinjaduna nachana horana thawdang pumnamak logjage. Aduga imabusu luna tawjagani. Ahidi laibak thiba mong pokhaibado oire. Imasu piklingay matamda taibang pala sibu thadokhiba maramna masaksu khangjahudra. Ipahabusu patraba khulakpa aduna imangmaktida yabi thawai lawbikre. Ita angangsi mapungning nungsikrene. Ichanupa, karigi adum thamoy sondaribano isabo. Isagidama ipa leri. Ipan isagi tuwom nama fo kanamatana sogalo. Isada yay khai thingairakpa khuding makado ipan yengnabani haina khangani. Namasu nangbu hek ujaba mikupta soidana haraugani. Aina thajai. Khul hek yobuga isana sak lami hebdo yumda ningthina puktan saradabani ko. Adugane nangina taw masu laye. Nangna tunji lagi masanupa. Mahaki mamingnane loksak aina kawbani. Mahakasu sakhang maikhang na hangadoribani. Mikub kharadanga potharo. Babaga nang ituangane isabu sanglage ko. Isalam sanglakpagi onthokna waramnani. Potharo ichanupa nang paba ibani ichabu sanglage. Aduga khuldamna amu khungsan bahawrgadabani. Asumna naurabu ngayhak umang aduda pothahalladuna manak aduwaida chaba yaba haira khara hek laduna jila amadi mawi makhoi anina khaw amada asum hapsilame. Mawina Kayada nungsiraba isagi maithong. Maru amukta yenguni. Asuk nungaiba asuk nungsiba. Haifang khangdaba mikupsi aigidi ngasidamak thamoida pharokpada ngai. Thamoisi leitafam khangdi. Aigi mamada thunama isagi nungsiba maithongsi uhaningmana thamoisi langtaknabana leitafam khangdrito. hoita achumba mangni. Itaudi mikup asibu pangkiba sahi kya haukrabani neko. Itaw chumme ichaba nungsiba haibasidi haifang khangdaba wakhalgi chang onba ngamlaruidaba posak amakhakni. Chang onduna yenglurabasu loiba nairaruidaba nungsiba laktagi nungsiba mutpa nairaruidaba nungsibani itaw. Asuk kuiba matam masi isor mangna aigi awaba punama kokjaro haiduna pibagum leita. Aigi awaba ubiri ngasidi. Aibu amadi aigi mamabu amuk na hongnana mapug ama isasina pokhanbigadawre. Ainasu aigi wakhalda phawjai. Isasina sawraklaba matam aikoibu soidana luna sana senabigani. Aduga angang asi achamba angang amadi uigadaba mandi itaw. Hoita aishu adumna khallibani. Angang asibu aina ahanba ujaba mikupta mahaki matik mangal kharadi mahaki wahi amada hangna ngangthorakpada aina khangkrabani. Aikhoi amadi aikhoi khulbusu mahakna soidana ngakselakadaba mali itaw. Matik mathawna leigadaba mapudi maroksing leigadaba angang mali. Mahaki mamadusu laitingi mahi sanarami haibanina. Itaw angang asidasu mihul kharadi soidana chelakadaba mali. Maru aishu marupna hairiba pumnamuksing ado
ꯁꯦꯠꯅ ꯊꯥꯖꯁꯦ. ꯁꯣꯝꯗꯅ ꯅꯨꯔꯥꯊꯦꯜ ꯑꯗꯨꯒꯤ ꯈꯨꯜ ꯑꯗꯨꯗꯅꯤ ꯅꯣꯡꯃꯒꯤ ꯆꯔꯥ ꯇꯥꯟꯕꯗ ꯋꯥꯖꯔꯕ ꯈꯨꯟꯖꯥ ꯈꯔ ꯁꯤꯡ ꯆꯟꯕ ꯑꯁꯨꯝ ꯂꯥꯛꯂꯝꯃꯤ. ꯑꯁꯨꯝ ꯂꯥꯛꯄꯅ ꯑꯃꯝꯂꯣꯛꯀꯤ ꯆꯤꯡꯈꯣꯡ ꯌꯧꯁꯤꯜꯂꯛꯂꯝꯃꯤ. ꯃꯈꯣꯏ ꯈꯔ ꯑꯗꯨ ꯆꯥꯏꯊꯣꯛꯅꯔꯗꯨꯅ ꯃꯥꯒꯤ ꯁꯤꯡꯕꯨꯜ ꯐꯥꯅꯕꯒꯤꯗꯃꯛ ꯃꯁꯥ ꯃꯁꯥꯒꯤ ꯑꯉꯝꯕ ꯃꯑꯣꯡꯗ ꯆꯪꯂꯗꯨꯅ ꯊꯤꯕ ꯍꯧꯅꯔꯛꯂꯝꯃꯤ. ꯑꯗꯨꯕꯨ ꯆꯤꯡ ꯑꯗꯨꯒꯤ ꯃꯊꯛꯇ ꯀꯥꯔꯗꯨꯅ ꯊꯤꯕꯒꯤ ꯋꯥꯈꯜꯗꯤ ꯃꯈꯣꯏꯁꯨ ꯀꯤꯕ ꯃꯔꯝꯅ ꯑꯃꯠꯇ ꯈꯟꯅꯔꯝꯗꯦ. ꯃꯔꯝ ꯑꯁꯤꯅ ꯆꯤꯡꯈꯣꯡ ꯑꯁꯤꯗ ꯍꯧꯔꯤꯕ ꯎ ꯈꯔ ꯄꯥꯝꯕꯤ ꯑꯀꯪꯕ ꯈꯔ ꯑꯗꯨꯗ ꯃꯥꯒꯤꯗꯃꯛ ꯃꯨꯟꯅꯕꯒꯨꯝꯅ ꯊꯣꯛꯂꯛꯂꯝꯃꯤ. ꯍꯥꯏ, ꯀꯔꯤꯅꯣꯅꯦꯍꯦ? ꯑꯍꯜ ꯅꯪꯕꯨ ꯅꯃꯤꯠꯇꯨ ꯇꯥꯡꯉꯕ꯭ꯔꯥꯅꯦ? ꯃꯁꯤꯗ ꯍꯛꯂꯝꯂꯤꯕ ꯗꯥꯛꯁꯤꯕꯨ ꯎꯗꯕ꯭ꯔꯥ ꯅꯪꯕꯨ? ꯑꯩꯅ ꯑꯩꯒꯤꯅꯦꯗꯅ ꯍꯛꯂꯒ ꯍꯧꯖꯤꯛꯇ ꯊꯝꯂꯝꯂꯤꯕꯅꯤ. ꯄꯨꯟꯅꯕ ꯎꯔꯤ ꯑꯃꯇꯪ ꯊꯤꯔꯤꯉꯩꯁꯤꯗ ꯑꯍꯜꯅ ꯍꯦꯛꯇ ꯌꯥꯜꯂꯝꯂꯤꯕꯁꯤꯕꯨ ꯀꯔꯤꯒꯤꯅꯣ? ꯑꯍꯜ, ꯑꯁꯤꯒꯨꯝꯕ ꯊꯧꯑꯣꯡꯁꯤꯗꯗꯤ ꯑꯍꯜ ꯑꯣꯏꯖꯔꯕꯁꯨ ꯕꯦꯕꯥꯔ ꯀꯥꯏꯔꯣꯏ ꯍꯥꯏꯕ ꯂꯩꯇꯦꯀꯣ. ꯀꯔꯤꯅꯣꯅꯦ ꯏꯕꯨꯡꯉꯣ? ꯋꯥꯒꯤ ꯋꯥ ꯆꯨꯝꯅ ꯉꯥꯡꯕ ꯀꯩꯗꯧꯕꯒꯤꯅꯤ ꯅꯈꯣꯏꯕ? ꯃꯁꯤꯗ ꯅꯪꯒꯤ ꯑꯣꯏꯔꯝꯂꯦ. ꯑꯩꯅ ꯂꯧꯒꯗꯕ ꯀꯔꯤꯁꯨ ꯂꯩꯇꯦ. ꯑꯩꯗꯤ ꯑꯗꯨ ꯈꯪꯗꯗꯅ ꯇꯧꯔꯨꯕꯒꯤ ꯋꯥ ꯈꯛꯇꯅꯤ. ꯍꯣꯏ, ꯋꯥꯕꯕꯨꯗꯤ ꯂꯣꯏꯅ ꯋꯥꯅꯔꯤꯕꯅꯤ. ꯑꯩꯈꯣꯏ ꯂꯣꯏꯅ ꯂꯩꯅꯗ꯭ꯔꯤꯕ ꯉꯥꯛꯇꯅꯤ. ꯑꯗꯨꯕꯨ ꯂꯩꯔꯤꯕ ꯈꯔ ꯈꯛ ꯑꯁꯤꯗ ꯑꯩꯈꯣꯏ ꯃꯁꯦꯜ ꯅꯨꯡꯁꯤ ꯆꯥꯟꯅꯅ ꯂꯩꯃꯤꯟꯅꯕ ꯀꯔꯤ ꯀꯥꯏꯕꯒꯤꯅꯤ ꯏꯕꯨꯡꯉꯣ? ꯈꯨꯜꯂꯥꯛꯄꯒꯤ ꯃꯤꯑꯣꯠ ꯃꯤꯅꯩꯗ ꯈꯥꯡꯕ ꯉꯝꯗ꯭ꯔꯕ ꯑꯩꯈꯣꯏꯁꯤ ꯑꯩꯈꯣꯏ ꯃꯁꯦꯜ ꯑꯃꯨꯛ ꯄꯨꯛꯆꯦꯜ ꯄꯤꯛꯅꯔꯨꯗꯅ ꯀꯔꯤꯕꯨ ꯀꯥꯟꯅꯕ ꯐꯪꯒꯅꯤ? ꯅꯍꯥꯛꯀꯤ ꯗꯥꯛ ꯍꯛꯂꯝꯂꯤ ꯍꯥꯏꯕ? ꯅꯍꯥꯛꯀꯤꯅꯤ ꯍꯥꯏꯕ ꯅꯠꯇ꯭ꯔꯣ? ꯁꯦ, ꯅꯪ ꯈꯨꯔꯥ ꯑꯃ ꯊꯤꯔꯨꯔꯒꯦꯀꯣ. 이붕어, 와라우야디. 난 구라 강대든 소이크리고. 할시나 하이리브시 좀 믿으나. 그리기노, 아이기 와칼시나 아숙 빅샬로리바. 따리브 군자마 싱시주 카라카니. 아두기시 무탁다 콜락박이 미엇 미네이키하다 아이코이 뿜바 와민나리바니. 아할라시기 마타옥시 우부다 하이람리와 와이싱 것이다. 농기외가 와한톡 마야마마수 야오리바니다. 아이기디 싱굴 마사마수 꼭통 파드나 레이리바니. 아이나 오직 야안가더리바 아깡마 우어시가디 융파 부부다디 아이쇼 와가니다. 아드나 비토키바나디 파라바자니다. 아두보 아무 키움다디 하이행이 타닝아야 목쇼 왓가더리바니. 그럼동시대 헤라 하이네바 레이바니 가톡바 하이브나 분시기 공쳤다 무풍바이 하이드나 아두나 헥다 할시다 비토크라가 로이 마히슈 방가니. 구라오 그리고 마팜부터 구라보. 이붕어, 넌 구라 소이다 뒤르겠고. 이붕어 소이다 좀 디비요. 난 구라 이엘라로이다. 쿠라나 칸비리브도 오나리 나짜 쿠라도 얌난자 그래. 쿠라고 와로비드나 하이드나 아묵다 하이자겠다 오니. 쿠라 하우지 얀비람바 아깡뭐 우어세 쿠라하게도 모자로 아이기디 싱불 꼭통 마사 아무수 파리 우어 씹어목 야라가 아이나 부르버디 아이기디 헨톡 바토니. 우사 그라카직부디 나사 합진자키가니. 아두보 아예 스와이도이나 티자르르게 쿠라나 얀마 호름바시조 나사 로이나 뚜판자람라게 소원수 소레 쿠라디 아두나 나사 헤따 무팅 방자람라게. 쿠라 나사나 랑자키바 이랄 키빅꾸마도 아팡바나 사니 카나가 비우고. 싱야리바 따다 마마 ini Indo marup singbo mukta lepi kuwo. Masida singja tiba sangbada asibak sang ama taaduna leramle. Mayam aina hairiba sibu tabirabadi asong mai kaidam. 야마시 크라투네 역찬 비로네. kadainone. Karino maside. 이따 마시디 아키이기 마삭 우망골기 sak당곰레네. 다다 마시디 카리노. 하이, 고마비.
ꯅꯍꯥꯛꯅ ꯑꯣꯏꯔꯝꯂꯤꯕ ꯃꯇꯧ ꯑꯁꯤꯕꯨ ꯃꯁꯤꯕꯨ ꯀꯔꯤꯅꯣꯅꯦ ꯀꯨꯃꯥꯕꯤ? ꯀꯔꯤꯅꯣꯅꯦ ꯃꯁꯤꯕꯣ? ꯇꯥꯗ ꯀꯨꯃꯥꯕꯤ ꯑꯣꯏꯔꯤꯕ꯭ꯔꯥꯅꯦ? ꯀꯔꯤ ꯍꯥꯏꯕ? ꯇꯥꯗ ꯀꯨꯃꯥꯕꯤꯅꯤ ꯍꯥꯏꯕ? ꯀꯔꯤ? ꯇꯥꯗ ꯀꯨꯃꯥꯕꯤ? ꯇꯥꯗ ꯀꯨꯃꯥꯕꯤ ꯑꯣꯏꯔꯦ ꯍꯥꯏꯅꯦ. ꯀꯨꯃꯥꯕꯤ, ꯅꯍꯥꯛꯅ ꯑꯁꯨꯝꯅ ꯇꯧꯔꯝꯂꯤꯕ ꯑꯁꯤꯕꯨ ꯑꯩꯕꯨ ꯃꯪꯅ ꯇꯥꯏꯕꯪꯂꯥ? ꯅꯪ ꯈꯨꯟꯖꯥꯁꯤꯡꯒꯤ ꯀꯨꯝꯍꯩ ꯃꯌꯥꯝꯁꯤꯡ ꯑꯁꯤꯕꯨ ꯌꯦꯡꯂꯔꯣꯏꯗ꯭ꯔꯣ? ꯅꯍꯥꯛꯅ ꯈꯨꯟꯖꯥꯁꯤꯡ ꯑꯁꯤꯕꯨ ꯑꯋꯥꯡꯕ ꯊꯥꯛꯀꯤ ꯃꯍꯩ ꯐꯪꯍꯟꯒꯅꯤ ꯇꯠꯇꯅ ꯍꯥꯏꯔꯝꯕꯗꯥꯏ. ꯀꯨꯃꯥꯕꯤ. ꯑꯣ, ꯅꯪ ꯇꯥꯗꯕꯨ ꯋꯥꯔꯧꯔꯤꯕ꯭ꯔꯣ? ꯅꯍꯥꯛꯀꯤ ꯃꯪꯂꯥꯟ ꯑꯗꯨꯕꯨ ꯊꯨꯡꯍꯜꯂꯝꯗꯅ ꯑꯩꯈꯣꯏ ꯄꯨꯝꯅꯃꯛꯄꯨ ꯋꯥꯔꯧꯗꯨꯅ ꯊꯥꯗꯣꯛꯇꯨꯅ ꯆꯠꯂꯕ꯭ꯔꯥꯅꯦ ꯅꯪꯕꯨ ꯀꯨꯃꯥꯕꯤ? ꯀꯔꯤꯅꯣ? ꯊꯣꯛꯂꯤꯕ ꯊꯧꯗꯣꯛ ꯑꯁꯤꯗꯤ ꯄꯦꯟꯈꯤꯗ꯭ꯔꯦꯗ. ꯑꯁꯣꯝꯅ ꯃꯤꯍꯥꯠ ꯊꯤꯕꯁꯤꯗꯤ ꯑꯩꯅ ꯅꯋꯥ ꯑꯣꯏꯔꯤꯉꯩ ꯃꯇꯝꯗ ꯇꯥꯈꯤꯕ ꯅꯠꯇꯅ ꯉꯁꯤ ꯏꯃꯤꯠꯁꯤꯅ ꯎꯔꯤꯕ ꯑꯁꯤ ꯈꯛꯇꯅꯤ. ꯑꯣ, ꯃꯌꯥꯝꯅ ꯍꯥꯏꯅꯔꯤꯕ ꯑꯃꯝꯂꯣꯛ ꯑꯁꯤꯒꯤ ꯊꯋꯥꯏ ꯂꯥꯛꯄꯤ ꯃꯍꯥꯛꯅ ꯆꯥꯛꯊꯥꯛ ꯐꯪꯗꯦ ꯍꯥꯏꯕꯒꯤꯗꯃꯛ ꯇꯥꯗ ꯀꯨꯃꯥꯕꯤꯕꯨ ꯑꯁꯨꯝꯅ ꯊꯋꯥꯏꯃꯛꯀꯤ ꯈꯨꯠꯆꯤꯜꯂꯤꯕ꯭ꯔꯥ? ꯍꯥꯏ, ꯆꯤꯡꯖꯥꯎ ꯑꯁꯤꯕꯨ ꯀꯣꯜꯂꯤꯕ ꯏꯃꯥ ꯂꯥꯏꯔꯦꯝꯕꯤ, ꯁꯣꯏꯐꯗ꯭ꯔꯕ ꯏꯔꯥꯠ ꯊꯧꯅꯤ ꯀꯌꯥꯕꯨꯗꯤ ꯆꯝꯖꯔꯕ ꯈꯨꯟꯖꯥ ꯑꯩꯈꯣꯏꯅ ꯅꯍꯥꯛꯀꯤꯗꯃꯛ ꯑꯅꯧꯕ ꯆꯍꯤꯅ ꯂꯥꯛꯄꯗ ꯆꯍꯤ ꯈꯨꯗꯤꯡꯒꯤ ꯁꯖꯤꯕꯒꯤ ꯅꯣꯡꯃ ꯄꯥꯟꯕ ꯅꯨꯃꯤꯠꯇ ꯆꯥꯛꯊꯥꯛ ꯇꯝꯖꯈꯤꯕꯅꯤ. ꯑꯗꯨꯕꯨ ꯇꯁꯦꯡꯅꯃꯛ ꯊꯣꯛꯂꯤꯕ ꯃꯤꯁꯤ ꯑꯁꯤ ꯅꯍꯥꯛꯅ ꯊꯧꯔꯥꯡꯗꯨꯅ ꯂꯦꯞꯅꯃꯛ ꯄꯥꯡꯊꯣꯛꯄ ꯑꯣꯏꯔꯝꯂꯕ? ꯌꯦꯡꯉꯨ, ꯂꯨꯀꯥꯃꯩꯅ ꯀꯔꯤ ꯇꯧꯕ ꯉꯝꯂꯛꯀꯦ ꯍꯥꯏꯕꯗꯨ. ꯃꯤꯀꯨꯞ ꯑꯁꯤꯃꯛꯇꯗꯒꯤ ꯅꯍꯥꯛꯇꯒꯤ ꯃꯤꯡꯌꯦꯟꯕꯨ ꯏꯃꯥ ꯍꯥꯏꯅ ꯀꯧꯖꯔꯝꯂꯤꯕ ꯏꯆꯤꯜ ꯑꯁꯦ ꯑꯅꯤꯔꯛ ꯀꯟꯅ ꯀꯧꯗꯅꯕ इखुद नंगने इसा इथंता फोचिन जगनी मधु ngam लुकामदी अई नते अदुगा मसीमक्सु ताखो असाउ परेने हेमलकलबा मतमदा लुकामैदि नहांगना नतंबांगनी हाइना खंजरिबा नहाकी नसाय कोल ओइरिबा लेंगली पालबु उपाल उपाल पुनमक नहाकी ममीबु तारमलबदे पुनमक तुमना लामै ओइना साखनबसु ngamba लुकामनी हाइरिबु वासे लुकामैगिदि वासकनी लुकाम ꯑꯩꯈꯣꯏ ꯊꯣꯛꯂꯤꯕ ꯊꯧꯗꯣꯛ ꯑꯁꯤꯒꯤ ꯃꯇꯥꯡꯗ ꯀꯨꯞꯅ ꯃꯨꯟꯅ ꯑꯃꯨꯛꯇ ꯈꯟꯊꯈꯤꯁꯤ. ꯃꯃꯥꯡ ꯊꯛꯇ ꯊꯋꯥꯏ ꯂꯥꯛꯄꯤ ꯏꯃꯥ ꯂꯥꯏꯔꯦꯝꯕꯤꯅ ꯊꯋꯥꯏ ꯂꯧꯈꯤꯕꯒꯤ ꯃꯇꯧꯗꯤ ꯉꯁꯤꯒꯤ ꯃꯇꯧ ꯑꯁꯨꯝ ꯑꯣꯏꯗꯦ. ꯑꯗꯨꯒ ꯀꯨꯃꯥꯕꯤꯅꯁꯨ ꯏꯃꯥ ꯂꯥꯏꯔꯦꯝꯕꯤꯒꯤ ꯃꯐꯝꯗ ꯑꯀꯥꯏꯕ ꯃꯆꯠꯇꯤ ꯆꯠꯂꯝꯒꯅꯤ ꯍꯥꯏꯕ ꯅꯪ ꯈꯨꯔꯥꯒꯤ ꯊꯃꯣꯏꯅ ꯊꯥꯖꯕ ꯉꯝꯗꯦ. ꯃꯇꯝ ꯀꯨꯏꯔꯕꯒꯤ ꯇꯨꯡꯗ ngasi thokliba thokdok asigi matangda nang khura chingnaba khudam khara lay kari haiba khura ima lairembi mi hati asum tawde haiba aduga khura adasu chingnaba khara lay haiba adudi haibiu khura nasa ada chingnaba laitana takpiu ima lairembi mi hat karam tawi haibdo masida hena nasana khangjaninglibadi khura da phawriba chingnaba gi mami aduna karamna 하이비우네 목다쿠라 라이렘비 이마기 미하테 타와이타목 로우니 아두가 라이호리바 마사두디 거리슈 따우다바 둠두는 라이리바 미요이 미샥 아두금나 피밤 마마타 까헨바 따우다 노페 따우든 라이가니 아두보 굽나 티질라바 마탐 각다다 모레에도 무신 모나 레랑가 다우리바 호 Maray musin mo gani haiba. Itaw sing. Tada kumabigi mayada fakto ga. Maray du kari machu oiga haiba do. Amuk tiyengiro. Itaw sing. Mayaji fakto ga. Amuk tiyeng oi itawna. Adu kura. Kari gino atay amatada khangma ngamdadana maray gi saruk asi khaktada khangma ngamhalibadi. Aduga mi dugi mugildasu yenglagadi khangmoidra kura. Khangloi ibungo. 미훌네 학리포 하이바 시리 거리군보 못함다 지브 코딩막다 립나막 톡리바네 dum두나 레이리바 미요 야마다 미훌네 학리피바 시수 야오리바네 아두보
ꯃꯗꯨꯃꯛꯅ ꯁꯤꯔꯕꯅꯤ ꯍꯥꯏꯕꯗꯤ ꯌꯥꯔꯣꯏꯗꯧꯔꯤꯕꯅꯤ꯫ ꯉꯥꯏꯍꯥꯛ ꯂꯩꯔꯕ ꯃꯇꯨꯡ ꯑꯩꯒꯤ ꯈꯣꯡꯖꯦꯜ ꯑꯗꯨꯕꯨ ꯑꯃꯨꯛ ꯍꯥꯟꯅꯒꯨꯝ ꯆꯦꯜꯂꯛꯄ ꯃꯇꯝꯗ ꯑꯗꯨꯃ ꯀꯔꯤꯁꯨ ꯇꯧꯔꯣꯏ꯫ ꯉꯥꯏꯍꯥꯛ ꯁꯣꯔ ꯊꯕꯦꯠ ꯊꯕꯦꯠ ꯍꯣꯟꯕ ꯅꯠꯇꯅ, ꯍꯥꯏꯕꯗꯤ ꯉꯥꯏꯍꯥꯛ ꯃꯤꯍꯨꯜ ꯂꯦꯞꯄꯨꯕꯒꯤ꯫ ꯑꯣ, ꯃꯗꯨꯁꯨ ꯆꯨꯝꯃꯤ ꯈꯨꯔꯥ꯫ ꯑꯣ, ꯃꯁꯤꯗꯅꯤꯗꯅ ꯅꯨꯃꯤꯠ ꯊꯥ ꯎꯕ ꯍꯥꯟꯕ ꯃꯤꯅ ꯋꯥꯈꯜ ꯂꯩꯕ ꯍꯦꯜꯂꯤ ꯍꯥꯏꯅꯔꯤꯕꯁꯤꯗꯤ꯫ ꯍꯥꯏꯕꯤꯌꯨ ꯈꯨꯔꯥ꯫ ꯃꯔꯩ ꯈꯛꯇꯗ ꯃꯨꯁꯤꯟ ꯃꯨꯅ ꯂꯩꯔꯝꯂꯕ ꯃꯇꯝ ꯈꯛꯇꯗ ꯑꯩꯍꯥꯛꯅ ꯈꯪꯒꯅꯤ ꯍꯥꯏꯔꯤꯕꯒꯤ ꯃꯔꯝꯗꯤ ꯃꯍꯥꯛꯅ ꯊꯋꯥꯏ ꯂꯧꯕ ꯑꯁꯤ ꯈꯨꯠꯂꯥꯏ ꯑꯃꯠꯇꯅ ꯂꯧꯕ ꯅꯠꯇꯦ꯫ ꯃꯤꯑꯣꯏ ꯑꯗꯨꯒꯤ ꯃꯆꯤꯟꯗꯨ ꯏꯃꯥ ꯂꯥꯏꯔꯦꯝꯕꯤ ꯃꯍꯥꯛꯅ ꯄꯨꯝꯅ ꯎꯝꯁꯤꯜꯂꯒ ꯃꯔꯩ ꯑꯗꯨꯅ ꯃꯤꯗꯨꯒꯤ ꯃꯔꯩ ꯑꯗꯨꯗ ꯂꯦꯛ ꯂꯦꯛꯇꯨꯅ ꯃꯅꯨꯡ ꯑꯗꯨꯗ ꯌꯥꯎꯔꯤꯕ ꯊꯋꯥꯏ ꯑꯗꯨꯅ ꯍꯦꯛ ꯃꯄꯥꯟꯗ ꯊꯣꯛꯂꯛꯇ꯭ꯔꯤꯕ ꯃꯈꯩ ꯆꯤꯡꯊꯣꯛꯇꯧꯔꯤꯕꯅꯤ꯫ ꯍꯥꯏꯔꯤꯕ ꯆꯤꯡꯊꯣꯛꯄꯒꯤ ꯊꯧꯑꯣꯡ ꯑꯁꯤꯅ ꯃꯔꯝ ꯑꯣꯏꯔꯒ ꯃꯔꯩ ꯑꯗꯣ ꯃꯨꯁꯤꯟ ꯃꯨꯍꯟꯒꯗꯧꯔꯤꯕꯅꯤ꯫ ꯈꯨꯔꯥ, ꯊꯋꯥꯏ ꯂꯥꯛꯄꯤꯁꯤꯗꯤ ꯌꯥꯝ ꯍꯪꯒꯣꯏ, ꯇꯨꯀꯠꯆꯩꯗꯤ꯫ ꯍꯩ ꯍꯩ ꯍꯩ, ꯑꯗꯨꯝꯅ ꯇꯧ ꯂꯥꯛꯀꯅꯨꯅꯤ ꯅꯪꯕꯣ꯫ ꯅꯄꯨꯛꯅꯤꯡꯗ ꯁꯣꯏꯈ꯭ꯔꯦ ꯅꯤꯡꯖꯥꯎ꯫ ꯑꯗꯨꯝꯅ ꯏꯃꯥ ꯂꯥꯏꯔꯦꯝꯕꯤꯗ ꯍꯩꯗꯦꯀꯣ ꯏꯕꯨꯡꯉꯣ꯫ ꯃꯍꯥꯛꯅ ꯊꯋꯥꯏ ꯂꯧꯈ꯭ꯔꯦ ꯍꯥꯏꯅꯔꯤꯕ ꯑꯁꯦ ꯃꯤꯑꯣꯏꯁꯤꯡ ꯑꯗꯨꯅ ꯃꯈꯣꯏꯅ ꯂꯥꯟꯕ ꯉꯥꯛꯇꯅꯤ꯫ ꯂꯥꯏꯔꯦꯝꯕꯤ ꯃꯍꯥꯛꯀꯤꯗꯤ ꯀꯔꯤꯁꯨ ꯃꯔꯥꯜ ꯂꯩꯕ ꯅꯠꯇꯦ꯫ ꯃꯕꯨꯛ ꯃꯔꯥ ꯇꯞꯄ ꯆꯦꯡ ꯂꯦꯝꯖꯕꯤ ꯏꯃꯥꯅꯤ꯫ ꯈꯨꯔꯥ, ꯃꯇꯧ ꯀꯔꯝꯅ ꯃꯍꯥꯛꯀꯤꯗꯤ ꯃꯔꯥꯜ ꯂꯩꯇ꯭ꯔꯤꯕ? ꯑꯗꯨꯗꯤ ꯁꯤꯔꯤꯕ ꯃꯤꯗꯨ ꯈꯛꯇꯅ ꯃꯥꯡꯖꯕ? ꯃꯍꯥꯛ ꯈꯛꯇꯅ ꯂꯥꯟꯕ ꯇꯥꯔꯗ꯭ꯔꯥ ꯈꯨꯔꯥ? ꯅꯆꯥꯗ ꯃꯔꯤꯛ ꯆꯨꯝꯅ ꯑꯝꯇ ꯂꯩꯕꯤꯌꯨꯅꯤ ꯈꯨꯔꯥ꯫ ꯃꯥꯅꯦ, ꯑꯆꯨꯝꯕꯃꯛꯅꯤ꯫ ꯃꯈꯣꯏꯅ ꯂꯥꯟꯕ ꯉꯥꯛꯇꯅꯤ꯫ ꯃꯍꯥꯛꯀꯤ ꯃꯁꯥꯏꯒꯣꯜꯗ ꯂꯩꯈꯤꯗ꯭ꯔꯤꯕ ꯃꯤꯑꯣꯏꯁꯤꯡ ꯑꯗꯨꯅ ꯃꯄꯥꯜ ꯂꯨꯄꯥꯜ ꯑꯁꯣꯏ ꯑꯃꯥꯡ ꯇꯧꯁꯤꯟꯕ ꯃꯔꯝꯅ ꯃꯍꯥꯛꯅ ꯁꯦꯡꯅ ꯊꯝꯖꯔꯤꯕ ꯃꯐꯝ ꯑꯁꯤꯕꯨ ꯏꯀꯥꯏ ꯈꯨꯝꯅꯕꯤꯗꯦ, ꯊꯑꯣꯏ ꯎꯁꯤꯠꯄꯤꯗꯦ ꯈꯟꯕꯒꯤꯗꯃꯛ ꯍꯤꯡꯊꯠꯂꯤꯕꯅꯤꯅꯦ꯫ ꯑꯗꯨꯗꯤ ꯈꯨꯔꯥ, ꯃꯈꯣꯏꯁꯤꯡ ꯑꯗꯨ ꯍꯥꯟꯅ ꯑꯗꯨꯒꯨꯝꯕ ꯌꯥꯗꯕ ꯃꯐꯝꯅꯤ ꯍꯥꯏꯕꯁꯤꯗꯤ ꯇꯁꯦꯡꯅꯃꯛ ꯈꯪꯗꯕ꯭ꯔꯥ? ꯅꯠꯇ꯭ꯔꯒꯅ ꯊꯑꯣꯏꯃꯛꯀꯤ ꯈꯪꯅ ꯇꯧꯔꯤꯕ ꯑꯣꯏꯕ ꯖꯥꯠꯂꯥ ꯈꯨꯔꯥ? ꯈꯪꯅ ꯆꯥꯡꯌꯦꯡ ꯇꯧꯔꯤꯕꯅꯤ꯫ ꯏꯃꯥ ꯂꯥꯏꯔꯦꯝꯕꯤ ꯂꯩꯇꯦ ꯍꯥꯏꯗꯅ ꯍꯣꯠꯅꯝ ꯀꯟꯗꯨꯅ ꯇꯧꯔꯨꯕꯗꯒꯤ ꯊꯋꯥꯏ ꯃꯥꯡꯈꯤꯕꯁꯨ ꯌꯥꯎꯈꯤ꯫ ꯑꯗꯨꯒ ꯇꯁꯦꯡꯅ ꯁꯨꯈꯪ ꯈꯪꯖꯗꯕ ꯃꯤꯑꯣꯏ ꯈꯔꯗꯁꯨ ꯊꯣꯛꯈꯤꯕꯗꯤ ꯑꯗꯨꯃꯛ ꯂꯩꯈ꯭ꯔꯤꯕꯅꯤ꯫ ꯑꯗꯨꯕꯨ ꯄꯨꯝꯅꯃꯛꯁꯤꯡ ꯑꯁꯤ ꯂꯩꯈꯤꯗ꯭ꯔꯕ ꯑꯩꯈꯣꯏꯒꯤ ꯏꯄꯥ ꯏꯄꯨ ꯄꯥꯔꯤ ꯄꯨꯔꯤꯁꯤꯡꯅ ꯂꯩꯍꯧꯔꯤꯕ ꯃꯤꯔꯣꯜꯁꯤꯡ ꯑꯩꯈꯣꯏꯗ ꯍꯥꯏꯕꯤꯔꯝꯗꯕꯅ ꯑꯌꯥꯝꯕꯅꯁꯨ ꯑꯁꯣꯏꯕ ꯑꯁꯤꯕꯨ ꯂꯩꯔꯛꯂꯤꯕꯅꯤ꯫ ꯌꯦꯡꯉꯨ, ꯅꯍꯥꯛꯁꯨ ꯉꯁꯤ ꯑꯩꯅ ꯍꯥꯏꯔꯕ ꯃꯇꯝ ꯈꯛꯇꯗ ꯈꯪꯂꯤꯕ ꯑꯁꯤꯅꯤ꯫ ꯑꯩꯈꯣꯏꯒꯤ ꯑꯍꯜꯁꯤꯡ ꯑꯗꯨꯅꯁꯨ ꯑꯩꯉꯣꯟꯗ ꯑꯩꯅ ꯅꯈꯣꯏꯗ ꯅꯍꯥꯟ ꯃꯈꯩ ꯍꯥꯏꯗꯕꯒꯨꯝ ꯃꯈꯣꯏꯁꯨ ꯀꯌꯥ ꯈꯟꯖꯤꯜꯂꯨꯕ ꯇꯧꯗꯅ ꯍꯥꯏꯗꯕ ꯑꯣꯏꯔꯝꯕꯁꯨ ꯌꯥꯅꯗꯤ ꯂꯩꯔꯝꯒꯗꯧꯔꯤꯕꯅꯤ꯫ ꯑꯗꯨꯕꯨ ꯉꯁꯤ ꯍꯥꯏꯕ ꯅꯨꯃꯤꯠ ꯑꯁꯤꯗꯒꯤꯗꯤ ꯅꯍꯥꯛꯅꯁꯨ ꯈꯪꯂꯕꯅꯤꯅ ꯑꯩꯒꯨꯝꯅ ꯀꯥꯎꯕ ꯇꯧꯗꯅ ꯆꯥꯔꯣꯜ ꯁꯨꯔꯣꯜ ꯈꯨꯗꯤꯡꯗ ꯄꯥꯎꯖꯦꯜ ꯑꯁꯤꯕꯨ ꯄꯥꯛꯇꯛꯅꯍꯟꯈ꯭ꯔꯣ꯫ ꯍꯣꯏ ꯈꯨꯔꯥ, ꯅꯆꯥ ꯀꯥꯎꯐꯗꯦ ꯈꯟꯅ ꯂꯨꯝꯅ ꯂꯧꯁꯤꯟꯖꯔꯦ꯫ ꯑꯗꯨ ꯈꯨꯔꯥ, ꯁꯤꯕ ꯃꯇꯝꯗ ꯅꯣꯛꯐꯦꯠ ꯇꯧꯔꯒ ꯁꯤꯔꯤꯕꯗꯨꯅ ꯀꯔꯝꯅꯅꯣ? ꯃꯗꯨꯒꯤꯁꯨ ꯃꯔꯝ ꯂꯩꯒꯗꯧꯕ꯭ꯔꯥ? ꯏꯆꯥꯅꯨꯄꯥ, ꯃꯔꯝ ꯈꯨꯗꯤꯡꯃꯛꯀꯤ ꯍꯧꯔꯛꯐꯝ ꯃꯔꯝ ꯑꯃꯃꯝ ꯂꯣꯏꯅ ꯂꯩꯒꯅꯤ꯫ ꯃꯗꯨꯒꯤꯁꯨ ꯂꯩ, ꯀꯔꯤꯒꯤ ꯂꯩꯔꯣꯏ? ꯁꯦ ꯍꯥꯏꯔꯒꯦ ꯇꯥꯔꯣ꯫ ꯃꯈꯣꯏꯅ ꯐꯠꯇꯕ ꯇꯧꯔꯕꯁꯨ ꯏꯃꯥ ꯂꯥꯏꯔꯦꯝꯕꯤꯒꯤ ꯃꯐꯝꯗꯗꯤ ꯀꯔꯤꯁꯨ ꯂꯩꯇꯦ꯫ ꯐꯠꯇꯕ ꯑꯗꯨꯕꯨ ꯑꯐꯕ ꯑꯣꯏꯍꯟꯅꯕꯒꯤꯗꯃꯛ ꯁꯦꯝꯗꯣꯛꯅꯕ ꯑꯗꯨꯕꯨ ꯍꯣꯠꯅꯕꯗ ꯃꯈꯣꯏꯒꯤ ꯃꯆꯠꯀ ꯑꯩꯈꯣꯏꯒꯤ ꯃꯆꯠꯀꯗ ꯈꯦꯟꯅꯕ ꯂꯩꯕ ꯑꯁꯤ ꯈꯛꯇꯅ ꯊꯋꯥꯏ ꯂꯧꯕ ꯍꯥꯏꯕ ꯑꯁꯤꯗ ꯇꯥꯛꯈꯤꯕꯅꯤ꯫ ꯂꯥꯏꯒ ꯃꯤꯒ ꯁꯝꯅꯕ ꯌꯥꯗꯦ꯫ ꯑꯗꯨꯅ ꯃꯈꯣꯏꯅ ꯐꯠꯇ꯭ꯔꯦ ꯈꯜꯂꯤꯕ ꯃꯤꯑꯣꯏꯁꯤꯡ ꯑꯗꯨꯕꯨ ꯁꯦꯝꯗꯣꯛꯅꯕꯒꯤꯗꯃꯛ, ꯃꯈꯣꯏꯒꯤ ꯁꯪꯁꯥꯔ ꯑꯗꯨꯗ ꯄꯨꯅꯕꯒꯤꯗꯃꯛ ꯇꯥꯏꯕꯪ ꯃꯤꯑꯣꯏꯕ ꯑꯩꯈꯣꯏꯗꯤ ꯂꯥꯏꯔꯝꯂꯦꯟ ꯁꯪꯁꯥꯔꯗ ꯄꯨꯕ ꯌꯥꯗꯕꯅꯤꯅ ꯊꯋꯥꯏ ꯑꯣꯏꯅ ꯂꯧꯊꯣꯛꯂꯒ ꯄꯨꯈ꯭ꯔꯤꯕꯅꯤ꯫ ꯊꯋꯥꯏ ꯑꯗꯨꯅ ꯆꯠꯈꯤꯕ ꯃꯇꯝꯗꯁꯨ ꯅꯨꯡꯉꯥꯏꯕ ꯃꯪꯂꯥꯟ ꯀꯌꯥ ꯃꯥꯡꯍꯜꯂꯗꯨꯅ ꯃꯈꯣꯏꯕꯨ ꯄꯨꯕꯤꯈ꯭ꯔꯤꯕꯅꯤ꯫
ꯃꯔꯝ ꯑꯁꯤꯅꯅꯤ ꯃꯈꯣꯏꯅ ꯁꯤꯕ ꯃꯇꯝꯗ ꯅꯣꯛꯐꯦꯠ ꯇꯧꯅ ꯍꯛꯆꯥꯡ ꯑꯗꯨꯅꯁꯨ ꯂꯩꯍꯧꯔꯤꯕ ꯑꯗꯣ ꯀꯩꯅꯣꯅꯦ ꯏꯇꯥꯎ ꯇꯥꯗ ꯀꯨꯃꯥꯕꯤꯒꯤ ꯍꯛꯆꯥꯡꯁꯤꯗꯤ ꯊꯋꯥꯏ ꯌꯥꯎꯗ꯭ꯔꯦ ꯍꯥꯏꯕꯕꯨ ꯃꯌꯥꯁꯤ ꯑꯩꯅ ꯉꯁꯥꯏꯗꯒꯤ ꯍꯣꯠꯅꯔꯛꯂꯤꯕꯁꯤ ꯐꯥꯛꯇꯣꯛꯄꯕꯨ ꯉꯝꯗ꯭ꯔꯦꯅꯦ ꯏꯇꯥꯎ ꯀꯔꯤꯅꯣꯅꯦ ꯏꯇꯥꯎ ꯍꯤꯡꯗꯨꯅ ꯂꯩꯕ ꯍꯛꯆꯥꯡꯗꯅꯤ ꯍꯥꯏꯌꯨ ꯏꯇꯥꯎꯅ ꯍꯥꯏꯔꯤꯕꯗꯣ ꯈꯟꯅꯕ ꯌꯥꯏ ꯑꯗꯨꯒ ꯑꯗꯨꯗꯤ ꯅꯠꯇ꯭ꯔꯗꯅ ꯊꯋꯥꯏ ꯌꯥꯎꯗ꯭ꯔꯕ ꯍꯛꯆꯥꯡ ꯑꯗꯨꯗꯕꯨ ꯃꯌꯥ ꯐꯥꯛꯇꯣꯛꯄ ꯉꯝꯗ꯭ꯔꯦ ꯍꯥꯏꯔꯤꯕ ꯑꯁꯤꯕꯨ ꯉꯝꯗ꯭ꯔꯦ ꯃꯤꯇꯥꯎ ꯅꯪꯁꯨ ꯉꯁꯥꯏꯗꯒꯤ ꯑꯗꯨꯝ ꯉꯝꯗ꯭ꯔꯦ ꯈꯪꯉꯗꯤ ꯀꯣꯛ ꯀꯩꯅꯣꯗꯣ ꯇꯥꯟꯅꯔꯛꯄ ꯌꯥꯕꯅꯤ ꯁꯨꯝ ꯅꯈꯨꯠ ꯑꯅꯤꯗꯣ ꯄꯨꯜꯂꯒ ꯂꯦꯞꯇꯨꯅ ꯌꯦꯡꯉꯤꯕꯗꯨꯕꯨ ꯅꯠꯇꯦ ꯃꯁꯤꯕꯨ ꯇꯧꯔꯤꯕ ꯊꯕꯛꯁꯤ ꯀꯨꯝꯍꯩꯔꯥꯕ ꯌꯥꯔꯦ ꯏꯇꯥꯎ ꯈꯪꯉꯤ ꯂꯥꯛꯑꯣ ꯌꯥꯔꯦ ꯏꯇꯥꯎ ꯅꯄꯥꯝꯕꯣꯝꯅꯦꯅ ꯇꯧꯔꯤꯗꯣ ꯇꯧꯔꯥꯃꯨꯛꯇꯪꯒ ꯆꯥꯎꯔꯗꯅ ꯅꯠꯇꯦ ꯃꯗꯨꯅꯕꯨ ꯀꯔꯤꯅ ꯄꯥꯡꯒꯜ ꯄꯨꯊꯣꯛꯇꯅ ꯐꯨꯗꯣꯛꯄ ꯉꯝꯗꯧꯔꯤꯒꯦ ꯅꯪꯗꯤ ꯊꯕꯛ ꯑꯃ ꯇꯧꯕ ꯃꯇꯝꯗ ꯅꯈꯨꯠꯇꯤ ꯑꯣꯟꯊꯣꯛꯅ ꯇꯦꯟꯈ꯭ꯔꯕꯅꯤ ꯂꯥꯛꯑꯣ ꯏꯇꯥꯎ ꯅꯪꯅ ꯉꯁꯥꯏꯗꯒꯤ ꯇꯧꯔꯤꯗꯣ ꯑꯩ ꯌꯦꯡꯕ ꯌꯥꯝꯅ ꯋꯥꯔꯦ ꯏꯇꯥꯎ ꯑꯩꯅ ꯂꯦꯞꯄꯤ ꯑꯁꯨꯃꯥꯏꯅꯅꯦ ꯅꯈꯨꯠ ꯑꯅꯤꯗꯨ ꯄꯨꯜꯂꯒ ꯅꯨꯡꯉꯥꯏꯅ ꯌꯦꯡꯉꯨ ꯂꯥꯎꯅꯦ ꯅꯇꯥꯎ ꯇꯧꯒꯦ ꯌꯦꯡꯉꯨ ꯀꯌꯥꯗꯤ ꯀꯨꯏꯔꯦ ꯅꯪꯅ ꯃꯇꯝ ꯃꯥꯡꯍꯜꯂꯛꯏꯁꯦ ꯂꯥꯛꯑꯣ ꯌꯦꯡ ꯇꯥꯔꯦꯗꯅ ꯅꯪ ꯉꯝꯅꯤꯀꯣ ꯀꯨꯝꯍꯩ ꯐꯖꯍꯜꯂꯨꯀꯣ ꯃꯆꯨ ꯇꯥꯍꯜꯂꯨ ꯉꯝꯗ꯭ꯔꯗꯤꯀꯣ ꯑꯩꯅ ꯑꯃꯨꯛ ꯉꯥꯡꯊꯔꯛꯄꯗꯤ ꯌꯦꯡꯉꯨꯅ ꯍꯣꯏꯅꯦ ꯉꯥꯡꯖꯧꯅꯦ ꯉꯥꯡꯕꯕꯨ ꯄꯥꯠꯄ꯭ꯔꯣ ꯑꯩꯈꯣꯏꯗꯤ ꯀꯩꯝ ꯈꯟꯕꯤꯗꯦ ꯆꯠꯊꯣ ꯅꯌꯥꯝꯕ ꯇꯧꯒꯦ ꯁꯛꯇꯥꯁꯤꯒ ꯉꯥꯡꯊꯣꯔꯛꯏꯁꯤꯒ ꯇꯧ ꯈꯣꯡꯉ ꯈꯪꯕ ꯑꯗꯨꯅꯤ ꯍꯣꯏ ꯀꯩꯅꯣ ꯁꯤꯗꯤ ꯃꯑꯣꯡ ꯑꯃꯅꯤꯅꯦ ꯑꯩꯕꯨ ꯆꯣꯞꯄ ꯇꯥꯔꯕ ꯇꯧꯏꯁꯤꯕꯣ ꯑꯍꯥꯟꯕꯩꯅꯤꯗ ꯏꯇꯥꯎ ꯀꯩꯝ ꯋꯥꯔꯨꯅꯨ ꯁꯦ ꯌꯦꯡꯉꯨ ꯇꯨ ꯍꯨꯏ ꯏꯇꯥꯎ ꯁꯤꯗꯤ ꯏꯇꯥꯎꯅ ꯍꯥꯏꯒꯨꯝꯗꯅ ꯀꯩꯅꯣꯝꯅꯦ ꯏꯇꯥꯎ ꯑꯩꯁꯦ ꯆꯍꯤ 4 ꯊꯪꯅꯅ ꯄꯨꯡꯅ ꯖꯇ꯭ꯔꯥꯅꯤ ꯑꯩꯅ ꯊꯣꯏꯈꯤꯕꯁꯦ ꯃꯌꯥꯝꯅ ꯑꯩꯕꯨ ꯀꯜꯂꯤ ꯍꯥꯏꯗꯅ ꯊꯥꯒꯠꯅꯔꯤꯕꯅꯤꯅꯦ ꯑꯗꯨꯒ ꯉꯁꯤꯗꯤ ꯀꯔꯤꯅꯣ ꯑꯩꯅ ꯐꯥꯛꯇꯣꯛꯄ ꯑꯁꯤꯗ ꯃꯆꯤ ꯂꯦꯡꯉꯨ ꯌꯥꯗ꯭ꯔꯤꯕ ꯑꯁꯤꯕꯨ ꯌꯥꯗꯕꯅꯤ ꯏꯇꯥꯎ ꯑꯩꯅ ꯉꯁꯥꯏꯅ ꯍꯥꯏꯗ꯭ꯔꯣ ꯅꯪꯕꯨ ꯑꯩꯉꯣꯟꯗ ꯀꯩꯅꯣ ꯌꯥꯝ ꯍꯥꯏꯈꯤꯗꯥꯏꯅꯦ ꯍꯧꯖꯤꯛꯇꯤ ꯈꯣꯡꯉꯀꯥꯟꯗ ꯈꯪꯉꯕ ꯅꯠꯇ꯭ꯔꯣ ꯑꯗꯨꯅꯤ ꯃꯤꯅ ꯇꯧꯕ ꯊꯕꯛꯇ ꯈꯔ ꯁꯤꯡꯊꯥꯅꯣ ꯍꯥꯏꯕꯗꯣ ꯍꯦꯔꯥ ꯏꯇꯥꯎ ꯋꯥꯐꯝ ꯈꯦꯠꯅꯕꯒꯤ ꯑꯣꯏꯔꯝꯕꯁꯨ ꯌꯥꯏꯗ ꯃꯤ ꯈꯨꯗꯤꯡꯃꯛ ꯑꯌꯥꯝꯕꯅ ꯃꯥꯒꯤ ꯁꯤꯟꯐꯝꯗꯨ ꯈꯛꯇꯅ ꯃꯗꯨꯗꯅ ꯍꯦꯟꯅ ꯍꯩꯅꯔꯤꯕꯗꯨꯅꯤ ꯀꯩꯅꯣ ꯏꯇꯥꯎ ꯃꯁꯥꯒꯤ ꯁꯤꯟꯐꯝꯗ ꯐꯅꯌꯥꯝ ꯍꯩꯔꯕꯁꯨ ꯑꯇꯣꯞꯄ ꯁꯤꯟꯐꯝꯗ ꯀꯌꯥ ꯌꯥꯗꯕꯁꯨ ꯃꯌꯥꯝ ꯌꯥꯎꯅꯔꯤꯕꯁꯤꯗꯤ ꯁꯤꯟꯐꯝ ꯈꯦꯠꯅꯕꯒꯤ ꯑꯗꯣ ꯉꯝꯗꯕꯁꯨ ꯑꯣꯏꯔꯝꯕ ꯌꯥꯏ ꯀꯩꯅꯣ ꯏꯇꯥꯎ ꯃꯨꯛꯅꯥꯒ ꯑꯣꯏꯔꯝꯂꯕꯗꯤ ꯈꯪꯒꯗꯕꯅꯤ ꯅꯠꯇꯦ ꯏꯇꯥꯎꯅ ꯑꯗꯨ ꯌꯥꯝꯅ ꯊꯥꯖꯕꯤꯗ꯭ꯔꯤꯕ ꯑꯗꯨꯕꯨ ꯃꯨꯛꯅꯥ ꯆꯥꯡꯌꯦꯡ ꯑꯃꯨꯛꯇꯪ ꯇꯧꯁꯤ ꯍꯥꯏꯕ꯭ꯔꯣ ꯑꯩꯁꯦ ꯏꯅꯝ ꯂꯩꯕꯥꯛ ꯃꯈꯥ ꯇꯥꯔꯛꯇ꯭ꯔꯤꯕ ꯅꯇꯥꯎꯅꯤꯅꯦꯍꯦ ꯅꯇꯥꯎ ꯃꯁꯤ ꯆꯤꯟꯒꯥꯁꯦ ꯐꯩꯔꯦꯡ ꯇꯨꯔꯦꯡ ꯂꯥꯛꯀꯗꯧꯔꯦ ꯌꯥꯔꯦ ꯏꯇꯥꯎ ꯈꯪꯉꯤ ꯌꯥꯔꯦ ꯂꯦꯞꯄꯣ ꯑꯩꯈꯣꯏꯁꯤ ꯃꯁꯤꯗ ꯃꯇꯝ ꯃꯥꯡꯍꯟꯗꯨꯅ ꯂꯩꯕ ꯌꯥꯕ ꯃꯇꯥꯡ ꯑꯣꯏꯗ꯭ꯔꯕꯅꯤ ꯏꯇꯥꯎ ꯀꯔꯤꯅꯣ ꯀꯝꯗꯧꯅꯅꯣ ꯍꯥꯏꯕꯗꯣ ꯑꯊꯨꯕ ꯃꯇꯝꯗ ꯈꯪꯗꯣꯛꯅꯕ ꯍꯣꯠꯅꯒꯗꯧꯔꯤꯕꯅꯤ ꯁꯦ ꯏꯇꯥꯎ ꯏꯕꯥꯅꯤ ꯆꯪꯗꯅꯅꯦ ꯑꯃꯨꯛꯇ ꯐꯥꯛꯇꯣꯛꯄ ꯉꯝꯕ꯭ꯔꯥ ꯍꯥꯏꯕꯗꯣ ꯌꯦꯡꯅꯕ ꯇꯧꯔꯁꯤ ꯏꯇꯥꯎꯅ ꯃꯊꯛꯁꯤꯗ ꯄꯥꯏꯕꯤꯔꯣ ꯅꯇꯥꯎꯅ ꯃꯈꯥꯁꯤꯗ ꯍꯦꯛꯇ ꯄꯥꯏꯖꯔꯛꯂꯒꯦ ꯑꯄꯨꯟꯕꯅ ꯄꯥꯡꯒꯜꯅꯤ ꯍꯥꯏꯕꯗꯣ ꯀꯥꯎꯒꯨꯝꯁꯤꯀꯣ ꯏꯇꯥꯎ ꯍꯣꯏ ꯏꯇꯥꯎ ꯑꯗꯨꯝꯅ ꯍꯦꯛꯇ ꯌꯦꯡꯂꯁꯤ ꯑꯗꯨꯗꯤ ꯏꯇꯥꯎ 1 2 3 이따 박대 찡우 이따 박도이네 이다 속도로 간 그래다 이다 어두디 뭐야 시저 박독라바니나 아이 이따우로 광기만 악다 빠우부터 강할로라겠고 이따오네 뭐판마시다 링드나 두먹 레비라먹고 호이 있다 이따울로 꽝
ꯊꯣꯏꯁꯦ ꯑꯣ ꯏꯇꯥꯎ ꯂꯨꯀꯥꯝ ꯈꯨꯔꯥ ꯅꯁꯥ ꯄꯨꯝꯅꯃꯛ ꯂꯣꯏꯅ ꯒ꯭ꯌꯥꯟ ꯇꯥꯖꯔꯦ ꯉꯁꯤꯗꯤ ꯈꯨꯔꯥꯅ ꯂꯧꯁꯤꯡ ꯃꯍꯩ ꯑꯣꯏꯒꯗꯕ ꯋꯥꯐꯝ ꯀꯌꯥ ꯑꯃꯁꯨ ꯈꯪꯍꯟꯕꯤꯔꯦ ꯌꯥꯝꯅ ꯅꯨꯡꯉꯥꯏꯖꯔꯦ ꯈꯨꯔꯥ ꯑꯗꯣ ꯈꯨꯔꯥꯅ ꯈꯨꯗꯝ ꯆꯥꯡꯗꯝ ꯈꯔ ꯆꯤꯡꯅꯕ ꯂꯩ ꯍꯥꯏꯔꯤꯕꯗꯨꯕꯨ ꯀꯔꯝꯕꯅꯣ ꯃꯗꯨꯁꯨ ꯑꯃꯨꯛꯇꯒ ꯍꯥꯏꯕꯤꯌꯨ ꯏꯇꯥꯎ ꯏꯇꯥꯎ ꯇꯥꯗ ꯀꯨꯃꯥꯕꯤꯒꯤ ꯃꯌꯥꯗꯣ ꯐꯥꯛꯇꯣꯛꯎꯔꯦ ꯏꯇꯥꯎ ꯃꯌꯥꯗꯣ ꯀꯟꯅ ꯆꯤꯛꯁꯤꯟꯅꯗꯨꯅ ꯂꯩꯔꯝꯃꯤ ꯏꯇꯥꯎ ꯃꯤ ꯑꯃꯅꯒ ꯐꯥꯛꯇꯣꯛꯄ ꯉꯝꯕꯖꯥꯠ ꯅꯠꯇꯦꯗ ꯏꯇꯥꯎ ꯇꯣꯂꯦꯟ ꯏꯕꯥꯅꯤꯅ ꯃꯊꯛ ꯃꯈꯥ ꯄꯥꯏꯅꯔꯒ ꯅꯝꯐꯨꯗ ꯐꯥꯛꯇꯣꯛꯏꯅꯤ ꯏꯇꯥꯎ ꯀꯔꯤ ꯃꯌꯥꯗꯣ ꯀꯟꯅ ꯆꯤꯛꯁꯤꯟꯅꯗꯨꯅ ꯂꯩꯔꯝꯃꯦ ꯍꯥꯏꯕ ꯑꯗꯨꯗꯤ ꯏꯇꯥꯎ ꯃꯔꯩꯗꯨ ꯀꯔꯤ ꯃꯆꯨ ꯑꯣꯏꯍꯧꯏ ꯀꯩꯅꯣ ꯏꯇꯥꯎ ꯃꯔꯩꯗꯨꯕꯨ ꯀꯔꯤ ꯃꯆꯨ ꯑꯣꯏꯍꯧꯏ ꯍꯥꯏꯔꯤꯕ ꯑꯁꯤꯕꯣ ꯑꯩꯈꯣꯏꯒꯤ ꯂꯩꯒꯤ ꯃꯆꯨꯗꯨ ꯑꯗꯨꯝ ꯑꯣꯏꯍꯧꯏ ꯀꯩꯅꯣ ꯏꯇꯥꯎ ꯀꯔꯤ ꯍꯥꯏꯕ ꯑꯩꯈꯣꯏꯒꯤ ꯂꯩ ꯃꯆꯨ ꯑꯗꯨꯝ ꯑꯣꯏꯍꯧꯏ ꯍꯥꯏꯕ ꯑꯗꯨꯗꯤ ꯈꯨꯔꯥ ꯃꯁꯤꯕꯨ ꯍꯣꯏ ꯏꯕꯨꯡꯉꯣ ꯑꯗꯨꯗꯤ ꯅꯇꯥꯎ ꯇꯣꯂꯦꯟ ꯅꯕꯥꯅꯤꯅ ꯀꯩꯅꯣ ꯁꯤꯟꯕ ꯌꯥꯕ ꯈꯔ ꯁꯤꯟꯕ ꯍꯧꯔꯝꯃꯨ ꯅꯪꯒꯤ ꯃꯔꯨꯞ ꯂꯨꯀꯥꯝ ꯏꯕꯥꯅꯤꯁꯨ ꯂꯥꯛꯂꯒꯦ 이봉 할라먹고 호이 쿠라 어두디 이따 아이 하는 살라먹이고 이따 호에 좀 락비로고 아도 기땅이 두바 야브링 비로고 이따 호이 이따 아이나 징나발레이 하리바시 호식다 누이오는 락라가 땀람바 와품 마두가 얌나 머리 레이나리반 나학수 나 하우리반 하트라 루감 호이 쿠라 아이슈 마학나 바오두부 핵당락바가 ꯋꯥꯈꯜ ꯑꯃꯗꯤ ꯀꯣꯛꯇ ꯂꯥꯛꯈ꯭ꯔꯕꯅꯤ ꯑꯗꯣ ꯈꯨꯔꯥꯒꯤ ꯋꯥꯐꯝꯗꯨꯕꯨ ꯍꯥꯟꯅ ꯑꯃꯨꯛꯇ ꯊꯝꯕꯤꯌꯨ ꯅꯍꯥꯛꯅ ꯋꯥꯈꯜ ꯑꯃ ꯂꯥꯛꯂꯤ ꯍꯥꯏꯔꯤꯕꯗꯨ ꯆꯨꯝꯒꯗꯧꯔꯤꯕꯅꯤ ꯅꯍꯥꯛꯅ ꯈꯜꯂꯤꯕ ꯑꯗꯣ ꯃꯔꯩꯗꯨ ꯃꯨꯗ꯭ꯔꯕꯅꯤꯅ ꯂꯥꯏꯔꯦꯝꯕꯤ ꯏꯃꯥꯅꯗꯤ ꯑꯣꯏꯔꯔꯣꯏ ꯀꯅꯥꯒꯨꯝꯕ ꯈꯔꯒꯤ ꯈꯨꯠꯁꯤꯜ ꯊꯧꯔꯥꯡ ꯑꯣꯏꯒꯅꯤ ꯍꯥꯏꯕꯁꯤ ꯃꯁꯤ ꯅꯠꯇ꯭ꯔꯣ ꯑꯆꯨꯝꯕꯃꯛꯅꯤ ꯈꯨꯔꯥ ꯅꯆꯥꯅ ꯑꯗꯨꯝꯅ ꯈꯟꯖꯩ ꯑꯗꯨꯕꯨ ꯈꯨꯔꯥꯅ ꯃꯇꯧ ꯀꯔꯝꯅ ꯑꯩꯅ ꯈꯟꯕ ꯋꯥꯈꯜꯕꯨ ꯈꯪꯂꯤꯕꯅꯣ ꯂꯨꯀꯥꯝ ꯑꯩꯅ ꯉꯁꯥꯏꯅ ꯃꯤꯍꯥꯠ ꯑꯁꯤꯕꯨ ꯍꯦꯛ ꯑꯍꯥꯟꯕ ꯎꯕ ꯃꯤꯀꯨꯞ ꯑꯗꯨꯗ ꯆꯤꯡꯅꯈ꯭ꯔꯕꯅꯤ ꯊꯧꯗꯣꯛ ꯑꯁꯦ ꯑꯩꯈꯣꯏꯒꯤ ꯈꯨꯜ ꯑꯁꯤꯒꯤ ꯊꯧꯄꯨ ꯊꯧꯗꯥꯡ ꯆꯥꯎꯅ ꯄꯥꯏꯕ ꯀꯥꯡꯕꯨꯁꯤꯡꯒꯤ ꯂꯅꯥꯏ ꯅꯨꯡꯉꯥꯏꯅꯗꯕꯒꯤ ꯈꯨꯠꯁꯤꯜ ꯊꯧꯔꯥꯡ ꯑꯣꯏꯔꯝꯒꯅꯤ ꯍꯥꯏꯕ ꯑꯁꯦ ꯍꯥꯏꯕꯤꯔꯤꯁꯤꯕꯨ ꯈꯨꯔꯥ ꯑꯩꯈꯣꯏ ꯈꯨꯜ ꯑꯁꯤꯗ ꯑꯆꯨꯝꯕ ꯉꯥꯡꯕ ꯌꯥꯗꯦ ꯑꯆꯨꯝꯕ ꯇꯧꯕ ꯌꯥꯗꯦ ꯑꯔꯥꯟꯕꯅ ꯑꯆꯨꯝꯕꯅꯤ ꯍꯥꯏꯒꯗꯕꯅꯤ ꯎꯔꯕꯁꯨ ꯎꯁꯤꯟꯅꯗ ꯃꯤꯇꯥꯡꯂꯕ ꯑꯃꯒꯨꯝ ꯂꯩꯒꯗꯕꯅꯤ ꯇꯥꯔꯕꯁꯨ ꯇꯥꯁꯤꯟꯅꯗ ꯅꯥ ꯄꯪꯂꯕ ꯑꯃꯒꯨꯝ ꯂꯩꯒꯗꯕꯅꯤ ꯃꯁꯤꯗ ꯑꯩꯈꯣꯏꯅ ꯀꯔꯤꯒꯨꯝꯕ ꯑꯆꯨꯝꯕ ꯆꯠꯂꯤꯕꯅꯤ ꯍꯥꯏꯗꯨꯅ ꯈꯨꯜ ꯑꯁꯤꯒꯤ ꯈꯨꯟꯖꯥꯅꯤ ꯍꯥꯏꯗꯨꯅ ꯍꯥꯏꯅꯤꯡꯕ ꯐꯣꯡꯗꯣꯛꯅꯤꯡꯕꯒꯤ ꯍꯛ ꯂꯩ ꯈꯟꯗꯨꯅ ꯏꯆꯤꯜ ꯑꯁꯤꯕꯨ ꯍꯦꯛ ꯀꯥꯡꯊꯣꯛꯂꯨꯔꯕꯗꯤ ꯊꯋꯥꯏ ꯑꯁꯦ ꯈꯪꯕ ꯊꯛꯇ ꯂꯦꯝꯅ ꯃꯥꯡꯒꯗꯧꯔꯤꯕꯅꯤꯅꯦ ꯑꯣ ꯈꯨꯔꯥ ꯅꯆꯥ ꯄꯨꯝꯅꯃꯛ ꯒ꯭ꯌꯥꯟ ꯇꯥꯖꯔꯦ ꯃꯇꯥꯡ ꯑꯁꯤ ꯌꯧꯔꯛꯂꯕ ꯐꯥꯎꯕꯗ ꯑꯩꯈꯣꯏꯅ ꯑꯁꯨꯝꯅ ꯀꯔꯤꯒꯤ ꯇꯨꯃꯤꯟꯅ ꯂꯩꯊꯣꯛꯀꯗꯧꯔꯤꯕꯅꯣ ꯈꯨꯔꯥ ꯑꯩ ꯈꯨꯜꯂꯥꯛꯄꯒꯤ ꯃꯊꯛꯇ ꯂꯃꯟ ꯁꯣꯏꯗꯅ ꯈꯨꯝꯂꯒꯅꯤ ꯏꯊ꯭ꯋꯥꯏ ꯑꯁꯤꯕꯨ ꯃꯥꯡꯂꯒ ꯆꯥꯌꯦꯡꯅꯕ ꯇꯥꯔꯦꯗ ꯈꯨꯔꯥ ꯉꯁꯤ ꯅꯆꯥꯅ ꯂꯧꯖꯔꯤꯕ ꯋꯥꯔꯦꯞ ꯑꯁꯤ ꯇꯨꯡꯒꯤ ꯌꯨꯝꯕꯤ ꯑꯣꯏꯔꯛꯀꯗꯧꯔꯤꯕ ꯑꯉꯥꯡꯁꯤꯡ ꯑꯃꯗꯤ ꯀꯅꯥ ꯂꯩꯖꯗ꯭ꯔꯕ ꯇꯣꯜꯂ ꯇꯥꯔꯕ ꯇꯨꯍꯠꯄꯤꯔꯕ ꯈꯨꯟꯖꯥꯁꯤꯡꯒꯤꯗꯃꯛ ꯉꯁꯤꯒꯤ ꯈ꯭ꯋꯥꯏꯗꯒꯤ ꯂꯨꯔꯕ ꯊꯧꯗꯥꯡ ꯑꯁꯤꯕꯨ ꯅꯆꯥꯅ ꯂꯧꯖꯔꯤꯕꯁꯤ ꯑꯩꯈꯣꯏ ꯄꯨꯝꯅꯃꯛꯀꯤ ꯑꯣꯏꯅꯗꯤ ꯊꯧꯅꯥ ꯍꯥꯞꯂꯛꯀꯗꯧꯔꯤꯕꯅꯤ ꯆꯝꯖꯔꯕ ꯈꯨꯟꯖꯥꯒꯤ ꯄꯨꯟꯁꯤꯕꯨ ꯀꯔꯤꯁꯨ ꯂꯩꯇꯅ ꯇꯦꯝꯁꯤꯡꯅꯔꯛꯂꯕꯅꯤꯅ ꯈꯨꯜꯂꯥꯛꯄ ꯃꯍꯥꯛꯀꯤ ꯂꯦꯝꯍꯧꯔꯤꯕ ꯄꯨꯟꯁꯤ ꯃꯇꯦꯛ ꯑꯁꯤꯗꯤ ꯑꯃꯝꯕꯒꯤ ꯂꯝꯕꯤ ꯈꯛꯇꯅꯤ ꯃꯍꯥꯛꯅ ꯎꯒꯗꯧꯔꯤꯕꯁꯤ ꯃꯍꯥꯛ ꯃꯁꯥꯅꯗꯤ ꯈꯪꯖꯔꯝꯂꯣꯏ ꯑꯉꯝ ꯃꯊꯧꯅꯤ ꯍꯥꯏꯗꯨꯅ ꯀꯔꯤꯁꯨ ꯇꯧꯔꯛꯄ ꯉꯝꯂꯣꯏ ꯈꯜꯂꯝꯒꯅꯤ 이봉호 어둠도 간배야되고 잉어이 오이락리바 토락리바 뽕나먹싱하시 아이코이나 파나 감드나수 토글까노 오이락라노 하이브디 야로이다 우리번 잣리바 공잣나시디 어홍부 나이브 따이방 어두나 마학노 위닝부다 뽕나먹 실까니 마시 뽕나먹싱하시부 강드나 마땀 기색로네 거이수 온망 함가다바네 답답 하이바 아시나 뽐나먹기 야이파바 왜가 더리바니네 루감 거리금 바이코이수 콜라학바나 방리바 판발라시금
ꯑꯩꯈꯣꯏꯒꯤ ꯈꯨꯠꯇ ꯊꯣꯛꯂꯕꯗꯤ ꯀꯅꯥꯅ ꯈꯪꯕ ꯉꯝꯕꯅꯣ ꯑꯩꯈꯣꯏꯁꯨ ꯈꯨꯜꯂꯥꯛꯄꯗꯒꯤ ꯍꯦꯟꯅ ꯁꯔꯨꯛ ꯂꯤꯁꯤꯡ ꯍꯦꯜꯂꯛꯄꯁꯨ ꯍꯥꯏꯅꯔꯤꯕꯅꯤ ꯇꯥꯎ ꯂꯨꯀꯥꯝ ꯇꯨꯍꯠꯄꯤꯔꯕ ꯀꯅꯥ ꯂꯩꯖꯗ꯭ꯔꯕ ꯃꯤꯑꯣꯏꯁꯤꯡ ꯃꯈꯣꯏꯗꯤ ꯃꯈꯣꯏꯒꯤ ꯄꯨꯟꯁꯤ ꯑꯁꯤ ꯑꯋꯥꯕꯇꯅ ꯃꯁꯔꯨꯛ ꯑꯣꯏꯖꯔꯛꯄꯅꯤꯅ ꯀꯔꯤꯒꯨꯝꯕ ꯃꯈꯣꯏꯅ ꯁꯥꯐꯔꯛꯂꯕ ꯃꯇꯝꯗ ꯄꯝꯊꯣꯜ ꯑꯆꯧꯕ ꯄꯥꯏꯔꯛꯂꯕꯗꯤ ꯑꯗꯨꯒꯨꯝꯂꯕ ꯋꯥꯅ ꯍꯣꯠꯅꯖꯔꯛꯂꯕ ꯃꯤꯑꯣꯏꯅꯤꯅ ꯇꯣꯜꯂ ꯇꯥꯔꯕꯁꯤꯡꯕꯨ ꯍꯟꯅ ꯌꯦꯡꯕꯤꯔꯛꯀꯅꯤ ꯍꯥꯏꯅ ꯑꯗꯨꯕꯨ ꯑꯉꯛꯄꯅꯤ ꯃꯤꯑꯣꯏꯕ ꯁꯛꯅꯥꯏꯔꯕ ꯐꯝꯊꯣꯜ ꯑꯃꯕꯨ ꯃꯈꯨꯠꯇ ꯂꯩꯈ꯭ꯔꯕꯗꯤ ꯄꯨꯝꯅꯃꯛ ꯃꯤꯀꯨꯞ ꯑꯃꯗ ꯀꯣꯛꯊꯣꯛꯏ ꯑꯔꯦꯝꯕ ꯇꯥꯍꯜꯂꯤ ꯃꯁꯦ ꯑꯩꯅ ꯅꯪꯉꯣꯟꯗ ꯍꯥꯏꯔꯤꯕ ꯑꯁꯤ ꯂꯨꯀꯥꯝ ꯋꯥꯔꯤ ꯅꯠꯇꯦ ꯇꯁꯦꯡꯅꯃꯛ ꯑꯩꯈꯣꯏꯒꯤ ꯄꯨꯟꯁꯤꯗ ꯈꯨꯗꯝ ꯆꯥꯡꯗꯝꯅ ꯋꯥꯔꯦꯞ ꯑꯣꯏꯈ꯭ꯔꯕꯅꯤ ꯃꯄꯣꯛ ꯑꯁꯤꯃꯒꯤ ꯑꯩꯈꯣꯏꯅ ꯈꯨꯜ ꯑꯁꯤꯒꯤ ꯊꯧꯄꯨ ꯑꯣꯏꯌꯨ ꯍꯥꯏꯅ ꯇꯝꯂꯝꯗ꯭ꯔꯕꯁꯨ ꯑꯩꯈꯣꯏ ꯏꯁꯥꯒꯤ ꯍꯛꯆꯥꯡ ꯑꯁꯤꯒꯤꯗꯤ ꯊꯧꯄꯨ ꯑꯣꯏꯅ ꯅꯤꯡꯊꯧ ꯑꯣꯏꯔꯤꯕꯅꯤ ꯏꯁꯥꯅ ꯏꯁꯥꯕꯨ ꯋꯥꯔꯛꯆꯒꯗꯕꯅꯤ ꯇꯧꯍꯩꯗꯕ ꯊꯕꯛ ꯏꯁꯥꯅ ꯉꯥꯛꯊꯣꯛꯆꯒꯗꯕꯅꯤ ꯁꯥꯡꯂꯕ ꯄꯨꯟꯁꯤ ꯂꯝꯕꯤ ꯑꯁꯤꯒꯤꯗꯃꯛ ꯈꯟꯅ ꯏꯁꯥꯅ ꯏꯁꯥꯕꯨ ꯃꯪꯂꯥꯟ ꯄꯤꯖꯗꯨꯅ ꯑꯩꯈꯣꯏ ꯍꯤꯡꯈꯤꯒꯗꯕꯅꯤ ꯃꯗꯨꯇꯗ ꯄꯨꯟꯁꯤ ꯑꯁꯤꯒꯤ ꯋꯥꯍꯟꯊꯣꯛ ꯃꯄꯨꯡ ꯐꯥꯍꯟꯒꯗꯧꯔꯤꯕꯅꯤ ꯑꯗꯨꯕꯨ ꯈꯨꯔꯥ ꯂꯥꯟꯅꯗꯤ ꯈꯟꯕꯤꯒꯅꯨ ꯅꯆꯥ ꯋꯥꯍꯪ ꯑꯃꯇꯪ ꯍꯪꯖꯍꯧꯒꯦ ꯃꯥꯂꯦꯝ ꯑꯁꯤꯗ ꯑꯁꯨꯛ ꯁꯥꯡꯂꯕ ꯄꯨꯟꯁꯤ ꯈꯣꯡꯆꯠ ꯂꯝꯕꯤ ꯑꯁꯤꯕꯨ ꯈꯨꯜꯂꯥꯛꯄꯒꯨꯝ ꯃꯕꯨꯛꯆꯦꯜ ꯄꯤꯛꯅ ꯃꯤꯐꯠꯇ ꯑꯃꯒꯨꯝ ꯀꯨꯏꯅ ꯁꯥꯡꯅ ꯍꯤꯡꯗꯨꯅ ꯂꯩꯕ ꯄꯥꯝꯕ꯭ꯔꯥ ꯅꯠꯇ꯭ꯔꯒꯅ ꯀꯅꯥ ꯂꯩꯖꯗ꯭ꯔꯕ ꯇꯣꯜꯂ ꯇꯥꯔꯕ ꯃꯤꯆꯪ ꯁꯪꯒ ꯂꯩꯖꯗ꯭ꯔꯕ ꯈꯨꯟꯖꯥꯁꯤꯡꯒꯤꯗꯃꯛ ꯃꯈꯣꯏꯒꯤꯗꯃꯛ ꯈꯜꯂꯒ ꯊꯋꯥꯏ ꯑꯁꯤ ꯅꯣꯛꯅ ꯅꯣꯛꯅ ꯄꯣꯊꯥ ꯄꯤꯈꯤꯕꯅ ꯐꯕ꯭ꯔꯥ ꯈꯨꯔꯥ ꯅꯆꯥꯗꯤ ꯀꯔꯤꯁꯨ ꯍꯥꯏꯖꯔꯣꯏ ꯑꯗꯨꯕꯨ ꯈꯨꯔꯥꯅ ꯃꯨꯟꯅ ꯑꯃꯨꯛꯇ 8 10 ꯊꯣꯛꯅ ꯇꯤꯟ ꯑꯃꯨꯛꯇꯪ ꯌꯣꯠꯊꯗꯨꯅ ꯈꯟꯊꯕꯤꯌꯨ